ꯀꯩꯗꯧꯔꯒꯦ? ꯕꯟ ꯇꯧ ꯌꯥꯕ ꯂꯝꯕꯤꯁꯦ ꯑꯃꯠꯇ ꯂꯩꯇꯔꯦ꯫ ꯀꯔꯤꯅꯣ ꯏꯌꯥꯝꯕꯅ ꯕꯟ ꯑꯁꯨꯛ ꯌꯥꯝ ꯄꯥꯝꯃꯤꯁꯤ ꯀꯔꯤꯒꯤꯅꯣ? ꯀꯩꯗꯧꯔꯒꯦ ꯅꯪꯕꯣ? ꯈꯕꯔꯗ ꯄꯥꯕꯁꯨ ꯍꯟꯗꯛꯁꯤ ꯃꯤ ꯁꯤꯕ ꯑꯃꯠꯇ ꯌꯥꯎꯗꯕ꯫ ꯀꯤꯗꯅꯤ ꯑꯅꯤꯃꯛ ꯁꯤꯟꯗꯣꯛꯑꯒ ꯑꯉꯥꯡꯁꯤ ꯊꯋꯥꯏ ꯑꯩꯅ ꯀꯜꯂꯅꯤꯅꯦ꯫ ꯆꯠꯂꯣ, ꯍꯣꯁꯄꯤꯇꯥꯜ ꯃꯅꯨꯡ ꯁꯨꯃꯥꯏꯅ ꯇꯧꯔꯒ ꯋꯥꯟ, ꯇꯨ, ꯋꯥꯟ, ꯇꯨ ꯆꯠꯂꯣ, ꯆꯠꯂꯣ꯫ ꯑꯗꯨ ꯅꯈꯣꯏꯅ ꯁꯦꯟ ꯄꯥꯏ ꯏꯅꯥꯛ ꯀꯩꯔꯥꯛ ꯈꯨꯜꯂꯦ ꯍꯥꯏꯗꯨꯅ ꯊꯥꯗꯣꯛꯏ ꯀꯤꯗꯅꯤ ꯗꯥꯟ ꯇꯧꯕꯤꯕꯒꯤꯗꯃꯛ ꯊꯥꯗꯣꯛꯏꯕ ꯅꯈꯣꯏꯒꯤ ꯑꯣꯏꯅꯕ ꯍꯣꯠꯅꯔꯤꯕꯗꯨꯗꯤ ꯍꯟꯗꯛꯀꯤ ꯃꯄꯣꯛꯁꯤꯗ ꯅꯠꯇꯦ, ꯃꯄꯣꯛ ꯃꯄꯣꯛ ꯈꯨꯗꯤꯡꯃꯛꯇꯁꯨ ꯁꯨꯛꯈꯟ ꯈꯜꯂꯨꯅꯨ꯫ ꯑꯩꯅ ꯏꯃꯥ꯫ ꯏꯃꯥ! ꯏꯃꯥ! ꯑꯩ ꯅꯪ ꯍꯟꯒꯦꯔꯥ ꯆꯠꯀꯦꯔꯥ ꯅꯪ ꯋꯥꯈꯜꯅꯤ꯫ ꯅꯠꯇꯦ꯫ ꯑꯩ ꯊꯥꯗꯣꯏꯗ ꯍꯥꯏꯒꯗꯕ ꯂꯩ, ꯅꯪ ꯊꯣꯛꯄ ꯇꯧ, ꯑꯩ ꯆꯠꯂꯦꯀꯣ꯫ ꯍꯣꯏ, ꯇꯥꯃꯣ꯫ ꯀꯨꯆꯨ ꯐꯖꯈ꯭ꯔꯕ ꯅꯨꯄꯤꯅꯤꯅꯦ꯫ ꯃꯤ ꯍꯦꯛ ꯅꯣꯡꯊꯤ ꯅꯣꯡꯃꯪꯕꯗꯗꯤ ꯃꯥꯏ ꯀꯨꯆꯨꯗꯣ ꯁꯪꯉꯤꯕꯅꯦꯕ꯫ ꯏꯕꯨꯡꯉꯣ, ꯅꯪ ꯏꯁꯇꯦꯞ ꯂꯧꯈꯠꯂ ꯀꯥꯎꯈꯠꯂꯗꯤ ꯁ꯭ꯋꯤꯆ ꯑꯣꯐ ꯇꯥꯅꯤ ꯍꯦꯟꯅ꯫ ꯑꯩꯕꯨ ꯅꯨꯡꯁꯤꯕꯒꯤꯗꯃꯛ ꯂꯤꯟꯊꯣꯏꯒ ꯂꯨꯍꯣꯡꯕ, ꯃꯗꯨꯗꯅꯦ, ꯃꯗꯨꯗ ꯑꯇꯥꯒ ꯅꯪꯒ ꯈꯦꯠꯅꯩ ꯍꯥꯏꯔꯤꯕꯁꯦ꯫ ꯑꯩꯗꯤ ꯁꯨꯡꯉꯝ ꯉꯝꯃꯣꯏ, ꯏꯃꯥ꯫ ꯀꯔꯤꯑꯕ? ꯑꯩ ꯏꯆꯥꯒ ꯅꯪꯒ ꯊꯨꯡꯅꯔꯝꯗꯕꯁꯦ ꯏꯁꯣꯔꯅ ꯏꯃꯥ ꯏꯆꯥꯕꯨ ꯀꯟꯕꯤꯔꯕꯅꯦ꯫ ꯆꯠꯂꯣ, ꯊꯨꯅ ꯆꯠꯈ꯭ꯔꯣ꯫ ꯏꯃꯥ꯫ ꯚꯥꯕ ꯇꯥꯗꯕ ꯅꯣꯏ ꯅꯍꯥꯒꯤ ꯑꯗꯨꯒꯨꯝꯕ ꯃꯑꯣꯡ ꯇꯧꯅꯨ꯫ ꯌꯥꯔꯦ ꯏꯕꯨꯡꯉꯣ, ꯅꯨꯃꯤꯠꯇꯣ ꯂꯩꯀꯥꯏ ꯏꯆꯟꯅꯨꯄꯤ ꯑꯃ ꯁꯤꯕ ꯑꯗꯨꯏ ꯕꯟ ꯇꯧꯕ ꯈꯪꯕ ꯒꯗꯥ ꯁꯤ꯫ ꯏꯌꯥꯝꯕ ꯍꯣꯏꯁꯦ ꯑꯃꯨꯛꯇꯪ ꯊꯦꯡꯅꯔꯗꯤ ꯏꯁꯣꯔ ꯈꯣꯏꯔꯝꯃꯦ ꯀꯟꯅ ꯍꯣꯠꯅꯖꯔꯒ꯫ ꯉꯁꯤ ꯑꯩꯅ ꯊꯦꯡꯅ ꯃꯤꯀꯨꯞꯁꯦ ꯅꯣꯏ ꯊꯥꯗꯣꯛꯑꯝꯃ ꯑꯩꯅ ꯆꯠꯇꯥꯔꯦ꯫ ꯅꯠꯇꯦ, ꯑꯩ ꯅꯣꯡꯃ ꯌꯥꯎꯗꯅ ꯀꯩꯗꯧꯒꯦ ꯍꯥꯏꯕꯅꯣ? ꯑꯁ, ꯇꯥꯟ ꯆꯥꯔꯦ ꯁꯤꯗꯤ꯫ ꯀꯩꯅꯣ ꯇꯥꯟ ꯆꯥꯗꯤ ꯀꯩꯅꯣ? ꯇꯥꯟ ꯆꯥꯗꯤ ꯀꯩꯅꯣ? ꯁꯤ ꯇꯧꯒꯦ ꯇꯧꯕ꯫ ꯑꯣ, ꯑꯩꯈꯣꯏ ꯇꯥꯃꯣ ꯅꯕꯥꯅꯤ ꯃꯅꯤꯄꯨꯔꯗ ꯁꯤꯔꯕꯣ? ꯁꯣꯝꯗꯅ ꯑꯃ ꯅꯣꯏ ꯉꯥꯛꯇ ꯗꯤꯜꯂꯤꯁꯤꯗ ꯐꯤ ꯃꯥꯡꯕ ꯌꯥꯎꯔꯦ꯫ ꯉꯁꯤꯗꯤ ꯅꯪꯅ ꯑꯩꯉꯣꯟꯗ ꯍꯥꯏꯅꯤꯡꯕ ꯃꯈꯩ ꯍꯥꯏꯔꯣ꯫ ꯑꯩ ꯇꯥꯔꯒꯦ, ꯑꯇꯥ꯫ ꯀꯩꯅꯣꯅꯦ, ꯌꯥꯔꯒꯗꯤ ꯐꯣꯟꯗꯣ ꯑꯝꯇ ꯂꯤꯟꯊꯣꯏꯗ ꯄꯥꯏꯍꯟꯕꯤꯌꯣ꯫ ꯃꯤ ꯂꯤꯟꯊꯣꯏꯗꯣ ꯚꯤꯛꯇꯔꯒ ꯂꯨꯍꯣꯡꯈ꯭ꯔꯕꯅꯦ꯫ ꯌꯨꯝꯅꯥꯛ ꯁꯥꯒꯩ ꯑꯣꯟꯈꯤꯕ ꯃꯇꯝꯗ ꯑꯩꯅ ꯃꯉꯣꯟꯗ ꯑꯃꯨꯛ ꯍꯟꯅ ꯌꯦꯠꯂꯔꯣꯏꯅ ꯈꯔ ꯇꯝꯕꯤꯌꯨ, ꯂꯤꯟꯊꯣꯏ꯫ ꯄꯨꯟꯁꯤꯒꯤ ꯑꯔꯣꯏꯕ ꯑꯣꯏꯅ ꯃꯥꯕꯨ ꯃꯤꯠꯁꯨ ꯄꯦꯟꯅ ꯑꯃꯨꯛꯇꯗꯤ ꯌꯦꯡꯖꯈꯤꯒꯦ, ꯏꯃꯥ꯫ ꯆꯠꯄꯤꯔꯛꯀꯅꯨ꯫ ꯒꯥꯔꯤ ꯂꯥꯏꯠꯇꯣ ꯑꯗꯨꯝ ꯊꯥꯟꯕꯤꯔꯣ, ꯕꯕꯥ꯫ ꯑꯗꯨꯝ ꯊꯥꯟꯕꯤꯔꯣ꯫ ꯋꯥꯐꯝ ꯈꯟꯕ꯫ ꯀꯅꯥ ꯀꯅꯥꯅꯣ? ꯀꯩꯅꯣ, ꯕꯕꯥ? ꯂꯝꯍꯥꯡꯁꯤꯗ ꯕ꯭ꯂꯦꯡ ꯐꯥꯌꯔ ꯇꯧꯔꯤꯁꯤ ꯀꯩꯅꯣ? ꯑꯩꯁꯦ ꯂꯥꯏꯁꯦꯟꯁ ꯒꯟ ꯄꯥꯏ ꯍꯥꯏꯕꯗꯨ ꯈꯪꯍꯟꯒꯦ ꯁꯤꯅꯤ꯫ ꯁꯨꯝ ꯃꯇꯥꯟ ꯆꯥꯗ ꯀꯥꯞꯍꯧꯔꯗꯤ ꯀꯥꯏ ꯀꯥꯞꯄꯨꯅꯤ? ꯀꯗꯥꯏ ꯂꯩ? ꯀꯅꯥ ꯀꯅꯥ ꯁ꯭ꯋꯥꯏ ꯂꯩꯔꯤꯁꯤꯡꯗꯣ? ꯁ꯭ꯋꯥꯏꯗꯅꯤ꯫ ꯀꯗꯣꯝ ꯆꯠꯈ꯭ꯔꯦ? ꯀꯅꯥ ꯀꯅꯥꯅꯣ ꯍꯧꯖꯤꯛꯀꯤꯗꯣ? ꯀꯅꯥ ꯀꯅꯥꯅꯣ? ꯊꯣꯔꯛꯑꯣ! ꯅꯪ! ꯑꯩꯒꯤ ꯊꯋꯥꯏ ꯀꯟꯕꯤꯌꯨ, ꯏꯃꯥ꯫ ꯅꯪ ꯀꯅꯥꯅꯣ? ꯅꯪ ꯀꯗꯥꯏꯗꯒꯤ ꯂꯥꯛꯄꯅꯣ? ꯅꯨꯃꯤꯗꯥꯡꯁꯤꯗ ꯅꯨꯄꯤ ꯃꯆꯥ ꯅꯪꯅ ꯃꯇꯧ ꯀꯔꯝꯅ ꯐꯤꯕꯝꯁꯤꯗ ꯂꯩꯔꯝꯂꯤꯕꯅꯣ? ꯑꯩꯈꯣꯏꯒꯤ ꯒꯥꯔꯤꯒꯤ ꯂꯥꯏꯠꯀꯤ ꯃꯉꯥꯜꯁꯤꯗ ꯅꯈꯣꯏꯅ ꯌꯥꯝ ꯅꯥꯇꯩ ꯆꯥꯗꯅ ꯐꯤꯕꯝꯗꯨ ꯎꯕꯗꯒꯤ ꯏꯃꯥꯈꯣꯏ ꯁꯤꯕ ꯆꯪꯕ ꯈꯪꯗꯅ ꯅꯁꯛꯇꯗꯤ ꯈꯪꯗꯦ ꯑꯗꯨꯅ ꯆꯪꯉꯛꯏꯕꯅꯤ꯫ ꯍꯥꯏꯌꯨ, ꯅꯪ ꯀꯅꯥꯅꯣ? ꯀꯗꯥꯏꯗꯒꯤ ꯂꯥꯛꯄꯅꯣ? ꯂꯝꯆꯠ ꯅꯥꯏꯗꯕꯤꯔ ꯅꯪ? ꯅꯠꯆꯗꯦ ꯏꯃꯥ, ꯑꯩ ꯂꯝꯆꯠ ꯅꯥꯏꯗꯕꯤ ꯅꯠꯆꯗꯦ ꯏꯃꯥ꯫ ꯑꯩ ꯁꯨꯒꯅꯨꯗꯒꯤꯅꯦ꯫ ꯁꯨꯒꯅꯨꯗꯒꯤ? ꯑꯩꯒꯤꯗꯤ ꯏꯃꯥ ꯕꯕꯥ ꯀꯅꯥꯁꯨ ꯂꯩꯖꯗꯦ꯫ ꯏꯕꯨꯡ ꯑꯃꯈꯛ ꯑꯩꯒ ꯄꯨꯟꯅ ꯂꯩꯃꯤꯟꯅꯖꯕꯅꯦ꯫ ꯏꯕꯨꯡꯗꯨꯁꯨ ꯏꯅꯝꯃꯒꯤ ꯁꯔꯩꯗ ꯈꯥꯡꯕ ꯉꯝꯗꯗꯨꯅ ꯏꯪꯈꯣꯜ ꯌꯣꯟꯊꯣꯛꯇꯨꯅ ꯌꯥꯑꯣꯡ ꯏꯟꯈ꯭ꯔꯦ ꯏꯃꯥ꯫ ꯅꯪ ꯌꯥꯝ ꯏꯃꯣꯁꯅꯦꯜ ꯑꯣꯏꯒꯅꯨ, ꯄꯥꯈꯠꯀꯅꯨ꯫ ꯅꯪꯒꯤ ꯋꯥꯔꯤꯗꯣ ꯐꯖꯅ ꯍꯥꯏꯌꯨ꯫ ꯍꯧꯖꯤꯛꯇꯤ ꯀꯩꯁꯨ ꯆꯤꯡꯅꯅꯤꯡꯉꯥꯏ ꯂꯩꯇꯦ꯫ ꯏꯃꯥ ꯂꯩꯔꯦ, ꯕꯕꯥ ꯂꯩꯔꯦ꯫ ꯅꯪꯒꯤ ꯏꯕꯨꯡ ꯍꯥꯏꯁꯤ ꯏꯃꯥ ꯑꯝꯇꯅ ꯄꯣꯛꯃꯤꯟꯅꯕ ꯅꯪꯒꯤ ꯏꯕꯨꯡ꯫ ꯃꯥꯅꯤ, ꯏꯃꯥ꯫ ꯃꯌꯨꯝ ꯄꯥꯜꯂ ꯃꯇꯨꯡꯗ ꯅꯪꯒꯤꯗꯃꯛ ꯀꯔꯤꯁꯨ ꯈꯟꯗꯅ ꯍꯤꯡꯒꯣꯜ ꯁꯝꯕꯟ ꯌꯣꯟꯊꯣꯛꯄꯤꯔꯝꯃꯒ ꯅꯨꯄꯤ ꯃꯌꯨꯝꯗ ꯌꯥꯑꯣꯡ ꯏꯟꯗꯨꯅ ꯂꯩꯈ꯭ꯔꯕ? ꯑꯁꯦꯡꯕꯅꯤ, ꯏꯃꯥ꯫ Oh my God. ꯑꯗꯨꯗꯒꯤ ꯏꯃꯥ, ꯑꯩ ꯏꯝꯐꯥꯜꯗ ꯂꯩꯕ ꯏꯅꯦ ꯑꯃꯒꯤ ꯃꯌꯨꯝꯗ ꯂꯩꯖꯔꯒ ꯑꯦꯝ.ꯑꯦ. ꯇꯝꯖꯕꯅꯦ꯫ ꯏꯅꯦꯗꯨꯁꯨ ꯌꯥꯝꯅ ꯐꯠꯇꯦ꯫ ꯑꯩꯕꯨ ꯊꯤꯀꯥꯒꯤ ꯋꯥꯔꯣꯝꯕꯗ ꯏꯟꯖꯤꯅꯤꯌꯥꯔ ꯃꯟꯇ꯭ꯔꯤꯒꯤ ꯃꯅꯥꯛꯇ ꯄꯨ ꯄꯨꯗꯨꯅ ꯆꯠꯄ ꯍꯧꯔꯛꯄꯅꯦ꯫ ꯉꯁꯤꯁꯨ ꯏꯟꯖꯤꯅꯤꯌꯥꯔ ꯑꯃꯒ ꯍꯣꯇꯦꯜꯗ ꯆꯠꯅꯕ ꯍꯥꯏꯔꯛꯄꯗꯒꯤ ꯑꯩꯅ ꯆꯦꯟꯊꯣꯔꯛꯄꯅꯦ, ꯏꯃꯥ꯫ ꯉꯥꯏꯈꯣ꯫ ꯅꯪꯒꯤ ꯏꯅꯦ ꯑꯁꯤ ꯅꯪꯒꯤ ꯕꯕꯥꯒ ꯄꯣꯛꯃꯤꯟꯅꯕ ꯏꯅꯦꯅꯤꯅꯦ꯫ ꯃꯥꯅꯤ, ꯏꯃꯥ꯫ ꯑꯣꯟꯊꯣꯛꯄ ꯍꯥꯏꯗꯨꯅꯤ, ꯏꯕꯦꯝꯃ꯫ ꯅꯨꯄꯤꯅ ꯅꯨꯄꯤꯕꯨ ꯑꯣꯠꯄꯤ ꯅꯩꯕꯤꯔꯕ, ꯅꯨꯄꯤꯅ ꯅꯨꯄꯤꯕꯨ ꯇꯨꯍꯠꯄꯤꯔꯕ, ꯅꯨꯄꯤꯅ ꯅꯨꯄꯤꯕꯨ ꯂꯥꯛꯅꯕꯤꯔꯕ, ꯎꯁꯤꯠꯄꯤꯗ꯭ꯔꯕ, ꯅꯨꯄꯥ ꯑꯣꯏꯕꯁꯤꯡꯅꯗꯤ ꯅꯨꯄꯤ ꯑꯩꯈꯣꯏꯕꯨ ꯀꯔꯤꯅꯤ ꯍꯥꯏꯅ ꯈꯜꯂꯝꯒꯅꯤ? ꯀꯔꯤꯅꯤ ꯍꯥꯏꯅ ꯎꯁꯤꯠꯐꯝ ꯊꯣꯛꯏ? ꯗꯣꯟ ꯋꯥꯔꯤ, ꯀꯩꯁꯨ ꯈꯟꯒꯅꯨ꯫ ꯍꯧꯖꯤꯛꯇꯤ ꯏꯃꯥ ꯂꯥꯛꯑꯦ, ꯕꯕꯥ ꯂꯥꯛꯑꯦ꯫ ꯄꯨꯂꯤꯁ ꯇꯥꯛꯇꯨꯅ ꯏꯆꯥꯒꯤ ꯇꯨꯡꯒꯤ ꯌꯥꯏꯐꯅꯕꯒꯤꯗꯃꯛ ꯏꯃꯥ ꯁꯣꯏꯗꯅ ꯁꯤꯟꯒꯅꯤ꯫ ꯔꯤꯌꯦꯂꯤ, ꯑꯩ ꯁꯤꯟꯒꯅꯤ꯫ ꯅꯪ ꯀꯔꯤꯝꯇ ꯆꯤꯡꯅꯒꯅꯨ꯫ ꯅꯪ ꯍꯧꯖꯤꯛ ꯀꯗꯥꯏꯗ ꯆꯠꯀꯅꯤ? ꯅꯪ ꯀꯗꯥꯏꯗ ꯂꯩꯒꯅꯤ? ꯏꯃꯥꯒꯤꯗ ꯆꯠꯁꯤ꯫ ꯍꯌꯦꯡ ꯅꯣꯡꯉꯥꯜꯂꯒ ꯏꯃꯥꯅ ꯏꯆꯥꯒꯤꯗꯃꯛ ꯌꯥꯏꯐꯅꯕ ꯁꯤꯟꯕꯤꯒꯦ꯫ ꯅꯪ ꯆꯤꯡꯅꯕ꯭ꯔꯥ? ꯏꯃꯥꯒꯤꯁꯨ ꯏꯆꯥꯅꯨꯄꯥ ꯑꯃꯈꯛꯇꯅꯤ꯫ ꯍꯧꯖꯤꯛ ꯒꯧꯍꯥꯇꯤ ꯌꯨꯅꯤꯚꯔꯁꯤꯇꯤꯗ ꯑꯣꯖꯥ ꯑꯣꯏꯅꯕ ꯍꯧꯖꯤꯛ ꯍꯧꯖꯤꯛ ꯃꯥ ꯏꯟꯇꯔꯚ꯭ꯌꯨ ꯌꯥꯎꯕꯒꯤ ꯂꯩꯔꯤ꯫ ꯏꯃꯥꯒ ꯆꯠꯃꯤꯟꯅꯕ ꯍꯪꯒꯣꯏꯕ꯭ꯔꯥ ꯅꯪ? ꯍꯪꯒꯣꯏꯗꯦ, ꯏꯃꯥ꯫ ꯕꯕꯥ꯫ ꯕꯦꯝꯃ꯫ ꯌꯨꯝꯗ ꯄꯨꯈ꯭ꯔꯁꯤ꯫ ꯀꯔꯤꯝꯇ ꯈꯜꯂꯨꯒꯅꯨ꯫ ꯍꯧꯖꯤꯛꯇꯤ ꯏꯄꯥꯍꯣꯏ ꯊꯦꯡꯅꯔꯦ, ꯅꯪꯒꯤ ꯐꯅꯕ ꯁꯤꯟꯕꯤꯔꯅꯤ꯫ ꯆꯠꯂꯣ, ꯅꯨꯄꯤ ꯃꯆꯥꯁꯤ ꯒꯥꯔꯤꯗ ꯍꯥꯞꯀꯠꯄꯤꯌꯨꯅꯦ꯫ ꯃꯥꯡꯗ ꯆꯠꯂꯣ꯫ ꯆꯠꯂꯣ꯫ ꯀꯔꯤꯝꯇ ꯍꯪꯒꯣꯏꯒꯅꯨ꯫ ꯀꯔꯤꯝꯇ ꯈꯟꯒꯅꯨ, ꯆꯠꯂꯣ꯫ ꯏꯃꯥ ꯂꯩ꯫ ꯏꯄꯥꯍꯣꯏ ꯂꯩꯔꯤꯗꯅ꯫ ꯆꯠꯂꯣ꯫ ꯑꯩ, ꯍꯧꯖꯤꯛꯐꯥꯎ ꯂꯥꯛꯇꯦꯅꯦ꯫ ꯃꯁꯤ ꯃꯤꯁꯤ꯫ ꯒꯧꯍꯥꯇꯤꯁꯤꯗ ꯑꯩꯈꯣꯏꯅ ꯃꯍꯧꯁꯥ ꯂꯥꯛꯑꯝꯕꯗꯨꯗꯒꯤꯗꯤ ꯌꯥꯝ ꯆꯦꯟꯖ ꯇꯧꯔꯝꯃꯦꯅ ꯁꯤꯗꯤ꯫ ꯋꯥꯎ꯫ ꯄꯨꯡꯁꯦ ꯑꯥ ꯌꯧꯔꯝꯂꯤ ꯋꯥꯅꯤ꯫ ꯂꯥꯛꯇꯦꯕ SPꯗꯨꯁꯨ꯫ ꯁꯤꯐꯥꯏ ꯊꯥꯅꯥꯒꯤ ꯊꯕꯛꯅꯤ, ꯆꯤꯟꯕꯨꯗꯤ ꯆꯤꯜꯂꯝꯒꯅꯦꯕꯨ꯫ ꯒꯧꯍꯥꯇꯤꯁꯤ ꯅꯣꯡ ꯐꯥꯗꯣꯛ ꯂꯥꯛꯏ, ꯉꯁꯤ ꯊꯕꯛ ꯑꯃ ꯆꯠꯃꯤꯟꯅꯧꯁꯦꯅ ꯉꯔꯥꯡꯗꯤ ꯐꯣꯟ ꯇꯧꯈ꯭ꯔꯕꯅꯤ ꯋꯥꯅꯤ꯫ ꯑꯩꯅꯗꯤ ꯃꯉꯣꯟꯗ ꯑꯩꯒꯤ ꯉꯔꯥꯡꯒꯤ ꯏꯟꯇꯔꯚ꯭ꯌꯨꯒꯤ ꯅꯨꯡꯉꯥꯏꯕ ꯄꯥꯎꯁꯨ ꯂꯤꯕꯤꯒꯦ ꯇꯧꯔꯒ, ꯁꯤ ꯃꯤꯁꯤꯗꯤꯕ꯫ ꯈꯪꯗ꯭ꯔꯦꯗ꯫ ꯁꯨꯝ ꯃꯄꯥꯟ ꯂꯩꯕꯥꯛꯇꯗ ꯏꯇꯣꯝꯇ ꯂꯩꯔꯛꯄꯁꯤꯁꯨ ꯋꯥꯈꯜꯁꯦ ꯃꯑꯣꯟ ꯃꯑꯣꯟ ꯈꯜꯂꯤ꯫ ꯃꯃꯤꯡꯁꯨ ꯈꯪꯍꯧꯗꯕꯤ, ꯆꯍꯤ 5 ꯍꯦꯟꯅ ꯈꯟꯖꯔꯛꯄꯤ ꯃꯍꯥꯛꯇꯨꯅ ꯀꯝꯗꯧꯔꯝꯒꯗꯕ? ꯑꯩꯁꯤꯁꯨꯕ꯫ ꯃꯇꯝꯁꯤ ꯑꯥ ꯌꯧꯔꯤꯕ꯫ ꯀꯩꯅꯣ, ꯃꯊꯛꯇꯒ ꯂꯩꯔꯝꯕ ꯃꯈꯥ ꯆꯤꯛꯊꯔꯝꯃꯤꯁꯤꯅ? ꯑꯩꯗꯤ ꯂꯥꯛꯑꯔꯣꯏꯗ꯭ꯔꯥ ꯄꯥꯈꯠꯂꯨꯔꯕꯅꯤꯅꯦ꯫ ꯌꯧꯗꯤ ꯌꯧꯕꯤꯔꯦꯗꯅ꯫ ꯁꯨꯝ ꯃꯊꯛꯇ ꯂꯩꯕꯗꯣ ꯕꯣꯔꯤꯡ ꯆꯨꯏꯅ ꯃꯈꯥꯁꯤꯗ ꯍꯪꯆꯤꯠ ꯂꯥꯡꯉꯝꯕꯅꯦ꯫ Oh, how is interview? ꯌꯥꯝ ꯅꯨꯡꯉꯥꯏꯈꯤ꯫ ꯁꯦꯂꯦꯛꯁꯟ ꯀꯃꯤꯇꯤꯒꯤ ꯃꯦꯝꯕꯔꯁꯤꯡꯗꯨꯅ ꯑꯩꯒꯤ ꯏꯟꯇꯔꯚ꯭ꯌꯨꯗꯨ ꯂꯣꯏꯔꯒ ꯃꯊꯛ ꯃꯊꯛ ꯈꯨꯠꯀ ꯁꯣꯛꯄꯤꯔꯛꯑꯦ꯫ ꯑꯗꯨꯗꯤ ꯁꯣꯏꯗꯅ ꯈꯜꯂꯦꯗꯅ꯫ ꯌꯦꯁ, ꯌꯣꯔ, ꯑꯗꯨꯝ ꯍꯥꯏꯕ ꯌꯥꯏ꯫ ꯑꯗꯣ ꯀꯔꯝꯕ ꯑꯦꯔꯤꯌꯥꯗ ꯑꯌꯥꯝꯕ ꯍꯪꯉꯦ? ꯑꯦꯔꯤꯌꯥꯁꯤ ꯃꯔꯨꯞ, ꯑꯩꯅ ꯒ꯭ꯂꯣꯕꯦꯂꯥꯏꯖꯦꯁꯟꯗ ꯁ꯭ꯄꯦꯁꯤꯌꯦꯂꯥꯏꯁ ꯇꯧꯕꯅꯤꯅ ꯃꯣꯏꯗꯤ ꯑꯗꯨꯝ ꯑꯗꯣꯝ ꯄꯥꯛꯇꯛ ꯇꯛꯈꯠꯂꯦ꯫ ꯑꯩ ꯑꯗꯨꯅꯦ, ꯗꯦꯜꯂꯤꯒꯤ ꯑꯐꯥꯎꯕ ꯄ꯭ꯔꯣꯐꯦꯁꯔ ꯀꯕꯜꯖꯤꯠꯇꯣ꯫ ꯑꯁ, ꯃꯥꯁꯨ ꯂꯥꯛꯄꯩ ꯋꯥꯅꯤ꯫ ꯍꯦ, ꯉꯔꯥꯡ ꯏꯟꯇꯔꯚ꯭ꯌꯨꯗꯣ ꯄꯨꯔꯥ ꯃꯖꯥ ꯑꯃ ꯑꯣꯏꯈꯤꯕ ꯋꯥꯅꯤ꯫ ꯑꯩ ꯀꯃꯥꯏꯅ ꯇꯧꯈꯤꯒꯦ ꯍꯥꯏꯌꯨꯅꯦ? LPGꯒꯤ ꯃꯇꯥꯡꯗ ꯅꯩꯅꯔꯛꯄꯗꯨꯗꯤ ꯀꯥꯏꯗ ꯑꯩꯈꯣꯏ BCꯒꯗꯣ ꯃꯌꯥ ꯀꯥꯔ ꯊꯥꯈꯤꯕꯒꯤ ꯋꯥꯅꯤꯅꯦ꯫ ꯑꯗꯣ ꯅꯪꯒꯤ ꯏꯟꯇꯔꯅꯦꯁꯅꯦꯜ ꯄꯦꯄꯔ ꯃꯌꯥꯝꯗꯣ ꯎꯠꯁꯟꯈꯣ ꯌꯥꯗ꯭ꯔꯣ? ꯌꯥ, ꯑꯣꯐ ꯀꯣꯔꯁ, ꯑꯩ ꯃꯊꯪ ꯂꯣꯏ ꯁꯣ ꯇꯧꯒꯦꯅ꯫ ꯑꯦ, ꯁꯤ ꯋꯥꯁꯤ ꯇꯣꯛꯁꯤ꯫ ꯅꯪꯕꯨ ꯍꯧꯖꯤꯛ ꯎꯈ꯭ꯔꯨꯜ ꯂꯩ ꯅꯠꯇ꯭ꯔꯣ? ꯑꯩ ꯎꯈ꯭ꯔꯨꯜꯗ ꯑꯗꯨꯝ ꯂꯩꯔꯤꯅ꯫ ꯎꯈ꯭ꯔꯨꯜ ꯀꯝꯗꯧꯔꯤꯒꯦ? ꯎꯈ꯭ꯔꯨꯜ ꯂꯩꯕꯗꯤ ꯌꯥꯝ ꯅꯨꯡꯉꯥꯏ꯫ ꯑꯗꯨꯕꯨ ꯈ꯭ꯋꯥꯏꯗꯒꯤ ꯅꯨꯡꯉꯥꯏꯇꯕ ꯑꯃꯗꯤ ꯑꯩꯈꯣꯏ ꯁꯦꯀ꯭ꯌꯨꯔꯤꯇꯤ ꯐꯣꯔꯁ ꯃꯌꯥꯝꯅ ꯄꯣꯄꯤ ꯐ꯭ꯂꯥꯋꯔ ꯄꯥꯝꯕꯤ ꯀꯛꯊꯠꯄꯗꯣ꯫ ꯍꯣꯏꯅꯦ꯫ ꯃꯣꯏ ꯄ꯭ꯔꯖꯥꯁꯤꯡꯅ ꯊꯤꯡꯉꯤ, ꯑꯆꯧꯕ ꯏꯔꯥꯡ ꯊꯣꯛꯏ, ꯌꯥꯝ ꯅꯨꯡꯉꯥꯏꯇ꯭ꯔꯦꯅꯦ꯫ ꯍꯣꯏꯅꯦ, ꯃꯗꯨꯒꯤ ꯄꯣꯄꯤ ꯐ꯭ꯂꯥꯋꯔꯒꯤ ꯋꯥꯔꯤꯗꯨ ꯑꯩꯁꯨ ꯆꯍꯤ ꯈꯨꯗꯤꯡꯒꯤ ꯈꯕꯔꯗ, ꯇꯦꯂꯤꯚꯤꯖꯟꯗ ꯌꯥꯝ ꯇꯣꯏ ꯇꯣꯏ ꯇꯥꯏ꯫ ꯅꯠꯇꯦ, ꯍꯧꯖꯤꯛꯁꯨ ꯑꯩꯈꯣꯏ ꯁ꯭ꯇꯦꯠꯀꯤ ꯁꯦꯀ꯭ꯌꯨꯔꯤꯇꯤ ꯐꯣꯔꯁ ꯃꯌꯥꯝꯅ ꯄꯣꯄꯤ ꯐ꯭ꯂꯥꯋꯔꯁꯤꯡꯗꯨ ꯃꯊꯪ ꯃꯊꯪ ꯌꯥꯟꯊꯠꯂꯤꯗꯥꯏꯅꯦ? ꯑꯁ, ꯀꯗꯥꯏꯗ ꯋꯥꯅꯣꯗ? ꯂꯝꯗꯝꯗꯨꯗꯕꯨ ꯁꯦꯀ꯭ꯌꯨꯔꯤꯇꯤ ꯐꯣꯔꯁꯅ ꯀꯩꯗꯧ ꯉꯝꯗꯣꯏꯅꯣꯅꯦ? ꯃꯣꯏ ꯄ꯭ꯔꯖꯥꯅ ꯇꯧꯅꯤꯡꯕꯅ ꯇꯧꯕꯅꯦ, ꯀꯔꯤꯝꯇ ꯎꯄꯥꯏ ꯂꯩꯕꯖꯥꯠ ꯅꯠꯇꯦꯗ꯫ ꯑꯩꯈꯣꯏ ꯃꯗꯨꯒꯤ ꯄꯣꯄꯤ ꯐ꯭ꯂꯥꯋꯔꯗꯒꯤ ꯍꯦꯔꯣꯏꯟ ꯅꯝꯕꯔ 4 ꯁꯨꯡꯉꯤ ꯀꯥꯏꯁꯦ ꯆꯨꯝꯖꯥꯠꯂꯣ? ꯌꯦꯁ, ꯔꯥꯏꯠ꯫ ꯅꯪ ꯍꯥꯏꯗꯣ ꯌꯥꯝ ꯆꯨꯝꯃꯕꯅꯤ꯫ ꯃꯣꯏꯅ ꯄꯣꯄꯤ ꯐ꯭ꯂꯥꯋꯔ ꯄꯥꯝꯕꯤꯁꯤ ꯂꯧꯔꯤꯕ ꯀꯥꯟꯅꯕꯁꯦ ꯍꯦꯔꯣꯏꯟ ꯅꯝꯕꯔ 4 ꯄꯥꯎꯗꯔꯁꯤꯗ ꯅꯠꯇꯦ꯫ ꯀꯔꯤ, ꯀꯔꯤ? ꯀꯥꯟꯅꯕ ꯃꯈꯜ ꯃꯔꯤꯅꯤ꯫ ꯅꯠꯇꯦ, ꯀꯩ ꯀꯩꯅꯣ ꯑꯝꯇ ꯍꯥꯏꯌꯨꯗꯅ ꯑꯩꯉꯣꯟꯗ꯫ ꯍꯦꯔꯥ, ꯑꯇꯩ ꯀꯩꯁꯨ ꯅꯠꯇꯦꯗ꯫ ꯅꯝꯕꯔ 1ꯗ ꯀꯥꯅꯤ ꯁꯨꯡꯉꯤ꯫ ꯅꯝꯕꯔ 2ꯗꯅ ꯃꯣꯔꯐꯤꯟ ꯏꯟꯖꯦꯛꯁꯟ, ꯍꯥꯏꯕꯗꯤ ꯑꯣꯄꯔꯦꯁꯟ ꯇꯧꯕꯗ ꯅꯥꯗꯅꯕ ꯀꯥꯞꯄ ꯍꯤꯗꯥꯛꯁꯦ꯫ ꯑꯗꯣ ꯅꯝꯕꯔ 3ꯗꯅ ꯀꯣꯗꯤꯟ, ꯍꯥꯏꯕꯗꯤ ꯂꯣꯛ ꯈꯨꯕꯗ ꯐꯅꯕ ꯁꯤꯖꯤꯟꯅꯕ ꯍꯤꯗꯥꯛꯁꯦ꯫ ꯑꯗꯣ ꯅꯝꯕꯔ 4ꯗꯅ ꯍꯦꯔꯣꯏꯟ ꯅꯝꯕꯔ 4 ꯄꯥꯎꯗꯔꯁꯦ ꯁꯨꯡꯕ꯫ ꯑꯗꯨꯅ ꯀꯥꯟꯅꯕ ꯃꯈꯜ ꯃꯔꯤꯁꯦ ꯐꯪꯉꯕꯅꯤꯅ ꯃꯣꯏꯅ ꯄꯣꯄꯤ ꯐ꯭ꯂꯥꯋꯔ ꯄꯥꯝꯕꯤꯁꯦ ꯀꯛꯊꯠꯄ ꯊꯤꯡꯕꯩ ꯋꯥꯅꯤꯗ꯫ ꯍꯣꯏꯅꯦ, ꯑꯗꯨ ꯑꯣꯏꯇꯥꯔꯗꯤ ꯑꯩꯈꯣꯏ ꯁ꯭ꯇꯦꯠꯀꯤ ꯁꯦꯀ꯭ꯌꯨꯔꯤꯇꯤ ꯐꯣꯔꯁ ꯃꯌꯥꯝꯅ ꯄꯣꯄꯤ ꯐ꯭ꯂꯥꯋꯔꯁꯤꯡꯗꯨ ꯃꯊꯪ ꯃꯊꯪ ꯌꯥꯟꯊꯠꯂꯤꯗꯨ ꯌꯥꯝ ꯆꯨꯝꯃꯤꯅ꯫ ꯑꯁ, ꯀꯗꯥꯏꯗꯩ ꯆꯨꯝꯕꯅꯣꯅꯦ? ꯀꯃꯥꯏꯅ ꯆꯨꯝꯃꯣꯏꯗꯣꯏꯅꯣ? ꯑꯩꯈꯣꯏꯒꯤ ꯁ꯭ꯇꯦꯠꯀꯤ ꯐꯣꯔꯁ ꯃꯌꯥꯝꯅ ꯀꯛꯊꯠꯂꯤꯕ ꯌꯥꯟꯊꯠꯂꯤꯕ ꯃꯌꯥꯝꯗꯨꯗꯤ ꯈꯪꯗ ꯂꯣꯏ ꯂꯥꯜꯂꯕꯅꯤꯅꯦ꯫ ꯀꯩꯅꯣ ꯅꯪ ꯍꯥꯏꯁꯤꯕꯣ? ꯑꯩꯈꯣꯏꯅ ꯀꯛꯊꯠꯂꯤꯕ ꯌꯥꯟꯊꯠꯂꯤꯕ ꯃꯌꯥꯝꯗꯨꯗꯤ ꯃꯣꯏꯅ ꯕ꯭ꯂꯦꯗꯅ ꯂꯦꯟꯊꯠꯂ ꯃꯈꯣꯝꯁꯤ ꯂꯧꯊꯣꯛꯈ꯭ꯔꯕ, ꯀꯥꯟꯅꯕ ꯂꯣꯏ ꯂꯧꯊꯣꯛꯈ꯭ꯔꯕ ꯃꯔꯨ ꯄꯥꯜꯂꯕ ꯑꯔꯤꯕ ꯄꯥꯝꯕꯤꯁꯤꯡꯗꯨ ꯉꯥꯛꯇ꯫ ꯃꯔꯨ ꯄꯥꯜꯂꯕ ꯄꯥꯝꯕꯤꯁꯤꯡꯗꯣ ꯀꯛꯊꯠꯄ ꯌꯥꯟꯊꯠꯄ ꯍꯥꯏꯕꯁꯤꯗꯤ ꯂꯩꯃꯥꯏꯗ ꯍꯪꯒꯥꯝ ꯃꯔꯨ ꯆꯥꯏꯊꯕꯒꯨꯝꯕꯅꯤꯅꯦ꯫ ꯑꯣ, ꯔꯥꯏꯠ, ꯔꯥꯏꯠ, ꯔꯥꯏꯠ꯫ ꯊꯪꯅꯕ ꯆꯍꯤꯗꯗꯤ ꯁꯧꯒ꯭ꯔꯤ ꯌꯨꯝꯒꯨꯝ ꯍꯧꯒꯠꯂꯛꯀꯗꯣꯏꯅꯤꯅꯦ꯫ ꯃꯗꯨꯒꯤ ꯃꯇꯥꯡꯗꯨꯃꯗꯤ ꯈꯤꯇꯪ ꯑꯥꯏꯗꯤꯌꯥ ꯁꯣꯜꯂꯦ꯫ ꯑꯗꯨ ꯐꯔꯦ, ꯃꯨꯚꯃꯦꯟ ꯀꯝꯗꯧꯒꯦ? ꯍꯥ? ꯃꯨꯚꯃꯦꯟꯒꯤ ꯋꯥꯕꯨꯗꯤ ꯂꯥꯜꯍꯧꯕꯁꯤꯡꯒ ꯁꯤꯖꯐꯥꯌꯔ ꯂꯩꯅꯕꯅꯤꯅ ꯏꯔꯥꯡ ꯀꯩꯁꯨ ꯂꯩꯇꯦꯗ꯫ ꯀꯩꯗꯧꯉꯩ ꯍꯟꯗꯣꯏꯅꯣ? ꯍꯜꯂꯅꯤ꯫ ꯑꯩꯈꯣꯏ ꯃꯅꯤꯄꯨꯔꯗꯒꯤ ꯅꯨꯄꯤ ꯑꯃ ꯌꯥꯎꯅ ꯒꯨꯍꯥꯇꯤꯁꯤꯗ ꯂꯥꯜꯍꯧ ꯃꯉꯥ ꯐꯥꯕꯗꯣ, ꯑꯗꯨꯒꯤ ꯏꯟꯇ꯭ꯔꯣꯒꯦꯁꯟꯒꯤ ꯂꯥꯛꯄꯅꯤ, ꯂꯣꯏꯗꯧꯔꯦ꯫ ꯍꯣꯏ, ꯑꯗꯨ ꯉꯥꯏꯈꯣꯅꯦ꯫ ꯁꯤꯅ ꯁꯤ ꯑꯣꯏꯔꯦ, ꯑꯩ ꯉꯁꯤ ꯅꯉꯣꯟꯗ ꯀꯩꯅꯣꯝꯇ ꯍꯪꯒꯦꯅꯦ꯫ ꯀꯩꯅꯣ ꯍꯥꯏꯌꯨꯅꯦ꯫ ꯅꯠꯇꯦ, ꯅꯪꯕꯨ ꯅꯍꯥꯟꯋꯥꯏ ꯑꯩꯈꯣꯏꯒꯤ ꯀꯣꯂꯦꯖꯀꯤ ꯃꯇꯝꯗ ꯊꯦꯡꯅꯈꯤꯕ ꯃꯍꯥꯛꯇꯨꯕꯨ ꯅꯤꯡꯁꯤꯡꯉꯤꯕꯣ? ꯀꯩꯅꯣ ꯍꯧꯖꯤꯛꯇ ꯀꯣꯂꯦꯖ ꯃꯇꯝ ꯀꯥꯏꯅ ꯑꯃꯨꯛ ꯇꯧꯈꯠꯂꯛꯏꯁꯤꯅ? ꯍꯦ, ꯅꯤꯡꯁꯤꯡꯉꯨꯅꯦ꯫ ꯑꯦꯔꯥ, ꯅꯪꯁꯤꯁꯨꯕ꯫ ꯑꯣ꯫ ꯍꯧꯖꯤꯛꯇ ꯅꯪ ꯅꯤꯡꯁꯤꯡꯉꯛꯏꯁꯤ ꯃꯍꯧꯁꯥꯒꯤ ꯃꯁꯛ ꯃꯇꯧ ꯌꯥꯝ ꯐꯖꯕꯤ, ꯋꯥꯡ ꯆꯥꯎꯕꯤ ꯅꯨꯄꯤꯗꯨ ꯑꯣꯏꯔꯝꯒꯅꯤꯅꯦ꯫ ꯍꯣꯏꯃꯤ ꯃꯔꯨꯞ꯫ ꯑꯩꯗꯤ ꯃꯍꯥꯛꯇꯨ ꯎꯗꯨꯅ ꯂꯩꯔꯦ꯫ ꯃꯣꯟꯗ꯭ꯔꯪꯁꯤ ꯍꯧꯖꯤꯛꯐꯥꯎ ꯇꯣꯛꯑꯝꯗ꯭ꯔꯤꯅꯦ꯫ ꯃꯍꯥꯛꯇꯨ ꯇꯁꯦꯡꯅ ꯅꯨꯄꯤꯗ ꯅꯨꯄꯤ ꯃꯥꯜꯂꯤꯀꯣ꯫ ꯑꯁ, ꯌꯥꯝ ꯊꯥꯒꯠꯂꯤꯀꯣ꯫ ꯃꯉꯣꯟꯗ ꯑꯋꯥꯠꯄ ꯑꯝꯇ ꯂꯩꯇꯦ꯫ ꯑꯗꯨꯛ ꯅꯤꯡꯊꯤꯕꯤ, ꯑꯗꯨꯛ ꯏꯪ ꯇꯞꯄꯤ ꯃꯍꯥꯛꯇꯨꯕꯨ ꯑꯩꯒꯤ ꯄꯨꯟꯁꯤꯁꯤꯅ ꯂꯩꯔꯤ ꯃꯈꯩꯗꯤ ꯑꯩ ꯃꯍꯥꯛ ꯅꯠꯇꯅ ꯑꯇꯣꯞꯄ ꯀꯅꯥꯒꯨꯝꯕ ꯑꯝꯇ ꯍꯟꯅ ꯌꯦꯡꯒꯦꯅ ꯈꯟꯗ꯭ꯔꯦ, ꯃꯔꯨꯞ꯫ ꯌꯥꯏꯌꯦ, ꯃꯉꯥꯜ꯫ ꯅꯪꯅ ꯃꯉꯣꯟꯗ ꯉꯥꯎꯔꯤꯗꯣ ꯇꯁꯦꯡꯅ ꯂꯝꯕꯤꯗ ꯑꯉꯥꯎꯕ ꯑꯣꯏꯅ ꯆꯠꯄ ꯌꯥꯕꯖꯥꯠꯅꯤ꯫ ꯉꯁꯤ ꯐꯥꯎꯗ ꯃꯉꯣꯟꯗꯒꯤ ꯍꯦꯟꯅ ꯃꯁꯛ ꯃꯇꯧ ꯐꯖꯕ ꯃꯩꯇꯩ ꯅꯨꯄꯤ ꯑꯃ ꯎꯗ꯭ꯔꯤ ꯍꯥꯏꯕ ꯌꯥꯏ꯫ ꯑꯗꯨꯗ ꯑꯩꯈꯣꯏꯅ ꯈ꯭ꯋꯥꯏꯗꯒꯤ ꯁꯣꯏꯍꯧꯔꯤꯁꯦ ꯃꯉꯣꯟꯗ ꯅꯨꯡꯁꯤꯅ ꯐꯣꯡꯗꯣꯛꯈꯤꯗꯕꯗꯨꯅꯤꯅꯦ꯫ ꯃꯃꯤꯡꯁꯨ ꯈꯪꯍꯧꯗꯦ, ꯂꯩꯐꯝꯁꯨ ꯈꯪꯍꯧꯗꯦ꯫ ꯅꯪꯁꯨ ꯑꯃꯨꯛꯇꯪ ꯃꯇꯝꯗꯨꯗ ꯄꯥꯝꯃꯒꯗꯤ ꯃꯃꯥꯡꯗ ꯂꯦꯞꯄꯣ ꯍꯥꯏꯕꯤꯔꯒꯦꯁꯨ ꯌꯥꯗꯦꯅꯦ꯫ ꯅꯪ ꯇꯧꯔꯤꯁꯦ ꯃꯇꯝꯗꯨꯗ ꯅꯃꯥꯏꯗ ꯁꯣꯜꯂꯤꯅꯦꯅ ꯃꯤꯅ ꯍꯦꯟꯗꯣꯛꯈ꯭ꯔꯀꯥꯟꯗ ꯇꯨꯡꯗꯒꯤ ꯆꯦꯞꯊ ꯆꯦꯞꯊ ꯍꯨꯔꯥ ꯍꯨꯔꯥꯟ ꯌꯦꯡꯍꯧꯕꯗꯣ ꯅꯪ ꯈꯜꯂꯤꯁꯦ, ꯍꯥ? ꯌꯥꯔꯦ, ꯇꯣꯛꯑꯁꯤꯕ, ꯅꯪ ꯁꯤꯗꯤꯕ꯫ ꯍꯧꯖꯤꯛꯇꯤ PhD ꯀꯩ ꯑꯣꯏꯁꯦ ꯃꯉꯥ ꯑꯃꯨꯛ ꯐꯥꯖꯤꯜꯂꯛꯑꯦꯅꯦ꯫ ꯅꯠꯇꯦ, ꯑꯩꯈꯣꯏ ꯁꯪꯕꯨ ꯁꯪꯉꯤꯕ꯭ꯔꯣ? ꯑꯩ ꯂꯩꯁꯥꯕꯨ ꯂꯩꯁꯥꯔꯝꯈꯤꯗ꯭ꯔꯅꯦ? ꯑꯣꯏ, ꯀꯩꯅꯣꯗꯣ ꯑꯣꯟꯊꯣꯛ ꯑꯣꯟꯊꯣꯛꯄ꯫ ꯃꯆꯥ ꯃꯉꯥ ꯇꯔꯨꯛ ꯁꯨꯔꯝꯗꯅꯕ꯫ ꯑꯁ, ꯅꯪ ꯁꯤꯁꯨꯕ ꯀꯤꯔ ꯀꯤꯔ ꯋꯥꯁꯦ ꯌꯥꯝ ꯉꯥꯡꯉꯦ꯫ ꯅꯠꯇꯦ, ꯑꯩꯈꯣꯏ ꯁꯪꯕꯨ ꯁꯪꯉꯤꯕ꯭ꯔꯥ ꯋꯥꯅꯤ꯫ ꯑꯩꯈꯣꯏ MA ꯂꯣꯏꯔꯦ꯫ PhDꯒꯤꯅꯦ ꯅꯪ ꯃꯊꯪ ꯃꯊꯪ ꯁ꯭ꯇꯗꯤ ꯃꯌꯥꯝ ꯇꯧꯔꯨꯔꯦ꯫ ꯑꯁ, ꯅꯪ ꯈꯪꯗꯗꯧ ꯋꯥꯅꯤ, ꯀꯣꯛꯁꯤ ꯌꯥꯝ ꯁꯥꯖꯥꯠꯅꯦ ꯋꯥꯅꯤ꯫ ꯑꯁ, ꯈꯪꯗ꯭ꯔꯦ꯫ ꯅꯪꯅ ꯃꯃꯤꯡꯁꯨ ꯂꯩꯐꯝꯁꯨ ꯈꯪꯍꯧꯗꯕꯤ ꯃꯉꯣꯟꯗ ꯉꯥꯎꯗ ꯂꯩꯔꯦꯗꯅ꯫ ꯑꯗꯨ ꯑꯩꯒꯤꯗꯤ ꯁꯅꯥꯇꯣꯝꯕꯤ ꯍꯥꯏꯁꯤꯅꯤꯍꯦ꯫ ꯑꯦꯅꯤ ꯇꯥꯏꯝ ꯑꯦꯚꯔꯒ꯭ꯔꯤꯟ ꯁꯅꯥꯇꯣꯝꯕꯤ꯫ ꯅꯪꯗꯤ ꯑꯗꯨ ꯂꯣꯏꯔꯦꯅꯦ꯫ One second, one second. Hello, ꯏꯃꯥ꯫ ꯍꯥꯎ, ꯍꯜꯂꯣ꯫ ꯏꯃꯥꯅꯦ꯫ ꯍꯣꯏ, ꯇꯥꯔꯦ, ꯇꯥꯔꯦ, ꯏꯃꯥ꯫ ꯅꯪ ꯏꯟꯇꯔꯚ꯭ꯌꯨ ꯂꯣꯏꯔꯕꯣ? ꯂꯣꯏꯔꯦ, ꯏꯃꯥ꯫ ꯃꯪꯒꯣꯜ ꯑꯣꯏꯒꯗꯧꯕ ꯃꯥꯟꯕ꯭ꯔꯥ ꯏꯕꯨꯡꯉꯣ? ꯐꯖꯅ ꯇꯧꯈꯤꯀꯣ꯫ ꯍꯣꯏ, ꯏꯃꯥ, ꯌꯥꯝ ꯅꯨꯡꯉꯥꯏꯈꯤꯌꯦ꯫ ꯃꯥꯏ ꯄꯥꯛꯂꯛꯀꯗꯧ ꯃꯥꯜꯂꯦ꯫ ꯏꯃꯥꯁꯨ ꯃꯗꯨꯗ ꯂꯥꯏꯅꯤꯡꯉꯣꯏꯗꯅ ꯃꯇꯝ ꯄꯨꯝꯅꯃꯛꯇ ꯏꯁꯣꯔ ꯈꯨꯔꯨꯝꯗꯨꯅ ꯂꯩꯔꯕꯅꯤ꯫ ꯍꯣꯏ꯫ ꯃꯪꯒꯣꯜ ꯑꯣꯏꯕ ꯑꯣꯏꯔꯁꯅꯨ ꯏꯕꯨꯡꯉꯣ꯫ ꯑꯩꯁꯨ ꯃꯐꯝꯁꯤꯗ ꯏꯃꯥꯒ ꯕꯕꯥꯒ ꯎꯗꯕꯁꯦ ꯌꯥꯝ ꯃꯤꯁ ꯇꯧꯏ꯫ ꯌꯨꯝꯗꯁꯨ ꯑꯩ ꯂꯩꯇꯕꯁꯦ ꯌꯥꯝ ꯋꯥꯔꯝꯒꯅꯤꯀꯣ, ꯏꯃꯥ? ꯀꯔꯤꯒꯤ ꯋꯥꯗꯣꯏꯅꯣ? ꯏꯍꯦ, ꯏꯃꯥ ꯅꯉꯣꯟꯗ ꯄꯥꯎ ꯑꯃ ꯇꯝꯕꯨ ꯇꯝꯗ꯭ꯔꯤ꯫ ꯀꯔꯤ ꯂꯩꯕꯤꯔꯦ, ꯏꯃꯥ? ꯅꯍꯥꯟ ꯅꯪ ꯄꯥꯕꯨꯡꯒ ꯏꯕꯥꯅꯤ ꯊꯕꯛ ꯑꯃ ꯆꯠꯂꯨꯕꯒꯤ ꯍꯜꯂꯛꯄꯗ ꯂꯝꯕꯤꯗ ꯅꯨꯄꯤ ꯃꯆꯥ ꯑꯃ ꯈꯨꯗꯣꯡꯊꯤꯕ ꯅꯪꯗꯨꯅ ꯂꯩꯔꯝꯃꯤ꯫ ꯏꯃꯥꯒ ꯕꯕꯥꯒꯅ ꯄꯨꯔꯛꯇꯅ ꯍꯧꯖꯤꯛ ꯅꯨꯄꯤ ꯃꯆꯥꯗꯨ ꯏꯃꯥ ꯕꯕꯥꯒꯤ ꯃꯇꯦꯡ ꯄꯥꯡꯗꯨꯅ ꯌꯨꯝꯗ ꯂꯩꯔꯤ ꯍꯧꯖꯤꯛ꯫ ꯀꯩꯅꯣ ꯍꯥꯏꯗꯨꯕꯣ, ꯏꯃꯥ? ꯍꯧꯖꯤꯛꯄꯨ ꯃꯇꯝ ꯐꯠꯇ꯭ꯔꯀꯥꯟꯁꯤꯗ ꯑꯩꯈꯣꯏ ꯌꯨꯝꯗꯨꯗ ꯃꯊꯣꯡ ꯃꯔꯝ ꯈꯪꯗꯕ ꯅꯨꯄꯤ ꯑꯃ ꯄꯨꯁꯤꯜꯂ ꯊꯝꯃꯦ ꯍꯥꯏꯗꯨꯕꯣ? ꯍꯥꯏ, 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 ꯏꯃꯥꯒꯤ ꯋꯥꯁꯤ ꯇꯥꯈꯣ꯫ ꯃꯊꯣꯡ ꯃꯔꯝ ꯈꯪꯗꯕꯤ ꯅꯨꯄꯤ ꯅꯠꯇꯦ꯫ ꯃꯥꯒꯤ ꯋꯥꯔꯤ ꯋꯥꯈꯣꯡ ꯃꯨꯟꯅ ꯊꯤꯔꯕ ꯃꯇꯨꯡꯗ ꯃꯔꯥꯏꯕꯛ ꯊꯤꯔꯕꯤ, ꯃꯥꯒꯤꯗꯃꯛꯇ ꯍꯟꯅ ꯌꯨꯝꯗ ꯀꯅꯥꯝꯇ ꯂꯩꯖꯗ꯭ꯔꯕꯤ ꯅꯨꯄꯤ ꯃꯆꯥꯅꯤ꯫ ꯂꯥꯏꯔꯤꯛ ꯂꯥꯏꯁꯨ ꯍꯩ, ꯃꯥꯒꯤ ꯑꯋꯥꯠꯄ ꯑꯝꯇ ꯂꯩꯇꯦ, ꯃꯁꯛ ꯃꯇꯧꯅ ꯃꯔꯣꯟ ꯑꯃ ꯐꯖꯔꯤꯕ꯫ ꯍꯧꯖꯤꯛ ꯅꯪ ꯊꯣꯔꯒ ꯌꯦꯡꯉꯒ ꯈꯪꯒꯅꯤ꯫ ꯅꯠꯇꯦ, ꯏꯃꯥ, ꯃꯗꯨ ꯌꯥꯅꯤꯡꯗꯦꯀꯣ, ꯌꯥꯝ ꯊꯨꯅ ꯌꯨꯝꯗꯒꯤ ꯆꯠꯍꯟꯈꯤꯅꯕ ꯇꯧꯀꯣ, ꯏꯃꯥ꯫ ꯑꯁ, ꯀꯔꯤꯒꯤ ꯌꯥꯔꯣꯏꯗꯧꯔꯤꯕꯅꯣ? ꯑꯁ, ꯃꯗꯨ ꯑꯗꯥ ꯈꯪꯗꯦ, ꯑꯩꯗꯤ ꯌꯥꯅꯤꯡꯗꯦ ꯍꯥꯏꯁꯤꯅꯤꯀꯣ꯫ ꯑꯩ ꯊꯝꯃꯦ, ꯑꯩ ꯊꯝꯃꯦ꯫ ꯍꯥꯏꯁꯤꯅꯤ꯫ ꯍꯣꯏ, ꯀꯩꯅꯣ ꯏꯃꯥ ꯅꯠꯇ꯭ꯔꯣ ꯐꯣꯟ ꯇꯧꯔꯛꯏꯗꯨꯕꯣ? ꯍꯣꯏ, ꯃꯥꯅꯤ, ꯃꯥꯅꯤ꯫ ꯀꯔꯤ ꯍꯥꯏꯔꯛꯏꯅꯣ? ꯌꯨꯝꯗ ꯃꯊꯣꯡ ꯃꯔꯝ ꯈꯪꯗꯕ ꯅꯨꯄꯤ ꯑꯃ ꯄꯨꯁꯤꯜꯂ ꯊꯝꯃꯤ꯫ ꯑꯦ, ꯀꯩꯅꯣ ꯍꯥꯏꯁꯤꯅ? ꯑꯗꯣ ꯑꯩꯅ ꯃꯇꯝ ꯐꯠꯇꯦ, ꯌꯥꯝ ꯊꯨꯅ ꯆꯠꯍꯟꯈꯤꯅꯕ ꯇꯧꯀꯣ ꯍꯥꯏꯔꯝꯃꯤꯅꯤ꯫ ꯀꯩꯅꯣꯅꯦ? ꯅꯪꯅ ꯁꯣꯝꯗ ꯑꯃꯗ ꯃꯣꯟꯗ꯭ꯔꯪ ꯀꯟꯅ ꯆꯨꯔꯤ, ꯑꯁꯣꯝꯗꯅ ꯃꯧ ꯑꯃꯨꯛ ꯄꯨꯁꯤꯜꯂꯖꯥꯠꯂꯅꯦ? ꯑꯁ, ꯌꯥꯔꯦ ꯅꯪꯁꯤꯁꯨ꯫ ꯑꯦ, ꯁꯤ ꯋꯥꯁꯤ ꯇꯣꯛꯁꯤ꯫ ꯑꯩ ꯉꯔꯥꯡ ꯏꯟꯇꯔꯚ꯭ꯌꯨ ꯅꯨꯡꯉꯥꯏꯕꯒꯤ ꯉꯁꯤꯗꯤ ꯅꯪꯅ ꯈ꯭ꯋꯥꯏꯗꯒꯤ ꯄꯥꯝꯖꯕ ꯆꯤꯀꯟ ꯕꯤꯔꯌꯥꯅꯤꯗꯣ, ꯑꯁ, ꯅꯕꯨꯛꯇꯣ ꯐ꯭ꯋꯥꯏ ꯀꯩ ꯄꯤꯈꯤꯁꯤꯒ ꯆꯠꯁꯤ ꯂꯥꯎ, ꯐꯥꯁ꯫ ꯐꯔꯦ, ꯆꯠꯁꯤ ꯂꯥꯎ꯫ Thank you, sir. Thank you very much for sharing valuable thoughts. ꯃꯈꯥ ꯇꯥꯔꯛꯄꯁꯤꯗꯤ ꯉꯁꯤꯒꯤ ꯑꯁꯤꯒꯨꯝꯂꯕ ꯑꯣꯖꯥꯁꯤꯡꯒꯤꯗ ꯑꯣꯏꯕ ꯔꯤꯐ꯭ꯔꯦꯁꯔ ꯀꯣꯔꯁ ꯑꯁꯤꯒ ꯃꯔꯤ ꯂꯩꯅꯅ ꯋꯥꯍꯩ ꯈꯔ ꯊꯝꯕꯤꯅꯕꯒꯤꯗꯃꯛ ꯃꯤꯡ ꯑꯣꯏꯅ ꯍꯪꯒꯠꯆꯔꯕꯗ ꯑꯣꯅꯔꯦꯕꯜ ꯑꯦꯖꯨꯀꯦꯁꯟ ꯃꯤꯅꯤꯁꯇꯔ ꯁ꯭ꯔꯤ ꯁꯅꯥꯍꯟꯕꯨ ꯁ꯭ꯇꯦꯖꯇ ꯂꯦꯡꯈꯠꯄꯤꯔꯛꯅꯕ ꯅꯤꯡꯁꯤꯡꯖꯔꯤ꯫ ꯉꯁꯤꯒꯤ ꯁꯤꯒꯨꯝꯕ ꯔꯤꯐ꯭ꯔꯦꯁꯔ ꯀꯣꯔꯁꯀꯤ ꯗꯥꯏꯁꯇ ꯂꯦꯡꯁꯤꯟꯕꯤꯔꯤꯕ ꯗꯤꯒꯅꯤꯇꯔꯤꯁꯤꯡ, ꯑꯩꯅ ꯑꯃꯃꯝꯇꯪ ꯑꯣꯏꯅ ꯃꯤꯡ ꯍꯪꯒꯠꯆꯗ꯭ꯔꯒꯁꯨ ꯄꯨꯝꯅꯃꯛꯄꯨ ꯑꯩ ꯏꯀꯣꯛ ꯅꯣꯟꯅ ꯏꯀꯥꯏ ꯈꯨꯝꯅꯕ ꯎꯠꯆꯔꯤ, ꯇꯔꯥꯝꯅ ꯑꯣꯛꯆꯔꯤ꯫ ꯂꯣꯏꯅꯅ ꯏꯝꯐꯥꯜ ꯏꯁ ꯋꯦꯁ ꯗꯤꯁꯇ꯭ꯔꯤꯛ ꯑꯅꯤꯒꯤ ꯍꯦꯗꯃꯥꯁꯇꯔꯁꯤꯡ, ꯍꯦꯗꯃꯤꯁꯇ꯭ꯔꯦꯁꯁꯤꯡꯁꯨ ꯑꯩ ꯈꯨꯔꯨꯝꯖꯔꯤ꯫ ꯃꯃꯥꯡꯗ ꯁ꯭ꯀꯣꯂꯥꯔ ꯀꯌꯥꯅ ꯃꯃꯜ ꯌꯥꯝꯕ ꯋꯥꯐꯝ ꯀꯌꯥ ꯊꯝꯕꯤꯈ꯭ꯔꯦ꯫ ꯑꯩꯒꯤ ꯃꯣꯠꯇ ꯐꯣꯔꯦꯟ ꯀ꯭ꯔꯤꯇꯤꯛꯁꯤꯡꯅ ꯊꯝꯕꯤꯕꯒꯨꯝ, ꯃꯅꯤꯄꯨꯔꯒꯤ ꯑꯦꯖꯨꯀꯦꯁꯟ ꯁꯤꯁꯇꯦꯝ ꯑꯁꯤ, that is the relationship between unmotivated teachers and disinterested students. ꯁꯥꯇ꯭ꯔꯁꯤꯡꯅ ꯂꯥꯏꯔꯤꯛ ꯇꯝꯕꯒꯤ ꯆꯞ ꯆꯥꯕ ꯃꯥꯒꯤ ꯔꯣꯜ ꯑꯦꯟ ꯗ꯭ꯌꯨꯇꯤꯁ ꯈꯪꯗꯦ꯫ ꯑꯣꯖꯥꯁꯤꯡꯁꯨ ꯑꯩꯅ ꯑꯣꯖꯥ ꯑꯣꯏꯖꯔꯤꯁꯤ ꯀꯔꯤꯒꯤꯅꯣ ꯍꯥꯏꯕꯁꯤ ꯆꯞ ꯆꯥꯅ ꯈꯪꯗꯕꯒꯨꯝ, ꯑꯃꯨꯛꯁꯨ ꯒꯥꯔꯖꯤꯌꯟ ꯑꯌꯥꯝꯕꯅ ꯑꯉꯥꯡꯁꯤꯡꯁꯤ ꯂꯥꯏꯔꯤꯛ ꯄꯥꯔꯤꯕ꯭ꯔꯥ ꯄꯥꯗꯕ꯭ꯔꯥ ꯍꯥꯏꯕꯁꯤ ꯀꯨꯞꯅ ꯌꯦꯡꯁꯤꯟꯗꯕꯒꯨꯝꯕ꯫ ꯑꯩꯅ ꯍꯥꯏꯖꯕꯅ ꯑꯣꯖꯥ, ꯁꯥꯇ꯭ꯔ ꯑꯃꯁꯨꯡ ꯒꯥꯔꯖꯤꯌꯟ ꯑꯍꯨꯝꯃꯛꯀꯤ ꯑꯆꯧꯕ ꯔꯣꯜ ꯑꯦꯟ ꯗ꯭ꯌꯨꯇꯤꯁ ꯂꯩ ꯍꯥꯏꯖꯕꯅꯤ꯫ ꯑꯗꯣ ꯉꯁꯤꯁꯤ ꯑꯣꯖꯥꯁꯤꯡꯗꯒꯤ ꯑꯣꯏꯕ ꯃꯤꯐꯝ ꯑꯣꯏꯕꯅꯤꯅ ꯑꯩ ꯁꯣꯝꯗ ꯈꯔ ꯍꯦꯟꯅ ꯑꯦꯝꯐꯦꯁꯤꯁ ꯄꯤꯖꯒꯦ꯫ ꯑꯣꯖꯥ ꯍꯥꯏꯕ ꯁꯤꯟꯐꯝꯁꯤ ꯇꯔꯥꯏꯅ ꯂꯧꯕꯤꯒꯅꯨ꯫ ꯁꯤꯟꯐꯝ ꯄꯨꯝꯅꯃꯛꯇꯒꯤ ꯑꯊꯣꯏꯕ ꯁꯤꯟꯐꯝ ꯀꯔꯤꯅꯣ ꯍꯥꯏꯔꯒꯗꯤ, ꯑꯩꯒꯤ ꯃꯣꯠꯇꯗꯤ ꯑꯣꯖꯥ ꯍꯥꯏꯕꯁꯤꯅ ꯑꯊꯣꯏꯕ ꯁꯤꯟꯐꯝꯅꯤ ꯍꯥꯏꯅ ꯂꯧꯖꯩ꯫ ꯑꯩꯈꯣꯏꯒꯤ ꯏꯔꯛꯇ ꯐꯥꯎꯔꯕ ꯗꯣꯛꯇꯔ ꯀꯌꯥ, ꯏꯟꯖꯤꯅꯤꯌꯥꯔ ꯀꯌꯥ, ꯁꯥꯏꯟꯇꯤꯁ ꯀꯌꯥ, ꯅꯣꯕꯦꯜ ꯂꯣꯔꯦꯠ ꯄꯨꯝꯅꯃꯛ ꯑꯁꯤ ꯑꯣꯖꯥꯅ ꯇꯥꯛꯄꯤ ꯇꯝꯕꯤꯔꯒ ꯄꯨꯊꯣꯔꯛꯄ ꯉꯥꯛꯇꯅꯤ꯫ ꯇꯣꯉꯥꯟ ꯇꯣꯉꯥꯟꯕ ꯂꯝꯕꯤ ꯊꯣꯡ ꯁꯦꯝꯕ ꯁꯥꯕꯒꯤ ꯏꯟꯖꯤꯅꯤꯌꯥꯔ ꯀꯌꯥ ꯂꯩꯕꯒꯨꯝ, ꯑꯩꯒꯤ ꯃꯣꯠꯇ ꯑꯣꯖꯥ ꯍꯥꯏꯕ ꯁꯤꯟꯐꯝꯁꯦ ꯑꯣꯖꯥ ꯍꯥꯏꯖꯅꯤꯡꯗꯦ꯫ ꯃꯥꯁꯨ ꯏꯟꯖꯤꯅꯤꯌꯥꯔ ꯃꯈꯜ ꯑꯃꯅꯤ꯫ ꯀꯔꯝꯕ ꯏꯟꯖꯤꯅꯤꯌꯥꯔ? ꯃꯤ ꯁꯦꯝꯕ ꯁꯥꯕ ꯏꯟꯖꯤꯅꯤꯌꯥꯔ꯫ ꯑꯗꯨꯒꯨꯝꯕ ꯏꯟꯖꯤꯅꯤꯌꯥꯔꯁꯤꯡ ꯑꯗꯨꯅ ꯁꯦꯝꯕ ꯑꯗꯨꯒꯨꯝꯕ ꯐꯦꯛꯇꯔꯤꯗꯨꯗꯒꯤ ꯄꯨꯊꯣꯔꯛꯄ ꯑꯗꯨꯒꯨꯝꯕ ꯄ꯭ꯔꯗꯛ ꯑꯗꯨꯅ ꯈꯨꯟꯅꯥꯏ ꯑꯁꯦ ꯆꯥꯎꯈꯠꯄꯒꯤ ꯊꯥꯛꯇ ꯁꯨꯃꯛ ꯁꯨꯃꯛ ꯋꯥꯡꯅ ꯄꯨꯈꯠꯂꯛꯀꯗꯧꯔꯤꯕꯅꯤ꯫ ꯑꯩꯅ ꯃꯇꯥꯡ ꯑꯁꯤꯗ ꯏꯟꯖꯤꯅꯤꯌꯥꯔ ꯑꯅ ꯃꯤꯟ ꯇꯧꯖꯕꯁꯤ ꯑꯣꯖꯥꯁꯤꯡꯕꯨꯅꯤ, ꯐꯦꯛꯇꯔꯤ ꯑꯅ ꯃꯤꯟ ꯇꯧꯖꯕꯁꯤ ꯁ꯭ꯀꯨꯜꯁꯤꯡꯕꯨꯅꯤ, ꯑꯗꯨꯒ ꯑꯃꯨꯛꯁꯨ ꯑꯩꯅ ꯄ꯭ꯔꯗꯛ ꯑꯅ ꯃꯤꯟ ꯇꯧꯖꯕꯁꯤ ꯃꯍꯩꯔꯣꯏ ꯁꯥꯇ꯭ꯔꯁꯤꯡꯕꯨꯅꯤ꯫ ꯑꯗꯨꯒꯨꯝꯕ ꯏꯟꯖꯤꯅꯤꯌꯥꯔꯁꯤꯡ ꯑꯗꯨꯅ ꯃꯑꯣꯡ ꯃꯔꯤꯟ ꯆꯥꯗꯅ ꯁꯦꯝꯕ ꯑꯗꯨꯒꯨꯝꯕ ꯐꯦꯛꯇꯔꯤꯗꯨꯗꯒꯤ ꯄꯨꯊꯣꯔꯛꯄ ꯄꯣꯠꯊꯣꯛꯁꯤꯡ ꯑꯗꯨꯅꯅꯤ ꯉꯁꯤꯒꯤ ꯈꯨꯟꯅꯥꯏ ꯑꯁꯤꯗ ꯅꯨꯄꯤ ꯑꯉꯥꯡꯒꯤ ꯏꯀꯥꯏ ꯈꯨꯝꯅꯕ ꯃꯥꯡꯍꯜꯂꯤꯕ, ꯀ꯭ꯔꯥꯏꯝ ꯀꯌꯥ ꯇꯧꯔꯤꯕ, ꯃꯟꯇ꯭ꯔꯤ ꯂꯛꯇꯁꯨ ꯁꯦꯟꯖꯥ ꯊꯨꯝꯖꯥ, ꯍꯨꯔꯥꯟ ꯆꯤꯟꯊꯤꯒꯤ ꯊꯕꯛ ꯀꯌꯥ ꯆꯠꯊꯔꯤꯕꯁꯦ ꯑꯣꯖꯥꯁꯤꯡ ꯑꯗꯨꯅ, ꯏꯟꯖꯤꯅꯤꯌꯥꯔꯁꯤꯡ ꯑꯗꯨꯅ ꯃꯑꯣꯡ ꯃꯔꯤꯟ ꯆꯥꯗꯅ ꯁꯦꯝꯈꯤꯕ ꯑꯗꯨꯒꯨꯝꯕ ꯐꯦꯛꯇꯔꯤꯗꯨ ꯄꯨꯊꯣꯔꯛꯄ ꯄ꯭ꯔꯗꯛꯁꯤꯡ ꯑꯗꯨꯅꯅꯤ꯫ ꯑꯩ ꯇꯦꯟꯁꯤꯟꯖꯒꯦ, ꯃꯇꯝꯒꯤ ꯐꯦꯛꯇꯔ ꯌꯥꯗꯕꯅꯤꯅ ꯑꯁꯣꯝꯗ ꯑꯇꯣꯞꯄ ꯄ꯭ꯔꯣꯒ꯭ꯔꯥꯝ ꯀꯌꯥꯁꯨ ꯂꯩꯖꯩ, ꯃꯃꯥꯡꯗꯁꯨ ꯃꯃꯜ ꯌꯥꯝꯕ ꯋꯥꯐꯝ ꯀꯌꯥ ꯊꯝꯕꯤꯈ꯭ꯔꯦ꯫ ꯁꯨꯝ ꯌꯦꯡꯕꯤꯌꯨ ꯃꯌꯥꯝ, ꯑꯌꯨꯛꯀꯤ ꯃꯇꯝꯗ ꯑꯉꯥꯡꯁꯤꯡꯁꯤ ꯃꯃꯥ ꯃꯄꯥꯅ ꯆꯥꯅ ꯊꯛꯅꯕ ꯇꯤꯐꯤꯟꯗ ꯐꯖꯅ ꯌꯣꯝꯕꯤꯔꯅꯤ, ꯃꯐꯤ ꯃꯔꯣꯟ ꯅꯥꯟꯅ ꯁꯦꯠꯍꯜꯂꯅꯤ, ꯊꯣꯡꯒꯥꯟꯐꯥꯎ ꯊꯤꯟꯗꯣꯛꯄꯤꯔꯅꯤ꯫ ꯑꯗꯨꯗꯒꯤꯗꯤ ꯀꯩꯗꯧꯕ? ꯄꯤꯛꯈ꯭ꯔꯕ ꯚꯦꯟ ꯑꯃꯒꯤ ꯃꯅꯨꯡꯗ ꯕꯣꯏꯂꯔ ꯃꯆꯥ ꯃꯌꯥꯝ ꯄꯨꯕꯗꯣ ꯑꯉꯥꯡ ꯃꯌꯥꯝꯁꯦ ꯀ꯭ꯔꯤꯛ ꯀ꯭ꯔꯤꯛ ꯏꯔꯔ ꯆꯠꯇꯣꯏ꯫ ꯃꯌꯥꯝ ꯆꯨꯝꯃꯗꯤ ꯈꯨꯕꯥꯛ ꯈꯨꯕꯤꯌꯨ, ꯂꯥꯜꯂꯗꯤ ꯈꯨꯕꯤꯅꯨ꯫ ꯈꯨꯕꯥꯛꯁꯤꯗꯤ ꯈꯔ ꯈꯔ ꯍꯧꯅ ꯈꯨꯁꯤ꯫ ꯃꯟꯇ꯭ꯔꯤ ꯑꯩꯈꯣꯏꯁꯨ ꯑꯌꯨꯛꯀꯤ ꯃꯇꯝꯗ ꯁꯥꯖꯦꯜ ꯂꯣꯏꯔ ꯈꯨꯕꯥꯛꯁꯦ ꯍꯧ ꯍꯧ ꯈꯨꯈ꯭ꯔꯖꯥꯠꯅꯤ, ꯄꯥꯛ ꯄꯥꯛ ꯂꯥꯎꯅ꯫ ꯀꯔꯤꯒꯤ? BP ꯍꯥꯏ ꯂꯩꯕꯁꯦ ꯅꯣꯔꯃꯦꯜꯗ ꯍꯥꯏꯊꯔꯛꯏ, ꯂꯣ ꯑꯣꯏꯕꯁꯦ ꯅꯣꯔꯃꯦꯜꯗ ꯍꯥꯏꯒꯠꯂꯛꯏ꯫ ꯑꯦꯅꯤꯋꯦ, ꯁꯣꯔꯠ ꯑꯣꯐ ꯑꯦꯛꯁꯔꯁꯥꯏꯁ꯫ ꯑꯗꯨꯒꯨꯝꯕ ꯑꯉꯥꯡꯁꯤꯡ ꯑꯗꯨꯅ ꯉꯁꯥꯏꯒꯤ ꯒꯥꯔꯤ ꯇꯣꯡꯉꯝꯗꯥꯏ ꯃꯇꯝꯗ ꯃꯃꯥ ꯃꯄꯥꯗꯨꯗ "Bye bye daddy, bye bye mummy" ꯍꯥꯏꯗꯨꯗ ꯄꯦꯟꯊꯣꯛꯄꯒꯤ ꯃꯇꯝꯗꯣ ꯉꯁꯤꯗꯤ ꯅꯠꯇ꯭ꯔꯦ ꯍꯥꯏꯖꯕꯅꯤ꯫ ꯌꯥꯝ ꯀꯨꯞꯅ ꯊꯤꯖꯤꯟꯕ ꯇꯥꯏ꯫ ꯑꯩꯒꯤ ꯏꯆꯥꯅ ꯇꯝꯂꯤꯕ ꯃꯍꯩꯁꯦ ꯀꯗꯥꯏ ꯌꯧꯔꯦ? ꯃꯥꯒꯤ ꯄ꯭ꯔꯣꯒ꯭ꯔꯦꯁ ꯔꯤꯄꯣꯔꯠ ꯌꯦꯡꯕ ꯇꯥꯏ, ꯍꯣꯝꯋꯥꯔꯛ ꯇꯧꯔꯤꯕ꯭ꯔꯥ ꯇꯧꯗꯕ꯭ꯔꯥ? ꯑꯩꯒꯤ ꯁꯨꯇꯤ ꯊꯥꯔꯛꯄ ꯃꯇꯝꯗ ꯑꯩꯒꯤ ꯏꯆꯥꯁꯤꯅ ꯀꯔꯤ, ꯌꯥꯝꯅ ꯀꯨꯞꯅ ꯌꯦꯡꯁꯤꯟꯕ ꯑꯃꯈꯛ ꯃꯊꯧ ꯇꯥꯏ꯫ ꯏꯔꯣꯏ ꯂꯣꯏꯕꯗ ꯑꯩ ꯑꯣꯖꯥ ꯃꯌꯥꯝꯗ ꯄꯨꯛꯅꯤꯡ ꯆꯤꯡꯁꯤꯟꯖꯅꯤꯡꯕꯗꯤ, ꯉꯁꯤꯒꯤꯁꯦ ꯑꯩꯈꯣꯏ ꯁꯨꯃꯥꯡ ꯂꯤꯂꯥꯒꯤ ꯃꯑꯣꯡꯗ ꯁꯥꯕꯤꯔꯝꯃꯦ ꯁ꯭ꯇꯦꯖꯁꯤꯁꯨ, ꯑꯗꯨꯅ ꯈꯤꯇꯪ ꯑꯃꯨꯛ ꯁꯣꯝꯗ ꯂꯩꯊꯣꯛꯑꯒ ꯋꯥꯁꯦ ꯉꯥꯡꯖꯒꯦ꯫ ꯏꯕꯦꯝꯃ ꯏꯕꯨꯡꯉꯣ ꯂꯩꯁꯦ ꯁꯣꯝꯗ꯫ ꯑꯗꯨꯅ ꯉꯁꯥꯏꯒꯤ ꯑꯉꯥꯡꯁꯤꯡꯒꯤ ꯒꯥꯔꯖꯤꯌꯥꯟ ꯑꯣꯏꯔꯤꯕꯁꯤꯡꯅ ꯌꯥꯝꯅ ꯆꯦꯛꯁꯤꯟꯅ ꯂꯧꯕ ꯇꯥꯏ꯫ ꯑꯣꯖꯥꯁꯤꯡꯒꯤ ꯃꯊꯧꯗꯥꯡ ꯀꯨꯞꯅ ꯈꯪꯕ ꯇꯥꯏ꯫ ꯁꯥꯇ꯭ꯔꯁꯤꯡꯁꯨ ꯃꯥꯒꯤ ꯇꯧꯒꯗꯧꯔꯤꯕ ꯊꯕꯛꯁꯦ ꯀꯨꯞꯅ ꯈꯪꯕ ꯃꯊꯧ ꯇꯥꯏ꯫ ꯄꯣꯂꯣꯏꯗ ꯏꯔꯣꯏ ꯂꯣꯏꯔꯛꯄꯗ ꯑꯩꯅ ꯊꯝꯖꯅꯤꯡꯕꯗꯤ, ꯉꯁꯤ ꯄꯤꯛꯈ꯭ꯔꯕ ꯏꯆꯥꯁꯤꯡ ꯑꯁꯤꯅ ꯃꯅꯪꯒꯟꯗ ꯂꯨꯝꯈ꯭ꯔꯕ ꯂꯥꯏꯔꯤꯛ ꯈꯥꯎ ꯑꯃꯃꯝ ꯌꯥꯜꯂꯒ ꯃꯍꯩ ꯃꯁꯤꯡ ꯇꯝꯕꯅꯦꯅ ꯆꯠꯂꯤ꯫ ꯍꯌꯦꯡ ꯃꯍꯩ ꯃꯁꯤꯡ ꯇꯝꯕ ꯂꯣꯏꯔꯒ ꯄꯣꯂꯣꯏꯗ ꯉꯁꯤ ꯌꯥꯟꯖꯔꯤꯕ ꯂꯥꯏꯔꯤꯛ ꯈꯥꯎꯗꯨꯒꯤ ꯃꯍꯨꯠꯇ ꯑꯂꯨ ꯕꯣꯔꯥ ꯆꯦꯡ ꯕꯣꯔꯥ ꯑꯣꯏꯅ ꯊꯥꯡꯍꯜꯂꯕꯗꯤ ꯑꯩ ꯑꯣꯖꯥ ꯃꯌꯥꯝꯗ ꯇꯥꯏꯅꯖꯒꯦꯀꯣ꯫ ꯁꯤꯒꯨꯝꯕ ꯏꯝꯐꯥꯜ ꯏꯁ ꯋꯦꯁ ꯗꯤꯁꯇ꯭ꯔꯤꯛ ꯑꯅꯤꯒꯤ ꯑꯣꯏꯅ ꯄꯨꯟꯁꯤꯜꯂꯒ ꯄꯥꯡꯊꯣꯛꯄ ꯔꯤꯐ꯭ꯔꯦꯁꯔ ꯀꯣꯔꯁꯇ ꯁꯔꯨꯛ ꯌꯥꯕꯤꯔꯤꯕ ꯄꯨꯝꯅꯃꯛ ꯑꯩ ꯊꯥꯒꯠꯆꯩ꯫ ꯑꯗꯨꯒ ꯇꯣꯉꯥꯟ ꯇꯣꯉꯥꯟꯕ ꯗꯤꯁꯇ꯭ꯔꯤꯛ ꯂꯩꯔꯤꯕ ꯄꯨꯝꯅꯃꯛꯀꯤ ꯑꯣꯏꯅ ꯃꯈꯥ ꯇꯥꯕ ꯆꯠꯊꯖꯔꯤ꯫ ꯑꯗꯨꯒ ꯆꯠꯊꯖꯒꯗꯕꯁꯨ ꯀꯌꯥ ꯑꯃ ꯋꯥꯠꯂꯤ꯫ ꯁꯤꯒꯨꯝꯕꯗ ꯃꯌꯥꯝꯅ ꯊꯋꯥꯏ ꯍꯛꯆꯥꯡ ꯌꯥꯎꯅ ꯌꯥꯎꯕꯤꯕꯁꯤ ꯑꯩꯒꯤ ꯃꯥꯏꯀꯩꯗꯒꯤ ꯑꯦꯖꯨꯀꯦꯁꯟ ꯃꯤꯅꯤꯁꯇꯔ ꯑꯃ ꯑꯣꯏꯅ ꯃꯌꯥꯝ ꯄꯨꯝꯅꯃꯛꯇ ꯅꯨꯡꯉꯥꯏꯕ ꯐꯣꯡꯗꯣꯛꯆꯔꯤ꯫ ꯄꯨꯝꯅꯃꯛꯄꯨ ꯑꯃꯨꯛ ꯍꯟꯅ ꯈꯨꯔꯨꯝꯖꯔꯤ꯫ Thank you, sir. Honourable Education Minister Shri ꯁꯅꯥꯍꯟꯅ ꯃꯃꯜ ꯌꯥꯝꯂꯕ ꯋꯥꯍꯩ ꯀꯌꯥ ꯑꯃ ꯊꯝꯕꯤꯔꯝꯂꯕ ꯃꯇꯨꯡ ꯑꯁꯤꯗ, ꯃꯈꯥ ꯇꯥꯔꯛꯄꯁꯤꯗꯤ ꯉꯥꯏꯍꯥꯛ ꯕ꯭ꯔꯦꯛ ꯂꯧꯖꯕꯒꯤ ꯇꯥꯟꯖꯥ ꯑꯃ ꯂꯧꯔꯒ ꯃꯌꯥꯝꯒꯤꯗꯃꯛ ꯑꯆꯥ ꯑꯊꯛ ꯈꯔꯗꯪ ꯂꯥꯡꯖꯔꯤ꯫ ꯑꯁꯣꯝ ꯃꯅꯨꯡ ꯀꯥꯂꯣꯡꯗ ꯂꯦꯡꯁꯤꯟꯕꯤꯁꯤ ꯃꯌꯥꯝ꯫ ꯑꯇꯣꯟ, ꯉꯥꯏꯈꯣ꯫ ꯉꯥꯏꯈꯣ ꯍꯥꯏꯕꯅꯤ, ꯀꯩꯗꯧꯔꯒꯦ? ꯑꯁꯤ ꯃꯌꯥꯝ ꯆꯪꯅꯈ꯭ꯔꯦ, ꯂꯥꯛꯑꯣꯕ꯫ ꯑꯇꯣꯟ, ꯃꯌꯥꯝꯁꯤꯡꯁꯤ ꯆꯥ ꯊꯛꯏꯉꯩꯗ ꯑꯩ ꯅꯉꯣꯟꯗ ꯀꯩꯅꯣꯝꯇ ꯍꯥꯏꯔꯝꯒꯦ ꯇꯧꯅꯤ꯫ ꯀꯔꯤ ꯑꯃꯨꯛ ꯍꯥꯏꯒꯦ ꯍꯥꯏꯕꯅꯣ, ꯍꯥꯏꯔꯁꯤ꯫ ꯑꯇꯣꯟ, ꯅꯪꯁꯨ ꯀꯨꯏꯔꯦ ꯏꯝꯐꯥꯜꯁꯤꯗ ꯂꯩꯔꯛꯏꯁꯦ꯫ ꯑꯩꯁꯨ ꯃꯇꯝ ꯀꯨꯏꯅ, ꯃꯇꯝ ꯁꯥꯡꯅ ꯎꯈ꯭ꯔꯨꯜꯗ, ꯎꯈ꯭ꯔꯨꯜ ꯍꯥꯏ ꯁ꯭ꯀꯨꯜꯒꯤ ꯍꯧꯖꯤꯛ ꯍꯧꯖꯤꯛ ꯍꯦꯗꯃꯥꯁꯇꯔ ꯑꯣꯏꯅ ꯄꯨꯔꯤ꯫ ꯑꯗꯨ ꯑꯩꯈꯣꯏꯅꯤꯁꯤ ꯁꯨꯃꯥꯏꯅ ꯒꯦꯞ ꯂꯩꯅꯕ ꯇꯥꯔꯒꯗꯤ ꯌꯨꯝꯕꯥꯟ ꯁꯤꯠꯄ ꯍꯥꯏꯗꯨ ꯑꯣꯏꯔꯛꯑꯅꯤ꯫ ꯀꯃꯥꯏꯅ ꯇꯧꯁꯤꯒꯦ? ꯑꯣꯖꯥ ꯁꯝꯐꯥ, ꯌꯨꯝꯕꯥꯟ ꯁꯤꯠꯄ ꯍꯥꯏꯕꯗꯤ ꯀꯔꯤꯔꯥ? ꯑꯩꯃ, ꯅꯪ ꯍꯧꯖꯤꯛ ꯐꯥꯎꯕ ꯌꯨꯝꯕꯥꯟ ꯁꯤꯠꯄ ꯍꯥꯏꯁꯤ ꯈꯪꯗ꯭ꯔꯤꯕꯣ? ꯅꯠꯇꯦ, ꯑꯗꯨ ꯀꯔꯤꯅꯣꯕ? ꯍꯣꯏ, ꯆꯨꯝꯃꯤ, ꯑꯩ ꯍꯥꯏꯒꯦ꯫ ꯌꯨꯝꯕꯥꯟ ꯁꯤꯠꯄ ꯍꯥꯏꯕꯗꯤꯅꯦ, ꯅꯪꯁꯦ ꯄꯤꯛꯂꯤꯉꯩ ꯃꯇꯝ, ꯍꯥꯏꯕꯗꯤ ꯅꯍꯥꯛꯅ ꯌꯨꯝꯕꯥꯟ ꯁꯤꯠꯄ ꯈꯪꯗ꯭ꯔꯤꯕꯗꯨꯒꯤ ꯃꯔꯝꯗꯣ ꯑꯩ ꯆꯞ ꯆꯥꯅ ꯍꯥꯏꯒꯦꯀꯣ꯫ ꯍꯥꯏꯔꯣꯅꯦ꯫ ꯅꯪꯁꯦ ꯄꯤꯛꯂꯤꯉꯩ ꯃꯇꯝ, ꯅꯁꯥꯒꯤ ꯀ꯭ꯂꯥꯁ 8, 9 ꯇꯝꯂꯤꯉꯩ ꯃꯇꯝꯗꯒꯤ ꯑꯣꯏꯔꯝꯒꯗ꯭ꯔꯥ ꯍꯥꯏꯅ ꯈꯜꯂꯤ, ꯅꯪꯅ ꯏꯝꯐꯥꯜꯁꯤꯗ ꯂꯩꯔꯛꯏꯁꯦ꯫ ꯑꯗꯨꯁꯨ ꯑꯩꯈꯣꯏ ꯌꯨꯝꯗ ꯂꯩꯔꯛꯏꯕ꯫ ꯍꯣꯏꯅꯦ꯫ ꯅꯪ ꯍꯧꯖꯤꯛꯇꯤ ꯂꯩꯁꯥꯕꯤ ꯃꯄꯨꯡ ꯃꯔꯩ ꯆꯞ ꯆꯥꯅ ꯐꯥꯕꯤ ꯅꯨꯄꯤ ꯍꯥꯏꯕꯗꯨ ꯑꯣꯏꯔꯦ꯫ ꯅꯍꯩ ꯅꯁꯤꯡ ꯃꯄꯨꯡ ꯐꯥꯅ ꯍꯩꯕꯇ ꯅꯠꯇꯅ ꯅꯪ ꯍꯧꯖꯤꯛ ꯁꯔꯀꯥꯔꯒꯤ ꯏꯝꯄ꯭ꯂꯣꯌꯤ ꯑꯃꯁꯨ ꯑꯣꯏꯔꯦ꯫ ꯍꯣꯏꯕ꯫ ꯅꯍꯥꯛꯁꯤ ꯇꯥꯡꯈꯨꯜ ꯅꯤꯉꯣꯜ ꯑꯣꯏꯖꯕ ꯇꯥꯔꯒꯁꯨ ꯃꯇꯝ ꯁꯥꯡꯅ ꯑꯩꯈꯣꯏꯒꯤ ꯃꯤꯇꯩ ꯀꯝꯃꯨꯅꯤꯇꯤ ꯃꯔꯛꯇ ꯂꯩꯔꯛꯑꯕꯅꯤꯅ ꯃꯩꯇꯩꯂꯣꯟ ꯉꯥꯡꯕ ꯃꯇꯝꯗ ꯀꯔꯤꯁꯨ ꯈꯣꯏꯗ꯭ꯔꯦ꯫ ꯅꯪ ꯍꯧꯖꯤꯛ ꯐꯥꯎꯕ ꯌꯨꯝꯕꯥꯟ ꯁꯤꯠꯄ ꯍꯥꯏꯁꯤ ꯈꯪꯗꯦ ꯑꯗꯣ? ꯑꯗꯣ ꯀꯔꯤꯅꯣ ꯀꯣꯛ ꯍꯥꯏꯔꯣ ꯍꯥꯏꯔꯒ ꯁꯨꯝ ꯉꯥꯡꯅ ꯁꯨꯝ ꯍꯦꯛ ꯀꯔꯤ ꯍꯥꯏ? ꯌꯨꯝꯕꯥꯟ ꯁꯤꯠꯄ ꯍꯥꯏꯕꯗꯤ ꯃꯦꯔꯦꯖ ꯇꯧꯕ ꯐꯪꯗꯕ꯫ ꯃꯁꯦ ꯑꯩꯈꯣꯏꯒꯤ ꯃꯩꯇꯩꯂꯣꯟꯗ ꯌꯨꯝꯕꯥꯟ ꯁꯤꯠꯄ ꯍꯥꯏꯗꯣ ꯀꯧꯏ꯫ ꯑꯗꯣ ꯀꯔꯝꯍꯥꯏꯅ ꯇꯧꯁꯦ ꯍꯥꯏꯅꯣ? ꯑꯗꯨꯗꯤ ꯀꯔꯤꯁꯨ ꯀꯥꯏꯗꯦꯗ ꯑꯣꯖꯥ ꯁꯝꯐꯥ꯫ ꯀꯔꯝꯍꯥꯏꯅ? ꯌꯦꯡꯉꯨ, ꯑꯩꯗꯤ ꯅꯈꯣꯏꯗ ꯑꯗꯨꯝ ꯂꯩꯒꯅꯤ꯫ ꯅꯈꯣꯏꯒꯤ ꯏꯃꯥꯒ ꯕꯕꯥꯒꯅ ꯑꯩꯕꯨ ꯂꯨꯅ ꯇꯧꯕꯤ꯫ ꯑꯩꯅ ꯆꯥꯅꯤꯡꯕ, ꯊꯣꯡꯅꯤꯡꯕ ꯊꯣꯡꯕꯗ ꯕꯕꯥꯗꯤ ꯀꯔꯤꯁꯨ ꯍꯥꯏꯗꯦ꯫ ꯏꯃꯥꯁꯨ ꯑꯗꯨꯝ ꯇꯨꯃꯤꯟꯅ ꯑꯗꯨꯝ ꯆꯥꯔꯤꯗꯨꯗꯤ ꯀꯩꯅꯣ? ꯉꯥꯏꯈꯣ ꯑꯇꯣꯟ, ꯏꯃꯥꯅ ꯅꯉꯣꯟꯗ ꯀꯔꯤ ꯊꯣꯡꯕ ꯄꯤꯖꯔꯤꯕ? ꯑꯁ꯫ ꯑꯣ, ꯌꯦꯟꯁꯨ ꯉꯥꯅꯨꯁꯨ ꯑꯣꯛꯁꯥꯁꯨ ꯄꯤꯖꯩ꯫ ꯑꯗꯨꯕꯨ ꯁꯟꯗꯤ ꯆꯥꯒꯨꯝꯁꯦꯅ ꯆꯥꯗꯦꯗ ꯑꯣꯖꯥ ꯁꯝꯐꯥ꯫ ꯑꯁ, ꯅꯨꯡꯉꯥꯏꯔꯦꯅꯦ ꯑꯇꯣꯟ ꯅꯪꯗꯤ꯫ ꯀꯩꯗꯧꯕ꯭ꯔꯥ? ꯑꯩꯈꯣꯏ ꯌꯨꯝꯁꯤꯗ ꯍꯦꯛ ꯂꯩꯕꯗꯒꯤ ꯏꯃꯥꯅ ꯅꯪꯅ ꯆꯥꯅꯤꯡ ꯆꯥꯅꯤꯡꯕ ꯁꯥ ꯁꯟꯒꯁꯦ ꯐꯖꯅ ꯄꯤꯖꯔꯦꯅꯦꯀꯣ꯫ ꯑꯩꯗꯤ ꯏꯕꯦꯝꯃ, ꯑꯁꯨꯛ ꯃꯇꯝ ꯁꯥꯡꯅ ꯀꯨꯏꯅ ꯎꯔꯈꯨꯜꯗ ꯂꯩꯔꯛꯄꯁꯦ, ꯅꯈꯣꯏ ꯏꯃꯥꯅ ꯑꯩꯁꯦ ꯅꯣꯡꯃꯇ ꯁꯥ ꯊꯣꯡꯕꯒ ꯄꯤꯖ ꯄꯣꯟꯇꯦ ꯏꯕꯦꯝꯃ꯫ ꯑꯩꯁꯦ ꯃꯤꯇꯩꯅꯦꯅ ꯍꯋꯥꯏ ꯊꯣꯡꯕꯗꯅꯤ ꯄꯤꯖꯔꯤꯕ꯫ ꯏꯁꯥꯁꯦ ꯍꯋꯥꯏ ꯃꯅꯝꯅ ꯄꯨꯡꯀꯥꯏ ꯀꯥꯏꯔꯖꯅꯤ ꯑꯇꯣꯟ꯫ ꯉꯥꯏꯈꯣꯅꯦꯍꯦ, ꯁꯥ ꯆꯥꯒꯅꯨ꯫ ꯅꯔꯦꯟꯗ꯭ꯔ ꯃꯣꯗꯤꯒꯤ T5ꯇꯅꯦ, ꯌꯣꯒ ꯇꯧꯕ, ꯑꯥꯌꯨꯔꯕꯦꯗꯤꯛꯀꯤ ꯍꯤꯗꯥꯛ ꯁꯤꯖꯤꯟꯅꯕꯁꯤꯅ ꯚꯦꯖꯤꯇꯦꯔꯤꯌꯟ ꯑꯣꯏꯕꯁꯤ ꯑꯩꯈꯣꯏ ꯏꯟꯗꯤꯌꯥꯒꯤ ꯇ꯭ꯔꯦꯗꯤꯁꯟꯅꯤ ꯍꯥꯏꯔꯤꯁꯤ ꯅꯪ ꯀꯔꯤꯝꯇ ꯈꯪꯗ꯭ꯔꯣ? ꯇꯥꯗ꯭ꯔꯣ? ꯑꯣ, ꯀꯔꯤꯒꯤ ꯚꯦꯖꯤꯇꯦꯔꯤꯌꯟ ꯑꯣꯏꯕꯅꯣꯗ? ꯑꯗꯨ ꯍꯥꯎꯕꯗꯨꯕꯨ ꯑꯩꯈꯣꯏꯗꯤ ꯁꯥꯏꯒꯦꯅꯦ ꯉꯝꯃꯣꯏ ꯑꯩꯗꯤ꯫ ꯑꯁ, ꯑꯇꯣꯟ, ꯅꯪꯅ ꯚꯥꯞ ꯇꯥꯗꯕ ꯑꯃ ꯂꯩꯔꯦ꯫ ꯑꯩ ꯌꯥꯝ ꯒ꯭ꯌꯥꯟ ꯇꯥꯅ ꯑꯩ ꯅꯉꯣꯟꯗ ꯍꯥꯏꯒꯦꯀꯣ, ꯅꯪ ꯇꯥꯎꯀꯣ꯫ ꯀꯩꯅꯣ? ꯌꯦꯡꯉꯨ, ꯑꯩꯈꯣꯏ ꯏꯟꯗꯤꯌꯥꯒꯤ ꯃꯤꯁꯤꯡꯁꯦ ꯕꯤꯂꯤꯌꯟ 1.3ꯅꯤ꯫ ꯍꯣꯏꯅꯦ꯫ ꯌꯥꯝꯈ꯭ꯔꯕ ꯌꯨꯔꯣꯞꯀꯤ ꯃꯤꯌꯥꯝꯁꯤꯡꯁꯤꯗꯒꯤ ꯑꯩꯈꯣꯏ ꯏꯟꯗꯤꯌꯥꯟ ꯃꯆꯥ ꯅꯣꯡꯃꯒꯤ ꯃꯅꯨꯡꯗ ꯇ꯭ꯔꯦꯟ ꯇꯣꯡꯗꯨꯅ ꯍꯪꯒꯠ ꯍꯟꯗꯥ ꯆꯠꯂꯤꯕꯁꯤꯡꯁꯤꯅꯅꯦ, ꯁꯔꯨꯛꯁꯦ 100ꯗ 100 ꯍꯦꯟꯈ꯭ꯔꯕ꯫ ꯃꯌꯥꯝ ꯑꯁꯤꯅ ꯅꯣꯡꯃꯒꯤ ꯃꯅꯨꯡꯗ ꯆꯥꯊꯔꯛꯏꯕ ꯌꯦꯟ, ꯉꯥꯅꯨ, ꯁꯥ, ꯁꯟ ꯃꯌꯥꯝ ꯑꯁꯤꯅꯅꯦ, ꯂꯝꯗꯝ ꯑꯁꯤꯗ ꯑꯩꯈꯣꯏꯅ ꯄꯨꯊꯣꯛꯆꯔꯤꯕ ꯄꯣꯠꯀꯤ ꯃꯃꯜꯁꯦ ꯁꯔꯒ ꯄꯛꯅ ꯋꯥꯡꯉꯛꯑꯕꯅꯤ꯫ ꯅꯣꯡꯃ ꯅꯣꯡꯃꯒꯤ ꯃꯃꯜ ꯇꯥꯡꯕ ꯍꯦꯟꯒꯠꯂꯛꯑꯕꯅꯦ ꯃꯤ ꯑꯇꯣꯟ꯫ ꯑꯣꯖꯥ ꯁꯝꯐꯥ, ꯅꯆꯤꯟ ꯊꯤꯕ ꯋꯥ ꯉꯥꯡꯒꯅꯨ꯫ ꯁꯥ ꯆꯥꯔꯒ ꯀꯔꯤꯒꯤ ꯄꯣꯠ ꯆꯩ ꯇꯥꯡꯕ ꯑꯣꯏꯒꯗꯣꯏꯅꯣꯅꯦ? ꯐꯔꯦ ꯑꯇꯣꯟ, ꯅꯪꯅ ꯑꯣꯐꯤꯁ ꯆꯠꯂꯣꯏꯗꯕ ꯁꯟꯗꯦ ꯅꯨꯃꯤꯠ, ꯍꯣꯂꯤꯗꯦ ꯂꯩꯕ ꯅꯨꯃꯤꯠ ꯑꯃꯗ ꯅꯪꯁꯦ ꯑꯩꯅ ꯇꯣꯉꯥꯟꯅ ꯀ꯭ꯂꯥꯁ ꯂꯧꯔꯀꯥꯟꯗ ꯅꯪ ꯁꯣꯏꯗꯅꯕꯒꯤ ꯚꯥꯞ ꯂꯥꯛꯀꯅꯤ꯫ ꯑꯗꯣ ꯅꯪ ꯑꯩꯅ ꯍꯥꯏꯕꯁꯦ ꯀꯩꯝꯇ ꯊꯥꯖꯗꯦ꯫ ꯑꯗꯣ ꯅꯪ ꯑꯩ ꯀ꯭ꯂꯥꯁ ꯑꯃꯇꯪꯗꯤ ꯂꯧꯒꯦꯀꯣ, ꯅꯪ ꯚꯥꯞ ꯇꯥꯅꯅꯕꯒꯤꯗꯃꯛꯇ꯫ ꯑꯗꯨꯗꯤ ꯂꯥꯛꯑꯣ, ꯆꯪꯉꯁꯤ ꯂꯥꯛꯑꯣ꯫ ꯑꯦ, ꯉꯥꯏꯈꯣ ꯇꯣ, ꯉꯥꯏꯈꯣ꯫ ꯀꯔꯤ ꯑꯃꯨꯛ ꯋꯥꯠꯂꯤꯒꯦꯕ? ꯃꯌꯥꯝꯁꯤꯡꯁꯤꯅ ꯅꯪꯒ ꯑꯩꯒꯤꯁꯤ ꯀꯩꯅꯣꯝ ꯍꯥꯏꯅꯩꯅꯦ꯫ ꯅꯪ ꯇꯥꯗ꯭ꯔꯣ? ꯀꯩꯝꯇ ꯈꯪꯗ꯭ꯔꯣ? ꯀꯔꯤ ꯍꯥꯏꯅꯔꯤꯕ ꯃꯌꯥꯝꯅ? ꯅꯪꯁꯦ ꯏꯝꯐꯥꯜꯁꯤꯗ, ꯍꯥꯏꯕꯗꯤ ꯑꯩꯈꯣꯏ ꯌꯨꯝꯁꯤꯗ ꯃꯇꯝ ꯁꯥꯡꯅ ꯂꯩꯔꯛꯑꯕꯅꯤꯅ, ꯃꯌꯥꯝꯁꯤꯡꯁꯤꯅ ꯍꯥꯏꯅꯔꯤꯕ ꯅꯪꯁꯦ ꯑꯩꯅ ꯂꯧꯔꯦꯌꯦ꯫ ꯑꯁ꯫ ꯑꯗꯣ ꯀꯃꯥꯏꯅ ꯇꯧꯁꯦ ꯍꯥꯏꯅꯣ? ꯑꯗꯨꯗꯤ ꯂꯥꯏꯈ꯭ꯔꯖꯥꯠꯅꯤꯗ, ꯑꯣꯖꯥ ꯁꯝꯐꯥ꯫ ꯀꯔꯝꯍꯥꯏꯅ? ꯌꯦꯡꯉꯨ, ꯑꯩꯅ ꯁꯨꯇꯤ ꯂꯩꯗꯅ ꯑꯩꯒꯤ ꯈꯨꯜꯗ ꯆꯠꯄ ꯃꯇꯝꯗ, ꯅꯪꯁꯨ ꯅꯪꯒꯤ ꯅꯌꯨꯝꯗ ꯆꯠꯀꯅꯤ꯫ ꯍꯣꯏꯅꯦ꯫ ꯑꯩꯅ ꯅꯈꯣꯏꯗ ꯂꯩꯕ ꯃꯇꯝꯗ ꯅꯪꯁꯨ ꯑꯩꯈꯣꯏꯗ ꯂꯩꯒꯅꯤ꯫ ꯑꯗꯨꯗꯤ ꯑꯗꯨꯝ ꯌꯨꯝ ꯄꯥꯜꯂꯦꯗꯅ꯫ ꯑꯉꯥꯡꯗꯤ ꯌꯥꯎꯒꯗ꯭ꯔꯥ? ꯅꯨꯃꯤꯠ ꯈꯨꯗꯤꯡꯒꯤ ꯃꯣꯕꯥꯏꯜꯗ ꯋꯥꯔꯤ ꯁꯥꯟꯅꯔꯒ ꯂꯣꯏꯔꯦ ꯀꯩꯅꯣ꯫ ꯑꯉꯥꯡ ꯁꯣꯏꯗꯅ ꯌꯥꯎꯖꯅꯤ꯫ ꯑꯣ, ꯑꯅꯧꯕ ꯃꯣꯕꯥꯏꯜ ꯑꯃꯁꯨ ꯊꯣꯛꯂꯛꯑꯕꯣꯔꯦ? ꯉꯥꯏꯈꯣ, ꯑꯣꯖꯥ ꯁꯝꯐꯥ꯫ ꯀꯩꯅꯣ? ꯎꯈ꯭ꯔꯨꯜꯗ ꯂꯩꯕ ꯅꯪꯅ ꯁꯤꯗ ꯔꯤꯐ꯭ꯔꯦꯁꯔ ꯀꯣꯔꯁ ꯌꯥꯎꯕ ꯂꯥꯛꯏꯁꯤꯒꯤ ꯃꯔꯝ ꯅꯪ ꯑꯗꯨ ꯍꯥꯏꯅꯕꯒꯤ ꯑꯣꯏꯔꯦ꯫ ꯆꯨꯝꯃꯤ ꯑꯇꯣꯟ꯫ ꯑꯩꯅ ꯎꯈ꯭ꯔꯨꯜꯗꯒꯤ ꯃꯐꯝꯁꯤꯗ ꯂꯥꯛꯏꯁꯦ, ꯑꯩꯅ ꯅꯪꯕꯨ ꯔꯤꯐ꯭ꯔꯦꯁ ꯇꯧꯕ ꯂꯥꯛꯏꯅꯦ ꯃꯤ ꯑꯇꯣꯟ꯫ ꯅꯪ ꯌꯥꯝ ꯅꯪꯍꯧꯔꯣꯏꯗꯕꯗꯣ꯫ ꯃꯥ, ꯃꯌꯥꯝ ꯆꯥ ꯊꯛꯄ ꯂꯣꯏꯅꯈ꯭ꯔ ꯃꯥꯜꯂꯦ꯫ ꯑꯦ, ꯑꯇꯣꯟ, ꯉꯥꯏꯈꯣ꯫ ꯀꯔꯤ ꯑꯃꯨꯛ ꯋꯥꯠꯂꯤꯒꯦ? ꯑꯁ, ꯅꯪꯒ ꯑꯩꯒꯁꯤ ꯑꯁꯦꯡꯕ ꯑꯝꯇꯪ ꯈꯪꯗꯣꯛꯅꯔꯗꯤ ꯐꯗꯧꯅꯤꯅꯦ ꯑꯇꯣꯟ꯫ ꯑꯣ, ꯀꯔꯤ? ꯅꯪ ꯁꯦꯡꯍꯧꯔꯣꯏ ꯆꯠꯂꯦ꯫ ꯈꯪꯗꯦ ꯏꯕꯦꯝꯃ, ꯅꯪ ꯂꯨꯝꯕ ꯍꯣꯠꯅꯔꯤꯉꯩꯗ ꯁꯤꯕꯅ ꯍꯥꯟꯗꯣꯏꯔ ꯀꯩꯅꯣ? ꯍꯜꯂꯣ꯫ ꯀꯦꯀꯦ ꯅꯠꯇ꯭ꯔꯣ? ꯃꯥꯅꯦ, ꯁꯥꯔ꯫ ꯑꯩ ꯇꯣꯟꯗꯥꯡꯅꯦ꯫ ꯍꯣꯏ, ꯈꯪꯖꯔꯦ, ꯁꯥꯔ꯫ ꯊꯣꯡꯗꯣ ꯑꯩꯅ ꯀ꯭ꯔꯣꯔ 3 ꯆꯪꯉꯦꯅ ꯁꯥꯔꯦ꯫ ꯆꯍꯤ 3 ꯈꯛꯇ ꯉꯥꯏꯔꯤꯕ ꯊꯣꯡꯗꯨꯒꯤ ꯔꯤꯄꯤꯌꯥꯔꯤꯡꯒꯤ ꯂꯨꯄꯥ ꯂꯥꯈ 15ꯅ ꯂꯧꯊꯣꯛꯈ꯭ꯔꯦ꯫ ꯑꯩ ꯅꯪ ꯂꯩꯔꯤꯉꯩꯗꯤ ꯐꯩꯅꯦ꯫ ꯍꯌꯦꯡ ꯑꯇꯣꯞꯄ ꯏꯟꯖꯤꯅꯤꯌꯥꯔ ꯃꯐꯝꯗ ꯇ꯭ꯔꯥꯟꯁꯐꯔ ꯂꯥꯛꯑꯣ꯫ ꯃꯗꯨꯒꯤ ꯗꯥꯏꯇꯗꯨ ꯀꯅꯥꯅ ꯄꯨꯗꯣꯔꯤ? ꯀꯩꯁꯨ ꯅꯨꯡꯉꯥꯏꯇꯕ ꯈꯟꯖꯤꯟꯕꯤꯔꯨꯅꯨꯗ꯫ ꯑꯩ ꯑꯗꯨꯝ ꯌꯥꯅꯕ ꯁꯤꯟꯖꯔꯛꯀꯦ꯫ ꯅꯪ ꯌꯥꯅꯕ ꯁꯤꯟꯒꯦꯕ? ꯍꯣꯏ, ꯁꯥꯔ꯫ ꯅꯪꯅ ꯀꯃꯥꯏꯅ ꯁꯤꯟꯗꯣꯏꯅꯣ ꯍꯥꯏꯔꯛꯎꯅꯦ꯫ ꯁꯥꯔ, ꯈꯨꯟꯖꯥꯁꯤꯡꯒꯤ ꯁꯣꯏ ꯈꯣꯝꯂꯒ ꯈꯨꯂꯥꯛꯄ ꯑꯍꯨꯝꯗ ꯈꯣꯔꯁꯥ ꯈꯔ ꯄꯤꯊꯣꯛꯈ꯭ꯔꯒ ꯃꯣꯏꯒꯤ ꯁꯣꯏ ꯈꯣꯝꯂꯒ ꯑꯗꯨꯝ ꯌꯥꯅꯤꯗ, ꯁꯥꯔ꯫ ꯅꯪ ꯃꯗꯨꯒꯤ ꯃꯔꯣꯟꯗꯤ ꯅꯪ ꯀꯃꯥꯏꯅ ꯏꯗꯣꯔꯤ? ꯁꯥꯔ, ꯊꯣꯡꯗꯨ ꯌꯥꯝ ꯐꯖꯅ ꯁꯥꯏ, ꯂꯥꯟꯊꯣꯛ ꯂꯥꯟꯁꯤꯟꯗꯁꯨ ꯀꯥꯟꯅꯔꯦ꯫ ꯑꯗꯨꯕꯨ ꯁꯥꯕ ꯃꯇꯝꯗ ꯖꯤꯑꯣꯂꯣꯖꯤꯁꯁꯤꯡ ꯇꯥꯟꯅꯍꯧꯗꯕꯅ ꯖ꯭ꯋꯥꯔ ꯍꯥꯕꯥ, ꯍꯥꯏꯕꯗꯤ ꯁꯤꯁꯃꯤꯛ ꯖꯣꯟꯒꯤ ꯃꯅꯨꯡꯅꯤꯅ ꯀꯔꯤꯒꯨꯝꯕ ꯀꯤꯊꯕ ꯊꯣꯛꯂꯕꯗꯤ ꯃꯃꯥꯡꯒꯤ ꯈꯨꯜ ꯑꯍꯨꯝꯁꯤ ꯁꯣꯛꯀꯅꯤ꯫ ꯃꯔꯝ ꯑꯁꯤꯅ ꯊꯣꯡ ꯑꯁꯤ ꯊꯨꯒꯥꯏꯌꯨ ꯍꯥꯏꯗꯨꯅ ꯈꯨꯟꯖꯥꯁꯤꯡꯅ CMꯗ ꯑꯦꯄ꯭ꯂꯤꯀꯦꯁꯟ ꯑꯃ ꯊꯥꯔꯒ ꯂꯣꯏꯔꯦ, ꯁꯥꯔ꯫ ꯑꯣ, ꯃꯗꯨꯒꯤ ꯁꯣꯏ ꯁꯥꯡ ꯃꯌꯥꯝꯗꯣ ꯅꯪ ꯂꯣꯏ ꯈꯣꯝꯃꯨꯀꯣ꯫ ꯃꯗꯨꯒꯤ ꯃꯩꯁꯥꯗꯣ ꯅꯪ ꯑꯩꯉꯣꯟꯗ ꯂꯥꯡꯂꯛꯀꯅꯨ꯫ ꯌꯥꯔꯦ, ꯌꯥꯔꯦ, ꯊꯝꯃꯣ, ꯌꯥꯔꯦ꯫ ꯐꯖꯩꯅꯦ꯫ ꯊꯣꯡ ꯑꯃꯨꯛ ꯁꯥꯕ, ꯊꯣꯡ ꯑꯃꯨꯛ ꯊꯨꯒꯥꯏꯕ꯫ ꯃꯗꯨꯒꯤ ꯊꯨꯒꯥꯏꯕꯒꯤ ꯃꯃꯜꯅ ꯂꯨꯄꯥ ꯂꯥꯈ 30꯫ ꯑꯩꯃꯨꯛ ꯐꯥꯎꯕ ꯊꯤꯀꯥꯗꯥꯔ ꯑꯁꯤꯕꯨ ꯁꯅꯥ ꯂꯩꯕꯥꯛ ꯃꯅꯤꯄꯨꯔꯁꯤꯗ ꯑꯅꯤꯁꯨꯅ ꯂꯩꯔꯝꯈꯤꯗ꯭ꯔꯅꯦ? ꯍꯥꯏ, ꯇꯣꯟꯗꯥꯡ꯫ ꯏꯃꯥ, ꯑꯪꯀꯜ, ꯑꯁ, ꯌꯥꯝ ꯊꯥꯖꯗꯦ, ꯂꯦꯡꯁꯤꯟꯕꯤꯔꯣ, ꯑꯪꯀꯜ꯫ ꯅꯣꯏ ꯇꯥꯃꯣ ꯂꯩꯈꯤꯀꯣ? ꯑꯣ, ꯑꯩꯈꯣꯏ ꯇꯥꯃꯣꯗꯤ ꯑꯩꯈꯣꯏ ꯀꯦꯟꯗ꯭ꯔꯗ ꯂꯩꯇꯕ ꯑꯃ ꯌꯥꯎꯗꯅ ꯍꯪ ꯆꯠꯈꯤꯕ꯫ ꯑꯗꯨ ꯂꯥꯛꯑꯦ, ꯂꯝꯕꯤꯗ ꯂꯩꯔꯦꯅ ꯑꯩꯉꯣꯟꯗ ꯐꯣꯟ ꯇꯧꯔꯝꯗ ꯉꯥꯏꯔꯤ꯫ ꯑꯪꯀꯜ ꯂꯥꯛꯄꯕꯨ ꯀꯩ ꯂꯩꯕꯤꯔꯒꯦ, ꯑꯪꯀꯜ? ꯏꯕꯨꯡꯉꯣ ꯇꯣꯟꯗꯥꯡ, ꯀꯔꯤꯅꯣ ꯅꯪꯗꯤ ꯄꯩꯁꯥꯁꯤ ꯄꯥꯏꯔꯦ ꯍꯥꯏꯔꯤꯌꯦ, ꯏꯕꯨꯡꯉꯣ꯫ ꯑꯪꯀꯜ, ꯈꯔꯗꯤ ꯄꯥꯏꯔꯦꯅ ꯍꯥꯏ ꯇꯥꯏ꯫ ꯑꯗꯣ ꯄꯩꯁꯥ ꯄꯥꯏꯕꯁꯦ ꯃꯅꯤꯟꯗꯤ ꯐꯖꯅ ꯑꯗꯨꯝ ꯆꯠꯄꯖꯥꯠꯅꯤꯀꯣ, ꯑꯪꯀꯜ? ꯏꯕꯨꯡꯉꯣ, ꯐꯖꯅ ꯆꯠꯂꯤꯌꯦ꯫ ꯑꯗꯨ ꯊꯥꯏꯅ ꯑꯍꯜ ꯂꯃꯟꯅ ꯄꯩꯁꯥ ꯀꯣꯟꯕꯒꯤ ꯃꯔꯝꯁꯤ ꯏꯕꯨꯡꯉꯣꯗꯤ ꯈꯪꯕꯤꯕ꯭ꯔꯥ? ꯑꯁ, ꯑꯪꯀꯜ, ꯑꯩ ꯃꯁꯤ ꯃꯔꯤ ꯇꯁꯦꯡꯅ ꯈꯪꯖꯗ꯭ꯔꯦ꯫ ꯀꯗꯥꯏꯗꯤ ꯈꯪꯉꯨꯅꯦ, ꯑꯩ ꯍꯥꯏꯒꯦ ꯇꯥꯎ꯫ ꯄꯩꯁꯥꯁꯤ ꯏꯕꯨꯡꯉꯣ ꯄꯩꯗꯅ ꯊꯝꯃꯕ꯫ ꯍꯣꯏ꯫ ꯃꯤꯁꯦ ꯁꯥ ꯑꯣꯜꯂꯛꯑꯦ ꯍꯥꯏꯔꯤꯅꯦ꯫ ꯍꯥ? ꯑꯗꯨꯅꯅꯤ ꯄꯩꯁꯥ ꯆꯥꯕ ꯃꯟꯇ꯭ꯔꯤꯁꯤꯡ, ꯄꯩꯁꯥ ꯆꯥꯕ ꯑꯣꯐꯤꯁꯥꯔ, ꯊꯤꯀꯥꯗꯥꯔ ꯌꯥꯎꯅ ꯏꯕꯨꯡꯉꯣ ꯁꯥ ꯑꯣꯟꯁꯤꯜꯂꯛꯏꯁꯦ꯫ ꯆꯦꯛꯁꯤꯟꯖꯧ꯫ ꯑꯪꯀꯜ, ꯑꯩꯗꯤ ꯁꯥꯃꯛꯇꯤ ꯑꯩꯗꯤ ꯑꯣꯟꯖꯗꯦꯀꯣ ꯑꯩꯗꯤ꯫ ꯏꯕꯨꯡꯉꯣ, ꯁꯥ ꯑꯣꯜꯂꯤ ꯍꯥꯏꯕꯒꯤ ꯋꯥ ꯅꯠꯇꯦ, ꯄꯩꯁꯥ ꯄꯥꯏꯕꯗꯨ ꯆꯦꯛꯁꯤꯜꯂꯨ ꯍꯥꯏꯕꯅꯤꯗ꯫ ꯍꯣꯏ, ꯑꯪꯀꯜ꯫ ꯑꯪꯀꯜ, ꯑꯗꯨ ꯅꯨꯡꯉꯥꯏꯇꯦ ꯍꯥꯏꯐꯦꯠ ꯂꯦꯡꯁꯤꯟꯕꯤꯌꯣ, ꯑꯩ ꯀꯩ ꯀꯩꯅꯣ ꯈꯔ ꯁꯤꯟꯖꯔꯛꯀꯦ꯫ ꯑꯩ ꯅꯣꯏ ꯇꯥꯃꯣ ꯂꯥꯛꯄ ꯉꯥꯏꯈꯤꯒꯦ꯫ ꯑꯗꯨꯒ ꯏꯕꯨꯡꯉꯣ, ꯍꯧꯖꯤꯛꯀꯤ ꯊꯕꯛꯁꯦ ꯀꯗꯣꯝꯗ ꯂꯧꯒꯅꯤ? ꯑꯪꯀꯜ, ꯑꯩꯁꯦ ꯑꯁꯣꯝ ꯃꯈꯥ ꯊꯪꯕꯗ ꯊꯕꯛ ꯈꯔ ꯑꯃꯁꯨ ꯄꯥꯏꯖꯕ, ꯑꯗꯨꯒ ꯊꯧꯕꯥꯜꯗꯁꯨ ꯊꯕꯛ ꯑꯃꯅꯤꯁꯨ ꯄꯥꯏꯕꯅꯦ꯫ ꯑꯗꯣ ꯃꯣꯏꯒꯤ ꯊꯕꯛ ꯏꯪꯈꯥꯡ ꯂꯣꯏꯁꯤꯜꯂꯒ ꯑꯩ ꯁꯦꯛꯃꯥꯏꯒꯤ ꯊꯕꯛ ꯈꯔ ꯑꯃꯁꯨ ꯂꯩꯕ, ꯑꯗꯨ ꯄꯥꯏꯒꯦꯁꯨ ꯈꯟꯖꯔꯤ꯫ ꯑꯣ, ꯆꯦꯛꯁꯤꯟ ꯀꯩꯅꯣ, ꯇꯥ ꯇꯣꯝꯆꯧ? ꯀꯩꯅꯣ ꯇꯧꯔꯤꯁꯤꯕꯣ? ꯉꯥꯏꯍꯥꯛꯇꯪ ꯀꯩꯅꯣ? ꯑꯩꯈꯣꯏ ꯏꯕꯨꯡꯉꯣ ꯀꯔꯤ ꯋꯥꯔꯤ ꯁꯥꯕꯤꯔꯤꯕ? ꯁꯦꯟ ꯄꯥꯏꯈꯠꯂꯛꯄꯁꯤꯗ ꯁꯥ ꯑꯣꯟꯈꯤꯗ꯭ꯔꯥ ꯍꯥꯏꯅ ꯄꯥꯈꯠꯆꯗꯅ ꯈꯪꯗꯦ꯫ ꯃꯁꯤ ꯑꯉꯥꯡꯁꯤꯅ ꯇꯧꯔꯤꯁꯤ, ꯃꯥ ꯂꯩꯔꯤꯕꯨ ꯇꯥꯇꯥ ꯇꯤꯞꯄꯔ 35 ꯁꯨꯔꯦ, JCB ꯑꯍꯨꯝ, ꯂꯩꯔꯤꯕ ꯂꯝ ꯏꯪꯈꯣꯜ ꯃꯌꯥꯝ, ꯃꯌꯥꯝꯁꯤꯅꯁꯨ ꯑꯩ ꯃꯥꯏ ꯌꯦꯡꯗꯅ ꯄꯪꯄꯤ ꯄꯤꯔꯦꯗꯣ꯫ ꯃꯃꯩꯗ ꯑꯩ ꯆꯣꯞꯄꯒꯗ꯭ꯔꯥ ꯅꯨꯡꯁꯥ ꯊꯤꯔꯝꯃꯤ꯫ ꯑꯣ, ꯑꯩꯅ ꯄꯩꯁꯥ ꯇꯥꯜꯂꯝꯗ꯭ꯔꯕ ꯑꯩꯈꯣꯏ ꯁꯥꯔꯕꯨ ꯚꯣꯠ ꯀꯥꯔꯝꯒꯗ꯭ꯔꯣ? ꯅꯠꯇꯦ, ꯃꯟꯇ꯭ꯔꯤꯒ ꯑꯗꯨ ꯑꯣꯏꯕ ꯐꯪꯖꯔꯝꯒꯗ꯭ꯔꯣ? ꯑꯪꯀꯜ, ꯑꯩꯅ ꯄꯩꯁꯥ ꯈꯣꯛꯖꯥꯎ ꯈꯣꯛꯖꯥꯎ ꯄꯨꯊꯣꯛꯇꯅ ꯑꯩꯈꯣꯏ ꯇꯥꯃꯣꯁꯦ ꯑꯩꯅ ꯄꯥꯝꯖꯕ PWDꯗ ꯃꯤꯅꯤꯁꯇꯔ ꯑꯣꯏꯅꯕꯅ ꯑꯩ ꯌꯥꯝ ꯀꯟꯅ ꯍꯣꯠꯅꯖꯕꯅꯤ꯫ ꯑꯗꯣ ꯑꯩꯈꯣꯏ ꯇꯥꯃꯣꯅ ꯏꯖꯨꯀꯦꯁꯟ ꯗꯤꯄꯥꯔꯠꯃꯦꯟꯗ ꯃꯤꯅꯤꯁꯇꯔ ꯑꯣꯏꯅ ꯂꯧꯔꯤꯃꯤ꯫ ꯍꯥꯏ, ꯅꯪꯅ ꯈꯪꯕ ꯅꯠꯇꯦꯅꯦ ꯊꯤꯀꯥꯗꯥꯔ꯫ ꯃꯅꯤꯄꯨꯔꯒꯤ ꯁꯣꯠꯊꯔꯕ ꯏꯖꯨꯀꯦꯁꯟ ꯁꯤꯁꯇꯦꯝ ꯑꯁꯤ ꯑꯃꯨꯛꯇꯪ ꯑꯋꯥꯡꯕ ꯊꯥꯛꯇ ꯄꯨꯈꯠꯀꯦ ꯍꯥꯏꯕ ꯋꯥꯈꯜ ꯑꯃꯒ ꯂꯣꯏꯅꯅ ꯂꯧꯔꯤꯕ ꯐꯤꯔꯦꯞꯅꯤꯅ ꯈꯪꯉꯕ꯭ꯔꯥ? ꯑꯣ, ꯁꯔꯒꯗ ꯊꯥꯗꯔꯛꯄ ꯂꯥꯏꯒꯤ ꯃꯟꯇ꯭ꯔꯤ ꯑꯣꯏꯗ ꯂꯩꯕꯤꯌꯣꯔꯣ? ꯍꯩꯃꯥ, ꯃꯁꯤ ꯑꯉꯥꯡ꯫ ꯍꯌꯦꯡ ꯚꯣꯠ ꯃꯌꯥꯗ ꯑꯩꯕꯨꯗꯤ ꯁꯣꯏꯗꯅꯃꯛꯀꯤ ꯊꯤꯔꯛꯀꯅꯤ꯫ ꯑꯪꯀꯜ, ꯇꯥꯃꯣ ꯂꯥꯛꯑꯃꯤꯅ ꯇꯥꯃꯣꯒ ꯋꯥꯔꯤ ꯁꯥꯕꯤꯌꯨꯀꯣ꯫ ꯍꯥꯏ, ꯀꯗꯥꯏꯗꯅꯣ? ꯅꯁꯥ ꯊꯕꯛ ꯑꯝꯇ ꯆꯠꯂꯨꯈꯤꯒꯦ꯫ ꯇꯥꯃꯣ, ꯑꯩ ꯀꯨꯏꯔꯣꯏ꯫ ꯍꯥꯏ, ꯑꯁꯤꯐꯥꯎꯗꯅꯦ꯫ ꯊꯦꯡꯅ ꯃꯔꯨꯝ ꯆꯠꯀꯅꯨ, ꯃꯇꯝ ꯐꯠꯇꯦꯀꯣ꯫ ꯌꯥꯔꯦ, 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 ꯆꯠꯂꯣ, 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 ꯆꯠꯂꯣ꯫ ꯇꯥꯗꯣ, ꯎꯅꯗꯕꯁꯨ ꯀꯨꯏꯔꯦ, ꯉꯥꯛꯇ ꯂꯦꯡꯁꯤꯟꯁꯤ, ꯋꯥꯔꯤ ꯋꯥꯇꯥꯏ ꯇꯧꯁꯤ꯫ ꯁꯥꯔ, ꯀꯩꯅꯣ ꯑꯩꯈꯣꯏ ꯁꯥꯔꯗꯤ ꯂꯩꯕꯥꯛ ꯃꯤꯌꯥꯝꯁꯤꯅ ꯌꯥꯝꯅ ꯊꯥꯒꯠꯅꯈ꯭ꯔꯦꯗ꯫ ꯀꯔꯤ ꯃꯇꯥꯡꯅꯣ, ꯇꯥ ꯇꯣꯝꯆꯧ? ꯍꯥꯟꯅ ꯄꯥꯏꯔꯝꯕ ꯃꯟꯇ꯭ꯔꯤ ꯑꯌꯥꯝꯕꯅ ꯍꯥꯟꯅ ꯌꯦꯡꯕꯤꯔꯝꯗ꯭ꯔꯕꯅꯤ ꯏꯖꯨꯀꯦꯁꯟ ꯍꯥꯏꯕ ꯗꯤꯄꯥꯔꯠꯃꯦꯟꯁꯦ꯫ ꯃꯗꯨꯃꯗꯤ ꯆꯨꯝꯃꯦ, ꯇꯥꯗ꯫ ꯑꯗꯣ ꯑꯩꯈꯣꯏ ꯁꯥꯔꯅ ꯄꯥꯏꯕꯤꯕꯗꯩꯗꯤ ꯒꯚꯔꯟꯃꯦꯟ ꯁ꯭ꯀꯨꯜꯒꯁꯦ ꯐꯖꯅ ꯁꯦꯝꯖꯤꯟ ꯁꯥꯖꯤꯟꯕꯤꯔꯦ꯫ ꯍꯣꯏ, ꯍꯣꯏ꯫ ꯃꯤꯗ ꯗꯦ ꯃꯤꯜꯒ ꯐꯖꯅ ꯄꯤꯔꯒ ꯑꯣꯖꯥꯁꯤꯡꯁꯤ ꯃꯇꯝ ꯆꯥꯅ ꯀꯥꯗꯅ ꯁꯥꯇ꯭ꯔ ꯅꯤꯡꯊꯤꯅ ꯂꯥꯏꯔꯤꯛ ꯇꯥꯛꯄꯤꯔꯦ꯫ ꯍꯣꯏ꯫ ꯍꯟꯗꯛ ꯂꯧꯈꯤꯕ ꯑꯣꯖꯥ ꯑꯌꯥꯝꯕ ꯂꯣꯏꯅꯃꯛ ꯃꯇꯤꯛ ꯆꯥꯏ꯫ ꯑꯩ ꯃꯦꯔꯤꯠꯇ ꯌꯦꯡꯉꯒ ꯈꯟꯖꯈꯤꯕ ꯉꯥꯛꯇꯅꯤꯀꯣ ꯑꯌꯥꯝꯕꯅ꯫ ꯑꯗꯨꯒ ꯁꯥꯔꯒꯤ ꯄꯨꯟꯁꯤꯗ ꯈ꯭ꯋꯥꯏꯗꯒꯤ ꯃꯌꯥꯝꯅ ꯊꯥꯒꯠꯅꯔꯤꯕꯗꯤ ꯁꯦꯟꯖꯥ ꯊꯨꯝꯖꯥ, ꯀꯔꯞꯁꯟ ꯂꯩꯇꯕꯁꯤꯅꯤ ꯁꯥꯔ ꯊꯥꯒꯠꯅꯔꯤꯁꯦ꯫ ꯈꯪꯗꯦ, ꯑꯆꯨꯝꯕ ꯑꯐꯕ ꯈꯔꯗꯤ ꯂꯩꯕꯥꯛꯁꯤꯒꯤꯗꯃꯛ ꯇꯧꯔꯝꯕ ꯐꯕ꯭ꯔꯥ ꯈꯟꯗꯨꯅ ꯑꯩꯁꯨ ꯌꯥꯕ ꯃꯈꯩ ꯍꯣꯠꯅꯖꯕꯅꯤ, ꯉꯝꯕ ꯃꯈꯩ꯫ ꯑꯗꯨꯕꯨ ꯋꯥꯈꯜꯁꯤ ꯇꯥꯗ ꯀꯔꯤꯒꯨꯝꯕꯗꯁꯨ ꯃꯑꯣꯟ ꯃꯑꯣꯟ ꯍꯦꯛ ꯈꯜꯂꯛꯄ ꯑꯃ ꯌꯥꯎꯏꯗ꯫ ꯅꯣꯡꯃꯗ ꯂꯥꯛꯏꯕ ꯑꯩꯒꯤ ꯀꯦꯟꯗ꯭ꯔꯒꯤ ꯋꯥꯔꯀꯔ ꯚꯣꯇꯔꯁꯤ ꯏꯟꯊꯣꯛꯅ ꯌꯥꯝꯈ꯭ꯔꯦ꯫ ꯄꯤꯌꯨ ꯉꯥꯛꯇꯅꯤꯅꯦ꯫ ꯌꯨꯝ ꯁꯥꯒꯦ ꯄꯩꯁꯥ ꯄꯨꯊꯣꯛꯄꯤꯌꯨ, ꯌꯨꯝ ꯌꯨꯔꯦ ꯇꯤꯟ ꯁꯤꯟꯒꯦ ꯄꯩꯁꯥ ꯄꯨꯊꯣꯛꯄꯤꯌꯨ, ꯏꯆꯥ ꯅꯥꯔꯦ ꯒꯨꯍꯥꯇꯤ ꯄꯨꯔ ꯂꯥꯌꯦꯡꯖꯒꯦ ꯄꯩꯁꯥ ꯄꯨꯊꯣꯛꯄꯤꯌꯨ, ꯏꯄꯨꯔꯣꯏꯕ ꯁꯤꯔꯦ ꯁꯣꯔꯥ ꯁꯣꯟꯒꯦ ꯄꯩꯁꯥ ꯄꯨꯊꯣꯛꯄꯤꯌꯨ꯫ ꯁꯤ ꯅꯠꯇꯕ ꯀꯦꯟꯗ꯭ꯔꯒꯤ ꯃꯄꯥꯟꯒꯤ ꯃꯌꯥꯝ ꯑꯃ ꯄꯤꯔꯦꯗꯤ ꯀꯗꯥꯏꯗ ꯂꯧꯔꯨꯅꯤ? ꯁꯤꯀꯤ ꯆꯥꯕꯁꯨ ꯅꯠꯇꯦ꯫ ꯄꯤꯗ꯭ꯔꯦ ꯃꯌꯥꯝꯁꯦ ꯑꯃꯨꯛ ꯋꯥꯔꯧꯗꯅ ꯚꯣꯠꯇꯗꯤ ꯕꯦꯔꯥ ꯀꯥꯒꯗ꯭ꯔꯥ? ꯁꯤꯒꯤ ꯃꯇꯥꯡꯁꯤꯗꯗꯤ ꯏꯅꯥꯎꯅꯨꯄꯥ ꯑꯉꯥꯎꯕ ꯊꯤꯀꯥꯗꯥꯔꯁꯤꯗ ꯍꯦꯛ ꯃꯇꯥꯕ꯫ ꯑꯗꯨꯕꯨ ꯃꯥꯒꯤ ꯀꯔꯤꯅꯣ ꯈꯪꯗꯕ ꯁꯦꯟꯗꯥꯜ ꯃꯑꯣꯡꯁꯤꯗ ꯑꯩ ꯅꯣꯡꯃ ꯆꯣꯞꯄꯒꯗ꯭ꯔꯥ ꯅꯨꯡꯁꯥ ꯊꯤꯔꯝꯃꯤ꯫ ꯀꯔꯤꯒꯤ ꯆꯣꯞꯄꯅꯣ ꯁꯥꯔ? ꯑꯁꯨꯛ ꯌꯥꯝꯅ ꯋꯥꯈꯜ ꯂꯩꯇꯥꯕ, ꯑꯗꯣ ꯇꯥꯗ, ꯑꯩꯅ ꯈꯟꯖꯕꯗ ꯃꯌꯥꯝꯁꯦ ꯄꯨꯟꯅ ꯚꯥꯞ ꯇꯥꯃꯤꯟꯅꯔꯒꯅꯦ, ꯗꯣꯂꯥ ꯗꯣꯂꯤꯒꯤ ꯋꯥ ꯇꯣꯛꯑꯕ, ꯆꯥꯎꯕ ꯇꯣꯝꯕꯒꯤ ꯋꯥ ꯇꯣꯛꯑꯕ, ꯚꯣꯠꯇ ꯄꯩꯁꯥ ꯌꯦꯟꯕ ꯂꯥꯛꯄꯁꯤꯃ ꯂꯧꯕꯤꯗ꯭ꯔꯕ, ꯊꯧꯗꯣꯛ ꯋꯥꯊꯣꯛꯀꯤ ꯄꯩꯁꯥ ꯈꯥꯏꯕꯁꯤꯃ ꯂꯦꯞꯄꯕ, ꯂꯩꯕꯥꯛꯁꯤꯒꯤꯗꯃꯛ, ꯂꯝꯗꯝꯁꯤꯒꯤꯗꯃꯛ ꯑꯆꯨꯝꯕ ꯇꯧꯖꯒꯦ ꯈꯟꯕ MLA ꯃꯟꯇ꯭ꯔꯤ ꯈꯔꯗꯤ ꯊꯣꯔꯛꯀꯗ꯭ꯔꯥ ꯍꯥꯏꯅ ꯈꯜꯂꯤ꯫ ꯁꯦꯡꯈ꯭ꯔꯕ ꯋꯥꯐꯝꯅꯤ, ꯁꯥꯔ꯫ ꯃꯗꯨ ꯅꯠꯇ꯭ꯔꯕ ꯍꯥꯟꯅ ꯂꯩꯔꯤꯕ ꯇ꯭ꯔꯦꯟꯁꯤꯗꯗꯤ ꯏꯔꯣꯏꯕ ꯍꯩꯕꯒ ꯍꯩꯇꯕꯒ ꯄꯨꯂꯞ ꯏꯔꯥꯛꯃꯤꯟꯅꯕꯒꯤ ꯈꯣꯡꯕꯝꯗ ꯂꯩꯔꯤ ꯇꯧꯔꯤꯁꯤ꯫ ꯅꯠꯇꯦ, ꯂꯥꯡꯊꯣꯛꯇꯅ ꯂꯦꯡꯕꯤꯔꯛꯄ ꯀꯔꯤ ꯂꯩꯔꯒꯦ? ꯉꯥꯛꯇ ꯂꯦꯡꯁꯤꯟꯁꯤ ꯋꯥꯔꯤ꯫ ꯀꯩꯅꯣꯅꯤ, ꯁꯥꯔ꯫ ꯍꯣꯏ꯫ ꯑꯩꯒꯤ ꯅꯆꯥꯅꯨꯄꯥ ꯑꯉꯥꯎꯕꯗꯨꯅ ꯌꯥꯎꯖꯈꯤꯕ ꯍꯟꯗꯛꯀꯤ ꯏꯟꯇꯔꯚ꯭ꯌꯨꯗꯣ ꯃꯃꯥꯏ ꯄꯥꯛꯆꯔꯦꯅꯦ, ꯁꯥꯔ꯫ ꯑꯦ, ꯅꯨꯡꯉꯥꯏꯔꯦꯗ꯫ ꯑꯩꯈꯣꯏ ꯁꯥꯔꯅ ꯒꯨꯋꯥꯍꯥꯇꯤ ꯌꯨꯅꯤꯚꯔꯁꯤꯇꯤꯒꯤ VCꯗꯒ ꯇꯦꯂꯤꯐꯣꯟ ꯇꯧꯕꯤꯕꯗꯨꯗꯤ ꯌꯥꯝ ꯀꯥꯟꯅꯔꯝꯒꯅꯤ, ꯁꯥꯔ꯫ ꯍꯣꯏ, ꯍꯣꯏ, ꯍꯣꯏ꯫ VCꯗꯨꯗꯤ ꯑꯩꯈꯣꯏ ꯁꯥꯔꯒꯤ ꯊꯥꯏꯅꯒꯤ ꯀ꯭ꯂꯥꯁꯃꯦꯠ꯫ ꯍꯣꯏ, ꯍꯣꯏ, ꯑꯗꯨꯒꯤ ꯋꯥ ꯉꯥꯛ ꯅꯠꯇꯦꯗ, ꯏꯕꯨꯡꯉꯣ ꯃꯉꯥꯜꯗꯨꯅ ꯃꯁꯥꯅ ꯐꯕꯅꯤꯅ꯫ ꯍꯥꯏꯗꯤ, ꯌꯨꯅꯤꯚꯔꯁꯤꯇꯤꯒꯨꯝꯕꯒꯤ ꯊꯕꯛꯀꯤ ꯃꯇꯥꯡꯁꯤꯗꯤ ꯋꯥꯆꯠ ꯋꯥꯅꯣꯝ, ꯁꯦꯟꯖꯥ ꯊꯨꯝꯖꯥꯁꯨ ꯀꯌꯥ ꯇꯧꯅꯗꯦ ꯍꯥꯏꯖꯔꯤꯕ꯫ ꯍꯣꯏ, ꯍꯣꯏ꯫ ꯑꯗꯨ ꯏꯕꯨꯡꯉꯣꯅ ꯀꯩꯗꯧꯉꯩ, ꯀꯔꯝꯕ ꯃꯇꯝꯗ ꯃꯥ ꯖꯣꯏꯟ ꯇꯧ ꯇꯥꯔꯕ? ꯃꯥꯁꯤ ꯊꯥ ꯃꯈꯥꯏꯁꯤꯒꯤ ꯃꯅꯨꯡꯗꯗꯤ ꯖꯣꯏꯟ ꯇꯧꯔꯅꯤ, ꯕꯕꯥꯅ꯫ ꯌꯥꯝ ꯐꯔꯦ, ꯌꯥꯝ ꯐꯖꯕ ꯄꯣꯁꯅꯤ ꯃꯥꯒꯤꯗꯨꯗꯤ, ꯌꯥꯝ ꯐꯔꯦ꯫ ꯅꯆꯥꯅꯨꯄꯥꯗꯨꯅ ꯐꯨꯔꯤꯠ ꯑꯃ ꯊꯤꯜꯂꯨꯆꯣ꯫ ꯍꯩꯃꯥ꯫ ꯑꯪꯀꯜꯒꯤꯅꯦ꯫ ꯑꯦ, ꯂꯩꯔꯛꯇ꯭ꯔꯕꯁꯨ ꯌꯥꯕꯗꯨꯗ꯫ ꯅꯠꯇꯦ, ꯅꯠꯇꯦ꯫ ꯐꯔꯦ, ꯐꯔꯦ, ꯇꯥꯗ, ꯑꯩ ꯃꯇꯨꯡꯗꯗꯤ ꯃꯁꯨꯝꯕ ꯇꯧꯕꯤꯒꯅꯨ꯫ ꯑꯩ ꯃꯤꯅ ꯄꯤꯕ ꯈꯨꯗꯣꯜꯄꯣꯠ, ꯋꯥꯆꯠ ꯋꯥꯅꯣꯝ, ꯁꯦꯟꯖꯥ ꯊꯨꯝꯖꯥ, ꯃꯁꯤꯃꯇꯪꯗꯤ ꯉꯥꯛꯆꯒꯦꯅ ꯑꯩ ꯋꯥꯁꯛꯆꯕꯅꯤ꯫ ꯉꯁꯤꯒꯤꯗꯤ ꯏꯕꯨꯡꯉꯣꯗꯨꯅ ꯃꯈꯨꯔꯥ ꯃꯇꯣꯟꯅꯤ ꯈꯜꯂꯒ ꯂꯩꯔꯛꯄꯅꯤ ꯈꯜꯂꯒ ꯑꯩ ꯍꯔꯥꯎ ꯍꯔꯥꯎ ꯂꯧꯍꯧꯔꯦꯅ ꯇꯝꯕꯤꯔꯣ꯫ ꯃꯇꯨꯡꯗꯤ ꯃꯁꯤ ꯇꯧꯕꯤꯅꯨꯀꯣ꯫ ꯂꯦꯡꯁꯟꯁꯤ, ꯑꯩ ꯑꯉꯥꯡꯁꯤꯡ ꯆꯥꯒ ꯑꯝꯇ ꯁꯦꯕꯥ ꯇꯧꯍꯟꯖꯒꯦ꯫ ꯁꯥꯔ, ꯇꯥꯕꯗ ꯃꯤꯠꯇꯩ ꯄꯤꯗꯨꯝ ꯇꯥꯒꯦ ꯇꯧꯋꯤꯗ, ꯁꯥꯔ꯫ ꯀꯩꯗꯧꯔꯒꯦ, ꯇꯥꯗ? ꯑꯩ ꯌꯥꯝꯅ ꯆꯥꯅꯤꯡ ꯊꯛꯅꯤꯡꯕ ꯋꯥꯐꯝ ꯑꯁꯤꯗꯤ꯫ ꯑꯍꯣꯏ꯫ ꯃꯤ ꯑꯃ ꯌꯨꯝꯗ ꯂꯥꯛꯄ ꯇꯥꯔꯕꯗꯤ ꯑꯍꯣꯏ꯫ ꯐꯤꯗꯥ ꯊꯥꯅꯩ, ꯂꯩꯖꯕ ꯏꯁꯤꯡ ꯒꯤꯂꯥꯁ ꯑꯃꯁꯨ ꯄꯨꯊꯣꯛꯇꯅ ꯊꯛꯃꯤꯟ ꯆꯥꯃꯤꯟꯅꯩ꯫ ꯍꯣꯏ, ꯍꯣꯏ꯫ ꯊꯪꯅꯔꯤꯕ ꯀꯦꯟꯗ꯭ꯔꯁꯤ MLAꯁꯤ ꯑꯩꯒ ꯐꯥꯜ ꯑꯝꯇꯗ ꯐꯝꯃꯤꯟꯅꯔꯒ ꯑꯩ ꯂꯥꯏꯔꯤꯛ ꯇꯝꯃꯤꯟꯅꯖꯔꯛꯄꯅꯤ꯫ ꯑꯩ ꯈꯪꯖꯩ, ꯑꯩ ꯈꯪꯖꯩ꯫ ꯑꯩ ꯅꯣꯡꯃ ꯃꯥꯕꯨ ꯑꯃꯨꯛꯇ ꯎꯅꯖꯒꯦ ꯆꯠꯆꯔꯨꯕꯕꯨ ꯃꯣꯏ ꯁꯅꯥ ꯏꯕꯦꯝ ꯈꯣꯏꯅ ꯀꯥꯗꯤ ꯑꯩꯈꯣꯏ ꯀꯥꯁꯦ ꯈꯪꯕꯤꯈꯤꯗ꯭ꯔꯦ꯫ ꯑꯩꯈꯣꯏ ꯁꯥꯍꯦꯕꯇꯤ ꯆꯦꯞꯄꯤ, ꯂꯦꯡꯈꯠꯇ꯭ꯔꯤ, ꯉꯥꯛꯇꯪ ꯉꯥꯏꯕꯤ꯫ ꯃꯥꯒꯤ ꯈꯣꯟꯗꯥꯗꯨꯗ ꯑꯩ ꯐꯝꯃꯝꯗꯅ ꯂꯥꯛꯆꯈꯤꯕꯅꯤ, ꯁꯥꯔ꯫ ꯂꯦꯡꯁꯟꯁꯤ, ꯑꯩ ꯆꯥꯒ ꯑꯝꯇ ꯁꯦꯕꯥ ꯇꯧꯖꯒꯦ꯫ ꯁꯥꯔ, ꯑꯩꯗꯤ ꯆꯤꯅꯤ ꯌꯥꯎꯖꯔꯣꯏꯀꯣ꯫ ꯈꯨꯔꯨꯝꯖꯔꯤ, ꯃꯤꯠꯀꯤ ꯄꯤꯒ ꯂꯣꯏꯅꯅ ꯂꯩꯔꯥꯛ ꯈꯣꯟꯖꯣꯝ ꯀꯠꯆꯔꯤ, ꯃꯤꯠꯀꯤ ꯄꯤꯒ ꯂꯣꯏꯅꯅ ꯈꯨꯔꯨꯝꯖꯔꯤ ꯅꯥꯉꯝ ꯆꯥꯎꯕ꯫ ꯑꯉꯝꯕ ꯑꯍꯤꯡ ꯂꯣꯏꯈꯔꯦ, ꯑꯉꯝꯕ ꯑꯍꯤꯡ ꯂꯣꯏꯈꯔꯦ, ꯑꯉꯝꯕ ꯑꯍꯤꯡ ꯂꯣꯏꯈꯔꯦ꯫ ꯀꯩꯅꯣ ꯑꯩꯈꯣꯏ ꯏꯃꯥꯒ ꯕꯕꯥꯒꯅ ꯇꯧꯔꯤꯁꯦ? ꯑꯁꯤ ꯃꯊꯣꯡ ꯃꯔꯝ ꯈꯪꯗꯕ ꯅꯨꯄꯤ ꯑꯃ ꯑꯩꯈꯣꯏ ꯌꯨꯝꯗ ꯄꯨꯁꯤꯜꯂ ꯊꯝꯃꯤꯁꯤ ꯀꯩꯒꯤꯅꯣꯕ? ꯑꯔꯥꯞꯄꯗꯤ ꯂꯥꯛꯄ ꯑꯣꯏꯔꯝꯒꯅꯤ꯫ ꯂꯥꯏꯒ ꯅꯤꯡꯉꯗꯅ ꯅꯍꯥ ꯃꯥꯅ꯫ ꯂꯝꯗꯝꯁꯦ ꯂꯥꯏ ꯅꯤꯡꯕꯗꯤ ꯂꯣꯏ ꯃꯥꯡꯉꯕꯅꯤ ꯁꯤ ꯃꯣꯏ ꯈꯪꯗꯦ꯫ ꯊꯕꯛ ꯏꯪꯈꯥꯡ ꯇꯧꯗꯨꯅ ꯂꯩꯒꯦꯗꯤ ꯂꯩꯇꯅ ꯅꯨꯃꯤꯠ ꯆꯨꯞꯄꯒꯤ ꯂꯥꯏꯗ ꯇꯥꯟꯅꯔꯒ ꯂꯩ꯫ ꯑꯩꯈꯣꯏ ꯃꯥꯅ ꯍꯥꯟꯅ ꯆꯠꯂꯨ꯫ ꯇꯥꯃꯣ, ꯆꯥ ꯁꯤꯗ ꯂꯩꯖꯔꯦ꯫ ꯑꯩ ꯃꯐꯝ ꯃꯔꯥꯡ ꯈꯪꯗꯕ ꯅꯨꯄꯤꯅ ꯂꯣꯟꯕ ꯆꯥ ꯊꯛꯇꯦ꯫ ꯄꯨꯁꯤꯟꯈꯣ꯫ ꯉꯥꯏꯈꯣ꯫ ꯑꯩ ꯅꯪꯒꯤ ꯅꯃꯤꯡꯁꯨ ꯍꯪꯉꯣꯏ, ꯈꯪꯅꯤꯡꯕ ꯄꯣꯛꯇꯦ꯫ ꯋꯥꯔꯤꯁꯨ ꯍꯪꯉꯣꯏ, ꯃꯔꯝꯁꯨ ꯈꯪꯅꯤꯡꯗꯦ꯫ ꯑꯩꯅ ꯈꯪꯅꯤꯡꯂꯤꯕꯗꯤ ꯌꯨꯝꯁꯤꯗ ꯅꯪ ꯀꯌꯥꯝ ꯀꯨꯏꯅ ꯂꯩꯈꯤꯗꯣꯏꯅꯣ ꯁꯤꯅꯤ꯫ ꯑꯩꯒꯤ ꯂꯩꯐꯝ ꯑꯃ ꯂꯩꯇ꯭ꯔꯤ ꯐꯥꯎꯕ꯫ ꯑꯩ ꯃꯗꯨ ꯌꯥꯔꯣꯏ꯫ ꯅꯪꯒꯤ ꯑꯀꯛꯅꯕ ꯅꯨꯃꯤꯠ ꯑꯃ ꯍꯥꯏꯌꯨ꯫ ꯏꯃꯥꯒ ꯑꯃꯨꯛꯇ ꯇꯥꯟꯅꯖꯔꯛꯈꯤꯒꯦ꯫ ꯀꯅꯥꯒꯤ ꯏꯃꯥ? ꯏꯃꯨꯡꯁꯤꯒꯤ ꯏꯃꯥꯒ꯫ ꯅꯣꯏ ꯅꯨꯄꯤꯁꯤ ꯑꯁꯥꯕ ꯏꯃꯥꯁꯤ ꯍꯦꯛꯇ ꯐꯪꯉꯤꯅꯦ ꯍꯥ? ꯂꯨꯍꯣꯡꯉꯦ, ꯑꯕꯣꯛ ꯀꯧꯒꯗꯧꯗꯨ ꯏꯃꯥ ꯍꯦꯛꯇ ꯀꯧꯁꯤꯜꯂꯤ꯫ ꯑꯗꯨꯒ ꯂꯨꯅ ꯇꯧꯕꯤꯕꯁꯨ ꯅꯠꯇꯕ꯫ ꯑꯩꯁꯦ ꯏꯃꯥ ꯕꯕꯥꯅ ꯏꯇꯣꯝꯇ ꯄꯣꯛꯄꯅꯤ꯫ ꯏꯃꯥꯁꯦ ꯑꯩ ꯈꯛꯇꯒꯤꯅꯤ꯫ ꯑꯩ ꯀꯅꯥꯝꯇꯗ ꯏꯃꯥ ꯁꯥꯟꯗꯣꯛꯄ ꯄꯥꯝꯗꯦꯀꯣ꯫ ꯏꯃꯥꯕꯨ ꯃꯨꯟꯕꯒꯤ ꯍꯛꯇꯤ ꯂꯩꯖꯗꯦ꯫ ꯇꯥꯃꯣ, ꯑꯩꯃꯨꯛ ꯇꯣꯟꯕꯁꯤꯕꯨ ꯉꯁꯤꯒꯤ ꯁꯪꯁꯥꯔꯁꯤꯗ ꯂꯩꯔꯝꯈꯤꯒꯗ꯭ꯔꯅꯦ? ꯑꯩꯗꯤ ꯑꯉꯥꯡ ꯑꯣꯏꯔꯤꯉꯩꯗꯒꯤ ꯏꯃꯥ ꯕꯕꯥ ꯀꯥꯏꯅꯈ꯭ꯔꯦ꯫ ꯉꯁꯤ ꯐꯥꯎꯕꯗ ꯌꯨꯝꯁꯤꯒꯤ ꯏꯃꯥ ꯕꯕꯥꯅ ꯃꯆꯥꯗ ꯃꯆꯥꯗꯧꯅ ꯂꯨꯅ ꯅꯨꯡꯁꯤꯅ ꯇꯧꯕꯤꯕꯁꯤꯃꯇꯪ ꯀꯜꯂꯛꯆꯕꯅꯦ꯫ ꯑꯩ ꯀꯜꯂꯛꯄ ꯌꯥꯔꯣꯏꯅꯦ꯫ ꯃꯗꯨ ꯅꯨꯄꯤ ꯅꯈꯣꯏꯒꯤ ꯑꯣꯏꯖꯕ ꯊꯤꯕꯒ ꯁꯥꯒꯣꯟꯅꯕ ꯇꯥꯠꯅꯤꯅꯦ꯫ ꯇꯥꯠ ꯍꯥꯏꯕ ꯋꯥꯍꯩꯗꯣ ꯑꯩꯉꯣꯟꯗꯗꯤ ꯂꯩꯖꯗꯦ꯫ ꯇꯥꯃꯣꯅ ꯉꯥꯡꯉꯤꯕꯁꯤꯅ ꯑꯍꯥꯟꯕꯅꯦ꯫ ꯌꯥꯔꯦ, ꯆꯪꯉꯣ꯫ ꯌꯥꯝ ꯊꯨꯅ ꯆꯠꯅꯕ ꯇꯧ꯫ ꯏꯃꯥꯕꯨ ꯃꯨꯟꯕꯒꯤ ꯍꯛꯇꯤ ꯂꯩꯖꯗꯦ꯫ ꯇꯥꯃꯣ, ꯑꯩꯃꯨꯛ ꯇꯣꯟꯕꯁꯤꯕꯨ ꯁꯪꯁꯥꯔꯁꯤꯗ ꯂꯩꯔꯝꯈꯤꯒꯗ꯭ꯔꯅꯦ? ꯑꯩꯗꯤ ꯑꯉꯥꯡ ꯑꯣꯏꯔꯤꯉꯩꯗꯒꯤ ꯏꯃꯥ ꯕꯕꯥ ꯀꯥꯏꯅꯔꯛꯇꯅ ꯉꯁꯤ ꯐꯥꯎꯕ ꯌꯨꯝꯁꯤꯒꯤ ꯏꯃꯥ ꯕꯕꯥꯅ ꯃꯆꯥꯗ ꯃꯆꯥꯗꯧꯅ ꯂꯨꯅ ꯅꯨꯡꯁꯤꯅ ꯇꯧꯕꯤꯕꯁꯤꯃꯇꯪ ꯀꯜꯂꯛꯆꯕꯅꯤ꯫ ꯀꯔꯝꯕ ꯅꯨꯄꯤꯅꯣ ꯁꯤ? ꯅꯠꯇꯦ, ꯃꯥꯒꯤꯁꯤꯕꯨ ꯆꯪꯖꯐꯝ ꯏꯔꯩ ꯑꯃ ꯂꯩꯇꯕꯒꯤ ꯇꯧꯔꯤꯖꯥꯠꯂꯥ? ꯅꯠꯇ꯭ꯔꯒ ꯉꯥꯎꯖꯥꯠꯂꯥ ꯁꯤ ꯅꯨꯄꯤꯁꯤꯕꯨ? ꯏꯃꯥ ꯒꯣꯕꯤꯟꯗꯗꯒꯤ ꯍꯜꯂꯛꯑꯦ꯫ ꯏꯃꯥ ꯆꯥꯒ ꯊꯛꯂꯛꯇꯦ, ꯍꯣꯇꯦꯜ ꯆꯥ ꯍꯥꯎꯇꯦ, ꯊꯛꯅꯤꯡꯗꯦ꯫ ꯏꯆꯥꯅ ꯂꯣꯟꯕ ꯆꯥꯅ ꯍꯥꯎꯏ, ꯆꯥ ꯄꯣꯔꯛꯑꯣ꯫ ꯏꯕꯨꯡꯉꯣ, ꯁꯤꯁꯦ ꯒꯣꯕꯤꯟꯗꯗꯒꯤ ꯁꯦꯝ ꯑꯃꯈꯛ ꯌꯥꯎꯔꯤ, ꯁꯦꯝꯁꯤ ꯆꯥꯔꯨꯁꯤ꯫ ꯑꯌꯨꯛꯅꯤꯅ꯫ ꯌꯥꯔꯦꯗ, ꯏꯃꯥ꯫ ꯀꯩꯅꯣ ꯅꯤꯡꯊꯤꯌꯥ? ꯅꯃꯥꯏ ꯅꯃꯤꯠꯀꯥꯗꯨ ꯏꯃꯛ ꯃꯛꯁꯤꯜꯂꯗꯅ ꯀꯩꯗꯧꯔꯦ? ꯅꯁꯥ ꯅꯨꯡꯉꯥꯏꯇ꯭ꯔꯕ ꯏꯆꯥꯕꯣ? ꯀꯩꯁꯨ ꯇꯧꯗꯦ, ꯏꯃꯥ꯫ ꯀꯩꯅꯣ ꯇꯧꯔꯤꯁꯤꯃ? ꯏꯃꯥ, ꯅꯨꯄꯤ ꯃꯆꯥꯁꯤ ꯌꯥꯝ ꯆꯠꯊꯔꯛꯇꯦ ꯇꯧ꯫ ꯍꯥꯏ꯫ ꯑꯩ ꯌꯨꯝꯁꯤꯗ ꯃꯐꯝ ꯃꯔꯥꯡ ꯈꯪꯗꯕ ꯊꯕꯛ ꯇꯧꯕ ꯄꯥꯝꯗꯦ꯫ ꯀꯩꯅꯣ ꯉꯥꯡꯉꯤꯗꯨꯗꯤ? ꯃꯤ ꯑꯉꯥꯡꯁꯤ ꯇꯥꯔ ꯀꯔꯤ ꯈꯟꯈꯤꯅꯤ? ꯑꯗꯨꯒꯨꯝꯕ ꯋꯥꯕꯨ ꯏꯆꯥꯒꯤ ꯆꯤꯟꯗꯒꯤ ꯊꯣꯔꯛꯄ ꯏꯃꯥ ꯇꯥꯕꯗ ꯏꯇꯣꯝꯇ ꯏꯀꯥꯏꯖꯩ꯫ ꯑꯁꯨꯛ ꯀꯨꯏꯕ ꯃꯇꯝꯁꯤ ꯏꯃꯥꯗ ꯕꯕꯥꯗ ꯅꯃꯤꯠꯅ ꯐꯥꯎꯕ ꯅꯣꯡꯃꯇ ꯍꯪꯒꯅ ꯌꯦꯡꯗꯦ꯫ ꯏꯃꯥ ꯕꯕꯥꯅ ꯇꯧꯕ ꯊꯕꯛꯇ ꯌꯦꯁ ꯑꯣꯔ ꯅꯣ ꯏꯆꯥꯒꯤ ꯆꯤꯟꯗꯒꯤ ꯏꯃꯥ ꯅꯣꯡꯇ ꯇꯥꯈꯤꯗ꯭ꯔꯤ꯫ ꯂꯩꯀꯥꯏꯁꯤꯅ ꯅꯪꯕꯨ ꯊꯛꯁꯤ ꯈꯥꯁꯤ ꯊꯧꯒꯜꯂꯣꯟ ꯕꯦꯕꯥꯔ ꯐꯖꯕꯗ ꯏꯁ ꯃꯤꯌꯥꯝꯁꯤꯅ ꯀꯜꯂꯛꯅꯔꯤꯕꯅꯤ, ꯊꯥꯒꯠꯅꯔꯤꯕꯅꯤ꯫ ꯑꯗꯨ ꯀꯔꯤꯅꯣ ꯉꯁꯤ ꯏꯆꯥꯅ ꯂꯧꯔꯝꯃꯤꯕ ꯐꯤꯔꯦꯞꯁꯦ? ꯁꯤ ꯏꯃꯥ, ꯁꯤꯗꯤ ꯋꯥꯐꯝ ꯑꯇꯩꯒ ꯌꯥꯝ ꯈꯦꯠꯅꯩꯌꯦ ꯏꯃꯥ꯫ ꯁꯤꯗꯤ ꯌꯥꯝ ꯂꯨꯕ ꯋꯥꯐꯝꯅꯤꯅꯦ ꯏꯃꯥ꯫ ꯑꯩꯒꯤꯁꯨ ꯈꯤꯇꯪ ꯈꯟꯕꯤꯌꯨ꯫ ꯉꯁꯤ ꯐꯥꯎꯕꯗ ꯐꯠꯇꯕ ꯊꯕꯛ ꯑꯃꯠꯇ ꯇꯧꯖꯔꯛꯇ꯭ꯔꯤꯕ ꯅꯆꯥꯅꯤ꯫ ꯀꯔꯤꯒꯨꯝꯕ ꯏꯃꯥꯒ ꯕꯕꯥꯒꯅ ꯅꯨꯄꯤ ꯃꯆꯥ ꯑꯁꯤ ꯌꯨꯝꯁꯤꯗꯒꯤ ꯆꯠꯈ꯭ꯔꯣ ꯍꯥꯏꯗ꯭ꯔꯒꯗꯤ ꯑꯩꯅ ꯁꯣꯏꯗꯅ ꯇꯥꯟꯗꯣꯏꯅꯤ ꯏꯃꯥ꯫ ꯃꯤ ꯇꯥꯔ ꯀꯔꯤ ꯍꯥꯏꯗꯣꯏꯅꯣ? ꯅꯪ ꯉꯥꯎꯔꯕꯣ? ꯏꯃꯥ, ꯁꯤꯗꯤ ꯉꯥꯎꯏꯗꯅ꯫ ꯏꯄꯥꯒꯤ ꯅꯤꯡꯊꯤꯌꯥ, ꯀꯔꯤꯅꯣ ꯏꯆꯥꯅ ꯁꯥꯎꯕꯁꯤ ꯏꯄꯥꯗꯤ ꯄꯨꯟꯁꯤꯗ ꯅꯣꯡꯃꯇ ꯎꯈꯤꯗ꯭ꯔꯤ꯫ ꯀꯔꯤꯒꯤꯅꯣ ꯉꯁꯤꯗꯤ ꯌꯥꯝ ꯁꯥꯎꯔꯤꯗꯤ? ꯀꯔꯤ ꯍꯥꯏꯅꯔꯦ ꯃꯃꯥ? ꯑꯉꯥꯡꯅ ꯁꯥꯎꯔꯤꯁꯤ ꯀꯔꯤ ꯍꯥꯏꯅꯕꯩꯅꯣ? ꯑꯣ, ꯒꯧꯍꯥꯇꯤꯗꯩ ꯍꯜꯂꯛꯄꯗ ꯃꯥ ꯉꯥꯎꯗꯣꯔꯦꯌꯦ꯫ ꯃꯤ ꯏꯪꯅ ꯇꯞꯅ ꯂꯩꯖꯕ ꯅꯨꯄꯤ ꯃꯆꯥꯁꯦ ꯑꯩꯈꯣꯏꯅꯤ ꯆꯪꯗꯅ ꯇꯥꯟꯊꯣꯛꯈꯣꯌꯦ꯫ ꯑꯩꯈꯣꯏꯅꯤ ꯇꯥꯟ ꯉꯝꯗ꯭ꯔꯒ ꯃꯥꯅ ꯇꯥꯟꯅꯦꯌꯦ꯫ ꯃꯉꯣꯟꯗ ꯆꯤꯛꯑꯦꯌꯦ꯫ ꯑꯗꯨꯛ ꯌꯥꯝꯅ ꯂꯥꯏꯕ ꯊꯕꯛꯇꯨꯒꯤꯗꯃꯛꯇ ꯀꯔꯤꯒꯤꯅꯣ ꯑꯗꯨ ꯌꯥꯝ ꯂꯨꯅ ꯈꯜꯂꯨꯔꯤꯗꯤ? ꯕꯕꯥ, ꯋꯥꯐꯝꯁꯤ ꯀꯃꯥꯏꯅ ꯂꯥꯏꯍꯟꯕ ꯌꯥꯗꯣꯏꯅꯣꯅꯦ? ꯂꯥꯏ! ꯌꯨꯝꯁꯤꯗ ꯑꯩꯒꯤ ꯑꯃꯠꯇ ꯄꯣꯛꯆꯕ, ꯃꯃꯥ ꯃꯄꯥꯅ ꯍꯥꯏꯕ ꯏꯟꯕ, ꯃꯍꯩ ꯃꯁꯤꯡ ꯅꯤꯡꯊꯤꯅ ꯍꯩꯕ ꯅꯥꯏꯇꯣꯝ ꯄꯣꯛꯄ ꯑꯩꯒꯤ ꯏꯆꯥ ꯑꯃ ꯂꯩ꯫ ꯅꯣꯡꯃ ꯃꯥꯒ ꯑꯩꯒꯅ ꯅꯨꯃꯤꯗꯥꯡ ꯑꯊꯦꯡꯕ ꯊꯕꯛ ꯑꯃ ꯆꯠꯂꯨꯕꯗ, ꯊꯦꯡꯅ ꯍꯜꯂꯛꯄꯗ, ꯅꯨꯄꯤ ꯃꯆꯥ ꯑꯃ ꯏꯁꯣꯔꯅ ꯂꯥꯏꯅ ꯅꯃꯥꯏ ꯑꯩꯒꯤ ꯈꯨꯠꯇ ꯏꯆꯥ ꯅꯤꯉꯣꯜ ꯁꯛꯅ ꯁꯤꯟꯅꯕꯤꯈꯤ꯫ ꯃꯁꯛ ꯐꯖꯩ ꯍꯥꯏꯕ ꯏꯜꯂꯤ, ꯑꯍꯜ ꯂꯃꯟ ꯃꯁꯛ ꯃꯨꯟꯅ ꯈꯪꯉꯤ꯫ ꯅꯃꯥꯒ ꯑꯩꯒꯅ ꯄꯥꯝꯕꯣꯏ ꯃꯤꯍꯧꯕꯣꯏ ꯅꯨꯡꯁꯤꯕꯣꯏ ꯀꯜꯂꯛꯄꯣꯏ ꯇꯧꯔ ꯃꯇꯝꯁꯤꯗ ꯀꯔꯤꯒꯤꯅꯣ ꯑꯗꯨ ꯌꯥꯝ ꯂꯨꯅ ꯈꯜꯂꯤꯗꯤ, ꯍꯥ? ꯍꯥꯏ, ꯊꯕꯛ, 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 ꯊꯕꯛ꯫ ꯅꯆꯥꯅꯨꯄꯥꯗꯩ ꯅꯪ ꯍꯦꯟꯅ ꯆꯥꯛ ꯂꯩꯔꯝꯃꯦꯅꯦ ꯅꯪ꯫ ꯅꯪꯒ ꯑꯩꯒ ꯂꯣꯟꯅ ꯉꯥꯡꯅꯕ ꯋꯥꯗꯨꯕꯨ ꯅꯆꯥꯅꯨꯄꯥꯁꯦ ꯉꯥꯅ ꯈꯣꯏꯆꯥꯛ ꯂꯥꯛꯇꯧꯅ ꯃꯤ ꯂꯋꯥꯏꯁꯦ ꯍꯥꯟꯅ ꯂꯥꯛꯎꯔꯤꯗꯨꯕꯨ꯫ ꯍꯩꯃꯥ, ꯑꯩ ꯀꯩꯅꯤꯒꯦ ꯁꯤꯗꯤ? ꯍꯥꯏꯗꯣꯛꯀꯦ, ꯍꯥꯏꯗꯣꯛꯀꯦ ꯈꯟꯕ ꯀꯨꯏꯔꯝꯅꯤ꯫ ꯉꯁꯤ ꯇꯥꯟ ꯆꯥꯔꯦ ꯑꯗꯣ ꯍꯥꯏꯍꯧꯔꯒꯦꯅ ꯍꯥꯏꯔꯤꯅꯤ꯫ ꯇꯨꯃꯤꯟ ꯂꯩꯌꯨ꯫ ꯑꯣ ꯏꯕꯨꯡꯉꯣ, ꯀꯩꯊꯦꯜ ꯌꯧꯗ꯭ꯔꯤꯉꯩꯗ ꯍꯥꯟꯅ ꯂꯥꯏꯌꯦꯡꯍꯧꯁꯤ꯫ ꯆꯦꯒꯥꯏꯒ ꯅꯦꯛꯈ꯭ꯔꯗꯤ ꯂꯥꯏꯌꯦꯡꯕ ꯉꯝꯖꯔꯣꯏ꯫ ꯍꯥꯏꯕ ꯌꯥꯕ ꯋꯥꯅꯤꯅ, ꯍꯥꯏꯕ ꯌꯥꯗꯕ ꯋꯥꯅꯤꯅ꯫ ꯑꯗꯨꯒ ꯑꯝꯇ ꯈꯪꯕꯤꯕ ꯄꯣꯠ ꯅꯠꯇꯦ ꯕꯕꯥ꯫ ꯅꯪ ꯈꯕꯔꯁꯤꯕꯨ ꯍꯥꯏꯗꯣꯛꯇꯅ ꯄꯥꯔꯨꯔꯕ? ꯃꯧ ꯃꯥꯡꯈ꯭ꯔꯦ, ꯍꯥꯟꯅ ꯃꯥꯡ ꯊꯥꯔꯛꯏ ꯌꯦꯡꯉꯨꯅꯦ꯫ ꯃꯧꯅꯥ ꯆꯍꯤ 26 ꯂꯣꯝ ꯁꯨꯔꯕꯤ ꯃꯆꯥ ꯑꯃ ꯂꯩꯔꯕꯤ ꯑꯃ ꯉꯔꯥꯡ ꯌꯨꯝꯗꯒꯤ ꯊꯣꯛꯈꯤꯕꯗꯒꯤ ꯍꯟꯖꯤꯜꯂꯛꯇꯔꯦ꯫ ꯀꯅꯥꯒꯨꯝꯕ ꯃꯥꯡꯅꯤ, ꯃꯥꯡꯐꯝ ꯊꯣꯛꯏ, ꯃꯥꯡꯉꯣ! ꯃꯌꯨꯝ ꯄꯥꯜꯂꯦ, ꯃꯆꯥ ꯂꯩꯔꯦ ꯍꯥꯏꯕ ꯈꯪꯉꯃꯛꯇꯗ ꯂꯩꯁꯥꯕꯤ ꯃꯆꯥ ꯁꯥꯅꯤꯡꯕꯤ ꯃꯧ ꯌꯥꯝ ꯂꯩꯔꯤꯌꯦ꯫ ꯃꯥꯡꯅꯤꯌꯦ, ꯃꯥꯡꯉꯣ, ꯃꯥꯡꯉꯣ, ꯃꯥꯡꯉꯣ! ꯅꯣꯡꯇꯁꯨ ꯃꯥꯡꯈ꯭ꯔ ꯃꯧꯗꯣ ꯍꯟꯖꯤꯜꯂꯛꯑꯦꯅ ꯈꯕꯔ ꯆꯧꯗꯣ ꯍꯥꯄꯛꯎꯔꯦ, ꯄꯦꯟꯒꯦꯅꯦ꯫ ꯃꯧ ꯃꯥꯡꯉꯦ ꯒꯥꯏꯁꯦ ꯌꯥꯝ ꯅꯣꯛꯅꯤꯡꯉꯤꯀꯣ꯫ ꯃꯤ ꯈ꯭ꯋꯥꯏ ꯈꯕꯔ ꯄꯥꯅꯕꯗꯤ ꯍꯤꯗꯤꯡꯗ ꯌꯥꯎꯔꯤꯕ ꯆꯥꯎꯈꯠ ꯊꯧꯔꯥꯡꯒꯤ ꯗꯤꯕꯂꯞꯃꯦꯟꯒꯤ ꯃꯌꯥꯝ ꯌꯥꯎꯔꯤꯕ ꯃꯌꯥꯝꯗꯣ ꯍꯥꯟꯅ ꯄꯥꯅꯩ꯫ ꯕꯕꯥꯒꯤꯗꯤ ꯍꯥꯏꯗꯣꯛꯑꯒ ꯃꯧ ꯃꯥꯡꯈ꯭ꯔꯦ ꯍꯥꯟ ꯄꯥꯔꯨꯏꯅꯦ꯫ ꯃꯧ ꯃꯥꯡꯈ꯭ꯔꯦ ꯍꯥꯟ ꯊꯦꯡꯅꯔꯨꯏꯅꯦ꯫ ꯃꯥꯡꯅꯤ, ꯃꯥꯡꯕꯨ ꯃꯥꯡꯃꯟꯗꯦ꯫ ꯂꯝꯗꯝꯁꯤꯒꯤ ꯅꯨꯄꯥꯁꯤꯡꯁꯤꯕꯨ ꯀꯩꯗꯧꯔꯤꯒꯦ? ꯐꯠꯈꯤꯗ꯭ꯔꯕ ꯅꯦꯁꯅꯦꯜ ꯍꯥꯏꯋꯦ ꯑꯅꯤꯁꯤꯗ ꯗ꯭ꯔꯥꯏꯚꯔꯁꯤꯡꯅ ꯊꯋꯥꯏ ꯈꯨꯕꯥꯛꯇ ꯍꯥꯞꯇꯅ ꯄꯨꯔꯛꯄ ꯄꯣꯠꯇꯨ ꯑꯃꯤꯌꯥ ꯀꯥꯗꯅ ꯉꯥꯏꯗꯅ ꯂꯩ꯫ ꯇꯤꯜꯍꯧ ꯀꯦꯖꯤꯗ ꯍꯧꯖꯤꯛ 70, 80, ꯑꯂꯨ ꯀꯦꯖꯤꯗ 15, 20꯫ ꯏꯔꯝꯗꯝꯒꯤ ꯂꯩꯃꯥꯏ ꯑꯁꯨꯛ ꯌꯥꯝꯕꯁꯤꯗ ꯅꯨꯄꯥ ꯅꯨꯄꯤ ꯈꯥꯛꯇꯅ ꯅꯤꯡꯒ꯭ꯔꯤ ꯇꯥꯈꯠꯇꯅ ꯃꯍꯩ ꯃꯔꯣꯡ ꯄꯨꯊꯣꯛꯇꯅ ꯃꯤꯔꯝꯗꯒꯤ ꯃꯤꯄꯥꯟ ꯇꯥꯡꯗꯅ ꯍꯣꯠꯅꯕ ꯌꯥꯕ ꯃꯇꯝꯗꯨ ꯌꯧꯔꯦ꯫ ꯑꯗꯨꯗꯤ ꯍꯣꯠꯅꯗꯦ꯫ ꯀꯅꯥꯅ ꯃꯃꯤꯠ ꯃꯃꯤꯠꯇ ꯄꯥꯡꯊꯣꯔꯛꯄꯗ ꯃꯌꯨꯝ ꯄꯥꯟꯗꯧ ꯈꯣꯏꯔꯦꯟ ꯃꯁꯥ ꯄꯥꯏ꯫ ꯃꯌꯨꯝꯗꯨ ꯄꯥꯜꯂꯣ꯫ ꯃꯌꯨꯝ ꯄꯥꯜꯂꯗꯤ ꯅꯨꯄꯤ ꯑꯉꯥꯡ ꯀꯔꯤ ꯊꯥꯛꯀꯅꯤ, ꯀꯔꯤ ꯄꯤꯖꯅꯤ? ꯏꯆꯥ ꯏꯁꯨ ꯌꯥꯎꯔꯛꯇ ꯌꯥꯔꯣꯏ, ꯐꯤ ꯃꯔꯣꯟ ꯀꯔꯤ ꯁꯦꯠꯂꯅꯤ? ꯑꯗꯨꯗꯤ ꯈꯟꯗꯦ꯫ ꯈꯨꯗꯩ ꯅꯥꯅꯩꯕ ꯑꯃꯃꯝꯒ ꯌꯨ ꯈꯔ ꯊꯛꯆꯟ, ꯒꯨꯂꯤ ꯈꯔ ꯆꯥꯁꯟ, ꯂꯝꯖꯥꯎ ꯁꯣꯔꯣꯛꯇ ꯍꯥꯝꯆꯠ ꯍꯥꯝꯕꯣꯏꯅ ꯂꯩꯔꯦ꯫ ꯃꯧ ꯃꯥꯡꯗꯦ, ꯌꯥꯝ ꯃꯥꯡꯉꯛꯈꯤꯅꯤ ꯏꯕꯨꯡꯉꯣ꯫ ꯍꯥꯏ, ꯍꯥꯏ, ꯂꯥꯛꯈꯣ, ꯂꯥꯛꯈꯣ, ꯑꯩ ꯉꯥꯡꯅꯤ ꯁꯤꯗ꯫ ꯅꯨꯄꯥꯗ ꯉꯥꯛꯇ ꯇꯥꯏꯅꯅꯨꯍꯦ, ꯅꯨꯄꯤ꯫ ꯅꯨꯄꯥꯗ ꯇꯥꯏꯅꯕ ꯅꯠꯇꯦ, ꯕꯕꯥ꯫ ꯄ꯭ꯔꯤꯊꯤꯕꯤꯗ ꯅꯨꯄꯤꯅ ꯉꯝꯗꯕ ꯅꯨꯄꯥ ꯑꯝꯇ ꯂꯩꯇꯕꯅꯤ꯫ ꯑꯄꯪꯕꯤ ꯅꯨꯄꯤ ꯈꯛꯇꯅ ꯑꯩ ꯅꯨꯄꯥꯁꯦ ꯑꯩꯅ ꯉꯝꯃꯤꯗꯣ ꯃꯤꯌꯥꯝ ꯈꯪꯅ ꯌꯥꯝ ꯎꯠꯆꯅꯤꯡꯕ꯫ ꯅꯨꯄꯤꯁꯤ ꯏꯕꯦꯝꯃ ꯂꯩꯔꯥꯡꯒ ꯄꯥꯡꯈꯛꯅꯤ ꯀꯥꯏꯅ ꯄ꯭ꯔꯃꯥꯟ ꯇꯧꯅꯩꯅꯦꯍꯦ꯫ ꯐꯖꯕ ꯂꯩ, ꯃꯒꯨꯟ ꯂꯩꯕ ꯂꯩꯗꯤ ꯅꯥꯔꯛ ꯁꯤꯡꯗ ꯁꯥꯠꯂꯁꯨ ꯎꯅꯥ ꯋꯥꯅꯥ ꯁꯦꯛꯇꯣꯛ ꯐꯥꯛꯇꯣꯛꯑꯒ ꯊꯤꯔꯒ ꯍꯦꯛꯑꯒ ꯅꯥꯞꯄꯗ ꯊꯦꯠꯅꯕ ꯆꯤꯟꯅꯕ ꯍꯣꯠꯅꯩꯗꯣ꯫ ꯈꯣꯡꯕꯥꯟ ꯂꯨꯄꯥꯟꯗ ꯍꯧꯕ ꯐꯖꯈ꯭ꯔꯕ ꯀꯕꯣ ꯀꯪ ꯃꯄꯥꯟꯗꯣ ꯀꯅꯥꯝꯇ ꯍꯦꯛꯑ ꯆꯤꯜꯂꯝꯃꯣꯏꯅꯦ꯫ ꯃꯁꯥ ꯃꯁꯥꯒꯤ ꯃꯔꯝ ꯆꯠ, ꯃꯥꯒꯤ ꯇꯧꯖꯔꯨ ꯊꯕꯛ, ꯃꯣꯕꯥꯏꯜ ꯐꯣꯟꯗ ꯉꯥꯎꯖꯕꯤ, ꯈꯨꯖꯤꯟ ꯁꯪꯖꯅꯤꯡꯕꯤ, ꯃꯁꯝ ꯇꯦꯟꯅ ꯀꯛꯆꯅꯤꯡꯕꯤ ꯀꯥꯡꯕꯨꯗꯨ ꯑꯣꯏꯔꯝꯒꯅꯤ ꯃꯥꯡꯉꯤꯁꯦ꯫ ꯅꯨꯄꯥꯗꯣ ꯇꯥꯏꯅꯅꯨ, ꯀꯥꯟꯅꯔꯣꯏ ꯏꯕꯦꯝꯃ, ꯅꯨꯄꯥ꯫ ꯑꯩꯗꯤ ꯅꯍꯥꯟꯈꯩ ꯈꯪꯕꯨ ꯈꯪꯗꯦ, ꯕꯕꯥꯁꯦ ꯏꯁ ꯂꯤꯇꯔꯦꯆꯔꯒꯤ ꯄꯣꯠꯅꯤ, ꯂꯤꯇꯔꯦꯆꯔꯒ ꯌꯥꯝ ꯋꯥꯡꯕꯤꯔꯝꯃꯤ ꯄꯣꯠꯅꯤꯅꯦ꯫ ꯅꯨꯄꯤ ꯑꯃ ꯐꯠꯇ꯭ꯔꯒ ꯅꯨꯄꯤ ꯄꯨꯝꯅꯃꯛꯇ ꯕꯗꯅꯥꯝꯗꯤ ꯇꯧꯕꯤꯅꯨ꯫ ꯆꯥꯛ ꯆꯒ꯭ꯔꯤꯡ ꯑꯃꯅ ꯆꯦꯡꯀꯣꯝ ꯑꯃ ꯃꯥꯡꯊꯣꯛꯄꯗꯤ ꯌꯥꯔꯣꯏ ꯕꯕꯥ꯫ ꯂꯝꯗꯝꯁꯦ ꯅꯨꯄꯤꯅ ꯉꯝꯗꯕ ꯂꯩꯇꯕꯅꯤ꯫ ILP ꯃꯇꯥꯡꯁꯨ ꯉꯥꯏꯔꯦ, ꯅꯨꯄꯤ ꯂꯥꯜ ꯍꯧꯈꯤꯕꯁꯨ ꯉꯥꯏꯔꯦ꯫ ꯅꯨꯄꯤꯅ ꯃꯥꯡꯖꯤꯟ ꯊꯥꯔꯒ ꯍꯣꯠꯅꯔꯒ ꯅꯨꯄꯥ ꯅꯣꯏꯅ ꯅꯇꯨ ꯅꯃꯥꯜ ꯏꯄꯣꯟ ꯄꯣꯜꯂ ꯇꯨꯡꯗ ꯏꯟꯅꯔꯛꯄꯃꯛꯇꯅꯤ꯫ ꯆꯥꯛꯈꯨꯝꯗꯩ ꯊꯣꯔꯛꯄꯗ ꯈꯨꯖꯤꯟ ꯆꯨꯕꯗꯨꯗꯤ ꯈꯨꯖꯤꯟ ꯁꯪꯖꯜꯂꯒ ꯑꯣꯐꯤꯁꯇ ꯃꯤꯌꯥꯝ ꯃꯤꯔꯛ ꯇꯤꯟꯕꯗ ꯆꯠꯂꯨ ꯇꯥꯕ꯫ ꯆꯥꯎꯈꯠꯂꯛꯄꯩ ꯃꯇꯨꯡ ꯏꯟꯅ ꯐꯤꯖꯦꯠ ꯆꯥꯛꯆꯥ ꯈꯔꯗꯤ ꯍꯣꯡꯗ ꯌꯥꯄꯣꯟꯇꯦ꯫ ꯑꯣ ꯏꯕꯨꯡꯉꯣ, ꯀꯝꯄ꯭ꯌꯨꯇꯔꯒꯤ ꯖꯨꯒꯅꯦ꯫ ꯈꯔꯗꯤ ꯍꯣꯡꯗ ꯌꯥꯔꯣꯏ ꯏꯕꯨꯡꯉꯣ, ꯀꯔꯤ? ꯆꯠꯂꯒꯦ, ꯉꯥꯏꯈꯣꯅꯦ꯫ ꯕꯦꯝꯃ꯫ ꯏꯁꯨꯅꯤ꯫ ꯀꯔꯤꯅꯣ? ꯀꯩꯗꯧꯔꯦ? ꯀꯩꯅꯣ ꯅꯪ ꯇꯧꯔꯤꯗꯣ? ꯍꯥ? ꯅꯇꯨ ꯅꯃꯥꯟ ꯏꯄꯣꯟ ꯄꯣꯜꯂꯗꯅ ꯏꯃꯥꯅ ꯁꯦꯠꯂꯨꯔꯅꯣꯅ ꯑꯥꯗ ꯊꯝꯖꯤꯟꯈ꯭ꯔꯕ ꯐꯤꯁꯤꯡꯁꯤ ꯅꯪ ꯀꯗꯥꯏꯗꯩ ꯁꯦꯠꯂ ꯊꯣꯔꯛꯏꯕ? ꯍꯥ, ꯅꯪ ꯀꯗꯥꯏ ꯆꯠꯇꯣꯔꯤꯕ? ꯅꯆꯥ ꯆꯠꯆꯔꯒꯦ, ꯏꯃꯥ꯫ ꯀꯗꯥꯏꯗ? ꯄꯟꯊꯨꯡꯐꯝ ꯈꯪꯗꯕ ꯃꯐꯝ ꯑꯃꯗ꯫ ꯏꯁꯨꯅꯤ, ꯏꯆꯥꯗ ꯀꯅꯥꯅ ꯀꯔꯤ ꯍꯥꯏ? ꯍꯥ? ꯏꯃꯥ ꯂꯩꯔꯤ, ꯕꯕꯥ ꯂꯩꯔꯤ꯫ ꯏꯆꯥꯒꯤ ꯅꯇꯨ ꯅꯥꯝꯃ ꯇꯦꯛꯄꯗ ꯏꯃꯥꯅ ꯅꯃꯥꯡ ꯊꯥꯗꯨꯅ ꯁꯤꯒꯗꯧꯔꯤꯕꯅꯤ꯫ ꯍꯥꯏꯌꯨ, ꯏꯆꯥꯗ ꯀꯅꯥꯅ ꯀꯔꯤ ꯍꯥꯏꯕꯩꯅꯣ ꯅꯪꯅ ꯑꯗꯨꯛ ꯀꯟꯕ ꯐꯤꯔꯦꯞ ꯂꯧꯔꯝꯃꯤꯗꯤ, ꯁꯨꯅꯤ? ꯏꯃꯥ, ꯅꯆꯥꯅ ꯆꯪꯖꯐꯝ ꯂꯧꯖꯕꯁꯦ ꯎꯄꯥꯏ ꯂꯩꯃꯟꯗꯕꯗꯒꯤꯅꯦ꯫ ꯇꯥꯃꯣꯅ ꯑꯩꯕꯨ ꯇꯥ ꯇꯧꯕꯤꯅꯤ꯫ ꯀꯔꯤ? ꯏꯀꯥꯏꯕ ꯈꯪꯗꯕꯤꯅꯤ꯫ ꯑꯣꯏꯖꯕ ꯊꯤꯕꯤꯒꯨꯝ ꯇꯥꯊꯤ ꯇꯥꯑꯣꯏꯅ ꯇꯧꯕꯁꯦ ꯅꯆꯥ ꯈꯥꯡꯕ ꯉꯝꯖꯗꯦ, ꯏꯃꯥ꯫ ꯑꯩꯒꯤ ꯃꯔꯝꯅ ꯇꯥꯃꯣꯒꯤ ꯄꯨꯟꯁꯤꯗ ꯅꯨꯡꯉꯥꯏꯅ ꯂꯩꯖꯔꯝꯕꯗ ꯈꯨꯅꯨꯒꯤ ꯃꯈꯣꯡꯗ ꯁꯝꯅ ꯌꯦꯠꯄꯒꯨꯝꯅ ꯄꯥꯡꯒꯜ ꯊꯣꯛꯇꯅ ꯈꯣꯏꯁꯥꯎꯅꯅ ꯂꯩꯕꯁꯤ ꯎꯕꯗ ꯅꯆꯥ ꯈꯥꯡꯕ ꯉꯝꯖꯗꯦ꯫ ꯁꯨꯅꯤ, ꯏꯃꯥ ꯋꯥ ꯍꯥꯏꯒꯦ꯫ ꯏꯆꯥꯒꯤ ꯑꯁꯦꯡꯕ ꯋꯥꯔꯤꯗꯨ ꯅꯪ ꯇꯥꯃꯣꯅ ꯈꯪꯗꯕꯗꯒꯤ ꯄꯉꯥꯡ ꯉꯥꯡꯕ, ꯄꯪꯁꯛ ꯁꯛꯄ, ꯀꯔꯤꯒꯤꯅꯣ ꯏꯆꯥꯅ ꯋꯥ ꯑꯣꯏꯅ ꯂꯧꯔꯤꯗꯤ? ꯏꯃꯥ ꯂꯩꯔꯤꯉꯩꯗ, ꯕꯕꯥ ꯂꯩꯔꯤꯉꯩꯗ ꯃꯊꯣꯡ ꯃꯔꯝ ꯈꯪꯗꯅ ꯃꯥꯅ ꯄꯉꯥꯡ ꯉꯥꯡꯕ ꯌꯥꯕ꯭ꯔꯥ? ꯆꯠꯈꯤꯕ ꯌꯥꯔꯣꯏ꯫ ꯆꯪꯉꯨ, ꯆꯪꯉꯨ ꯏꯃꯨꯡꯗ꯫ ꯏꯃꯥꯗꯤ ꯏꯄꯥꯞ ꯆꯦꯟꯕꯤꯅꯤꯅ ꯏꯃꯤꯠꯇ ꯏꯆꯥ ꯅꯤꯉꯣꯜ ꯑꯃ ꯐꯥꯎꯕ ꯏꯁꯣꯔꯅ ꯎꯍꯟꯕꯤꯔꯝꯗ꯭ꯔꯦ꯫ ꯉꯁꯤꯗꯤ ꯏꯁꯣꯔꯅ ꯇꯥꯡꯂꯕ ꯃꯃꯜ ꯅꯥꯏꯗ꯭ꯔꯕ ꯃꯅꯤ ꯑꯃ ꯏꯃꯥ ꯕꯕꯥꯗ ꯈꯨꯠꯁꯤꯟꯅꯕꯤꯔꯦ ꯈꯟꯗꯨꯅ ꯏꯃꯥꯅ ꯁꯥꯒꯠꯂꯨꯔꯤꯕ ꯑꯁꯥ ꯃꯌꯥꯝꯁꯤ ꯅꯪ ꯂꯃꯈꯥꯡꯗ ꯃꯥꯡꯍꯜꯂꯒꯗ꯭ꯔꯥ? ꯅꯪ ꯆꯠꯈꯤꯕ ꯌꯥꯔꯣꯏ꯫ ꯅꯪ ꯏꯃꯥ ꯕꯕꯥꯕꯨ ꯅꯨꯡꯁꯤꯗ꯭ꯔꯕ꯭ꯔꯣ? ꯅꯠꯇꯦ, ꯏꯃꯥ꯫ ꯅꯪ ꯌꯨꯝ ꯊꯥꯗꯣꯛꯇꯨꯅ ꯅꯪ ꯆꯠꯄ ꯉꯝꯃꯗ꯭ꯔꯣ, ꯁꯨꯅꯤ? ꯅꯆꯥꯕꯨ ꯈꯥꯝꯕꯤꯔꯒꯅꯨ, ꯏꯃꯥ꯫ ꯏꯃꯥ ꯕꯕꯥꯅ ꯅꯆꯥꯒꯤꯗꯃꯛꯇ ꯊꯣꯟꯕꯤꯕ ꯐꯤꯔꯣꯜꯁꯤꯡ ꯑꯁꯤꯗꯤ ꯏꯃꯥ ꯕꯕꯥ ꯁꯪꯅ ꯄꯨꯖꯈ꯭ꯔꯦ꯫ ꯍꯧꯒꯠꯂꯨ, ꯍꯧꯒꯠꯂꯨ꯫ ꯃꯗꯨꯗꯤ ꯀꯩꯁꯨ ꯅꯠꯇꯦ꯫ ꯀꯩꯁꯨ ꯂꯩꯇꯕ ꯐꯤꯁꯤꯗꯤ ꯊꯝꯈꯣ꯫ ꯏꯃꯥꯒꯤ ꯂꯩꯔꯤꯕ ꯂꯟ ꯊꯨꯝ ꯁꯝꯄꯇꯤ, ꯂꯩꯔꯤꯕ ꯄ꯭ꯔꯣꯄꯔꯇꯤ ꯃꯌꯥꯝꯁꯦ ꯏꯆꯥꯒꯤꯁꯨ ꯇꯪꯈꯥꯏ ꯑꯃ ꯌꯥꯎꯔꯤꯕꯅꯤ꯫ ꯆꯠꯂꯨ, ꯆꯠꯂꯨ꯫ ꯅꯪ ꯇꯥꯃꯣꯗꯣ ꯏꯃꯥ ꯐꯖꯅ ꯉꯥꯡꯒꯦ꯫ ꯅꯠꯇꯦ, ꯏꯃꯥ꯫ ꯉꯁꯤꯗꯤ ꯋꯥ ꯃꯆꯦꯠ ꯑꯃꯇ ꯃꯥ ꯉꯥꯡꯍꯜꯂꯣꯏ꯫ ꯅꯪ ꯆꯠꯈꯤꯕ ꯌꯥꯔꯣꯏ꯫ ꯆꯠꯂꯨ, ꯆꯠꯂꯨ, ꯆꯠꯂꯨ꯫ ꯏꯃꯥ꯫ ꯅꯪ ꯆꯪꯉꯨ꯫ ꯃꯁꯤ ꯑꯉꯥꯡꯁꯤꯕꯨ꯫ ꯑꯁ, ꯀꯌꯥꯗ ꯅꯨꯡꯉꯥꯏꯔꯕ꯫ ꯊꯣꯡ ꯑꯃ ꯁꯨꯡꯁꯥ ꯁꯥꯗꯅ ꯊꯨꯒꯥꯏꯕꯁꯨ ꯌꯥꯅꯈ꯭ꯔꯦ꯫ ꯁꯥꯗꯕ ꯊꯣꯡꯅꯤꯅ ꯊꯨꯒꯥꯏꯕꯗꯨꯝꯗꯤ ꯏꯌꯥꯗ ꯌꯥꯅꯔꯦꯁꯦ꯫ ꯁꯤꯅ ꯁꯤ ꯑꯣꯏꯔꯦ꯫ ꯑꯩꯒꯤ ꯀꯔꯕꯥꯔ ꯑꯆꯧꯕꯒꯤ ꯄꯥꯎ ꯑꯝꯇ ꯂꯧꯕꯤꯌꯨ꯫ Hello, Mister Ban. Good morning. ꯑꯩ ꯇꯣꯟꯗꯥꯡꯅꯦ꯫ ꯅꯍꯥꯟꯒꯤ ꯄꯣꯠ ꯃꯉꯥꯗꯨ ꯀꯝꯗꯧꯈ꯭ꯔꯒꯦ? ꯍꯥ? ꯄꯣꯠ ꯑꯃꯗ ꯂꯨꯄꯥ ꯂꯥꯈ 50 50 ꯁꯤꯜꯂꯦ꯫ ꯀꯩꯅꯣ ꯍꯟꯗꯛꯇꯤ ꯌꯥꯝꯅ ꯍꯟꯊꯔꯦ, ꯀꯃꯥꯏꯅ ꯇꯧꯔꯤꯖꯥꯠꯅꯣꯅꯦ? ꯑꯣ, ꯑꯗꯨꯗꯤ ꯀ꯭ꯔꯣꯔ 2.5 ꯐꯥꯔꯦꯀꯣ꯫ ꯑꯗꯣ ꯑꯩ 5 ꯑꯃꯒꯁꯤ ꯍꯌꯦꯡ ꯊꯥꯖꯔꯛꯀꯦ, ꯌꯥꯒꯗ꯭ꯔꯣ? ꯌꯥꯅꯤꯌꯦ꯫ Thank you. ꯑꯩ ꯅꯨꯡꯗꯥꯡꯋꯥꯏꯔꯝ ꯄꯥꯎ ꯁꯣꯏꯗꯅꯃꯛꯀꯤ ꯄꯤꯔꯛꯀꯦ꯫ ꯑꯦ, ꯁꯤꯌꯣꯔ꯫ ꯍꯣꯏ, ꯍꯣꯏ꯫ ꯑꯗꯨꯗꯤ ꯌꯥꯔꯦꯀꯣ꯫ ꯑꯩ ꯅꯨꯡꯗꯥꯡꯋꯥꯏꯔꯝ ꯄꯥꯎ ꯄꯤꯔꯛꯑꯒꯦ, ꯌꯥꯔꯦ꯫ ꯊꯝꯃꯣ, ꯊꯝꯃꯣ, ꯌꯥꯔꯦ꯫ ꯇꯥꯃꯣ, ꯁꯥꯔꯕꯨ ꯂꯩꯈꯤꯗꯕ꯭ꯔꯥ? ꯑꯇꯣ, ꯅꯪ ꯂꯥꯛꯏꯔꯥ? ꯀꯩꯅꯣꯅꯦ, ꯑꯩꯈꯣꯏ ꯇꯥꯃꯣꯗꯤ ꯊꯪꯅꯕ ꯀꯥꯁꯤꯗ ꯃꯤ ꯈꯔ ꯎꯅꯔꯤꯕꯅꯦ꯫ ꯑꯣ꯫ ꯀꯩ ꯂꯩꯔꯒꯦ ꯅꯪꯅ ꯑꯩꯈꯣꯏ ꯇꯥꯃꯣ ꯎꯅ ꯂꯥꯛꯄꯕꯣ? ꯁꯥꯔꯗ ꯋꯥꯔꯤ ꯑꯝꯇ ꯁꯥꯒꯦ ꯇꯧꯕꯅꯤꯗ꯫ ꯑꯣ꯫ ꯑꯗꯣ ꯇꯥꯃꯣꯁꯤ ꯃꯇꯝ ꯆꯨꯞꯄꯗ ꯅꯨꯡꯉꯥꯏꯇꯅꯇ ꯂꯩ꯫ ꯀꯔꯤ ꯂꯩꯋꯥꯕꯨ ꯄꯥꯏꯖꯥꯠꯅꯣ ꯈꯪꯗꯦꯗ, ꯇꯥꯃꯣ꯫ ꯑꯇꯣꯟ, ꯅꯪꯒꯤ ꯅꯕꯨꯡ ꯑꯩꯁꯦ ꯌꯨ ꯊꯛꯇꯦ꯫ ꯑꯩ ꯅꯤꯁꯥ ꯑꯃꯠꯇ ꯆꯥꯗꯦ꯫ ꯑꯩꯒꯤ ꯄꯨꯟꯁꯤꯗ ꯈ꯭ꯋꯥꯏꯗꯒꯤ ꯅꯨꯡꯁꯤꯖꯕꯤ ꯀꯅꯥꯒꯨꯝꯕꯤ ꯑꯃꯈꯛ ꯂꯩ꯫ ꯃꯥꯃꯨꯛ ꯐꯖꯕ, ꯃꯥꯃꯨꯛ ꯀꯟꯕ, ꯂꯣꯏꯅꯕꯁꯨ ꯅꯨꯡꯉꯥꯏꯈ꯭ꯔꯕ꯫ ꯑꯗꯣ ꯌꯥꯝꯅ ꯅꯨꯡꯉꯥꯏꯔꯤꯁꯤ ꯑꯇꯣꯟ, ꯍꯧꯖꯤꯛꯁꯤ ꯃꯥꯅ ꯑꯩꯕꯨ ꯌꯥꯝꯅ ꯂꯨꯅ ꯇꯧꯈꯠꯂꯛꯏ꯫ ꯃꯁꯤꯗ ꯑꯣꯏꯔꯦ ꯑꯩꯅ ꯃꯊꯣꯟ ꯃꯊꯣꯟ ꯋꯥꯡꯈꯠꯂꯛꯏꯁꯤ꯫ ꯃꯨꯝꯕꯥꯏꯗ ꯂꯩꯕ ꯃꯨꯀꯦꯁ ꯑꯝꯕꯥꯅꯤꯒꯤ ꯌꯨꯝꯗꯣ ꯕꯤꯜ ꯒꯦꯠꯇꯒꯤ ꯍꯦꯟꯅ ꯃꯃꯜ ꯆꯪꯅ ꯁꯥꯕ ꯌꯨꯝꯅꯦ ꯍꯥꯏ꯫ ꯑꯗꯨꯗꯒꯤ ꯍꯦꯟꯅ ꯁꯦꯟ ꯆꯪꯕ ꯌꯨꯝ ꯑꯃ ꯁꯅꯥ ꯂꯩꯕꯥꯛ ꯃꯅꯤꯄꯨꯔꯁꯤꯗ ꯑꯩꯗꯤ ꯁꯅꯥꯅ ꯁꯥꯔꯒ ꯊꯝꯃꯝꯒꯦ ꯍꯥꯏꯅ ꯈꯜꯂꯤ꯫ ꯑꯁ, ꯇꯥꯃꯣ, ꯃꯗꯨ ꯑꯣꯏꯔꯣꯏꯗꯕ ꯋꯥꯅꯤꯗ, ꯇꯥꯃꯣ꯫ ꯑꯦ, ꯀꯔꯤꯒꯤ ꯑꯣꯏꯔꯣꯏꯗꯣꯏꯕ? ꯅꯄꯥꯟ ꯐꯔꯤꯉꯩꯗ ꯁꯦꯜ ꯇꯨꯡꯁꯤꯟꯕꯤꯌꯣ꯫ ꯇꯨꯡꯒꯤꯁꯨ ꯈꯔ ꯈꯟꯕꯤꯌꯨ ꯀꯩꯅꯣꯅꯦ, ꯇꯥꯃꯣ꯫ ꯍꯧꯖꯤꯛꯀꯤ ꯅꯅꯝꯃꯗꯨꯅꯕꯨ ꯑꯩꯒꯤ ꯅꯥꯛꯇ ꯂꯦꯡꯗ ꯂꯩꯔꯕ? ꯑꯩꯅ ꯄꯥꯡꯊꯣꯛꯄ ꯉꯝꯃꯣꯏꯗꯕ ꯊꯕꯛꯁꯤ ꯑꯃꯠꯇ ꯂꯩꯇꯦꯅ꯫ ꯏꯅꯝꯃ ꯍꯥꯏꯕꯗꯤ ꯀꯅꯥꯔꯥ? ꯅꯠꯇꯦ, ꯃꯃꯤꯡꯅ ꯀꯔꯤ ꯀꯧꯕꯅꯣꯕ? ꯃꯥꯒꯤ ꯃꯃꯤꯡꯂꯣ? ꯂꯛꯁꯃꯤ ꯀꯧꯏ꯫ ꯑꯁ, ꯃꯃꯤꯡꯗꯨꯗꯤ ꯐꯖꯩꯅꯦ꯫ ꯂꯥꯏ ꯃꯥꯜꯂꯝꯒꯗꯕ ꯃꯥꯜꯂꯦꯀꯣ ꯃꯥ꯫ ꯑꯗꯣ ꯃꯥꯗꯤ ꯀꯗꯥꯏꯗ ꯂꯩꯕ꯭ꯔꯥ? ꯃꯥꯗꯤ ꯑꯩꯒꯤ ꯅꯥꯛꯇ ꯂꯦꯡꯗꯅ ꯂꯩꯅ꯫ ꯑꯗꯨꯗꯤ ꯑꯝꯇ ꯀꯧꯊꯣꯛꯄꯤꯌꯨꯅꯦ꯫ ꯑꯩꯒꯁꯨ, ꯑꯩ ꯍꯦꯛꯇ ꯀꯧꯒꯦꯗ ꯃꯁꯤ꯫ ꯑꯣ, ꯂꯛꯁꯃꯤ! ꯑꯁ, ꯃꯥ ꯈꯨꯝꯃꯛꯑꯣꯏꯌꯦ꯫ ꯑꯗꯣ ꯇꯥꯃꯣ ꯑꯝꯇ ꯀꯧꯊꯣꯛꯄꯤꯌꯣꯕ꯫ ꯀꯧꯊꯣꯔꯛꯑꯣ, ꯈꯪꯅꯒꯦ ꯍꯥꯏꯔꯣ? ꯈꯪꯅꯅꯤꯡꯉꯦ꯫ ꯑꯗꯨ ꯀꯧꯊꯣꯔꯛꯑꯣ ꯂꯣꯏꯔꯦ ꯀꯩꯅꯣꯅꯦ꯫ ꯃꯁꯛꯇꯣ ꯌꯦꯡꯅꯤꯡꯕꯩ ꯋꯥꯅꯤꯗ ꯑꯩꯗꯤ꯫ ꯂꯛꯁꯃꯤ ꯁꯤꯗ ꯂꯩꯔꯦ꯫ ꯑꯁ, ꯇꯥꯃꯣꯁꯦ ꯁꯤꯡꯉꯤꯍꯦ꯫ ꯑꯗꯣ ꯇꯥꯃꯣ, ꯑꯩꯈꯣꯏ ꯑꯕꯥꯅ ꯍꯥꯏꯕꯗꯗꯤ ꯄꯩꯁꯥꯒꯤ ꯃꯤꯅꯥꯏ ꯑꯣꯏꯒꯅꯨ, ꯄꯩꯁꯥꯒꯤ ꯃꯄꯨ ꯑꯣꯏꯌꯨ ꯍꯥꯏꯅꯦ ꯇꯥꯃꯣ꯫ ꯑꯗꯨꯅꯅꯦ ꯑꯩꯅ ꯂꯛꯁꯃꯤꯒꯤ ꯃꯄꯨ ꯑꯩꯅ ꯑꯣꯏꯔꯤꯁꯤ꯫ ꯏꯍꯦ, ꯑꯩ ꯏꯀꯥꯎ ꯀꯥꯎꯏ꯫ ꯅꯪꯅ ꯉꯁꯤ ꯁꯤꯗ ꯂꯥꯛꯏꯁꯦ ꯑꯩꯉꯣꯟꯗ ꯇꯥꯟ ꯌꯥꯝ ꯆꯥꯔꯦ꯫ ꯑꯩ ꯅꯪ ꯎꯅꯅꯤꯡꯗ ꯂꯩꯔꯝꯃꯤꯅꯤꯅꯦ꯫ ꯀꯔꯤꯒꯤꯔ ꯇꯥꯃꯣ? ꯅꯍꯥꯟ ꯅꯣꯡꯃ ꯅꯪꯅ ꯑꯩꯉꯣꯟꯗ ꯍꯥꯏꯕ, ꯅꯣꯏꯒꯤ ꯎꯈ꯭ꯔꯨꯜꯗ ꯑꯉꯥꯎꯕ ꯈꯔ ꯂꯩ ꯍꯥꯏꯕ ꯀꯔꯤꯅꯣꯃ, ꯅꯪꯅ ꯑꯩꯉꯣꯟꯗ ꯍꯥꯏꯔꯝꯃꯤꯗꯅ꯫ ꯑꯣ, ꯑꯩꯈꯣꯏꯒꯤ ꯈꯨꯜꯗ ꯂꯩꯕꯗꯣ꯫ ꯃꯉꯥꯅꯦ, ꯇꯥꯃꯣ꯫ ꯑꯣ, ꯃꯉꯥ꯫ ꯑꯗꯨꯕꯨ ꯍꯧꯖꯤꯛꯇꯤ ꯃꯔꯤ ꯈꯤꯇꯪ ꯉꯥꯏꯔꯦꯗ꯫ ꯑꯣ, ꯑꯃꯗꯤ ꯉꯥꯎꯕ ꯐꯈ꯭ꯔꯕ ꯍꯥꯏꯁꯦ? ꯑꯁ, ꯀꯗꯥꯏꯗꯒꯤ ꯐꯕꯅꯣꯗ? ꯏꯔꯣꯏꯗ ꯂꯛꯅꯔꯨꯅꯦ, ꯏꯔꯣꯏ ꯃꯁꯤꯅ ꯊꯤꯟꯗꯅ ꯁꯤꯈ꯭ꯔꯦ ꯑꯃꯗꯤ꯫ ꯑꯗꯣ ꯀꯔꯤꯒꯤꯅꯣ, ꯇꯥꯃꯣ? ꯐꯔꯦ, ꯐꯔꯦ꯫ ꯃꯣꯏ ꯃꯔꯤꯗꯣ ꯂꯥꯛꯏꯕ ꯁꯟꯗꯦ ꯅꯨꯃꯤꯠꯁꯤꯗ ꯅꯪꯅ ꯑꯣꯛ ꯑꯃ ꯆꯝꯊꯣꯡ ꯐꯖꯅ ꯊꯣꯡꯉꯒꯅꯦ, ꯄꯤꯖꯔꯒ ꯅꯪꯅ ꯃꯣꯏꯕꯨ ꯐꯥꯖꯤꯜꯂꯒ ꯅꯪꯅ ꯊꯝꯕꯤꯔꯝꯃꯣ꯫ ꯑꯦ, ꯄꯥꯈꯠꯀꯅꯨ꯫ ꯗꯤꯜꯂꯤꯗ ꯂꯩꯕ ꯑꯩꯒꯤ ꯑꯉꯥꯎꯕ ꯂꯥꯌꯦꯡꯅꯕ ꯍꯣꯁꯄꯤꯇꯥꯜꯗ ꯄꯨꯔꯒ ꯃꯈꯣꯏ ꯂꯥꯌꯦꯡꯁꯤ꯫ ꯑꯇꯣꯟ, ꯃꯅꯤꯄꯨꯔꯗ ꯑꯉꯥꯎꯕ ꯑꯉꯥꯎꯕꯤꯁꯤꯡ ꯑꯁꯤꯅ ꯌꯥꯝꯅ ꯋꯥꯅ ꯂꯝꯖꯥꯎ ꯁꯣꯔꯣꯛꯇ ꯑꯇꯥ ꯑꯇꯨ ꯈꯨꯜꯂꯒ ꯆꯥꯕ ꯂꯩꯕ ꯄꯨꯟꯁꯤꯁꯤ ꯎꯔꯒ ꯑꯩ ꯌꯦꯡꯕꯗ ꯅꯨꯡꯉꯥꯏꯇꯦ꯫ ꯑꯩꯒꯤ ꯍꯣꯁꯄꯤꯇꯥꯜꯗ ꯄꯨꯔꯒ ꯃꯈꯣꯏ ꯂꯥꯌꯦꯡꯁꯤ, ꯃꯈꯣꯏ ꯉꯥꯎꯕ ꯐꯍꯟꯁꯤꯀꯣ꯫ ꯍꯣꯏ, ꯇꯥꯃꯣ꯫ ꯑꯗꯣ ꯃꯈꯣꯏꯗꯤ ꯀꯌꯥꯝ ꯀꯨꯏꯅ ꯊꯝꯒꯗ꯭ꯔꯥ? ꯃꯣꯏꯁꯦ ꯐꯔꯒꯗꯤꯅꯦ, ꯌꯥꯝ ꯊꯨꯅ ꯂꯥꯛꯀꯅꯤ꯫ ꯑꯣ꯫ ꯀꯔꯤꯒꯨꯝꯕ ꯃꯣꯏꯁꯦ ꯐꯠꯇ꯭ꯔꯒꯗꯤ ꯆꯍꯤ 1, 2, 5 ꯐꯥꯎꯕ ꯂꯩꯕꯁꯨ ꯌꯥꯎꯒꯅꯤꯀꯣ꯫ ꯑꯣ꯫ ꯍꯩ, ꯃꯤ ꯑꯇꯩꯗꯤ "ꯆꯠꯆꯒꯦ, ꯆꯠꯆꯒꯦ, ꯄꯨꯕꯤꯌꯨ" ꯍꯥꯏꯕ ꯉꯥꯛꯇꯅꯤ꯫ ꯑꯩ ꯅꯪ ꯑꯣꯏꯕꯒꯤ ꯍꯥꯏꯕꯅꯤ, ꯅꯪ ꯃꯤ ꯑꯇꯩꯗꯗꯤ ꯍꯥꯏꯔꯨꯔꯅꯨꯀꯣ꯫ ꯍꯥꯏꯔꯣꯏꯗ, ꯇꯥꯃꯣ꯫ ꯑꯗꯣ ꯇꯥꯃꯣ, ꯃꯈꯣꯏꯗꯤ ꯀꯨꯏꯅ ꯂꯩꯔꯕꯅꯤꯅ ꯃꯈꯣꯏꯒꯤ ꯀ꯭ꯔꯣꯁ ꯑꯃꯨꯛ ꯇꯥꯜꯂꯛꯀꯅꯤ, ꯑꯗꯨꯅ ꯀꯝꯗꯧꯕ? ꯑꯁ, ꯄꯪꯈ꯭ꯔꯦꯗ, ꯑꯇꯣꯟ ꯅꯪꯁꯦ꯫ ꯀꯔꯤ ꯇꯧꯕ꯭ꯔꯥ? USAꯗ ꯂꯩꯕ ꯐ꯭ꯔꯤ ꯂꯨꯅꯥꯇꯤꯛ ꯖꯔꯅꯤ ꯍꯥꯏꯕ ꯑꯗꯨꯒꯤ ꯕ꯭ꯔꯥꯟꯁꯅꯦ꯫ ꯑꯣ꯫ ꯂꯨꯄꯥ ꯀ꯭ꯔꯣꯔ ꯀ꯭ꯔꯣꯔ ꯃꯣꯏ ꯊꯥꯗꯔꯤꯁꯦ꯫ ꯄꯩꯁꯥꯒꯤꯗꯃꯛꯇꯗꯤ ꯅꯪ ꯀꯩꯝ ꯈꯜꯂꯨꯅꯨ꯫ ꯃꯣꯏ ꯐꯔꯒ ꯊꯣꯛꯂꯛꯄꯗꯣ, ꯑꯗꯨ ꯈꯛꯇꯪ ꯑꯩꯈꯣꯏ ꯏꯁꯣꯔꯗ ꯈꯣꯏꯔꯝꯕ ꯂꯣꯏꯔꯦꯀꯣ꯫ ꯍꯣꯏ ꯇꯥꯃꯣ, ꯑꯗꯨꯗꯤ ꯑꯩ ꯄꯥꯎ ꯍꯥꯏꯈꯤꯅꯕ ꯇꯧꯔꯒꯦꯀꯣ꯫ ꯑꯦ, ꯊꯤꯜꯂꯝꯃꯤ꯫ ꯀꯩꯗꯧꯔꯤꯕ ꯅꯪꯗꯤ? ꯍꯥ? ꯑꯩꯅ ꯑꯣꯐꯤꯁꯇ ꯈꯣꯡꯅꯒ ꯆꯠꯂꯒ ꯊꯤꯔꯨꯔꯦ, ꯑꯗꯨꯒ ꯅꯪꯅ ꯂꯥꯎ꯫ ꯑꯁꯤ ꯀꯩꯗꯧꯕꯅꯣ ꯃꯥꯅ ꯁꯤꯗ ꯂꯥꯛꯏꯁꯤ? ꯀꯔꯤꯅꯣꯕ? ꯇꯣꯟꯗꯥꯡ ꯍꯥꯏꯕ ꯏꯁꯤꯡꯗꯒꯤ ꯍꯦꯟꯅ ꯊꯛꯇꯕ, ꯇꯨꯝꯃꯝꯗꯥꯏ ꯃꯇꯝꯗ ꯃꯆꯤꯟꯗ "ꯂꯛꯁꯃꯤ, ꯂꯛꯁꯃꯤ" ꯁꯣꯜꯂꯒ ꯇꯨꯝꯃꯤꯕ ꯅꯨꯄꯥꯁꯤꯒ ꯀꯔꯤ ꯋꯥꯔꯤꯅꯣ? ꯍꯥ? ꯑꯩꯉꯣꯟꯗ ꯁꯦꯡꯅ ꯍꯥꯏꯌꯨ, ꯀꯔꯤ ꯋꯥꯔꯤꯅꯣꯕ? ꯑꯣꯖꯥ꯫ ꯏꯕꯨꯡꯉꯣ꯫ ꯑꯣꯖꯥ ꯂꯥꯛꯄꯕꯨ ꯀꯩ ꯊꯕꯛ ꯂꯩꯕꯤꯔꯒꯦ? ꯏꯕꯨꯡꯉꯣ, ꯅꯌꯥꯝꯕꯁꯤ ꯃꯇꯝ ꯍꯦꯟꯈꯤꯗꯧꯔꯦ, ꯂꯨꯍꯣꯡꯒꯦ ꯈꯜꯂꯤꯅꯦ ꯏꯕꯨꯡꯉꯣ꯫ ꯀꯩꯅꯣ? ꯑꯣꯖꯥꯁꯤ ꯌꯨꯝ ꯄꯥꯟꯕꯤꯗ꯭ꯔꯤꯕ ꯄꯥꯈꯪꯂꯣ ꯍꯥꯏꯔꯤꯁꯦ? ꯃꯉꯣꯟꯗ ꯍꯪꯉꯣ꯫ ꯏꯕꯨꯡꯉꯣ ꯇꯣꯟꯗꯥꯡ, ꯅꯌꯥꯝꯕꯒꯤ ꯐꯤꯕꯝꯁꯦ ꯑꯁꯨꯛꯀꯤ ꯃꯇꯤꯛ ꯁꯣꯛꯆꯤꯜꯂꯝꯅꯤ ꯏꯕꯨꯡꯉꯣ꯫ ꯅꯪ ꯅꯌꯥꯝꯕꯒꯤ ꯃꯥꯏꯊꯣꯡꯁꯤꯗ ꯌꯥꯝ ꯃꯨꯟꯅ ꯑꯝꯇ ꯌꯦꯡꯉꯨꯅꯦ ꯏꯕꯨꯡꯉꯣ꯫ ꯑꯣꯖꯥ, ꯀꯩꯗꯧꯔꯒꯦ? ꯐꯗꯤ ꯑꯁꯨꯕ ꯆꯅꯥꯡ ꯊꯥꯕ ꯀꯪꯍꯜꯂꯒ ꯃꯇꯦꯛ ꯃꯇꯦꯛ ꯇꯦꯛꯄꯗꯒꯤ ꯍꯦꯜꯂꯝꯅꯤ ꯏꯕꯨꯡꯉꯣ꯫ ꯇꯧꯔꯤꯕ ꯐꯤꯕꯝꯁꯤꯗ ꯆꯍꯤ 5, 10ꯒ ꯍꯥꯞꯆꯤꯜꯂꯦꯅ ꯈꯜꯂꯣ꯫ ꯍꯌꯦꯡ ꯑꯩꯒꯤ ꯏꯆꯥꯗꯨꯅꯅꯦ, ꯀ꯭ꯂꯥꯁ 10, 12ꯀ ꯄꯥꯁ ꯇꯧꯔꯀꯥꯟꯗ ꯃꯤꯔꯝꯗ ꯂꯥꯏꯔꯤꯛ ꯇꯝꯕ ꯆꯠꯂꯝꯗꯥꯏ ꯃꯇꯝꯗ ꯅꯌꯥꯝꯕ ꯑꯩꯅ ꯈ꯭ꯋꯥꯡꯒꯁꯦ ꯀꯣꯟꯇꯛ ꯇꯧꯔꯗꯅ, ꯉꯩꯒꯁꯦ ꯊꯛ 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 ꯅꯤꯛꯑꯗꯅ꯫ ꯏꯄꯥꯒꯤ ꯏꯕꯨꯡꯉꯣ, ꯏꯆꯥꯅꯅꯦ, ꯃꯤꯔꯝꯗ ꯂꯥꯏꯔꯤꯛ ꯇꯝꯕ ꯆꯠꯂꯝꯗꯥꯏ ꯃꯇꯝ ꯑꯁꯤꯗ ꯏꯄꯥꯗꯤ ꯁꯣꯜꯂꯕ ꯀꯧꯅꯤꯅ ꯏꯆꯥꯅ ꯇꯣꯡꯒꯗꯧꯔꯤꯕ ꯑꯦꯔꯣꯄ꯭ꯂꯦꯟ ꯃꯈꯣꯡꯗꯣ, ꯃꯗꯨ ꯐꯥꯎꯕꯅꯤ ꯏꯄꯥꯅ ꯏꯆꯥꯕꯨ ꯊꯤꯗꯣꯛꯄ ꯉꯝꯃꯣꯏꯗꯧꯔꯦ, ꯏꯄꯥ ꯏꯕꯨꯡꯉꯣ꯫ ꯀꯥꯏꯅ ꯃꯇꯧ ꯇꯥꯔꯕꯗꯤ ꯑꯩꯒꯤ ꯏꯆꯥꯗꯨꯅ ꯃꯇꯝꯗꯨꯗ ꯈꯟꯗꯧꯔꯤꯕꯅꯤ, "ꯑꯁ, ꯑꯩꯈꯣꯏ ꯕꯕꯥꯁꯤ ꯑꯣꯟꯊꯣꯛꯅ ꯄꯪꯈ꯭ꯔꯕ ꯃꯤꯅꯤꯍꯦ꯫ ꯈꯖꯤꯛꯇꯪ ꯉꯟꯅ ꯃꯌꯨꯝ ꯃꯀꯩ ꯄꯥꯜꯂꯝꯒꯦꯗꯤ" ꯍꯥꯏꯗ꯭ꯔꯗꯅ ꯑꯩꯅ ꯀꯔꯤꯒꯨꯝꯕ ꯍꯦꯛ ꯑꯩꯒꯤ ꯏꯆꯥꯗꯨꯅ ꯑꯩꯉꯣꯟꯗ ꯀꯟꯅ ꯍꯦꯛ ꯃꯔꯩ ꯈꯜꯂꯕꯗꯤ ꯀꯔꯝꯍꯥꯏꯅ ꯇꯧꯁꯦꯕ, ꯇꯥꯎ? ꯀꯩꯅꯣ, ꯋꯥꯍꯪꯗꯤ ꯑꯩꯅ ꯑꯩꯈꯣꯏ ꯑꯣꯖꯥꯗ ꯑꯩꯅ ꯍꯪꯖꯕꯅꯤ꯫ ꯑꯗꯣ ꯑꯩꯈꯣꯏꯒꯤ ꯑꯇꯣꯟꯗ ꯑꯣꯟꯁꯤꯜꯂꯒ ꯀꯥꯎꯟꯇꯔ ꯀ꯭ꯋꯦꯁꯆꯟ ꯇꯧꯕꯤꯔꯤꯁꯤ ꯀꯔꯤꯒꯤꯅꯣ, ꯑꯣꯖꯥ? ꯀꯩꯅꯣꯅꯦ ꯇꯥꯃꯣ, ꯃꯁꯤꯒꯤ ꯍꯅꯨꯕꯁꯤꯅ ꯉꯥꯡꯂꯤꯁꯦ, ꯑꯩꯁꯦ ꯃꯥꯅ ꯂꯧꯗꯣꯏꯒꯤ ꯑꯪꯀ ꯍꯣꯠꯂꯛꯂꯤꯕꯅꯦ ꯇꯥꯃꯣ꯫ ꯆꯨꯝꯃꯤꯗ, ꯆꯨꯝꯃꯤꯗꯀꯣ, ꯑꯇꯣꯟ ꯏꯕꯦꯝꯃ, ꯈꯨꯆꯨꯝ ꯑꯃꯅꯤꯍꯦ꯫ ꯑꯣ, ꯑꯩꯅ ꯁꯤꯗ ꯂꯥꯛꯏꯁꯤꯁꯨꯅꯦ, ꯍꯥꯏꯌꯣ꯫ ꯎꯈ꯭ꯔꯨꯜꯗ ꯑꯣꯏꯅ ꯂꯩꯖꯔꯒꯦ ꯍꯥꯏꯗꯨꯅ ꯁꯥꯔꯗ ꯍꯥꯏꯅꯕ ꯂꯥꯛꯏꯕ꯫ ꯑꯣ, ꯑꯗꯨꯗꯤ ꯑꯩꯈꯣꯏ ꯑꯣꯖꯥꯒꯤꯗꯤ ꯍꯥꯏꯅꯗ꯭ꯔꯒꯁꯨ ꯌꯥꯔꯦ, ꯅꯠꯇ꯭ꯔꯥ? ꯌꯥꯔꯦ, ꯑꯪꯀꯗꯣ ꯏꯕꯨꯡꯉꯣ, ꯑꯪꯀ ꯈꯨꯆꯨꯝ꯫ ꯑꯩꯈꯣꯏ ꯇꯥꯃꯣ꯫ ꯊꯣꯔꯦ, ꯊꯣꯔꯦ, ꯊꯣꯔꯦ꯫ ꯑꯇꯣꯟ꯫ ꯁꯟꯗꯦ ꯄꯨꯡ 2꯫ ꯀꯥꯎꯕ ꯌꯥꯗꯦꯀꯣ꯫ ꯑꯩ ꯀꯥꯎꯔꯣꯏꯗ꯫ ꯑꯣꯖꯥ, ꯑꯗꯨꯗꯤ ꯑꯩ ꯊꯕꯛ ꯑꯝꯇ ꯆꯠꯂꯨꯈꯤꯒꯦ꯫ ꯐꯔꯦ, ꯐꯔꯦ꯫ ꯑꯩꯈꯣꯏ ꯇꯥꯃꯣ ꯊꯣꯛꯂꯛꯑꯝꯃꯦ, ꯌꯥꯔꯦꯀꯣ? ꯍꯥꯏ, ꯅꯣꯏ ꯆꯥꯛ ꯆꯥꯛꯈꯨꯝ ꯆꯥꯊꯣꯛꯅꯔꯣ ꯃꯌꯥꯝ꯫ ꯑꯃꯨꯛ ꯆꯠꯀꯗꯕ꯫ ꯁꯥꯔ꯫ ꯍꯥꯏ, ꯅꯣꯏ ꯂꯥꯛꯏꯔꯥ? ꯑꯩ ꯃꯇꯝ ꯌꯥꯗ꯭ꯔꯦꯅꯦꯍꯦ꯫ ꯂꯥꯛꯑꯣ, ꯂꯥꯛꯑꯣ, ꯆꯪꯉꯣ꯫ ꯈꯔ ꯊꯨꯔꯣ꯫ ꯀꯔꯤ ꯂꯩꯔꯕ? ꯁꯥꯔ, ꯑꯇꯣꯟꯒ ꯑꯩꯈꯣꯏꯅꯤꯁꯤ ꯗꯤꯁꯇ꯭ꯔꯤꯛ ꯑꯃꯗ ꯄꯨꯂꯞ ꯇ꯭ꯔꯥꯟꯁꯐꯔ ꯊꯥꯕꯤꯌꯨ ꯍꯥꯏꯖꯒꯦꯅꯦ, ꯁꯥꯔ꯫ ꯑꯗꯨꯗꯤ ꯑꯇꯣꯟꯁꯨ ꯎꯈ꯭ꯔꯨꯜꯗ ꯑꯃꯨꯛ ꯇ꯭ꯔꯥꯟꯁꯐꯔ ꯇꯧꯕ ꯇꯥꯔꯕ꯭ꯔꯥ? ꯁꯥꯔ, ꯑꯩꯗꯤ ꯏꯝꯐꯥꯜꯗ ꯁꯨꯝ ꯂꯩꯖꯒꯦꯗ, ꯁꯥꯔ꯫ ꯑꯗꯨꯗꯤ ꯁꯥꯔ, ꯑꯩꯁꯨ ꯏꯝꯐꯥꯜꯗ ꯂꯥꯛꯆꯔꯒꯦ꯫ ꯌꯥꯔꯣꯏꯅꯦ ꯑꯣꯖꯥ꯫ ꯍꯥꯟꯅꯒꯤ ꯃꯤꯅꯤꯁꯇꯔ ꯑꯗꯨꯅ ꯇꯝꯒꯤ ꯑꯣꯖꯥ ꯆꯤꯡꯗ ꯇꯥꯕ ꯃꯈꯩ ꯇꯝꯄꯥꯛꯇ ꯂꯣꯏꯅ ꯇ꯭ꯔꯥꯟꯁꯐꯔ ꯇꯧꯊꯣꯛꯂꯝꯃꯦ꯫ ꯁꯥꯔ꯫ ꯑꯩꯅ ꯉꯔꯥꯡ ꯅꯍꯥꯟ ꯆꯠꯊꯣꯛ ꯆꯠꯁꯤꯟ, ꯁꯤꯟꯗꯣꯛ ꯁꯤꯟꯖꯤꯟ ꯇꯧꯔꯒ ꯃꯁꯤꯡ ꯁꯨꯍꯟꯕꯗ ꯉꯥꯏꯔꯤ꯫ ꯑꯗꯨꯒꯤꯁꯨ ꯃꯊꯛꯇ ꯑꯣꯖꯥꯗꯤ ꯑꯪꯀꯒꯤ ꯑꯣꯖꯥꯅꯤ, ꯆꯤꯡꯗ ꯂꯩꯕꯗ ꯀꯔꯤ ꯀꯥꯏꯒꯦꯅꯦ? ꯑꯁ, ꯑꯗꯨꯗꯤ ꯂꯨꯍꯣꯡꯗ꯭ꯔꯦꯅꯦ ꯍꯥꯏꯔꯤ ꯋꯥꯁꯦ꯫ ꯍꯥ? ꯀꯩꯅꯣꯅꯦ, ꯁꯥꯔ꯫ ꯁꯣꯔꯤ꯫ ꯃꯥꯗꯤ ꯑꯍꯜ ꯑꯣꯏꯔꯦ꯫ ꯑꯩꯒ ꯂꯨꯍꯣꯡꯒꯅꯤ ꯍꯥꯏꯔꯤꯌꯦ, ꯁꯥꯔ꯫ ꯑꯗꯨꯅ ꯑꯩꯁꯨ ꯃꯐꯝ ꯑꯃꯗ ꯄꯨꯟꯅ ꯂꯩꯕ ꯑꯃꯨꯛ ꯄꯥꯝꯂꯛꯂꯤꯕ, ꯅꯣꯏ ꯅꯁꯥꯅꯕꯨ ꯌꯥꯅꯔꯗꯤ ꯀꯩꯁꯨ ꯀꯥꯏꯗꯦ ꯀꯩꯅꯣꯅꯦ꯫ ꯇꯁꯦꯡꯕꯒꯤꯗꯤ ꯁꯥꯔ, ꯑꯩꯗꯤ ꯏꯝꯐꯥꯜꯗ ꯁꯨꯝ ꯂꯩꯖꯅꯤꯡꯕꯅꯦ꯫ ꯑꯁ, ꯆꯤꯡꯗꯗꯤ ꯆꯠꯆꯅꯤꯡꯗꯦꯗ, ꯁꯥꯔ꯫ ꯀꯔꯤꯒꯤꯅꯣ? ꯂꯝꯕꯤ ꯐꯠꯇꯦ, ꯏꯔꯥꯡ ꯂꯩ꯫ ꯃꯩ ꯏꯁꯤꯡꯁꯨ ꯌꯥꯝ ꯋꯥꯏꯗ, ꯁꯥꯔ꯫ ꯑꯗꯨꯅ ꯂꯨꯍꯣꯡꯕ ꯂꯨꯍꯣꯡꯗꯕ, ꯑꯩꯅ ꯃꯈꯣꯏꯗ ꯂꯩꯗꯨꯅ ꯃꯈꯣꯏꯒꯤ ꯏꯃꯥ ꯕꯕꯥꯒꯤ ꯃꯇꯦꯡ ꯄꯥꯡꯂꯤ꯫ ꯃꯥꯁꯨ ꯑꯩꯈꯣꯏ ꯌꯨꯝꯗ ꯂꯩꯗꯨꯅ ꯑꯕꯥ ꯑꯕꯣꯜꯒꯤ ꯃꯇꯦꯡ ꯄꯥꯡꯂꯤ꯫ ꯀꯔꯤꯅꯣ ꯑꯕꯥ ꯑꯕꯣꯜ ꯍꯥꯏꯗꯤ? ꯀꯩꯅꯣꯅꯤ ꯁꯥꯔ, ꯑꯩꯈꯣꯏꯒꯤ ꯇꯥꯡꯈꯨꯜ ꯂꯣꯟꯗꯗꯤ ꯏꯃꯥ ꯕꯕꯥꯁꯦ ꯑꯕꯥ ꯑꯕꯣꯜ ꯍꯥꯏꯌꯦ꯫ ꯑꯣ꯫ ꯑꯗꯨꯅ ꯃꯥꯁꯨ ꯃꯇꯦꯡ ꯄꯥꯡꯗꯨꯅ ꯑꯗꯨꯝ ꯂꯩꯔꯤꯅꯤ꯫ ꯃꯁꯤ ꯂꯨꯍꯣꯡꯕꯒ ꯆꯞ ꯃꯥꯟꯅꯗ꯭ꯔꯅꯦ, ꯑꯣꯖꯥ ꯁꯝꯐꯥ? ꯑꯉꯥꯡꯗꯤ ꯌꯥꯎꯒꯗ꯭ꯔꯥ? ꯁꯣꯔꯤ, ꯁꯥꯔ꯫ ꯌꯥꯔꯦ, ꯌꯥꯔꯦ, ꯌꯥꯔꯦ꯫ ꯑꯣꯖꯥ ꯍꯥꯏꯕꯁꯤ ꯃꯤꯟꯅꯕ ꯌꯥꯗꯦ꯫ ꯊꯃꯣꯏꯒꯤ ꯋꯥꯇꯃꯛ ꯉꯥꯡꯒꯗꯕꯅꯤ ꯍꯥꯏꯕꯗꯣ ꯑꯩ ꯑꯟꯗꯔꯁꯇꯦꯟ ꯇꯧꯔꯦꯀꯣ꯫ ꯁꯥꯔ꯫ ꯑꯩ ꯑꯇꯣꯟꯕꯨ ꯎꯈ꯭ꯔꯨꯜꯗ ꯇ꯭ꯔꯥꯟꯁꯐꯔ ꯇꯧꯕꯤꯔꯒꯦꯀꯣ꯫ ꯌꯥꯏꯐꯔꯦ, ꯇꯦꯡꯕꯥꯟ ꯃꯄꯨꯟ, ꯁꯣꯔꯤ, ꯁꯥꯔ꯫ ꯅꯣꯏ ꯑꯅꯤ ꯎꯅꯗꯅ ꯋꯥꯔꯤ ꯁꯥꯕ ꯑꯩ ꯌꯥꯝ ꯅꯨꯡꯉꯥꯏ꯫ ꯃꯃꯥꯡꯉꯩ ꯚꯥꯔꯠ ꯕꯔꯁꯗ ꯅꯤꯡꯊꯧ ꯄꯥꯜꯂꯤꯉꯩ ꯃꯇꯝꯗ ꯃꯟꯇ꯭ꯔꯤꯁꯤꯡꯅ ꯄ꯭ꯔꯖꯥ ꯃꯤꯌꯥꯝꯕꯨ ꯃꯅꯥꯏꯒꯨꯝ ꯈꯟꯕꯒꯤ ꯆꯠꯅꯕꯤꯗ ꯑꯩꯈꯣꯏ ꯊꯥꯗꯣꯛꯄ ꯃꯊꯧ ꯇꯥꯏ꯫ ꯁꯥꯔ꯫ ꯑꯣꯐꯤꯁ ꯈꯨꯗꯤꯡꯃꯛꯇ ꯔꯦꯖꯤꯃꯦꯟꯇꯦꯗ ꯏꯟꯚꯥꯏꯔꯟꯃꯦꯟ ꯂꯩꯍꯜꯂꯣꯏꯗꯕꯅꯤ꯫ ꯀꯔꯤꯒꯤꯗꯃꯛꯇ ꯑꯩꯈꯣꯏꯅ ꯑꯣꯐꯤꯁꯥꯔ ꯑꯃ ꯎꯅꯒꯦ ꯆꯠꯄꯗ ꯁꯥꯕꯙꯥꯟ, ꯕꯤꯁ꯭ꯔꯥꯝ ꯇꯧꯔꯒ ꯀꯔꯤꯒꯤ ꯈꯨꯔꯨꯝꯃꯒ ꯈꯔꯨꯝꯃꯒ ꯆꯪꯗꯣꯔꯤꯕꯅꯣ? ꯃꯟꯇ꯭ꯔꯤꯒꯤ ꯃꯅꯥꯛꯇꯁꯨ ꯑꯗꯨ ꯃꯉꯥꯏ꯫ ꯔꯦꯖꯤꯃꯦꯟꯇꯦꯗ ꯏꯟꯚꯥꯏꯔꯟꯃꯦꯟ ꯂꯩꯍꯜꯂꯣꯏꯗꯕꯅꯤ꯫ ꯑꯣꯐꯤꯁ ꯈꯨꯗꯤꯡꯃꯛ, ꯗꯤꯄꯥꯔꯠꯃꯦꯟ ꯈꯨꯗꯤꯡꯃꯛꯇ ꯗꯦꯃꯣꯀ꯭ꯔꯦꯇꯤꯛ ꯏꯟꯚꯥꯏꯔꯟꯃꯦꯟ ꯂꯩꯍꯟꯒꯗꯕꯅꯤ꯫ ꯑꯗꯨꯅꯅꯤ ꯅꯣꯏꯅ ꯑꯩꯒꯤꯗ ꯂꯥꯛꯄꯗ, ꯆꯪꯕꯗ, ꯊꯣꯛꯄꯗ, ꯑꯩ ꯎꯅꯒꯦ ꯂꯥꯛꯄꯗ ꯑꯌꯦꯠꯄ ꯑꯄꯟꯕ ꯌꯥꯎꯗꯅ ꯑꯩꯈꯣꯏ ꯂꯣꯏ ꯎꯅꯔꯤ꯫ ꯉꯁꯤꯁꯨ ꯑꯩꯈꯣꯏ ꯑꯍꯨꯝ ꯐꯦꯃꯤꯂꯤ ꯑꯃꯒꯤ ꯏꯆꯤꯜ ꯏꯅꯥꯎꯒꯨꯝ ꯍꯔꯥꯎ ꯍꯔꯥꯎ ꯋꯥꯔꯤ ꯁꯥꯟꯅꯔꯤꯕꯁꯤ ꯉꯥꯏ꯫ ꯌꯥꯔꯦ, ꯌꯥꯔꯦ, ꯑꯩ ꯅꯣꯏꯒꯤ ꯊꯕꯛꯇꯣ ꯁꯣꯏꯗꯅꯕ ꯇꯧꯕꯤꯔꯒꯦ꯫ ꯌꯥꯝ ꯅꯨꯡꯉꯥꯏꯖꯔꯦ, ꯁꯥꯔ꯫ ꯅꯨꯡꯉꯥꯏꯖꯔꯦ, ꯁꯥꯔ꯫ ꯆꯂꯣ, ꯆꯂꯣ, ꯆꯂꯣ꯫ ꯍꯥꯏ, ꯅꯣꯏ ꯂꯣꯏꯁꯟꯅꯔꯣ꯫ ꯆꯥꯁꯤ ꯃꯔꯨ ꯍꯨꯟꯗꯣꯛꯁꯤ ꯃꯇꯣꯡ ꯍꯥꯏꯕꯗꯣ ꯍꯦꯛ ꯇꯥꯔꯦꯗ꯫ ꯀꯩꯒꯤꯅꯣ ꯃꯥꯅ ꯑꯩꯈꯣꯏ ꯌꯨꯝꯗꯨꯗꯒꯤ ꯆꯠꯂꯣꯅ ꯁꯨꯡꯌꯥ ꯌꯥꯗ꯭ꯔꯤꯁꯦ? ꯑꯗꯨꯒ ꯏꯃꯥꯒ ꯕꯕꯥꯒꯅ ꯃꯉꯣꯟꯗ ꯑꯁꯨꯛ ꯌꯥꯝ ꯁꯞꯄꯣꯔꯠ ꯇꯧꯔꯤꯁꯤꯅ ꯀꯩꯒꯤ? ꯑꯁ꯫ ꯑꯩꯕꯨ ꯇꯥꯃꯣꯗ ꯐꯣꯟ ꯇꯧꯁꯤꯔꯅꯦ? ꯀꯩ ꯑꯃꯨꯛ ꯍꯥꯏꯔꯛꯀꯅꯤ? ꯍꯣꯏꯗ꯫ ꯑꯧ, ꯍꯜꯂꯣ꯫ ꯍꯜꯂꯣ꯫ ꯀꯅꯥ? ꯑꯩꯅꯦ, ꯇꯥꯃꯣꯒꯤ ꯃꯪꯗ ꯂꯩꯖꯕꯤ ꯏꯁꯨꯅꯤꯅꯦ꯫ ꯍꯜꯂꯣ? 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 ꯀꯩ ꯂꯩꯔꯦ? ꯋꯥꯔꯧꯕꯤꯕꯗꯤ ꯌꯥꯗ꯭ꯔꯦ, ꯇꯥꯃꯣ꯫ ꯑꯩ ꯇꯥꯃꯣꯗ ꯄꯥꯎ ꯑꯃ ꯇꯝꯅꯤꯡꯗꯨꯅ ꯇꯧꯖꯔꯛꯄꯅꯦ꯫ ꯀꯩ ꯄꯥꯎꯅꯣ? ꯑꯩ ꯀꯣꯂꯦꯖꯀꯤ ꯑꯣꯖꯥ ꯈꯜꯂꯦ, ꯆꯨꯔꯆꯥꯟꯄꯨꯔꯗ ꯇꯥꯔꯦ꯫ ꯑꯣ, ꯌꯥꯝ ꯅꯨꯡꯉꯥꯏ꯫ ꯀꯣꯡꯒ꯭ꯔꯦꯆꯨꯂꯦꯁꯟ꯫ Thank you. ꯑꯩ ꯊꯝꯃꯦꯀꯣ꯫ ꯑꯃꯨꯛꯇ ꯉꯥꯏꯕꯤꯈꯣꯕ꯫ ꯀꯣꯂꯦꯖꯀꯤ ꯍꯣꯁꯇꯦꯜ ꯆꯥꯎꯅ ꯂꯩꯕꯅꯤꯅ ꯍꯣꯁꯇꯦꯜꯗ ꯑꯗꯨꯝ ꯂꯩꯖꯈ꯭ꯔꯒꯦ꯫ ꯑꯩ ꯇꯥꯃꯣꯒꯤ ꯑꯋꯥꯕꯗꯨꯁꯨ ꯑꯩ ꯈꯪꯖꯩ꯫ ꯑꯗꯨꯕꯨ ꯏꯃꯥ ꯕꯕꯥꯗꯤ ꯑꯣꯟꯊꯣꯛꯅ ꯅꯨꯡꯁꯤꯖꯩ꯫ ꯄꯨꯟꯁꯤ ꯆꯨꯞꯄ ꯏꯃꯥ ꯕꯕꯥ ꯑꯅꯤꯒꯤ ꯃꯔꯨꯝ ꯊꯨꯞꯇꯨꯅ ꯍꯤꯡꯖꯅꯤꯡꯏ꯫ ꯄꯥꯎꯁꯦ ꯍꯥꯏꯅꯕꯒꯤꯗꯃꯛꯇꯔ ꯐꯣꯟ ꯇꯧꯔꯛꯏꯁꯦ? ꯅꯠꯆꯗꯦ ꯇꯥꯃꯣ꯫ ꯑꯩꯉꯣꯟꯗꯗꯤ ꯌꯨꯝ ꯊꯥꯗꯣꯛꯄꯗꯣ ꯃꯩꯒꯤ ꯆꯤꯡ ꯄꯨꯗꯨꯅ ꯆꯠꯄꯒꯨꯝꯕꯅꯤ꯫ ꯇꯥꯃꯣꯗꯅ ꯂꯨꯝꯂꯕ ꯄꯣꯠꯂꯨꯝ ꯑꯃ ꯊꯥꯡꯊꯕꯅꯤ꯫ ꯄꯥꯎ ꯑꯁꯦ ꯇꯥꯕꯗ ꯅꯨꯡꯉꯥꯏꯒꯗ꯭ꯔꯥ ꯈꯟꯗꯨꯅ ꯇꯥꯃꯣꯗ ꯇꯝꯖꯔꯛꯄꯅꯤ꯫ ꯌꯥꯔꯦ, ꯌꯥꯔꯦ, ꯑꯩ ꯊꯝꯃꯦꯀꯣ꯫ ꯑꯃꯨꯛꯇ ꯉꯥꯏꯕꯤꯈꯣꯕ ꯇꯥꯃꯣ꯫ ꯉꯁꯤꯅ ꯑꯔꯣꯏꯕ ꯑꯣꯏꯅ ꯇꯥꯃꯣꯗꯒꯤ ꯋꯥꯐꯝ ꯑꯅꯤꯈꯛꯇꯪ ꯑꯌꯥꯕ ꯂꯧꯖꯅꯤꯡꯏ꯫ ꯀꯔꯤ ꯋꯥꯅꯣ? ꯌꯥꯝ ꯊꯨꯅ ꯍꯥꯏꯌꯨ, ꯊꯕꯛ ꯌꯥꯝ ꯆꯤꯜꯂꯦ꯫ ꯑꯩꯅ ꯐꯪꯉꯛꯄ ꯇꯣꯂꯣꯞꯇ ꯑꯩꯒꯤ ꯆꯪꯒꯗꯕ ꯈꯣꯔꯁ ꯈꯔ ꯈꯥꯏꯗꯣꯛꯈ꯭ꯔꯒ ꯏꯃꯥ ꯕꯕꯥꯗ ꯁꯤꯟꯅꯖꯕ꯫ ꯑꯅꯤꯁꯨꯕꯗꯅ ꯁꯨꯇꯤꯗ ꯀ꯭ꯋꯥꯇꯔ ꯊꯥꯗꯣꯔꯛꯄ ꯃꯇꯝꯗ ꯌꯨꯝꯗꯨꯗ ꯂꯥꯛꯇꯨꯅ ꯑꯃꯨꯛ ꯂꯩꯖꯕ꯫ ꯍꯦ, ꯃꯗꯨ ꯌꯥꯔꯣꯏꯅꯦ! ꯅꯪꯅ ꯑꯗꯨꯃꯥꯏꯅ ꯇꯧꯔꯗꯤ ꯅꯪꯒ ꯑꯩꯈꯣꯏ ꯏꯃꯨꯡꯒ ꯃꯔꯤ ꯇꯠꯅꯗꯦ꯫ ꯑꯩ ꯅꯪꯒ ꯃꯔꯤ ꯇꯠꯅꯕ ꯄꯥꯝꯗꯦ꯫ ꯑꯗꯨꯛ ꯐꯕ ꯇꯥꯃꯣꯅ ꯑꯩꯉꯣꯟꯗ ꯑꯗꯨꯛ ꯌꯥꯝꯅ ꯐꯠꯇ꯭ꯔꯤꯕ ꯀꯩꯒꯤꯅꯣ? ꯅꯪ ꯃꯁꯤꯒꯤ ꯃꯔꯝ ꯈꯪꯕ꯭ꯔꯥ? ꯈꯪꯕ ꯌꯥꯕꯒꯤ ꯍꯛꯇꯤ ꯂꯩꯖꯗꯦ꯫ ꯑꯗꯨꯕꯨ ꯄꯨꯟꯁꯤꯒꯤ ꯂꯥꯏꯃꯟ ꯑꯣꯏꯗꯅꯕ ꯈꯪꯖꯅꯤꯡꯏ꯫ ꯑꯩ ꯑꯩꯒꯤ ꯄꯨꯟꯁꯤꯒꯤ ꯇꯥꯡꯀꯛ ꯑꯃ, ꯑꯩꯒꯤ ꯀꯣꯂꯦꯖꯀꯤ ꯃꯇꯝꯗ ꯀꯅꯥꯒꯨꯝꯕꯤ ꯑꯃꯈꯛ ꯊꯦꯡꯅꯈꯤ꯫ ꯑꯩ ꯃꯍꯥꯛ ꯅꯠꯇꯅ ꯑꯇꯣꯞꯄ ꯀꯅꯥꯒꯨꯝꯕꯤ ꯑꯃꯠꯇꯒ ꯂꯣꯏꯅꯒꯦ ꯈꯟꯗꯦ꯫ ꯊꯃꯣꯏꯗꯤ ꯃꯤ ꯑꯃꯗꯒꯤ ꯍꯦꯟꯅ ꯍꯥꯞꯄ ꯆꯟꯗꯕꯅꯤ꯫ ꯑꯗꯨꯒ ꯀꯔꯤꯒꯨꯝꯕ ꯍꯥꯞꯆꯤꯟꯈ꯭ꯔꯕꯗꯤ ꯂꯧꯊꯣꯛꯄꯁꯨ ꯌꯥꯗꯕꯅꯤ꯫ ꯑꯩ ꯃꯍꯥꯛ ꯅꯠꯇꯅ ꯑꯇꯣꯞꯄ ꯀꯅꯥꯒꯨꯝꯕꯤ ꯑꯃꯠꯇꯒ ꯂꯣꯏꯅꯒꯦ ꯈꯟꯗꯦꯀꯣ꯫ ꯀꯅꯥꯅꯣ ꯃꯍꯥꯛꯇꯣ? ꯃꯃꯤꯡ ꯀꯔꯤ ꯀꯧꯒꯦ? ꯑꯩ ꯃꯉꯣꯟꯗ ꯋꯥꯔꯤ ꯄꯨꯝꯕ ꯂꯤꯗꯨꯅ ꯁꯦꯡꯗꯣꯛꯆꯒꯦ꯫ ꯑꯩ ꯃꯇꯥꯡꯁꯦ ꯅꯉꯣꯟꯗ ꯃꯇꯦꯡ ꯅꯤꯕ ꯄꯥꯝꯗꯦ꯫ ꯅꯪꯅ ꯆꯠꯀꯗꯕ ꯆꯠꯈ꯭ꯔꯣ ꯌꯥꯔꯦ꯫ ꯌꯥꯔꯦ, ꯆꯠꯈ꯭ꯔꯣ ꯌꯥꯔꯦ꯫ ꯂꯨꯔꯤꯕꯗꯤ ꯑꯩꯕꯨ ꯌꯨꯝꯗꯨꯗ ꯃꯇꯝ ꯀꯨꯏꯅ ꯂꯩꯕ ꯌꯥꯅꯅꯕ ꯕꯕꯥꯅ ꯏꯅꯦꯒꯤ ꯃꯌꯨꯝꯗ ꯆꯠꯂꯒ ꯍꯥꯏꯗꯣꯛꯎꯕꯗꯨꯅ ꯑꯀꯥꯏꯕ ꯌꯥꯝꯅ ꯂꯩꯌꯦ, ꯇꯥꯃꯣ꯫ ꯀꯔꯤ ꯑꯀꯥꯏꯕ? ꯇꯥꯃꯣꯅ ꯒꯨꯋꯥꯍꯥꯇꯤꯗ ꯂꯩꯕꯅꯤꯅ ꯈꯪꯗ꯭ꯔꯕꯅꯅꯦ? ꯂꯩꯀꯥꯏꯒꯤ ꯃꯤꯄꯨꯝ ꯈꯨꯗꯤꯡꯃꯛꯅ ꯑꯩꯈꯣꯏꯅꯤꯕꯨ ꯑꯩꯈꯣꯏꯅꯤ ꯀꯩꯗꯧꯔꯕ? ꯍꯥ? ꯍꯦ! ꯍꯜꯂꯣ! ꯇꯥꯃꯣ, ꯑꯩ ꯖꯣꯏꯟ ꯇꯧꯔꯔꯣꯏꯒꯦ꯫ ꯀꯗꯥꯏꯗꯅꯣꯃ ꯆꯠꯈ꯭ꯔꯒꯦ꯫ ꯄꯨꯟꯁꯤꯁꯤꯗ ꯑꯃꯨꯛ ꯍꯟꯅ ꯎꯔꯔꯣꯏꯗꯕ ꯃꯐꯝ ꯑꯃꯗ꯫ ꯑꯩ ꯅꯪ ꯊꯣꯛꯄ ꯇꯧꯕ, ꯑꯩ ꯐꯣꯟ ꯊꯝꯃꯦ꯫ ꯑꯩ ꯊꯝꯃꯦꯀꯣ꯫ ꯃꯁꯤ ꯅꯨꯄꯤꯁꯤꯗꯤ, ꯃꯁꯤꯗꯤ꯫ ꯑꯩꯅ ꯍꯧꯖꯤꯛ ꯃꯉꯣꯟꯗ ꯍꯥꯏꯈꯤꯕꯗꯨꯕꯨ ꯑꯩꯕꯨ ꯀꯌꯥꯝ ꯀꯟꯕ ꯋꯥ ꯍꯥꯏꯈ꯭ꯔꯖꯥꯠꯅꯣꯅꯦ? ꯀꯔꯤꯒꯨꯝꯕ ꯁꯤꯈꯤ ꯅꯥꯈꯤꯕ ꯊꯣꯛꯑꯗꯤ ꯀꯝꯗꯧꯕ? ꯑꯗꯨꯕꯨ ꯃꯁꯤꯗ ꯑꯩꯒꯤ ꯏꯔꯥꯜ ꯀꯩꯅꯣ? ꯑꯩꯅ ꯒꯧꯍꯥꯇꯤꯁꯦ ꯏꯟꯇꯔꯚ꯭ꯌꯨ ꯆꯠꯂꯤꯉꯩꯗ ꯃꯥ ꯑꯩꯈꯣꯏ ꯌꯨꯝꯗꯨꯗ ꯂꯩꯁꯤꯜꯂꯝꯃꯦ꯫ ꯐꯅ ꯀꯨꯏꯅ ꯆꯠꯀꯅꯤ ꯍꯥꯏꯕꯗꯣ ꯃꯥ ꯆꯠꯇ꯭ꯔꯦ꯫ ꯁꯤꯗꯕꯨ ꯑꯩꯒꯤ ꯏꯔꯥꯜ ꯀꯩꯅꯣ? ꯑꯗꯨꯒ ꯇꯨꯡꯗ ꯋꯥꯊꯣꯛ ꯑꯣꯏꯔꯛꯀꯅꯤ ꯍꯥꯏꯕꯒꯤꯗꯃꯛꯇ ꯕꯕꯥꯅ ꯃꯅꯦꯒꯤ ꯃꯅꯥꯛꯇ ꯆꯠꯂꯒ ꯍꯥꯏꯗꯣꯛꯎꯕꯁꯤꯅ ꯑꯩꯈꯣꯏꯅ ꯂꯥꯟꯗ꯭ꯔꯥ? ꯑꯗꯨꯕꯨ ꯃꯁꯤꯗ ꯑꯩꯒꯤꯗꯤ ꯏꯔꯥꯜ ꯀꯔꯤ? ꯃꯇꯝꯗꯨꯗ ꯃꯥꯅ ꯀꯔꯤꯒꯤ ꯊꯤꯡꯗꯦ? ꯐꯔꯦ, ꯆꯠꯆꯈ꯭ꯔꯁꯅꯨ꯫ ꯃꯥꯅ ꯊꯣꯛꯄ ꯇꯧꯖꯈ꯭ꯔꯁꯅꯨ꯫ ꯀꯩꯅꯣ, ꯄꯤꯕꯥ ꯅꯠꯇ꯭ꯔꯣ? ꯑꯩꯃ, ꯌꯥꯝ ꯊꯥꯖꯗꯤꯌꯦ꯫ ꯑꯩ ꯉꯥꯛꯇ ꯂꯩꯁꯤꯜꯂꯣ, ꯄ꯭ꯂꯤꯖ, ꯄ꯭ꯂꯤꯖ꯫ ꯉꯥꯛꯇ ꯂꯩꯁꯤꯜꯂꯣ꯫ ꯀꯩꯅꯣ, ꯀꯩꯗꯧꯒꯦ, ꯄꯤꯕꯥ? ꯑꯦꯔꯥ, ꯁꯨꯃꯥꯏꯅ ꯇꯧꯕꯅꯤꯗ꯫ ꯑꯩ ꯎꯈ꯭ꯔꯨꯜꯗ ꯂꯩꯔꯝꯕꯗꯣ ꯏꯝꯐꯥꯜ ꯏꯁꯇ ꯑꯃꯨꯛ ꯂꯩꯔꯦꯅꯦ꯫ ꯑꯗꯣ ꯍꯟꯗꯛꯁꯤ ꯅꯣꯔꯠ ꯏꯁꯀꯤ SPꯁꯤꯡꯒꯤ ꯁ꯭ꯄꯦꯁꯦꯜ ꯃꯤꯇꯤꯡ ꯑꯃ ꯃꯤꯅꯤꯁꯇ꯭ꯔꯤ ꯑꯣꯐ ꯍꯣꯝ ꯑꯦꯐꯤꯌꯔꯁꯅ ꯁꯤꯟꯕ, ꯑꯗꯨ ꯑꯝꯇ ꯌꯥꯎꯔꯨꯒꯦꯅ ꯂꯥꯛꯄꯅꯤꯗ꯫ ꯅꯪꯁꯨ ꯎꯅꯗꯕ ꯀꯨꯏꯔꯦ, ꯑꯝꯇ ꯎꯅꯔꯝꯒꯦꯅ ꯆꯪꯉꯛꯄꯅꯦ꯫ ꯑꯗꯣ ꯅꯪꯗꯤ ꯂꯥꯏꯕꯛꯇꯤ ꯁꯥꯊꯤꯅ ꯐꯔꯦꯍꯦ꯫ ꯀꯩꯅꯣ, ꯁꯤ ꯒꯧꯍꯥꯇꯤ ꯌꯨꯅꯤꯚꯔꯁꯤꯇꯤꯗ ꯂꯩꯕꯩꯔꯣ? ꯍꯣꯏꯅꯦ, ꯑꯗꯨꯁꯨ ꯑꯃꯗꯨꯒꯤꯁꯨꯅꯤꯅꯦ꯫ ꯑꯃꯗꯤ ꯀꯔꯝꯕ? ꯀꯩꯅꯣ, ꯅꯪ ꯂꯨꯍꯣꯡꯒꯗ꯭ꯔꯣ ꯑꯗꯨꯗꯤ? ꯀꯅꯥꯒ? ꯍꯣꯏ꯫ ꯀꯩꯅꯣ, ꯅꯪ ꯇꯥꯗ꯭ꯔꯤꯕ ꯍꯥꯏꯁꯤꯕꯣ? ꯀꯩꯅꯣ ꯅꯪ ꯉꯥꯡꯉꯤꯗꯣ? ꯑꯩ ꯃꯦꯟ ꯃꯥꯟ ꯑꯃ ꯇꯥꯗ꯭ꯔꯦꯅꯦ꯫ ꯀꯩꯅꯣꯅꯦ? ꯕꯕꯥꯅꯗꯤ ꯅꯪ ꯍꯟꯗꯛꯀꯤ ꯅꯤꯡꯊꯝ ꯁꯨꯇꯤꯗꯤ ꯊꯣꯛꯂꯛꯄꯗ ꯁꯣꯏ ꯂꯨꯍꯣꯡꯒꯅꯦꯅ ꯍꯥꯏꯍꯧꯋꯤꯅꯦ꯫ ꯌꯥꯔꯦ, ꯌꯥꯔꯦ, ꯄ꯭ꯂꯤꯖ, ꯄ꯭ꯂꯤꯖ, ꯄ꯭ꯂꯤꯖ꯫ ꯋꯥꯐꯝꯗꯨꯒꯤ ꯑꯣꯏꯔꯒꯗꯤ ꯃꯈꯥ ꯇꯥꯕꯤꯔꯅꯨ, ꯌꯥꯔꯦ꯫ ꯌꯥꯔꯦ, ꯇꯣꯛꯑꯁꯤ ꯀꯩꯗꯧꯔꯦ? ꯍꯣꯏꯅꯦ, ꯑꯩꯕꯨꯗꯤ ꯇꯣꯛꯑꯒꯦꯅꯦ꯫ ꯂꯥꯏꯕꯛꯇꯨꯗꯤ ꯁꯥꯊꯤꯅ ꯐꯩ ꯍꯥꯏꯕꯩ ꯋꯥꯅꯤꯗ꯫ ꯌꯥꯔꯦ, ꯇꯣꯛꯑꯁꯤꯕ꯫ ꯅꯪ ꯁꯤꯗꯤꯕ꯫ ꯑꯗꯣ ꯀꯩꯗꯧꯉꯩ ꯍꯟꯗꯣꯏꯅꯣ ꯌꯨꯝꯗꯕꯣ? ꯍꯟꯕꯒꯤꯕꯨꯗꯤ ꯍꯪꯆꯤꯠ ꯍꯜꯂꯅꯤꯅꯦ꯫ ꯑꯣꯀꯦ, ꯆꯠꯂꯝꯗꯥꯏꯗ ꯄꯥꯎ ꯄꯤꯔꯝꯃꯣ, ꯑꯦꯌꯥꯔꯄꯣꯔꯠ ꯗ꯭ꯔꯣꯞ ꯇꯧꯒꯦ꯫ ꯍꯦ ꯍꯦ, ꯌꯥꯔꯦ, ꯌꯥꯔꯦ, ꯊꯤꯟꯗꯣꯛꯄꯤꯗ꯭ꯔꯁꯨ꯫ ꯀꯩꯗꯧꯔꯒꯦ? ꯀꯩꯅꯣ, ꯑꯩꯈꯣꯏ ꯁꯅꯥꯇꯣꯝꯕꯤꯁꯨ ꯆꯠꯂꯩꯔꯁꯤꯗꯤ꯫ ꯑꯣ, ꯑꯦ, ꯃꯥꯁꯨ ꯏꯟꯀꯝ ꯇꯦꯛꯁꯇ ꯂꯩꯔꯦꯀꯣ? ꯑꯁ, ꯇꯔꯥꯒꯗꯤ ꯌꯥꯝ ꯊꯨ ꯐꯥꯎꯅꯔꯝꯃꯤꯅꯦ, ꯍꯥ? ꯇꯔꯥꯒꯤ ꯋꯥꯗꯤ ꯑꯩ ꯅꯉꯣꯟꯗ ꯑꯦꯅꯤ ꯇꯥꯏꯝ ꯑꯦꯚꯔꯒ꯭ꯔꯤꯟꯅꯤ ꯍꯥꯏꯗ꯭ꯔꯣ? ꯍꯣꯏꯅꯦ, ꯍꯣꯏꯅꯦ꯫ ꯑꯗꯣ ꯑꯩꯅ ꯑꯦꯚꯔꯒ꯭ꯔꯤꯟ ꯑꯣꯏꯔꯁꯨ ꯂꯥꯏꯕꯛꯇꯤ ꯅꯪꯅ ꯐꯔꯦꯍꯦ꯫ ꯑꯁ, ꯌꯥꯔꯦ, ꯇꯣꯛꯑꯁꯤꯕ, ꯅꯪ ꯁꯤꯗꯤꯕ꯫ ꯀꯩꯅꯣ, ꯅꯌꯨꯝꯗ ꯃꯈꯣꯡꯅ ꯊꯣꯡꯅ ꯂꯥꯛꯑꯕꯗꯨꯕꯨ? ꯃꯔꯨꯞ, ꯅꯪ ꯁꯤꯗꯤ ꯋꯥꯁꯦ ꯁꯨꯝ ꯍꯟꯖꯤꯜꯂꯛꯀꯗꯧꯔꯤꯕꯣ? ꯅꯪ ꯈꯪꯉꯤ ꯅꯠꯇ꯭ꯔꯣ? ꯑꯩꯗꯤ ꯅꯍꯥꯟꯋꯥꯏ ꯀꯣꯂꯦꯖꯀꯤ ꯃꯇꯝꯗ ꯊꯦꯡꯅꯈꯤꯕ ꯃꯍꯥꯛꯇꯣ ꯅꯠꯇꯅ ꯑꯇꯣꯞꯄ ꯑꯝꯇ ꯍꯟꯅ ꯌꯦꯡꯉꯔꯣꯏꯁꯦ, ꯅꯪ ꯈꯪꯉꯤ ꯅꯠꯇ꯭ꯔꯣ ꯋꯥꯅꯤ? ꯑꯁ, ꯃꯍꯥꯛꯇꯨꯅꯦ ꯃꯤ, ꯃꯍꯥꯛꯇꯣ! ꯀꯩꯅꯣ ꯅꯪ ꯍꯥꯏꯁꯤ? Hey, what do you mean? ꯑꯦꯔꯥ, ꯁꯨꯃꯥꯏꯅ ꯇꯧꯕꯅꯤꯗ꯫ ꯅꯣꯡꯃ ꯏꯝꯐꯥꯜ ꯄꯨꯂꯤꯁꯇ ꯃꯥꯒꯤ ꯌꯥꯝ ꯂꯨꯅ ꯇꯤꯟꯅꯕꯤ ꯃꯃꯥꯟꯅꯕꯅꯦꯅ ꯑꯃ ꯀꯦꯁ ꯑꯃꯒꯤꯗꯃꯛ ꯑꯩꯒ ꯊꯦꯡꯅꯕꯅꯤꯗ꯫ ꯑꯗ ꯃꯥꯅ ꯋꯥꯔꯤ ꯂꯤꯕꯗꯗꯤ ꯅꯪ ꯌꯨꯝꯗ ꯂꯩꯗꯣ ꯃꯥꯅꯦꯅ ꯍꯥꯏꯃꯤ꯫ ꯀꯩꯅꯣ ꯅꯪ ꯍꯥꯏꯁꯦ? ꯑꯩꯁꯤ ꯃꯦꯟ ꯃꯥꯟ ꯑꯃ ꯇꯥꯗ꯭ꯔꯦꯅꯦꯍꯦ꯫ ꯑꯦꯔꯥ, ꯃꯔꯥꯏꯕꯛ ꯊꯤꯕꯗ ꯐꯤꯕꯝꯗꯨ ꯑꯣꯏꯈꯤꯕꯖꯥꯠꯅꯤꯗ꯫ ꯀꯩꯅꯣ, ꯅꯌꯨꯝꯗ ꯑꯗꯨꯌꯥꯝ ꯀꯨꯏꯅ ꯂꯩꯗꯨ ꯃꯥ ꯑꯝꯇ ꯌꯦꯡꯗ꯭ꯔꯤꯕ ꯍꯥꯏꯁꯤꯕꯣ? ꯑꯁ, ꯑꯩ ꯑꯃꯨꯛꯇ ꯌꯦꯡꯗꯦꯗ ꯃꯉꯣꯟꯗ꯫ ꯀꯔꯤꯒꯤ? ꯁꯥꯎꯅꯤꯡꯕ꯫ ꯂꯣꯏꯔꯦꯍꯦ꯫ ꯅꯠꯇꯦ, ꯅꯪ ꯉꯥꯡꯉꯤꯗꯣ ꯑꯣꯏꯊꯣꯛꯄ ꯌꯥꯔꯣꯏ ꯋꯥꯅꯤ꯫ ꯌꯥꯅꯤ ꯋꯥꯅꯤ꯫ ꯀꯃꯥꯏ ꯌꯥꯗꯣꯏꯅꯣ? ꯑꯩ ꯁꯨꯃꯥꯏꯅ ꯇꯧꯕꯅꯤꯍꯦ꯫ ꯕꯕꯥꯅ ꯅꯨꯄꯤ ꯃꯆꯥꯗꯨꯒꯤ ꯃꯇꯧꯗꯨꯗ ꯅꯨꯡꯉꯥꯏꯇꯗꯅ ꯌꯨꯝꯗꯨꯗ ꯈꯔ ꯈꯔ ꯂꯩ ꯌꯥꯅꯕꯅꯦꯅ ꯃꯅꯦꯍꯣꯏ ꯃꯌꯨꯝ ꯆꯠꯄꯖꯥꯠꯅꯤꯗ꯫ ꯑꯗ ꯃꯅꯦꯗꯨꯅꯗꯤ ꯆꯦꯟꯈ꯭ꯔꯕꯣꯏ ꯅꯤꯡꯗꯅ ꯅꯣꯏ ꯊꯣꯛꯄ ꯇꯧꯖꯈ꯭ꯔꯣꯅꯦ ꯍꯥꯏꯗꯣꯔꯛꯑꯕꯖꯥꯠꯅꯤꯗ꯫ ꯃꯈꯥꯗꯤ, ꯃꯈꯥꯗꯤ, ꯃꯈꯥꯗꯤ꯫ ꯑꯩ ꯅꯨꯃꯤꯠꯇꯨ ꯕꯕꯥꯗꯨ ꯌꯥꯝ ꯍꯔꯥꯎꯅ ꯆꯠꯈꯤ ꯍꯥꯏꯅꯦ꯫ ꯀꯩꯅꯣ ꯅꯪ ꯍꯥꯏꯁꯦ? ꯅꯨꯃꯤꯠꯇꯨꯗ ꯃꯃꯥꯟꯅꯕꯤꯗꯨ ꯃꯅꯦ ꯍꯣꯏꯗ ꯂꯥꯛꯄ ꯑꯣꯏꯔ ꯃꯥꯅꯦꯅꯦ꯫ ꯃꯥꯅ ꯋꯥꯔꯤꯗꯨ ꯇꯥꯍꯧꯕꯅꯦꯌꯦ꯫ ꯑꯩꯃꯥ! ꯃꯤ ꯃꯃꯥꯟꯅꯕꯤꯗꯨꯅ ꯃꯃꯤꯠꯇ ꯃꯄꯤ ꯇꯥꯡꯉꯩ ꯊꯃꯣꯏ ꯁꯣꯛ ꯇꯝꯃꯛꯏꯗꯨꯕꯨ ꯍꯥꯏ, ꯑꯁꯦꯡꯕ ꯑꯣꯏꯔꯝꯒꯅꯤ ꯍꯥꯏ꯫ ꯅꯪ ꯍꯥꯏꯁꯦ ꯁꯦꯡꯗꯤ ꯁꯦꯡꯉꯦꯀꯣ? ꯑꯁꯦꯡꯕꯅꯤ ꯋꯥꯅꯤ꯫ ꯁꯤꯌꯣꯔ? ꯁꯤꯌꯣꯔ꯫ ꯍꯩ, ꯃꯥꯏ ꯃꯃꯤꯡꯗꯣ ꯏꯁꯨ, ꯏꯁꯨ, ꯏꯁꯨꯅꯤ ꯀꯧꯔꯝꯃꯦ ꯋꯥꯅꯤ꯫ ꯍꯣꯏꯅꯦ, ꯍꯩ, ꯀꯔꯤ ꯏꯁꯨ, ꯏꯁꯨ, ꯏꯁꯨꯅꯤ ꯀꯧꯏ ꯍꯥꯏꯕꯅꯦ ꯃꯤ꯫ ꯍꯧꯖꯤꯛꯇꯤ ꯑꯩꯉꯣꯟꯗ ꯐꯣꯟ ꯇꯧꯔꯝꯃꯦꯕ ꯁꯤꯗ꯫ ꯀꯔꯤ ꯍꯥꯏꯔꯛꯏꯅꯣ? ꯃꯥꯁꯨ ꯆꯨꯔꯥꯆꯥꯟꯄꯨꯔ ꯀꯣꯂꯦꯖꯇ ꯑꯣꯖꯥ ꯑꯣꯏꯅ ꯈꯜꯂꯦꯅ꯫ ꯑꯣꯏꯔꯦ ꯍꯥꯏꯕꯅꯦ꯫ ꯑꯗꯣ ꯑꯩꯅ ꯌꯥꯝ ꯊꯤꯅ ꯉꯥꯡꯉ ꯐꯣꯟ ꯊꯝꯖꯈ꯭ꯔꯦ ꯋꯥꯅꯤ꯫ ꯑꯁ꯫ ꯅꯠꯇꯦ, ꯅꯪ ꯍꯥꯏꯁꯦ ꯁꯦꯡꯗꯤ ꯁꯦꯡꯉꯦꯀꯣ? ꯁꯦꯡꯗꯕꯅꯦ ꯋꯥꯅꯤ꯫ ꯀꯩꯅꯣ ꯅꯪ ꯍꯥꯏꯁꯦ? ꯉꯥꯏꯈꯣꯅꯦ꯫ ꯍꯦꯛ ꯅꯨꯡꯁꯤꯗꯕ ꯃꯤ ꯃꯥ꯫ ꯑꯁ, ꯑꯁ, ꯑꯁ꯫ ꯆꯨꯝꯃ ꯆꯠꯂꯣ ꯅꯪ ꯍꯥꯏꯁꯤꯕꯣ꯫ The number you are calling is currently switched off. Please call later. ꯑꯗꯨꯅ ꯍꯦꯛ ꯄꯦꯜꯂꯦꯕꯣ꯫ ꯆꯥꯛꯇꯅꯒꯁꯨ ꯇꯧꯔꯦꯅꯦ ꯍꯦ꯫ ꯆꯥꯎ, ꯆꯥꯎ, ꯅꯪ ꯆꯥꯎꯔꯣꯀꯣ꯫ ꯅꯪ ꯉꯁꯤ ꯅꯨꯡꯉꯥꯏꯕ ꯄꯥꯎꯁꯨ ꯄꯨꯕꯤꯔꯛꯄꯒꯤꯗꯃꯛꯇ ꯅꯪꯅ ꯈ꯭ꯋꯥꯏꯗꯒꯤ ꯄꯥꯝꯖꯕ ꯀꯩꯅꯣꯝ ꯍꯣꯇꯦꯜꯗ ꯑꯣꯐꯔ ꯇꯧꯖꯔꯒꯦ꯫ ꯂꯥꯛꯑꯣ, ꯈꯔ ꯇꯧꯔꯣ, ꯈꯔ ꯇꯧꯔꯣ, ꯈꯔ ꯇꯧꯔꯣ꯫ ꯍꯦ! ꯁꯤꯗꯩꯗ ꯑꯃꯨꯛ ꯂꯤꯐ ꯆꯠꯁꯤꯜꯂꯛꯑꯣꯅꯦ꯫ ꯑꯁ, ꯅꯪꯅ ꯋꯥꯈꯜ ꯅꯨꯡꯉꯥꯏꯈ꯭ꯔꯁꯨ ꯁꯅꯥꯇꯣꯝꯕꯤ ꯅꯤꯡꯁꯤꯡꯉꯛꯏꯃꯤꯅꯦ꯫ ꯃꯁꯤꯗꯤꯕ꯫ ꯑꯣꯖꯥ ꯁꯝꯐꯥ! ꯑꯣꯖꯥ ꯁꯝꯐꯥ! ꯑꯁꯤ ꯍꯅꯨꯕꯁꯤ ꯀꯗꯥꯏꯗ ꯂꯩꯈ꯭ꯔꯖꯥꯠꯅꯣ? ꯂꯥꯛꯑꯣ, ꯂꯥꯛꯑꯣ, ꯂꯥꯛꯑꯣ꯫ ꯂꯥꯛꯑꯣ, ꯅꯪ ꯉꯁꯤ ꯃꯅꯤꯡ ꯃꯃꯥꯡ ꯑꯣꯟꯊꯣꯛꯀꯦ, ꯂꯥꯛꯑꯣ ꯅꯪ꯫ ꯅꯨꯡꯉꯥꯏꯔꯦꯅꯦ ꯅꯪ꯫ ꯅꯪ ꯃꯉꯥꯏꯔꯦꯕ꯫ ꯅꯨꯡꯉꯥꯏꯔꯦ, ꯅꯨꯡꯉꯥꯏꯇꯗꯤ ꯀꯩꯅꯣ? ꯍꯧꯖꯤꯛꯇꯤ ꯑꯩꯈꯣꯏꯅꯤ ꯂꯨꯍꯣꯡꯕꯁꯨ ꯂꯣꯏꯔꯦ, ꯑꯗꯨꯁꯨ ꯆꯔꯆꯇ ꯍꯣꯡꯉꯤꯕ꯫ ꯁꯦꯟꯁꯨ ꯏꯆꯪ ꯆꯪꯍꯧꯗ꯭ꯔꯦ, ꯂꯨꯄꯥ 500ꯗꯩ ꯍꯦꯟꯅ꯫ ꯑꯗꯨ ꯑꯇꯣꯟ, ꯏꯕꯦꯝꯃ, ꯏꯝꯐꯥꯜꯗ ꯂꯩꯍꯧꯔꯤꯕ ꯅꯪꯒꯤ ꯅꯀꯨꯕꯣꯛ ꯅꯅꯦꯝꯕꯣꯛ ꯑꯅꯤꯅꯅꯦ, ꯅꯪꯁꯦ ꯑꯣꯟꯊꯣꯛ ꯅꯨꯡꯁꯤꯅ ꯁꯣꯜꯍꯧꯈ꯭ꯔ ꯄꯣꯠꯅꯤꯀꯣ꯫ ꯑꯗꯨ ꯑꯇꯣꯟ, ꯅꯪꯁꯤ ꯅꯍꯥꯟꯉꯩ ꯐꯖꯕꯗꯒꯤ ꯉꯁꯤꯅ ꯈꯪꯍꯦꯟ ꯍꯦꯟꯕꯣꯏ ꯅꯤꯡꯉꯤꯕꯣ꯫ ꯉꯁꯤꯁꯤ ꯅꯪꯁꯤ ꯁꯨꯝ ꯅꯨꯡꯁꯤꯔꯛ, ꯁꯨꯝ ꯅꯨꯡꯁꯤꯔꯛ, ꯉꯁꯤ ꯅꯪ ꯆꯥꯊꯣꯛꯇꯅ ꯇꯣꯡꯅꯤꯀꯣ꯫ ꯏꯁ, ꯆꯥꯊꯣꯛꯑꯣꯅꯦ, ꯆꯥꯊꯣꯛꯑꯣꯅꯦ꯫ ꯁꯦ, ꯆꯥꯊꯣꯛꯑꯣ꯫ ꯉꯁꯤ ꯑꯩꯅ ꯁꯥꯎꯔꯛꯇꯅ ꯅꯪ ꯄꯨꯝꯅ ꯌꯣꯠꯇꯅ ꯅꯪ ꯉꯁꯤ ꯅꯪ꯫ ꯆꯠꯂꯣꯍꯦ꯫ ꯉꯥꯏꯈꯣ, ꯑꯣꯖꯥ ꯁꯝꯐꯥ꯫ ꯀꯩꯅꯣ? ꯅꯪ ꯑꯉꯥꯡ ꯌꯥꯝꯅ ꯄꯥꯝꯃꯦ ꯍꯥꯏꯕꯗꯥꯏ ꯅꯪ? ꯄꯥꯝꯃꯤ ꯏꯕꯦꯝꯃ, ꯄꯥꯝꯕꯩ ꯋꯥꯗꯤꯅꯦ, ꯍꯧꯖꯤꯛꯄꯨ ꯂꯩ ꯇꯥꯔꯕ? ꯄꯝꯕ ꯈꯪꯗꯦ, ꯄꯣꯕ ꯈꯪꯗꯦ ꯇꯧꯒꯦ ꯍꯥꯏꯕꯩ ꯋꯥꯅꯤ, ꯂꯩꯇꯕꯩ ꯋꯥꯅꯤ ꯑꯇꯣꯟ꯫ ꯑꯣ, ꯐꯩ, ꯐꯩ꯫ ꯑꯗꯨ ꯑꯣꯏꯔꯕꯗꯤ ꯑꯩ ꯆꯍꯤ 5ꯗ ꯑꯅꯤ ꯑꯅꯤ ꯐꯥꯏꯕꯣꯛ ꯄꯣꯛꯂꯕꯗꯤ ꯏꯆꯥ 10꯫ ꯍꯣꯏ꯫ ꯑꯗꯨꯁꯨ ꯅꯨꯄꯥ ꯉꯥꯛꯇ ꯄꯣꯛꯀꯗꯧꯕ꯫ ꯐꯩ, ꯑꯩ ꯄꯣꯛꯀꯦ꯫ ꯑꯩ ꯄꯣꯛꯀꯦꯀꯣ, ꯑꯩ ꯄꯣꯛꯀꯦ꯫ ꯄꯣꯛꯎ, ꯄꯣꯛꯎ, ꯏꯕꯦꯝꯃ, ꯄꯪꯄꯣꯛꯇ ꯄꯣꯛꯎ꯫ ꯀꯔꯤ, ꯏꯆꯥ 10? ꯑꯗꯨꯁꯨ ꯅꯨꯄꯥ ꯉꯥꯛꯇ꯫ ꯍꯥꯏ, ꯐꯔꯛ ꯇꯥꯗꯅꯕ ꯅꯨꯄꯤ ꯐꯥꯏꯕꯣꯛ ꯑꯃ ꯍꯥꯞꯆꯜꯂꯣ, ꯗꯔꯖꯟ ꯐꯥꯍꯜꯂꯣ꯫ ꯑꯩꯁꯨ ꯗꯔꯖꯟꯒꯤ ꯃꯄꯥꯏꯗꯣ ꯑꯝꯇꯗꯤ ꯑꯣꯏꯖꯒꯦ, ꯀꯩꯗꯧꯔꯒꯦ? ꯑꯗꯨ ꯑꯇꯣꯟ, ꯉꯥꯏꯈꯣꯅꯦꯍꯦ, ꯅꯪ ꯍꯧꯖꯤꯛ ꯍꯥꯏꯈꯤꯕ ꯋꯥꯗꯨꯕꯨ ꯌꯥꯒꯗ꯭ꯔꯅꯦ? ꯑꯁ, ꯑꯗꯨꯗꯤ ꯂꯥꯏꯈ꯭ꯔ ꯄꯣꯠꯅꯤꯗ, ꯑꯣꯖꯥ ꯁꯝꯐꯥ꯫ ꯀꯔꯝꯍꯥꯏꯅ? ꯍꯩꯃꯥ, ꯑꯣꯛ ꯃꯤꯔꯣꯟꯕꯤꯒꯤ ꯊꯥꯎ ꯑꯣꯛꯊꯥꯎꯗꯣ ꯆꯌꯣꯜ ꯑꯃꯃꯝ ꯆꯥꯛꯀ ꯇꯣꯠꯂ ꯇꯣꯠꯂ ꯆꯥꯔ ꯂꯣꯏꯔꯦ ꯀꯩꯅꯣ꯫ ꯍꯥꯏ, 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 ꯑꯇꯣꯟ, ꯏꯕꯦꯝꯃ, ꯄꯨꯡꯁꯣꯏ ꯁꯣꯏꯕ ꯇꯥꯔꯦ꯫ ꯅꯪ ꯑꯣꯛꯊꯥꯎ ꯆꯥꯕ ꯌꯥꯗꯦ꯫ ꯀꯔꯤꯒꯤꯅꯣ? ꯑꯣꯛꯇꯤ ꯑꯃꯨꯛꯃꯨꯛꯇ ꯃꯆꯥꯁꯦ ꯃꯉꯥꯗꯒꯤꯅ ꯇꯔꯦꯠ, ꯅꯤꯄꯥꯟ, 10ꯁꯦ ꯑꯃꯨꯛꯃꯨꯛꯇ ꯄꯣꯛꯏ ꯍꯥꯏꯗꯣ꯫ ꯑꯗꯨꯃꯥꯏꯅ ꯅꯪꯅ ꯀꯔꯤꯒꯨꯝꯕ ꯑꯣꯛꯊꯥꯎ ꯆꯥꯔꯦꯅ ꯈꯜꯂꯣꯅꯦ, ꯅꯪꯁꯦ ꯑꯃꯨꯛꯃꯨꯛꯇ ꯏꯆꯥꯁꯤ 10 10ꯒ ꯄꯣꯛꯁꯜꯂꯛꯄ ꯇꯥꯔꯕꯗꯤ ꯏꯃꯨꯡꯁꯤ ꯏꯆꯥꯅ ꯄꯤꯔꯤ ꯄꯤꯔꯤ ꯁꯧꯔꯅꯤ, ꯏꯕꯦꯝꯃ꯫ ꯑꯗꯨꯗꯤ ꯑꯇꯣꯟ, ꯂꯦꯛꯇꯣꯖꯦꯟ ꯁꯪꯒꯣꯝ ꯀꯧꯇꯥꯗꯤ ꯌꯥꯝ ꯆꯪꯉꯅꯤꯍꯦ, ꯑꯇꯣꯟ꯫ ꯀꯧꯇꯥ ꯑꯃꯗ ꯂꯨꯄꯥ 100, 100꯫ ꯏꯆꯥ 12ꯒꯤ ꯑꯩꯅ ꯆꯍꯤ ꯑꯃꯗ, ꯑꯁ, ꯏꯕꯦꯝꯃ, ꯑꯩ ꯏꯃꯨꯡꯒꯁꯦ, ꯌꯨꯝꯒꯁꯦ ꯄꯥꯟ ꯉꯝꯃꯔꯣꯏ, ꯏꯕꯦꯝꯃ, ꯄꯨꯡꯃꯨꯠ ꯃꯨꯠꯄ ꯇꯥꯔꯦ꯫ ꯑꯩ ꯅꯪ ꯈꯔꯅꯦ꯫ ꯑꯣ, ꯃꯨꯠꯀꯦꯔꯥ ꯃꯨꯠꯂꯣꯏꯔꯥ, ꯅꯪꯁꯨ ꯊꯤꯠꯂꯒ ꯄꯤꯊꯛꯅꯤ꯫ ꯑꯇꯣꯟ, ꯉꯥꯏꯈꯣ, ꯉꯥꯏꯈꯣ꯫ ꯑꯩꯅ ꯍꯧꯖꯤꯛ ꯂꯧꯈꯤꯕ ꯗꯤꯁꯤꯖꯟꯗꯣ, ꯏꯕꯦꯝꯃ, ꯍꯣꯡꯗꯣꯛꯑꯦ꯫ ꯁꯨꯃꯥꯏꯅ ꯇꯧꯁꯤ꯫ ꯀꯔꯤ? ꯏꯆꯥ ꯑꯃꯗꯒꯤ ꯍꯦꯜꯍꯟꯕ ꯌꯥꯗ꯭ꯔꯦ, ꯑꯃꯗꯒꯤꯅ ꯄꯣꯛꯄ ꯌꯥꯗ꯭ꯔꯦ꯫ ꯌꯥꯔꯣꯏ, ꯌꯥꯔꯣꯏ꯫ ꯃꯤ ꯑꯩꯗꯤ ꯄꯣꯛꯀꯅꯤꯅ ꯐꯦꯡꯗ ꯂꯩꯈ꯭ꯔꯗꯨꯕꯨ ꯑꯩ ꯉꯝꯃꯣꯏ꯫ ꯑꯁ, ꯑꯇꯣꯟ, ꯅꯪ ꯑꯃꯨꯛꯇꯗꯤ ꯒ꯭ꯌꯥꯟ ꯇꯥꯎ, ꯏꯕꯦꯝꯃ, ꯀꯩꯗꯧꯔꯒꯦ? ꯌꯦꯡꯉꯨ, ꯍꯧꯖꯤꯛꯇꯤ ꯆꯥꯎꯈꯠꯂꯛꯄꯒꯤ ꯃꯇꯨꯡ ꯏꯟꯅ ꯃꯃꯥꯒꯤ ꯒꯔꯚꯅꯨꯡꯗ ꯂꯩꯕ ꯊꯥ 2-3 ꯁꯨꯕꯗꯒꯤꯅꯦ ꯑꯉꯥꯡꯁꯦ ꯑꯁꯇ꯭ꯔꯦꯂꯤꯌꯥꯗꯗꯤ ꯑꯉꯥꯡꯗꯨꯒꯤ ꯃꯔꯣꯟ ꯇꯝꯕꯤꯕ ꯍꯧꯔꯦ ꯍꯥꯏꯔꯤꯕꯅꯤ, ꯑꯇꯣꯟ꯫ ꯑꯆꯨꯝꯕ꯭ꯔꯥꯕ, ꯑꯣꯖꯥ ꯁꯝꯐꯥ, ꯑꯗꯨꯕꯣ? ꯑꯩꯅ ꯍꯥꯏꯔꯤꯕ ꯋꯥꯁꯦ ꯀꯌꯥꯃꯨꯛ ꯌꯥꯝꯅ ꯆꯨꯝꯒꯦ ꯍꯥꯏꯕꯗꯅꯦ, ꯃꯅꯦꯝ ꯐꯠꯇꯕꯤꯅ ꯃꯃꯧ ꯅꯨꯄꯤꯗꯨ ꯃꯁꯥ ꯂꯨꯝꯂꯤꯉꯩ ꯃꯇꯝꯗ ꯊꯤꯅ ꯊꯤꯅ ꯆꯩꯕꯤꯔꯕ, ꯊꯤꯅ ꯊꯤꯅ ꯉꯥꯡꯕꯤꯕꯗꯒꯤꯅꯤ ꯃꯁꯨꯗꯨꯅ ꯍꯌꯦꯡ ꯆꯥꯎꯔꯀꯥꯟꯗ ꯃꯕꯣꯛꯇꯨꯅ ꯄꯥꯈꯣꯟ ꯁꯤꯕ ꯁꯨꯡꯌꯥ ꯌꯥꯗ꯭ꯔꯤꯁꯦ꯫ ꯁꯤꯗꯁꯨ ꯅꯠꯇꯦ, ꯃꯃꯥꯗꯨꯅ ꯃꯁꯥ ꯂꯨꯝꯂꯤꯉꯩ ꯃꯇꯝꯗ ꯃꯄꯥꯗꯨꯅꯅꯦ ꯍꯤꯗꯥꯛ ꯂꯥꯡꯊꯛ ꯊꯛꯆꯤꯜꯂꯒꯅꯦ ꯐꯨꯕ ꯆꯩꯕꯁꯦ ꯃꯇꯣꯏꯅ ꯍꯦꯟꯕ ꯇꯧꯔꯕ꯫ ꯃꯆꯥꯗꯨꯅꯅꯦ ꯃꯃꯥꯒꯤ ꯒꯔꯚꯅꯨꯡꯗ ꯈꯜꯂꯦꯅꯦ꯫ ꯀꯔꯤ ꯈꯜꯂꯤꯕ? ꯐꯩ ꯕꯕꯥ, ꯅꯪ ꯍꯌꯦꯡꯅ ꯑꯩ ꯆꯥꯎꯗ ꯆꯥꯎꯔꯛꯈꯤꯁꯅꯨꯀꯣ, ꯑꯩꯅ ꯆꯥꯎꯔꯀꯥꯟꯗ ꯅꯪ ꯊꯤꯟꯒꯥꯏꯒꯦ ꯀꯥꯏꯅ ꯄ꯭ꯔꯣꯃꯤꯁ ꯇꯧꯈꯤꯕꯖꯥꯠꯅꯤ꯫ ꯑꯗꯨꯅꯅꯤ ꯌꯦꯡꯉꯣ, ꯉꯁꯤꯒꯤ ꯈꯨꯟꯅꯥꯏꯁꯤꯗ ꯅꯈꯣꯏ ꯑꯩꯈꯣꯏꯅ ꯇꯥꯕꯗ ꯈ꯭ꯋꯥꯏꯗꯒꯤ ꯋꯥꯔꯕ ꯃꯆꯥꯅ ꯃꯄꯥ ꯐꯨꯏ ꯐꯨꯏ ꯍꯥꯏꯔꯤꯕꯁꯦ, ꯑꯗꯨꯒꯨꯝꯕ ꯃꯆꯥꯅ ꯐꯨꯊꯔꯤꯕꯅꯤ ꯃꯄꯥꯗꯣ꯫ ꯑꯣ, ꯑꯗꯨ ꯈꯪꯕ ꯃꯄꯥ ꯅꯪꯗꯤ ꯅꯆꯥꯅ ꯅꯪꯕꯨ ꯐꯨꯔꯣꯏꯗ꯫ ꯑꯗꯨꯒ ꯃꯁꯥꯒꯤ ꯈꯣꯝꯂꯥꯡꯗꯤ ꯁꯨꯛꯄꯤ ꯄꯤꯊꯛꯅꯤꯡꯗꯅ, "ꯑꯩꯗꯤ ꯑꯣꯐꯤꯁꯀꯤ ꯊꯕꯛ ꯇꯧꯔꯕꯤꯅꯤ, ꯑꯩꯗꯤ ꯑꯣꯐꯤꯁ ꯆꯠꯄ ꯊꯦꯡꯉꯦ" ꯀꯥꯏꯅ ꯁꯪꯒꯣꯝꯗꯨ ꯂꯩꯔꯒ ꯃꯥꯅ ꯍꯦꯛ ꯄꯣꯛꯆꯔꯤꯕ ꯃꯆꯥꯗꯨꯗ ꯄꯤꯊꯛꯑꯦ ꯅꯩꯔꯒ ꯑꯌꯥꯟꯕꯗꯣ꯫ ꯃꯁꯤꯅ ꯃꯔꯨ ꯑꯣꯏꯔꯦ, ꯑꯉꯥꯡꯗꯨꯅ ꯈ꯭ꯋꯥꯏꯗꯒꯤ ꯁꯥꯎꯒꯜꯂꯤꯕꯁꯤ ꯏꯕꯦꯝꯃ꯫ ꯑꯗꯨꯅꯅꯤꯅꯦ ꯇꯣꯟ, ꯌꯦꯡꯉꯨ, ꯉꯁꯤꯒꯤ ꯈꯨꯟꯅꯥꯏꯁꯤꯗ ꯅꯨꯄꯤ ꯑꯉꯥꯡꯒꯤ ꯀ꯭ꯔꯥꯏꯝ, ꯑꯍꯜ ꯂꯃꯟꯁꯤꯡꯗ ꯊꯛꯁꯤ ꯈꯥꯁꯤ ꯕꯦꯕꯥꯔ, ꯍꯧꯅ ꯂꯣꯟꯆꯠꯀꯤ ꯋꯥꯡꯃꯗ ꯆꯠꯂꯛꯏꯕ ꯑꯉꯥꯡꯁꯤꯡꯁꯦ ꯑꯅꯩꯕ ꯑꯌꯥꯟꯕ ꯁꯪꯒꯣꯝ ꯄꯤꯊꯛꯄꯗꯒꯤ ꯉꯥꯛꯇꯅꯤ ꯃꯤ ꯇꯣꯟ꯫ ꯐꯔꯦꯁꯦ ꯑꯣꯖꯥ ꯁꯝꯐꯥ꯫ ꯀꯩꯅꯣ? ꯑꯗꯨꯒ ꯑꯩꯈꯣꯏꯒꯤ ꯈꯨꯜꯒꯤ ꯑꯉꯥꯡꯁꯤꯡꯁꯤꯅ ꯑꯪꯀꯒ ꯁꯥꯏꯟꯁꯀꯗ ꯑꯁꯨꯛ ꯌꯥꯝꯅ ꯁꯣꯜꯂꯤꯁꯤꯅ ꯀꯔꯤꯒꯤꯅꯣ, ꯑꯣꯖꯥ ꯁꯝꯐꯥ? ꯆꯨꯝꯃꯤ, ꯑꯇꯣꯟ꯫ ꯃꯁꯤ ꯑꯉꯥꯡ ꯃꯌꯥꯝꯁꯤꯡ ꯑꯁꯤꯗ ꯇꯥꯛꯄꯤ ꯇꯝꯕꯤꯗꯕ ꯑꯣꯖꯥ ꯑꯩꯈꯣꯏꯒꯤ ꯌꯥꯝꯅ ꯑꯆꯧꯕ ꯑꯁꯣꯏꯕꯅꯤ꯫ ꯌꯦꯡꯉꯨ, ꯁꯕꯖꯦꯛ ꯑꯅꯤ, ꯍꯥꯏꯕꯗꯤ ꯑꯪꯀ ꯑꯃꯗꯤ ꯁꯥꯏꯟꯁ ꯍꯥꯏꯔꯤꯕ ꯁꯕꯖꯦꯛ ꯑꯅꯤ ꯑꯁꯦ ꯑꯉꯥꯡꯁꯤꯡꯁꯤꯗ ꯑꯩꯈꯣꯏꯅ ꯃꯩꯇꯩꯂꯣꯟꯗ ꯍꯧꯕꯗꯒꯤ ꯂꯣꯏꯅ ꯇꯥꯛꯄꯤꯔꯦꯗꯣ꯫ ꯇꯥꯡꯈꯨꯜ ꯂꯣꯟꯃꯛꯇꯤ ꯅꯠꯇ꯭ꯔꯕꯅꯤꯅ ꯃꯈꯣꯏꯅ ꯈꯪꯕꯒꯤ ꯆꯥꯡꯁꯦ ꯑꯁꯨꯛꯀꯤ ꯃꯇꯤꯛ ꯅꯦꯝꯃꯦ꯫ ꯍꯥꯏꯕꯗꯤ 100ꯀꯤ ꯃꯅꯨꯡꯗ 50% ꯄꯨꯔꯥ ꯅꯤꯜ ꯆꯠꯂꯦ꯫ ꯍꯥꯏꯕꯗꯤ ꯃꯈꯣꯏꯅ ꯂꯧꯁꯤꯟꯕ ꯉꯝꯖꯗ꯭ꯔꯦ ꯍꯥꯏꯕ꯫ ꯑꯩ ꯑꯗꯨꯒꯤꯗꯃꯛꯇ ꯑꯇꯣꯟ, ꯅꯪꯅ ꯀꯩꯝꯇ ꯅꯨꯡꯁꯥ ꯊꯤꯔꯨꯅꯨ꯫ ꯀꯔꯤ ꯇꯧꯕ꯭ꯔꯥ? ꯑꯩꯁꯨ ꯑꯉꯥꯡꯁꯤꯡꯁꯤꯗ ꯃꯤ ꯇꯥꯡꯈꯨꯜ ꯂꯣꯟꯗ ꯐꯖꯅ ꯇꯥꯛꯄꯤ ꯇꯝꯕꯤꯔꯤꯁꯤꯗꯤ꯫ ꯑꯩ ꯈꯛꯇ ꯅꯠꯇꯤꯌꯦ꯫ ꯑꯩꯈꯣꯏ ꯁ꯭ꯇꯥꯐꯇ ꯄꯨꯃꯤꯟꯅꯔꯤꯕ ꯑꯣꯖꯥ ꯇꯦꯝꯕꯁꯦ, ꯑꯩ ꯇꯥꯡꯈꯨꯜ ꯂꯣꯟ ꯐꯖꯅ ꯈꯪꯕꯅꯤ, ꯐꯖꯅ ꯍꯩꯕꯅꯤ, ꯃꯥ ꯌꯥꯎꯅ ꯇꯥꯛꯍꯜꯂꯤꯕꯅꯦ ꯑꯩꯅ꯫ ꯉꯥꯏꯈꯣꯅꯦ ꯑꯣꯖꯥ ꯁꯝꯐꯥ꯫ ꯅꯠꯇꯦ, ꯅꯪꯕꯨ ꯑꯩꯈꯣꯏꯒꯤ ꯇꯥꯡꯈꯨꯜ ꯂꯣꯟꯗ ꯑꯃ ꯑꯅꯤ ꯊꯤꯕ ꯍꯩꯒꯗ꯭ꯔꯥꯅꯦ ꯅꯪꯕꯨ? ꯀꯔꯤ ꯇꯧꯕꯩ ꯍꯩꯔꯣꯏꯗꯣꯏꯅꯣ ꯑꯇꯣꯟ? ꯑꯩꯅ ꯂꯝꯗꯝꯁꯤꯗ ꯑꯁꯨꯛ ꯀꯨꯏ ꯂꯩꯔꯛꯏꯁꯤꯗꯤ ꯍꯩꯅꯦ꯫ ꯍꯩꯌꯦ? ꯍꯩꯌꯦꯃꯤ꯫ ꯑꯗꯨꯗꯤ ꯑꯝꯇ ꯊꯤꯕꯤꯌꯣꯅꯦ, ꯑꯩ ꯌꯥꯝ ꯇꯥꯅꯤꯡꯉꯦꯕ ꯁꯦ, ꯑꯝꯇ ꯊꯤꯕꯤꯌꯣꯕ꯫ ꯏꯁ, ꯑꯗꯨꯒꯤ ꯑꯣꯏꯔꯦ꯫ ꯊꯤꯕꯤꯒꯦ꯫ ꯑꯈꯥ ꯈꯅꯤ ꯈꯇꯨꯝ ꯃꯇꯦ ꯐꯉꯥ ꯊꯔꯨ꯫ ꯑꯈꯥ ꯈꯅꯤ ꯈꯇꯨꯝ ꯃꯇꯦ ꯐꯉꯥ ꯊꯔꯨ꯫ ꯁꯤꯅꯤ ꯆꯆꯠ ꯆꯤꯀꯣ ꯊꯔꯥ ꯊꯔꯥ ꯊꯔꯥ꯫ ꯍꯩꯇ꯭ꯔꯥ ꯑꯩ, ꯍꯩꯇ꯭ꯔꯥ ꯌꯦꯡꯉꯨ꯫ ꯍꯩꯇ꯭ꯔꯥ ꯑꯩ, ꯍꯩꯇ꯭ꯔꯥ ꯌꯦꯡꯉꯨ꯫ ꯊꯔꯇꯥ ꯑꯈꯥ, ꯊꯔꯇꯥ ꯈꯅꯤ, ꯊꯔꯇꯥ ꯀꯊꯨꯝ, ꯊꯔꯇꯥ ꯃꯇꯦ, ꯊꯔꯇꯥ ꯑꯈꯥ, ꯊꯔꯇꯥ ꯈꯅꯤ, ꯊꯔꯇꯥ ꯀꯊꯨꯝ, ꯊꯔꯇꯥ ꯃꯇꯦ꯫ ꯊꯔꯊ ꯐꯉꯥ, ꯊꯔꯊ ꯊꯔꯨ, ꯊꯔꯊ ꯁꯤꯅꯤ, ꯊꯔꯊ ꯆꯤꯆꯤꯠ, ꯊꯔꯊ ꯐꯉꯥ, ꯊꯔꯊ ꯊꯔꯨ, ꯊꯔꯊ ꯁꯤꯅꯤ꯫ ꯍꯩꯇ꯭ꯔꯥ ꯑꯩ, ꯍꯩꯇ꯭ꯔꯥ ꯌꯦꯡꯉꯨ꯫ ꯍꯩꯇ꯭ꯔꯥ ꯑꯩ, ꯍꯩꯇ꯭ꯔꯥ ꯌꯦꯡꯉꯨ꯫ ꯏꯆꯥ 10ꯒꯤ ꯃꯄꯥꯅꯤ ꯑꯩꯗꯤ꯫ ꯏꯆꯥ 10ꯒꯤ ꯃꯄꯥꯅꯤ ꯑꯩꯗꯤ꯫ ꯅꯪꯒꯨꯝ ꯁꯛꯊꯤꯕꯤ ꯅꯠꯇꯦꯍꯦ ꯑꯩꯅ ꯂꯧꯕꯤꯔꯝꯗ꯭ꯔꯕ, ꯑꯣ ꯂꯧꯕꯤꯔꯝꯗ꯭ꯔꯕ, ꯌꯣꯡꯅ ꯐꯥꯎꯕ ꯀꯣꯏꯒꯦ ꯍꯥꯏꯔꯝꯂꯣꯏ꯫ ꯈꯪꯗ꯭ꯔ ꯅꯪ, ꯈꯪꯗ꯭ꯔ ꯅꯪꯕꯣ, ꯈꯪꯗ꯭ꯔ ꯅꯪ, ꯈꯪꯗ꯭ꯔ ꯅꯪꯕꯣ? ꯏꯆꯥ ꯇꯔꯥ ꯍꯥꯏꯅ ꯆꯤꯕꯥꯕ ꯊꯥꯍꯧꯔꯦ꯫ ꯏꯆꯥ ꯇꯔꯥ ꯍꯥꯏꯅ ꯆꯤꯕꯥꯕ ꯊꯥꯍꯧꯔꯦ꯫ ꯊꯣꯡ ꯑꯄꯨꯅ ꯅꯥꯎ ꯊꯥꯛꯅꯕ, ꯊꯣꯡ ꯑꯄꯨꯅ ꯅꯥꯎ ꯊꯥꯛꯅꯕ꯫ ꯄꯣꯛꯄꯤꯅ ꯃꯆꯥ ꯆꯦꯟꯕ ꯃꯥꯟꯒꯅꯤ, ꯄꯣꯛꯄꯤꯅ ꯃꯆꯥ ꯆꯦꯟꯕ ꯃꯥꯟꯒꯅꯤ꯫ ꯈꯪꯗ꯭ꯔ ꯅꯪ, ꯈꯪꯗ꯭ꯔ ꯅꯪꯕꯣ, ꯈꯪꯗ꯭ꯔ ꯅꯪ, ꯈꯪꯗ꯭ꯔ ꯅꯪꯕꯣ? ꯈꯈꯥ ꯈꯅꯤ ꯈꯇꯨꯝ ꯈꯇꯦ ꯐꯉꯥ ꯊꯔꯨ ꯁꯤꯅꯤ ꯆꯤꯆꯟ ꯆꯤꯀꯣ ꯊꯔꯥ ꯊꯔꯥ ꯊꯔꯥ꯫ ꯍꯩꯇ꯭ꯔ ꯑꯩ, ꯍꯩꯇ꯭ꯔ ꯌꯦꯡꯉꯨ, ꯍꯩꯇ꯭ꯔ ꯑꯩ, ꯍꯩꯇ꯭ꯔ ꯌꯦꯡꯉꯨ꯫ ꯊꯔꯇ ꯈꯈꯥ, ꯊꯔꯇ ꯈꯅꯤ, ꯊꯔꯇ ꯈꯊꯨꯝ, ꯊꯔꯇ ꯃꯇꯦ, ꯊꯔꯇ ꯈꯈꯥ, ꯊꯔꯇ ꯈꯅꯤ, ꯊꯔꯇ ꯃꯇꯦ꯫ ꯊꯔꯇ ꯐꯉꯥ, ꯊꯔꯇ ꯇꯔꯨꯛ, ꯊꯔꯇ ꯆꯤꯅꯤ, ꯊꯔꯇ ꯆꯤꯆꯤꯠ, ꯊꯔꯇ ꯐꯉꯥ, ꯊꯔꯇ ꯇꯔꯨꯛ, ꯊꯔꯇ ꯆꯤꯅꯤ꯫ ꯍꯩꯇ꯭ꯔ ꯑꯩ? ꯍꯜꯂꯣ ꯁꯥꯔ, ꯇꯥꯛꯄꯤꯌꯨ꯫ ꯉꯔꯥꯡꯒꯤ ꯁꯦꯟꯐꯝꯗꯨ ꯄꯤꯊꯣꯛ ꯄꯤꯁꯤꯟ ꯇꯧꯈ꯭ꯔꯕ? ꯁꯥꯔ, ꯁꯦꯟꯐꯝꯁꯤꯡꯗꯨꯗꯤ ꯑꯩꯒꯤ ꯄꯣꯀꯦꯠꯇꯒꯤ ꯑꯣꯏꯅ ꯂꯣꯏ ꯆꯠꯈ꯭ꯔꯦ ꯁꯥꯔ꯫ ꯒꯨꯗ꯫ ꯃꯈꯣꯏꯒꯤ ꯑꯣꯏꯅꯗꯤ ꯆꯦꯛ ꯃꯅꯥ ꯑꯣꯏꯅ ꯄꯤꯔꯝꯃꯤ ꯁꯥꯔ꯫ ꯗꯥꯛꯇꯔ ꯄꯥꯟꯗꯦꯒꯤꯗꯤ ꯃꯥꯅ ꯄꯤꯌꯨ ꯍꯥꯏꯕ ꯑꯦꯃꯥꯎꯟ ꯁꯨꯅ ꯄꯤꯒꯗꯕꯅꯤ꯫ ꯍꯧꯖꯤꯛ ꯁꯤ ꯀꯌꯥ ꯂꯩꯔꯤ? ꯁꯥꯔ, ꯍꯧꯖꯤꯛ ꯁꯤ 2ꯃꯨꯛ ꯂꯩꯔꯤ ꯁꯥꯔ꯫ ꯁꯤ 2ꯗꯣ ꯑꯩꯒꯤ ꯏꯃꯨꯡꯒꯤ ꯃꯤ ꯑꯃꯇꯒꯤ ꯑꯦꯀꯥꯎꯟ ꯍꯥꯞꯆꯤꯜꯂꯛꯀꯅꯨ꯫ ꯃꯗꯨ ꯃꯇꯝ ꯈꯔ ꯀꯦꯁ ꯑꯣꯏꯅ ꯊꯝꯃꯨꯀꯣ꯫ ꯁꯥꯔ, ꯀꯔꯤ ꯅꯨꯡꯉꯥꯏꯇꯕ ꯂꯩꯕꯤꯒꯦ ꯁꯥꯔ? ꯊꯣꯏꯗꯣꯛꯅ ꯅꯨꯡꯉꯥꯏꯇꯕ ꯂꯩꯇꯦ꯫ USAꯗ ꯂꯩꯕ ꯗꯥꯛꯇꯔ KIꯗ ꯂꯨꯄꯥ ꯀ꯭ꯔꯣꯔ ꯈꯔ ꯊꯥꯒꯗꯕ ꯂꯩ꯫ ꯃꯗꯨ ꯃꯇꯝ ꯆꯥꯅ ꯊꯥꯅꯕ ꯇꯧꯁꯤ ꯍꯥꯏꯒꯦ ꯇꯧꯕꯅꯤꯀꯣ꯫ ꯍꯣꯏ, ꯁꯥꯔ꯫ ꯒꯥꯔꯤꯒꯤ ꯄꯥꯔꯠꯁꯤꯡꯗꯨ ꯂꯧꯊꯣꯛꯑ ꯃꯇꯨꯡꯗ ꯕꯣꯗꯤꯁꯤꯡꯗꯨ ꯀꯗꯥꯏ ꯊꯝꯃꯤ? ꯍꯥꯟꯅꯒꯤ ꯃꯐꯝꯗ ꯑꯗꯨꯝ ꯊꯝꯃꯤꯕ꯭ꯔꯥ, ꯁꯥꯔ, ꯆꯜꯂꯤꯕ꯭ꯔꯥ? ꯍꯥꯟꯅꯒꯤ ꯊꯝꯐꯝꯁꯤꯡꯗꯨꯗ ꯂꯣꯏ ꯊꯝꯃꯤ, ꯁꯥꯔ꯫ ꯀꯔꯤꯒꯨꯝꯕ ꯍꯥꯟꯅꯒꯤ ꯃꯐꯝꯗ ꯆꯟꯗ꯭ꯔꯒꯗꯤ, ꯍꯣꯏ, ꯍꯣꯏ, ꯁꯥꯔ꯫ ꯃꯅꯤꯡ ꯊꯪꯕ ꯃꯈꯥ ꯊꯪꯕ ꯁ꯭ꯄꯦꯁ ꯈꯔ ꯎꯏ꯫ ꯃꯗꯨ ꯁꯦꯝ ꯁꯥꯕ ꯑꯝꯇ ꯌꯥꯕ꯭ꯔꯥ ꯌꯦꯡꯒꯦꯔꯥ? ꯌꯥꯒꯗ꯭ꯔꯥ? ꯍꯣꯏ, ꯁꯥꯔ, ꯑꯗꯨꯒꯤꯕꯨꯗꯤ ꯃꯅꯤꯡ ꯃꯌꯥ ꯑꯩꯈꯣꯏꯒꯤ꯫ ꯐꯔꯦ, ꯐꯔꯦ꯫ ꯊꯕꯛ ꯈꯨꯗꯤꯡꯃꯛ ꯌꯥꯝꯅ ꯆꯦꯛꯁꯤꯟꯅ ꯄꯥꯡꯊꯣꯛꯀꯗꯕꯅꯤꯀꯣ꯫ ꯌꯥꯔꯦ, ꯌꯥꯔꯦ, ꯊꯝꯃꯣ ꯌꯥꯔꯦ꯫ ꯈꯝꯕ! ꯑꯩ ꯅꯪ ꯁꯦꯠꯇꯅꯣ꯫ ꯁꯥꯔ, ꯑꯩ ꯀꯧꯕ꯭ꯔꯣ, ꯁꯥꯔ? ꯊꯣꯡ ꯁꯥꯕꯒꯤ ꯄꯥꯎꯗꯨ ꯀꯗꯥꯏ ꯌꯧꯔꯦ? ꯁꯥꯔ, ꯑꯌꯥꯝꯕ ꯂꯣꯏꯁꯤꯜꯂꯨꯔꯦ, ꯁꯥꯔ꯫ ꯐꯤꯅꯤꯁꯤꯡ ꯈꯛꯇꯪ ꯉꯥꯏꯍꯧꯔꯦ, ꯁꯥꯔ꯫ ꯉꯔꯥꯡ ꯆꯠꯄ ꯌꯥꯎꯔꯨꯕꯅꯦ? ꯑꯧ, ꯌꯥꯎꯖꯔꯦ, ꯁꯥꯔ꯫ ꯐꯔꯦ, ꯐꯔꯦ꯫ ꯊꯕꯛ ꯃꯆꯥ ꯂꯝꯕꯤ ꯀꯣꯏꯂꯥꯁ ꯍꯥꯏꯕ, ꯗ꯭ꯔꯦꯟ ꯆꯟꯕꯗꯣ, ꯍꯣꯏ, ꯁꯥꯔ꯫ ꯑꯩꯅ ꯑꯩꯈꯣꯏꯒꯤ ꯇꯥꯃꯣꯒꯤ ꯋꯥꯀꯔꯁꯤꯡꯗ ꯂꯣꯏꯕ ꯄꯤꯊꯣꯛꯑꯝꯃꯕꯅꯦ꯫ ꯑꯣꯀꯦ꯫ ꯑꯗꯨꯒ ꯃꯣꯏꯒꯤ ꯄꯩꯁꯥ ꯅꯨꯡꯁꯥꯁꯨ ꯉꯔꯥꯡ ꯑꯩꯅ ꯄꯤꯔꯝꯃꯕꯅꯤꯀꯣ꯫ ꯍꯣꯏ, ꯁꯥꯔ꯫ ꯏꯍꯦ, ꯑꯩ ꯏꯀꯥꯎ ꯀꯥꯎꯋꯦ꯫ ꯅꯪꯒꯤ ꯁꯔꯨꯛ ꯈꯥꯏꯌꯣꯅ ꯑꯩꯅ ꯇꯥ ꯃꯥꯂꯦꯝꯗ ꯍꯥꯏꯔꯝꯕꯅꯤ꯫ ꯇꯥ ꯃꯥꯂꯦꯝꯅ ꯅꯪꯉꯣꯟꯗ ꯀꯩꯝꯇ ꯍꯥꯏꯔꯛꯇ꯭ꯔꯣꯅꯦ? ꯁꯥꯔ, ꯇꯥ ꯃꯥꯂꯦꯝ ꯉꯁꯥꯏ ꯑꯌꯨꯛ ꯂꯥꯛꯑꯒ ꯑꯩꯉꯣꯟꯗ ꯂꯣꯏ ꯄꯤꯔꯝꯃꯦ, ꯁꯥꯔ꯫ ꯑꯣ, ꯌꯥꯔꯦ, ꯌꯥꯔꯦ꯫ ꯑꯣ, ꯐꯅꯤ, ꯁꯥꯔ꯫ ꯆꯠꯁꯣ, ꯆꯠꯁꯣ꯫ ꯈꯝꯕ ꯍꯣꯏ, ꯁꯤ ꯃꯅꯤꯄꯨꯔꯗ ꯃꯤ ꯃꯥꯡꯕꯒꯨꯝꯕ ꯌꯥꯝꯅ ꯇꯣꯏꯅ ꯇꯣꯏꯅꯒ ꯈꯕꯔꯗꯒ ꯃꯌꯥꯝꯅ ꯏꯅꯔꯤꯁꯤ, ꯃꯁꯤ ꯃꯤꯌꯥꯝꯅꯒ ꯀꯩꯒ ꯍꯥꯏꯅꯒꯦꯅꯦ? ꯅꯠꯇꯦ, ꯑꯩꯈꯣꯏ ꯁꯥꯔꯅ ꯍꯥꯏꯁꯤ ꯍ꯭ꯌꯨꯃꯦꯟ ꯇ꯭ꯔꯥꯐꯤꯀꯤꯡ ꯃꯇꯥꯡ꯫ ꯍꯥꯏ꯫ ꯇꯥꯝꯗꯣ ꯅꯪꯅ ꯈꯪꯉꯝꯃꯣꯏꯗ꯭ꯔꯥ ꯍꯥꯏꯗꯅ ꯑꯩ ꯅꯪꯉꯣꯟꯗ ꯁꯤꯟꯅꯗꯕꯅꯤ꯫ ꯑꯧ, ꯁꯥꯔ꯫ ꯅꯪꯗꯤ ꯌꯥꯝꯅ ꯃꯨꯟꯅ ꯈꯪꯉꯤꯅꯦ꯫ ꯁꯥꯔ, ꯇꯥꯔꯤꯕ ꯄꯥꯎꯁꯦ ꯀꯗꯥꯏꯐꯥꯎ ꯆꯨꯝꯃꯕꯅꯣꯗꯤ ꯈꯪꯗꯦ, ꯁꯥꯔ꯫ ꯑꯗꯨꯕꯨ ꯑꯌꯥꯝꯕꯅ ꯄꯥꯈꯪ ꯂꯩꯁꯥꯕꯤ ꯃꯥꯡꯕꯒꯤ ꯄꯥꯎꯁꯦ ꯑꯩꯈꯣꯏꯁꯨ ꯈꯔ ꯃꯈꯩꯗꯤ ꯇꯥꯖꯔꯦ ꯍꯥꯏꯖꯔꯤꯕ꯫ ꯑꯌꯥꯝꯕꯅ ꯃꯈꯣꯏꯁꯤꯡꯁꯦ ꯊꯕꯛ ꯄꯤꯅꯤ ꯍꯥꯏꯗꯨꯅ ꯄꯨꯔ, ꯁꯥꯔ, ꯑꯥ ꯌꯧꯔꯒꯗꯤ ꯂꯣꯏ ꯃꯥꯡꯉ ꯃꯥꯜꯂꯦ, ꯁꯥꯔ, ꯍꯧꯖꯤꯛꯁꯦ꯫ ꯍꯣꯏ꯫ ꯃꯣꯏꯗꯤ ꯀꯔꯤꯗꯒ ꯁꯤꯟꯅꯩꯖꯥꯠꯅꯣꯅꯦ? ꯁꯥꯔ, ꯃꯤꯌꯥꯝꯅꯒ ꯁꯨꯝ ꯉꯥꯡꯅꯕꯗꯤ ꯅꯨꯄꯤ ꯃꯆꯥ ꯑꯌꯥꯝꯕꯗꯤ ꯐꯣꯔꯦꯟꯒꯤ ꯔꯦꯗ ꯂꯥꯏꯠ ꯑꯦꯔꯤꯌꯥꯗ ꯃꯁꯥ ꯌꯣꯟꯊꯣꯛꯂꯦ ꯍꯥꯏꯕ꯭ꯔꯥ ꯀꯩꯅꯣ, ꯁꯥꯔ꯫ ꯑꯗꯨꯒ ꯅꯨꯄꯥ ꯃꯆꯥꯁꯤꯡꯅ ꯑꯆꯧ ꯑꯆꯧꯕ ꯐꯦꯛꯇꯔꯤꯁꯤꯡꯒꯤ ꯁꯦꯀ꯭ꯌꯨꯔꯤꯇꯤ ꯑꯣꯏꯅ ꯊꯝ ꯃꯥꯜꯂꯦ, ꯁꯥꯔ꯫ ꯌꯥꯝ ꯃꯑꯣꯡ ꯃꯔꯤꯟ ꯆꯥꯅ ꯊꯝꯃꯝꯅ ꯍꯥꯏꯔꯤꯕ ꯑꯉꯥꯡꯁꯤꯡꯁꯦ ꯆꯦꯟꯊꯣꯛꯅꯤꯡꯕꯒꯁꯦ ꯃꯣꯏꯅ ꯇꯥꯟꯅꯔ ꯐꯥꯏ ꯍꯥꯏ, ꯁꯥꯔ꯫ ꯃꯈꯣꯏꯗꯒꯤ ꯃꯣꯏꯅ ꯇꯥꯟꯅꯔ ꯐꯥꯔ ꯃꯇꯨꯡꯗꯗꯤ, ꯑꯦ, ꯍꯥꯏꯔꯤꯕ ꯑꯉꯥꯡꯁꯤꯡꯁꯦ ꯃꯈꯣꯏꯗꯤ ꯅꯥꯟꯊꯣꯛꯈ꯭ꯔꯦ, ꯃꯥꯡꯈ꯭ꯔꯦ ꯍꯥꯏꯔꯒ, ꯁꯥꯔ, ꯃꯤꯌꯥꯝꯗꯒ ꯌꯥꯝ ꯄꯥꯎꯊꯣꯛꯅꯔ ꯃꯥꯜꯂꯦ, ꯁꯥꯔ, ꯍꯧꯖꯤꯛꯁꯦ꯫ ꯀꯩꯅꯣ ꯃꯥꯡꯍꯟꯕꯗꯤ? ꯊꯕꯛ ꯁꯨꯐꯝꯗꯒꯤ ꯃꯣꯏꯁꯤ ꯃꯇꯧ ꯀꯔꯝ ꯇꯧꯔꯒ ꯃꯥꯡꯒꯗꯣꯏꯅꯣꯅꯦ, ꯈꯝꯕ? ꯁꯥꯔ, ꯃꯗꯨꯅꯤ ꯍꯧꯖꯤꯛ ꯃꯤꯌꯥꯝꯅ ꯈꯪꯕ ꯉꯝꯗ꯭ꯔꯤꯕꯁꯦ, ꯁꯥꯔ꯫ ꯑꯗꯨ ꯄꯨꯒꯗꯣꯏ ꯃꯤꯑꯣꯏꯁꯤꯡꯁꯤꯅ, ꯄꯨꯒꯗꯣꯔꯤꯕ ꯑꯉꯥꯡꯁꯤꯡꯁꯦ, ꯁꯥꯔ, ꯑꯍꯥꯟꯕꯗ ꯇ꯭ꯔꯥꯟꯖꯤꯠ ꯄ꯭ꯂꯦꯁ ꯑꯃꯗ ꯊꯝꯃꯤꯒꯅ ꯍꯥꯏꯌꯦ꯫ ꯑꯦ, ꯃꯈꯣꯏꯗ ꯊꯕꯛ ꯄꯤꯔꯅꯤ, ꯊꯕꯛ ꯇꯧꯍꯜꯂꯅꯤ ꯍꯥꯏꯗꯨꯅ ꯊꯥꯖꯤꯜꯂ ꯃꯇꯨꯡꯗꯗꯤ, ꯊꯥ 4 ꯑꯃ, 5 ꯑꯃ ꯂꯩꯔꯒꯗꯤ ꯃꯄꯥꯟ ꯂꯝꯗ ꯄꯨꯁꯦ, ꯁꯥꯔ꯫ ꯁꯤ ꯌꯥꯝ ꯆꯠꯅꯔ ꯃꯥꯜꯂꯦ, ꯁꯥꯔ, ꯍꯧꯖꯤꯛꯁꯦ꯫ ꯀꯩꯅꯣ, ꯅꯪꯗꯤ ꯌꯥꯝꯅ ꯃꯨꯟꯅ ꯈꯪꯉꯤ, ꯀꯃꯥꯏꯅ ꯇꯧꯔꯤꯅꯣ? ꯁꯥꯔ, ꯁꯤꯗꯤ NGO ꯀꯌꯥꯅ ꯑꯦꯋꯥꯔꯅꯦꯁ ꯄꯤꯗꯤ ꯈꯪꯖꯕꯅꯤ, ꯁꯥꯔ꯫ ꯉꯥꯏꯈꯣ, ꯉꯥꯏꯈꯣ꯫ ꯑꯧ, ꯁꯥꯔ꯫ NGO ꯀꯥꯡꯕꯨꯁꯤꯅ ꯃꯤꯌꯥꯝꯗ ꯀꯔꯤꯅꯣ ꯃꯣꯏꯅ ꯄꯤꯔꯤꯕ ꯑꯦꯋꯥꯔꯅꯦꯁꯁꯦ? ꯁꯥꯔ, ꯅꯨꯄꯤ ꯃꯆꯥ ꯃꯤꯑꯣꯏ ꯃꯤꯇꯧ ꯁꯨꯔꯕꯤ, ꯑꯗꯨ ꯅꯨꯄꯥ ꯃꯆꯥ ꯏꯟꯈꯠꯂꯛꯄꯁꯤꯡꯗ ꯃꯥꯒꯤ ꯆꯥꯅꯕ ꯁꯤꯟꯐꯝ ꯌꯦꯡꯉ ꯊꯕꯛ ꯇꯧꯍꯜꯂꯅꯤ ꯍꯥꯏꯗꯨꯅ ꯊꯥꯖꯤꯜꯂꯒ ꯃꯄꯥꯟ ꯂꯝꯗ ꯄꯨꯕꯁꯦ ꯌꯥꯝ ꯆꯠꯅꯔꯦ ꯍꯥꯏꯅꯤ, ꯁꯥꯔ꯫ ꯑꯁ, ꯈꯝꯕ, ꯃꯁꯤ ꯑꯩꯈꯣꯏꯒꯤ ꯒꯣꯔꯃꯦꯟꯁꯤꯅ ꯁꯣꯟꯃꯟꯕꯒꯤꯅꯤ꯫ ꯑꯧ, ꯁꯥꯔ꯫ ꯐꯠꯇꯕꯁꯤꯡꯗꯣ ꯄꯨꯂꯞ ꯇꯥꯁꯤꯜꯂ ꯃꯣꯏꯗꯣ ꯍꯥꯠꯇꯣꯛꯈ꯭ꯔ ꯐꯗꯧꯅꯤꯅꯦ ꯃꯣꯏꯗꯣ꯫ ꯁꯥꯔ, ꯁꯤꯗꯤ ꯒꯣꯔꯃꯦꯟꯗꯁꯨ ꯄꯪꯇꯥꯏ ꯇꯥꯏꯅꯕ ꯂꯥꯟꯅꯤ, ꯁꯥꯔ꯫ ꯀꯔꯤꯒꯤ? ꯂꯥꯏꯔꯕ ꯏꯃꯨꯡꯒꯤ ꯆꯩꯔꯥꯡ ꯄꯣꯛꯄ ꯃꯃꯥ ꯃꯄꯥꯁꯤꯡꯁꯨ ꯏꯔꯥꯡꯗꯤ ꯈꯔ ꯈꯪꯕ ꯐꯔꯦ ꯀꯩꯅꯣ, ꯁꯥꯔ꯫ ꯑꯦꯔꯥ, ꯂꯥꯜꯍꯧꯕꯅ ꯑꯉꯥꯡ ꯃꯌꯥꯝ ꯐꯥꯔꯒ ꯁꯤꯖꯤꯟꯅꯩꯁꯤꯗꯤ, ꯁꯤꯗꯤ ꯀꯃꯥꯏ ꯇꯧ ꯇꯥꯔꯕ? ꯁꯥꯔ, ꯁꯤꯗꯤ ꯂꯥꯜꯍꯧꯕ ꯃꯤꯌꯥꯝꯅ ꯁꯥꯎꯅ ꯇꯧꯁꯤꯟꯅ ꯃꯥꯟꯕ ꯑꯃꯈꯛ ꯌꯥꯎꯏ, ꯁꯥꯔ꯫ ꯑꯦꯔꯥ, ꯌꯥꯕ ꯍꯣꯠꯅꯩꯗ ꯈꯝꯕ꯫ ꯑꯗꯨꯒ ꯁꯥꯔ, ꯁꯥꯔ, ꯑꯩꯈꯣꯏ ꯁꯥꯔ ꯍꯣꯏꯗꯤ ꯑꯆꯧ ꯑꯆꯧꯕ ꯄꯨꯂꯤꯁ ꯑꯣꯐꯤꯁꯥꯔ, ꯃꯟꯇ꯭ꯔꯤ ꯃꯟꯗꯣꯜ ꯂꯣꯏꯅꯕꯅꯤ, ꯂꯣꯏ ꯈꯪꯉꯝꯒꯅꯤ꯫ ꯁꯔꯀꯥꯔꯒꯤꯁꯨ ꯑꯁꯥꯕ ꯂꯥꯜꯍꯧꯕ ꯈꯔ ꯂꯩ ꯀꯥꯏꯁꯦ ꯆꯨꯝꯕ꯭ꯔꯣ ꯁꯤꯕꯣ, ꯁꯥꯔ? ꯑꯦ, ꯅꯪꯒꯤꯁꯤ ꯂꯥꯁꯇ ꯑꯩꯉꯣꯟꯗ ꯑꯣꯟꯁꯤꯜꯂꯛꯄꯒꯤ ꯃꯑꯣꯡꯅꯤꯅ꯫ ꯑꯗꯨ ꯋꯥ ꯅꯠꯇꯦꯗ, ꯁꯥꯔ꯫ ꯈꯝꯕ꯫ ꯑꯧ, ꯁꯥꯔ꯫ ꯈꯔꯁꯨ ꯎ, ꯈꯔꯁꯨ ꯎꯗ ꯄꯪꯂꯩ ꯂꯩꯊꯣꯛ꯫ ꯍꯣꯏ, ꯁꯥꯔ꯫ ꯅꯪꯅ ꯌꯥꯝꯅ ꯈꯪ ꯍꯩ ꯁꯥꯗꯅ ꯉꯥꯡꯉꯤꯗꯣ꯫ ꯍꯣꯏ꯫ ꯅꯪ ꯑꯃꯗꯣ ꯇꯥꯔꯗꯤ ꯅꯪ ꯃꯊꯛꯇ ꯀꯥꯖꯈꯤꯅꯤꯀꯣ꯫ ꯑꯩꯅ ꯑꯩꯈꯣꯏ ꯁꯥꯔꯗ ꯀꯅꯥꯅ ꯐꯔꯦ, ꯐꯔꯦ, ꯅꯪ ꯉꯁꯤ ꯊꯕꯛ ꯆꯠꯇꯧ ꯂꯩꯕ꯭ꯔꯥ? ꯑꯩꯈꯣꯏ ꯁꯥꯔꯒꯤ ꯃꯤꯗ ꯗꯦ ꯃꯤꯜ ꯇꯨꯔ ꯑꯃ ꯂꯩ, ꯁꯥꯔ꯫ ꯂꯩꯇ꯭ꯔꯒꯗꯤ ꯏꯕꯥꯅꯤ ꯊꯕꯛ ꯑꯃ ꯆꯧꯁꯤ ꯍꯥꯏꯒꯦ ꯇꯧꯕꯅꯤ꯫ ꯑꯣꯀꯦ꯫ ꯇꯥꯃꯣꯅ ꯍꯥꯏꯒꯗꯤ ꯑꯩ ꯑꯔꯨꯕ ꯊꯕꯛ ꯑꯃ ꯆꯠꯈ꯭ꯔꯦ꯫ ꯍꯣꯏ꯫ ꯇꯥꯃꯣꯗ ꯁꯥꯎꯗꯅ ꯈꯔ ꯍꯥꯏꯌꯨꯀꯣ꯫ ꯍꯣꯏ, ꯐꯅꯤ, ꯁꯥꯔ꯫ SPꯗꯣ ꯑꯩꯅ ꯀꯧꯈꯤꯕꯅꯤ, ꯐꯠ ꯊꯥꯖꯜꯂꯣ꯫ ꯍꯥꯏ, ꯑꯣꯖꯥ, ꯆꯪꯉꯣ, ꯆꯪꯉꯣ, ꯆꯪꯉꯣ꯫ ꯁꯥꯔ, ꯑꯩ ꯀꯧꯕꯤꯕꯕꯨ? ꯑꯇꯩ ꯅꯠꯇꯦ, ꯗꯤꯁꯇ꯭ꯔꯤꯛ ꯗꯤꯁꯇ꯭ꯔꯤꯛꯀꯤ ꯍꯦꯗꯃꯥꯁꯇꯔꯁꯤꯡꯁꯤ ꯀꯧꯔꯒ ꯑꯩꯅ ꯐꯤꯗꯕꯦꯛ ꯂꯧꯒꯦꯅ ꯀꯧꯕꯅꯤ꯫ ꯂꯦꯡꯁꯤꯜꯂꯨ, ꯂꯦꯡꯁꯤꯜꯂꯨ꯫ ꯁꯥꯔ, ꯃꯇꯥꯡꯗꯨꯗ ꯑꯩꯍꯥꯛ ꯑꯣꯖꯥ ꯑꯃ ꯑꯣꯏꯅ ꯀꯔꯤ ꯇꯧꯖꯧꯒꯦ, ꯁꯥꯔ? ꯃꯍꯧꯁꯥꯗꯤ ꯇꯝꯒꯤ ꯑꯣꯖꯥ ꯆꯤꯡꯗ ꯇꯥꯕꯁꯤꯡꯁꯤ ꯆꯤꯡꯗ ꯀꯨꯏꯅ ꯀꯨꯏꯅ ꯇꯥꯕꯗ ꯀꯅꯥꯁꯨ ꯇꯝꯄꯥꯛꯇ ꯇ꯭ꯔꯥꯟꯁꯐꯔ ꯂꯥꯛꯀꯦ ꯍꯥꯏꯔꯝꯗꯦ꯫ ꯍꯣꯏ꯫ ꯍꯧꯖꯤꯛꯁꯤꯅ ꯆꯠꯈꯤꯕ ꯊꯥ ꯐꯥꯗ꯭ꯔꯤ, ꯇꯝꯄꯥꯛꯇ ꯑꯃꯨꯛ ꯂꯥꯛꯆꯔꯒꯦꯅ ꯀꯟꯅ ꯋꯥꯅꯣꯝꯕꯩ ꯀꯜꯆꯔ ꯑꯃ ꯂꯥꯛꯏꯕꯁꯤ ꯀꯔꯤꯒꯤꯅꯣ? ꯁꯥꯔ, ꯃꯁꯤꯒꯤ ꯃꯔꯝꯁꯤ ꯑꯣꯟꯊꯣꯛꯅ ꯌꯥꯝꯈ꯭ꯔꯦ, ꯁꯥꯔ꯫ ꯍꯥꯏꯌꯨ, ꯇꯥꯁꯤ꯫ ꯑꯩꯈꯣꯏ ꯇꯝꯗꯒꯤ ꯆꯤꯡꯒꯤ ꯂꯝꯗꯝ ꯑꯗꯨꯗ ꯄꯣꯁꯇꯤꯡ ꯆꯠꯆꯔꯤꯕ ꯑꯣꯖꯥ ꯑꯩꯈꯣꯏꯁꯤ ꯑꯍꯥꯟꯕꯃꯛ ꯑꯩꯈꯣꯏꯅ ꯆꯤꯡꯒꯤ ꯂꯝꯗꯝ ꯑꯗꯨꯗ ꯌꯧꯖꯈꯤꯕ ꯃꯇꯝꯗ ꯃꯈꯣꯏꯒꯤ ꯈꯨꯟꯖꯥꯁꯤ ꯈꯛꯇ ꯅꯠꯇꯅ ꯑꯩꯈꯣꯏꯒꯤ ꯈꯨꯂꯥꯛꯄ ꯌꯥꯎꯅ ꯑꯩꯈꯣꯏꯕꯨ ꯌꯥꯝ ꯐꯖꯅ ꯔꯤꯁꯦꯞꯁꯟ ꯄ꯭ꯔꯣꯒ꯭ꯔꯥꯝ ꯑꯆꯧꯕ ꯑꯃꯒ ꯂꯣꯏꯅꯅ ꯑꯩꯈꯣꯏꯕꯨ ꯍꯔꯥꯎ ꯇꯌꯥꯝꯅ ꯂꯣꯏꯅꯅ ꯑꯣꯛꯄꯤꯕ, ꯂꯣꯏꯅ ꯂꯣꯏꯅꯅ ꯑꯩꯈꯣꯏꯒꯤ ꯂꯦꯛꯐꯝ ꯆꯥꯐꯝꯁꯤ ꯃꯈꯣꯏꯒꯤ ꯌꯨꯝ ꯌꯨꯝꯗ ꯑꯩꯈꯣꯏꯕꯨ ꯅꯨꯡꯉꯥꯏꯅꯅꯕꯒꯤꯗꯃꯛꯇ ꯁꯤꯟꯕꯤ ꯂꯥꯡꯕꯤꯕ꯫ ꯑꯗꯨꯒ ꯍꯧꯖꯤꯛꯅ ꯃꯗꯨꯒꯤ ꯑꯣꯟꯅ ꯇꯩꯅꯕꯗ ꯁꯥꯔ, ꯁ꯭ꯀꯨꯜꯒꯤ ꯅꯥꯀꯟꯗ ꯀ꯭ꯋꯥꯇꯔꯅꯤ ꯍꯥꯏꯖꯤꯜꯂꯒ ꯑꯣꯀꯣꯟꯒꯨꯝꯕ ꯑꯃꯗ ꯑꯩꯈꯣꯏꯕꯨ ꯌꯥꯝꯅ ꯂꯥꯏꯊꯣꯛꯅ ꯊꯝꯕꯒꯤ ꯃꯑꯣꯡ ꯑꯃ꯫ ꯁꯤꯈꯛꯁꯨ ꯅꯠꯇꯅ ꯁꯔꯀꯥꯔꯗꯒꯤ ꯑꯩꯈꯣꯏꯗ ꯄꯤꯕꯤꯔꯛꯏꯕ ꯊꯥꯒꯤ ꯇꯣꯂꯣꯞꯁꯤ ꯁꯔꯨꯛ ꯑꯍꯨꯝ ꯊꯣꯛꯈ꯭ꯔꯒ ꯑꯅꯤ ꯑꯃꯅ ꯑꯩꯈꯣꯏꯗ ꯐꯪꯍꯟꯕꯤꯔꯒ ꯑꯃꯅ ꯃꯥꯡꯍꯟꯕꯤꯈꯤꯕ, ꯑꯗꯨꯒ ꯃꯐꯝ ꯑꯗꯨꯗ ꯑꯩꯈꯣꯏꯕꯨ ꯑꯃꯨꯛ ꯍꯟꯅ ꯂꯥꯛꯇꯅꯕꯒꯤꯗꯃꯛꯇ ꯑꯀꯤ ꯇꯨꯖꯨꯡ ꯀꯌꯥ ꯄꯣꯛꯍꯜꯂꯤ, ꯁꯥꯔ꯫ ꯃꯁꯤ ꯄꯨꯝꯕꯁꯤ ꯇꯝꯒꯤ ꯑꯣꯖꯥ ꯆꯤꯡꯗ ꯇꯥꯕꯁꯤꯡꯅ ꯇꯝꯕꯤꯔꯝꯕ ꯉꯥꯛꯇꯅꯤ꯫ ꯁꯥꯔ꯫ ꯍꯥꯟꯅ ꯒꯣꯔꯃꯦꯟꯅ ꯀ꯭ꯋꯥꯔꯇꯔ ꯁꯥꯗꯨꯅ ꯊꯝꯗ꯭ꯔꯤꯉꯩ ꯃꯇꯝꯗ ꯑꯣꯖꯥꯁꯤꯡꯒꯤ ꯂꯩꯐꯝ ꯆꯥꯐꯝ ꯅꯨꯡꯉꯥꯏꯇꯦ ꯍꯥꯏꯗꯅ ꯂꯝꯗꯨꯒꯤ ꯈꯨꯂꯥꯛꯄ ꯈꯪꯗꯦ, ꯃꯆꯤꯟ ꯇꯣꯡꯕ ꯑꯃꯒꯤ ꯌꯨꯝꯗ ꯑꯣꯖꯥꯁꯤꯡꯕꯨ ꯂꯩꯍꯜꯂꯝꯃꯤ꯫ ꯍꯣꯏ꯫ ꯃꯗꯨ ꯈꯨꯗꯣꯡꯆꯥꯗꯕ ꯀꯌꯥ ꯂꯩ ꯍꯥꯏꯗꯨꯅ ꯉꯁꯤꯗꯤ ꯒꯚꯔꯟꯃꯦꯟꯠꯅ ꯀ꯭ꯋꯥꯔꯇꯔ ꯁꯥꯗꯨꯅ ꯊꯝꯃꯤ꯫ ꯒꯚꯔꯟꯃꯦꯟꯠꯅ ꯁꯥꯔꯤꯕ ꯀ꯭ꯋꯥꯔꯇꯔ ꯀꯅꯥꯁꯨ ꯂꯩꯅꯗꯦ꯫ ꯃꯤ ꯂꯩꯅꯗꯕ ꯀ꯭ꯋꯥꯔꯇꯔꯗꯤ ꯃꯁꯥꯅ ꯃꯣꯠꯄ ꯇꯥꯏ꯫ ꯃꯗꯨ ꯂꯩꯒꯗꯧꯔꯤꯕ ꯑꯣꯖꯥꯁꯤꯡ ꯑꯗꯨꯅ ꯂꯨꯅ ꯅꯥꯟꯅ ꯁꯤꯠꯇꯣꯛ ꯁꯦꯡꯗꯣꯛꯂꯒ ꯂꯩꯕ ꯌꯥꯅꯕ ꯍꯣꯠꯅꯐꯝ ꯊꯣꯛꯇ꯭ꯔꯥ? ꯁꯣꯔꯤ, ꯁꯥꯔ꯫ ꯑꯗꯨꯒ ꯑꯃꯨꯛꯁꯨ ꯅꯣꯏꯒꯤ ꯊꯥꯒꯤ ꯇꯣꯂꯣꯞ ꯃꯣꯏꯅ ꯈꯔ ꯈꯔ ꯃꯠꯂꯦ ꯍꯥꯏꯕꯗꯨꯗꯤ ꯑꯇꯩ ꯅꯠꯇꯦ꯫ ꯇꯝꯒꯤ ꯑꯣꯖꯥ ꯆꯤꯡꯗ ꯇꯥꯕꯁꯤꯡꯅ ꯁ꯭ꯀꯨꯜ ꯀꯥꯅꯤꯡꯗꯕꯗꯒꯤ ꯂꯝꯗꯨꯒꯤ ꯃꯃꯤꯠ ꯃꯅꯥ ꯈꯔ ꯁꯤꯡꯕ ꯑꯣꯖꯥ ꯅꯍꯥ ꯅꯦꯛꯊꯣꯛꯄꯒꯤ ꯆꯠꯅꯕꯤ ꯑꯃ ꯂꯩꯔꯝꯃꯤ꯫ ꯃꯗꯨꯒꯤ ꯆꯠꯅꯕꯤꯗꯨ ꯉꯁꯤ ꯃꯈꯣꯏ ꯆꯤꯟꯐꯥ ꯄꯨꯈ꯭ꯔꯦ꯫ ꯃꯔꯝ ꯑꯗꯨꯅ ꯅꯣꯏꯕꯨ ꯂꯥꯛꯇꯅꯕ ꯃꯈꯣꯏꯅ ꯊ꯭ꯔꯦꯇꯟ ꯇꯧꯕꯅꯤ꯫ ꯁꯥꯔ꯫ ꯃꯁꯤ ꯄꯨꯝꯕꯁꯤ ꯇꯝꯒꯤ ꯑꯣꯖꯥ ꯆꯤꯡꯗ ꯇꯥꯕꯁꯤꯡꯅ ꯇꯝꯕꯤꯔꯝꯕ ꯉꯥꯛꯇꯅꯤꯀꯣ꯫ ꯑꯗꯣ ꯑꯣꯖꯥꯗꯤ ꯆꯤꯡꯗ ꯂꯩꯕꯗ ꯀꯔꯤꯁꯨ ꯀꯥꯏꯗꯕ ꯅꯠꯇ꯭ꯔꯥ? ꯁꯥꯔ, ꯑꯩꯍꯥꯛꯀꯤꯗꯃꯛꯇ ꯑꯣꯏꯅꯗꯤ ꯑꯩꯈꯣꯏ ꯑꯇꯣꯟꯒꯤ ꯐꯥꯗꯔ, ꯑꯩꯍꯥꯛꯀꯤ ꯏꯀꯨꯕꯣꯛꯅ ꯑꯩꯍꯥꯛꯄꯨ ꯀꯔꯤꯗ ꯁꯣꯏꯈꯤ ꯉꯥꯡꯈꯤꯗꯒꯦꯅ ꯌꯥꯝ ꯆꯦꯛꯁꯤꯟꯅ ꯌꯦꯡꯁꯤꯟꯕꯤꯔꯤ, ꯁꯥꯔ꯫ ꯃꯁꯤ ꯑꯇꯣꯟꯅ ꯑꯩꯈꯣꯏꯗ ꯂꯩꯕ, ꯑꯩꯅ ꯎꯈ꯭ꯔꯨꯜꯗ ꯂꯩꯖꯕꯁꯤ ꯋꯤꯟ-ꯋꯤꯟ ꯁꯤꯆꯨꯋꯦꯁꯟ ꯍꯥꯏꯕꯗꯨꯅꯤ, ꯁꯥꯔ꯫ ꯑꯣꯖꯥꯁꯨ ꯆꯤꯡ ꯇꯝ ꯑꯅꯤꯒꯤ ꯑꯦꯠꯃꯣꯁꯐꯤꯌꯔ ꯐꯖꯅ ꯈꯪꯉꯕꯅꯤꯅ ꯋꯥ ꯉꯥꯡꯕꯒꯗꯤ ꯅꯨꯡꯉꯥꯏꯔꯦꯅꯦꯀꯣ꯫ ꯁꯥꯔ꯫ ꯍꯥꯏ, ꯀꯔꯤ ꯂꯩꯔꯦ? ꯁꯥꯔ, SP ꯂꯦꯁꯟ꯫ ꯆꯪꯍꯜꯂꯨ, ꯆꯪꯍꯜꯂꯨ꯫ ꯁꯥꯔ, ꯑꯗꯨꯒ ꯑꯃꯔꯣꯝꯗ ꯑꯩꯈꯣꯏ ꯃꯩꯇꯩ ꯃꯆꯥꯁꯤꯡꯁꯤ ꯑꯣꯟꯊꯣꯛꯅ ꯐꯠꯈꯤꯗ꯭ꯔꯦ, ꯁꯥꯔ꯫ ꯃꯈꯣꯏꯅ ꯆꯤꯡꯃꯤ ꯅꯤꯉꯣꯜ ꯀꯌꯥ ꯂꯧꯕꯤꯔꯝꯂꯕꯒꯤ ꯇꯨꯡꯗ ꯑꯉꯥꯡ ꯅꯨꯄꯤ ꯌꯥꯎꯔꯒ ꯍꯨꯟꯗꯣꯛꯄꯤꯔꯝꯕ, ꯂꯪꯁꯛꯄꯤꯔꯝꯕꯁꯤ ꯃꯁꯤꯡ ꯊꯤꯉꯝꯗꯅ ꯂꯩ ꯍꯥꯏꯖꯔꯤꯕ, ꯁꯥꯔ꯫ ꯃꯈꯣꯏꯒꯤ ꯃꯆꯥ ꯃꯗꯨꯒꯤ ꯃꯇꯥꯡꯗꯨꯃꯗꯤ ꯑꯩꯅ ꯃꯤꯅꯤꯁꯇꯔ ꯑꯣꯏꯗꯨꯅꯁꯨ ꯑꯩꯅ ꯀꯔꯤꯁꯨ ꯇꯧꯕ ꯌꯥꯔꯣꯏꯅꯦ, ꯑꯣꯖꯥ꯫ ꯁꯣꯔꯤ, ꯁꯥꯔ꯫ ꯍꯥꯏ, ꯍꯥꯏ, ꯆꯪꯉꯣ ꯂꯥꯛꯑꯣ, ꯁꯥꯔ꯫ ꯌꯥꯔꯦ, ꯌꯥꯔꯦ, ꯌꯥꯔꯦ꯫ ꯂꯦꯡꯁꯤꯜꯂꯨ, ꯂꯦꯡꯁꯤꯜꯂꯨ꯫ ꯀꯩꯅꯣ, ꯑꯩꯈꯣꯏ ꯑꯣꯖꯥꯁꯤ ꯍꯥꯟꯅ ꯎꯈꯤꯒꯨꯝ ꯇꯧꯔꯦ꯫ ꯁꯣꯝ ꯁꯥꯔꯁꯨ ꯑꯩꯍꯥꯛ ꯎꯖꯈ꯭ꯔꯦ, ꯎꯈ꯭ꯔꯨꯜꯗ ꯃꯇꯝ ꯁꯥꯡꯅ ꯄꯨꯕꯤꯔꯝꯃꯤꯀꯣ꯫ ꯍꯣꯏ, ꯍꯣꯏ, ꯑꯩ ꯌꯥꯝ ꯀꯨꯏꯅ ꯂꯩꯖꯔꯝꯃꯦ꯫ ꯁꯥꯔꯅ ꯎꯈ꯭ꯔꯨꯜꯗ ꯂꯩꯔꯤꯉꯩ ꯃꯇꯝꯗ ꯁꯥꯔꯒꯤ ꯈꯨꯠꯅ ꯀꯅꯥꯝꯇ ꯐꯨꯕ ꯎꯖꯗꯕ, ꯁꯥꯔꯅ ꯀꯤꯕꯅꯅꯤ ꯈꯪꯗꯦ, ꯑꯃꯅꯅꯤ ꯈꯪꯗꯦ꯫ ꯑꯗꯨꯒ ꯁꯥꯔꯒꯤ ꯑꯦꯁꯀꯣꯔꯠ ꯑꯣꯏꯅ ꯆꯠꯄꯤꯔꯤꯕ CDOꯒꯤ ꯏꯆꯤꯜ ꯏꯅꯥꯎꯁꯤꯡꯁꯨ ꯃꯐꯝ ꯑꯗꯨꯗꯗꯤ ꯑꯣꯟꯊꯣꯛꯅ ꯃꯔꯝ ꯃꯣꯛꯈ꯭ꯔꯦ ꯍꯥꯏꯖꯔꯤꯕ, ꯃꯔꯝꯗꯤ ꯆꯤꯡꯅꯤꯅ꯫ ꯍꯣꯏ, ꯍꯣꯏ, ꯑꯣꯖꯥ, ꯃꯁꯤ ꯀꯩꯅꯣꯅꯤ, ꯑꯩꯈꯣꯏꯒ ꯄ꯭ꯔꯖꯥꯒ ꯂꯩꯅꯔꯤꯕ ꯔꯤꯂꯦꯁꯟꯁꯤꯞ ꯐꯅꯕ ꯀꯟꯅ ꯍꯣꯠꯅꯖꯕꯅꯦ ꯑꯩꯈꯣꯏꯅ, ꯑꯣꯖꯥ꯫ ꯁꯥꯔ꯫ ꯑꯣꯖꯥꯅ ꯇꯥꯛꯄꯤꯔꯤꯁꯤ ꯑꯪꯀꯅꯤꯀꯣ꯫ ꯁꯥꯔ, ꯃꯁꯤ ꯂꯣꯖꯤꯀꯦꯜ ꯃꯦꯠꯁꯃꯛꯇꯤ ꯅꯠꯆꯗ꯭ꯔꯦ, ꯁꯥꯔ꯫ ꯍꯥꯏꯕꯤꯌꯨꯅꯦ, ꯑꯣꯖꯥ꯫ ꯁꯥꯔ, ꯑꯅꯤꯗ ꯑꯃ ꯍꯥꯞꯆꯤꯜꯂꯒꯗꯤ ꯀꯌꯥ ꯇꯥꯒꯗꯒꯦ, ꯁꯥꯔ? ꯑꯍꯨꯝꯅꯤꯗꯅ, ꯑꯣꯖꯥ꯫ ꯉꯥꯛꯄꯤꯒꯅꯤ, ꯁꯥꯔ꯫ ꯁꯦꯝ ꯑꯃꯗ ꯁꯦꯝ ꯑꯅꯤ ꯍꯥꯞꯆꯤꯜꯂꯒꯗꯤ ꯑꯍꯨꯝꯅꯤ, ꯆꯨꯝꯃꯤ꯫ ꯑꯗꯨꯕꯨ ꯍꯥꯞꯆꯤꯟꯕꯤꯒꯗꯧꯔꯤꯕ ꯄꯣꯠꯁꯛꯁꯤ ꯀꯔꯤ ꯀꯔꯝꯕ ꯄꯣꯠꯁꯛꯅꯣ ꯍꯥꯏꯕꯗꯨꯃꯗꯤ ꯑꯩꯈꯣꯏ ꯍꯥꯟꯅ ꯈꯪꯗꯣꯛꯄ ꯊꯤꯗꯣꯛꯄ ꯑꯃ ꯆꯨꯝꯃꯤ ꯍꯥꯏꯖꯔꯤꯕ, ꯁꯥꯔ꯫ ꯈꯨꯗꯝ ꯑꯣꯏꯅ ꯄꯟꯖꯔꯕꯗ, ꯁꯥꯔ, ꯖꯨꯗ ꯂꯩꯕ ꯅꯣꯡꯁꯥ ꯑꯃꯗ ꯑꯩꯈꯣꯏꯅ ꯇꯤꯟꯁꯤꯜꯂꯤꯕꯅꯤ ꯍꯥꯏꯗꯨꯅ ꯌꯦꯟꯕꯥ ꯑꯅꯤ ꯂꯪꯁꯤꯜꯂꯁꯤ꯫ ꯉꯁꯥꯏꯒꯤ ꯅꯣꯡꯁꯥꯗꯨꯅ ꯌꯦꯟꯕꯥ ꯑꯅꯤꯗꯨ ꯆꯥꯊꯣꯛꯈ꯭ꯔꯕꯒꯤ ꯇꯨꯡꯗ ꯉꯁꯥꯏꯒꯤ ꯅꯣꯡꯁꯥꯗꯨꯃꯈꯛ ꯂꯩꯍꯧꯒꯅꯤ꯫ ꯃꯁꯤ ꯂꯣꯖꯤꯀꯦꯜ ꯃꯦꯠꯁꯅꯤ, ꯁꯥꯔ꯫ ꯑꯗꯨꯒ ꯑꯃꯅ, ꯁꯥꯔ, ꯄꯨꯡ 1ꯗ ꯁꯒꯣꯜ ꯑꯃꯅ ꯀꯤꯂꯣꯃꯤꯇꯔ 10 ꯌꯥꯡꯅ ꯆꯦꯟꯕ ꯉꯝꯃꯦꯅ ꯈꯜꯂꯁꯤ꯫ ꯉꯁꯥꯏꯒꯤ ꯆꯦꯜꯂꯤꯕ ꯁꯒꯣꯜꯗꯨꯅ ꯄꯨꯡ 2ꯗ ꯀꯤꯂꯣꯃꯤꯇꯔ ꯀꯌꯥ ꯌꯥꯡꯅ ꯆꯦꯟꯕ ꯉꯝꯒꯗꯒꯦ, ꯁꯥꯔ? 2ꯗꯗꯤ ꯀꯤꯂꯣꯃꯤꯇꯔ 20 ꯆꯦꯜꯂꯔꯣꯏꯗ꯭ꯔꯅꯦ, ꯑꯣꯖꯥ? ꯉꯥꯛꯄꯤꯒꯅꯤ, ꯁꯥꯔ꯫ ꯁꯒꯣꯜ ꯋꯥꯒꯅꯤ, ꯁꯒꯣꯜ ꯆꯞ ꯂꯦꯞꯈꯤꯅꯤ꯫ ꯑꯩꯈꯣꯏꯅ ꯍꯥꯟꯅ ꯈꯪꯗꯣꯛꯄꯤꯒꯗꯕꯗꯤ, ꯁꯥꯔ, ꯁꯒꯣꯜꯗꯨꯒꯤ ꯁ꯭ꯇꯦꯃꯤꯅꯥ, ꯃꯍꯥꯛꯀꯤ ꯄꯥꯡꯒꯜꯁꯦ ꯑꯩꯈꯣꯏ ꯃꯃꯨꯠ ꯇꯥꯅ ꯊꯤꯗꯣꯛꯄ, ꯈꯪꯗꯣꯛꯄ ꯑꯃ ꯆꯨꯝꯃꯤ ꯍꯥꯏꯖꯔꯤꯕ, ꯁꯥꯔ꯫ ꯆꯨꯝꯃꯤ, ꯆꯨꯝꯃꯤ꯫ ꯑꯗꯨꯒ ꯑꯔꯣꯏꯕ ꯑꯣꯏꯅ, ꯁꯥꯔ, ꯍꯥꯏꯌꯨ꯫ ꯄꯨꯡ 1ꯗ ꯅꯨꯄꯤ ꯑꯃꯅ ꯄꯣꯂꯥꯡ ꯑꯃ ꯁꯥꯔꯦꯅ ꯈꯜꯂꯁꯤ꯫ ꯄꯨꯡꯗꯨꯃꯗ ꯅꯨꯄꯤ 10ꯅꯗꯤ ꯄꯣꯂꯥꯡ ꯀꯌꯥ ꯁꯥꯕ ꯉꯝꯒꯗꯒꯦ, ꯁꯥꯔ? ꯅꯨꯄꯤ 10ꯅ ꯁꯥꯔꯗꯤ ꯄꯣꯂꯥꯡ 10 ꯁꯥꯔꯣꯏꯗ꯭ꯔꯅꯦ, SP? ꯁꯥꯔ, ꯖꯄꯥꯟ ꯅꯨꯄꯤꯈꯣꯏꯗꯤ ꯁꯥꯈꯤꯕ ꯌꯥꯏ꯫ ꯑꯗꯨꯒ ꯑꯩꯈꯣꯏ ꯁ꯭ꯋꯥꯏ ꯅꯨꯄꯤꯁꯤꯡꯒꯤ ꯃꯅꯦꯝꯄꯣꯛꯅ ꯑꯣꯠꯄꯤ ꯅꯩꯕꯒꯤ ꯋꯥ ꯈꯔ ꯍꯦꯛ ꯄꯨꯊꯣꯔꯛ꯫ ꯃꯥꯒꯤ ꯃꯄꯨꯔꯣꯏꯕꯅ ꯍꯤꯗꯥꯛ ꯂꯥꯡꯊꯛ ꯊꯛꯆꯤꯜꯂꯒ ꯐꯨꯕ ꯆꯩꯕ, ꯑꯗꯒꯤ ꯈꯣꯟꯊꯤ ꯂꯩꯗꯅꯀꯣ, ꯁꯥꯔ? ꯃꯥ ꯑꯗꯨꯃꯥꯏꯅ ꯋꯥ ꯋꯥ ꯍꯦꯛ ꯅꯣꯏꯉꯤꯕ ꯅꯨꯄꯤ ꯑꯁꯤꯗꯤ ꯑꯅꯤ ꯑꯍꯨꯝ ꯄꯨꯟꯕ ꯌꯥꯄꯣꯟꯇꯦ ꯍꯥꯏꯖꯔꯤꯕꯁꯦ꯫ ꯑꯩ ꯄ꯭ꯔꯃꯥꯟ ꯑꯃ ꯄꯤꯖꯒꯦ, ꯅꯨꯄꯤ ꯑꯁꯤꯗꯤ ꯉꯥꯅꯨꯒꯨꯝꯕꯅꯦ ꯍꯥꯏꯖꯔꯤꯕ, ꯁꯥꯔ꯫ ꯑꯃꯅ ꯆꯠꯈꯤꯕ ꯃꯥꯏꯀꯩꯗ ꯃꯇꯨꯡꯗ ꯃꯔꯤ ꯃꯔꯤ ꯏꯟꯅꯗꯨꯅ ꯃꯈꯣꯏ ꯃꯁꯦꯟ ꯋꯥ ꯋꯥ ꯍꯦꯛ ꯅꯣꯛꯃꯤꯟꯅꯔꯤꯉꯩꯗ ꯉꯁꯥꯏꯒꯤ ꯁꯥꯕ ꯍꯧꯈꯤꯕ ꯄꯣꯂꯥꯡꯗꯣ ꯄꯨꯡꯗꯨꯃꯗ ꯁꯥꯕ ꯂꯣꯏꯕ ꯉꯝꯃꯣꯏ ꯍꯥꯏꯖꯕꯅꯤ, ꯁꯥꯔ꯫ ꯆꯨꯝꯃꯤ, ꯆꯨꯝꯃꯤ꯫ ꯏꯃꯥ ꯏꯕꯦꯜꯁꯤꯡꯁꯤ ꯋꯥꯔꯛ ꯀꯜꯆꯔ ꯋꯥꯠꯂꯤ꯫ ꯍꯣꯏ꯫ ꯃꯇꯝꯒꯤ ꯃꯃꯜ ꯈꯪꯗꯦ꯫ ꯑꯗꯣ ꯃꯔꯤ ꯂꯩꯅꯕꯗ ꯑꯩꯁꯨ ꯋꯥ ꯑꯃꯇꯪ ꯍꯧꯗꯣꯛꯆꯒꯦꯅꯦ꯫ ꯇꯥꯛꯄꯤꯌꯨ, ꯁꯥꯔ꯫ ꯎꯁꯥ ꯑꯃꯗ ꯎꯆꯦꯛ 10 ꯄꯨꯟꯅ ꯇꯣꯡꯉꯤ꯫ ꯎꯆꯦꯛ ꯑꯃ ꯅꯣꯡꯃꯩꯅ ꯀꯥꯞꯄꯗꯒꯤ ꯄꯥꯟꯗꯅ ꯁꯤꯔꯦ꯫ 10ꯒꯤ ꯃꯅꯨꯡꯗ ꯑꯃ ꯁꯤꯔꯒꯗꯤ ꯀꯌꯥ ꯂꯩꯍꯧꯒꯅꯤ, ꯑꯣꯖꯥ? ꯃꯥꯄꯜ ꯂꯩꯍꯧꯔꯣꯏꯗ꯭ꯔꯅꯦ, ꯁꯥꯔ? ꯅꯣꯡꯃꯩ ꯃꯈꯣꯟꯗ ꯑꯇꯩꯁꯨ ꯄꯥꯏꯈ꯭ꯔꯅꯤꯗ꯫ Thank you, sir. ꯁꯥꯔꯒꯤ ꯑꯥꯏꯗꯤꯌꯣꯂꯣꯖꯤꯁꯦ ꯑꯣꯟꯊꯣꯛꯅ ꯋꯥꯡꯈ꯭ꯔꯦ, ꯁꯥꯔ꯫ ꯑꯩꯈꯣꯏꯅ ꯊꯕꯛ ꯑꯃ ꯇꯧꯕ ꯃꯇꯝꯗ ꯃꯁꯤꯒꯤ ꯐꯪꯒꯗꯧꯔꯤꯕ ꯀꯟꯁꯤꯀ꯭ꯋꯦꯟꯁ, ꯐꯣꯟ ꯑꯁꯤ ꯀꯔꯤꯅꯣ ꯍꯥꯏꯕꯁꯤ ꯑꯩꯒꯤ ꯀꯣꯛꯅ ꯈꯟꯖꯒꯗꯕꯅꯤ꯫ ꯃꯤꯅ ꯑꯩꯈꯣꯏꯗ ꯄꯥꯎ ꯑꯃ ꯇꯝꯃꯒꯁꯨ ꯃꯁꯤ ꯀꯗꯥꯏ ꯐꯥꯎꯕ ꯆꯨꯝꯃꯤ ꯅꯠꯇ꯭ꯔꯒ ꯂꯥꯜꯂꯤ ꯍꯥꯏꯕꯁꯤ ꯑꯩꯒꯤ ꯀꯣꯛꯅ ꯕꯤꯆꯥꯔ ꯇꯧꯒꯗꯕꯅꯤ꯫ ꯍꯣꯏ꯫ ꯁꯤꯕꯨꯅꯤ ꯑꯩꯈꯣꯏꯅ ꯂꯣꯖꯤꯛ ꯍꯥꯏꯔꯤꯕꯁꯤ꯫ ꯑꯦꯅꯤꯋꯦ, ꯂꯣꯖꯤꯀꯦꯜ ꯃꯦꯠꯁ ꯌꯥꯝ ꯅꯨꯡꯉꯥꯏꯔꯦ꯫ ꯑꯣꯖꯥꯗꯤ ꯎꯔꯈꯨꯜ ꯌꯧꯕꯤꯒꯗꯕ꯭ꯔꯥ, ꯇꯝꯗ ꯁꯨꯝ ꯂꯩꯕꯤꯒꯗꯕ꯭ꯔꯥ? ꯁꯥꯔ, ꯑꯩꯍꯥꯛ ꯎꯔꯈꯨꯜ ꯌꯧꯖꯒꯦ꯫ ꯐꯩ, ꯐꯩ, ꯐꯩ꯫ ꯑꯇꯣꯜ ꯎꯔꯈꯨꯜꯗ ꯂꯩ꯫ ꯑꯣ꯫ ꯑꯇꯣꯟꯒ ꯑꯩꯒꯤꯁꯤ ꯊꯥꯗꯣꯛꯅꯕ ꯌꯥꯗꯕ ꯃꯇꯥꯡ꯫ ꯁꯥꯔ ꯑꯅꯤꯃꯛ꯫ ꯐꯔꯦ, ꯐꯔꯦ, ꯐꯔꯦ꯫ ꯐꯅꯤ, ꯐꯅꯤ, ꯑꯣꯖꯥ, ꯌꯧꯕꯤꯔꯣ꯫ SP, ꯆꯪꯉꯣ, ꯐꯝꯃꯨ꯫ ꯌꯥꯖꯔꯦ, ꯁꯥꯔ꯫ ꯁꯥꯔ, ꯉꯔꯥꯡꯁꯦ ꯇꯤꯆꯔ ꯗꯦꯒꯤ ꯐꯪꯁꯟ ꯑꯃꯒ ꯃꯔꯤ ꯂꯩꯅꯅ ꯁꯥꯔꯅ ꯀꯝꯃꯨꯅꯤꯇꯤ ꯀꯣꯂꯦꯖꯀꯤ ꯃꯔꯝꯗ ꯄꯤꯈꯤꯕ ꯋꯥꯔꯣꯜꯗꯨ ꯉꯁꯤꯗꯤ ꯄꯦꯄꯔꯗ ꯌꯥꯝꯅ ꯃꯌꯦꯛ ꯁꯦꯡꯅꯕꯨ ꯌꯥꯎꯔꯤꯅꯦ, ꯁꯥꯔ꯫ ꯑꯩꯅ ꯏꯍꯥꯟ ꯍꯥꯟꯅ ꯃꯤꯅꯤꯁꯇꯔ ꯍꯦꯛ ꯑꯣꯏꯕꯒ ꯄꯥꯡꯊꯣꯛꯀꯦ ꯈꯟꯕꯁꯤ ꯀꯝꯃꯨꯅꯤꯇꯤ ꯀꯣꯂꯦꯖ ꯑꯁꯤꯅꯤ꯫ ꯑꯗꯨꯕꯨ ꯁꯥꯔ, ꯃꯃꯥꯡꯒꯤ ꯑꯦꯖꯨꯀꯦꯁꯟ ꯃꯤꯅꯤꯁꯇꯔꯗꯨ ꯑꯦꯖꯨꯀꯦꯁꯟꯁꯤ ꯋꯥꯔꯛꯁꯤ ꯐꯖꯅ ꯇꯧꯔꯝꯗꯕ꯭ꯔꯥ ꯀꯩꯅꯣ? ꯍꯟꯗꯛꯇꯤ ꯕꯖꯦꯠꯇ ꯁꯦꯟꯕꯨ ꯏꯊꯥ ꯊꯥꯗꯔꯛꯇ꯭ꯔꯦꯅꯦ, ꯁꯥꯔ꯫ ꯆꯨꯝꯃꯤ꯫ ꯀꯝꯃꯨꯅꯤꯇꯤ ꯀꯣꯂꯦꯖ ꯑꯃꯦꯔꯤꯀꯥꯗ 1904ꯗ ꯍꯧꯗꯣꯛꯈ꯭ꯔꯦ꯫ ꯁꯥꯔ꯫ ꯑꯩꯈꯣꯏꯒꯤ ꯂꯝꯁꯤꯗ ꯍꯧꯖꯤꯛ ꯂꯥꯛꯄꯗ ꯉꯥꯏꯔꯤꯗꯅ, ꯃꯊꯧ ꯇꯥꯕ ꯑꯩꯈꯣꯏꯒꯤ ꯂꯝꯗꯝꯁꯤꯒꯤ ꯊꯕꯛꯁꯤꯡ, ꯑꯩꯒꯤ ꯂꯝꯁꯤꯒꯤ ꯅꯍꯥꯁꯤꯡꯗ ꯇ꯭ꯔꯦꯅꯤꯡ ꯄꯤꯗꯨꯅ ꯍꯩꯍꯜꯂꯒ ꯃꯣꯏꯕꯨ ꯊꯕꯛ ꯐꯪꯍꯟꯕ, ꯃꯁꯤꯕꯨꯅꯤ ꯀꯝꯃꯨꯅꯤꯇꯤ ꯀꯣꯂꯦꯖ ꯍꯥꯏꯔꯤꯕꯁꯤ꯫ ꯁꯥꯔ꯫ ꯁꯥꯔ, ꯁꯝꯅ ꯍꯥꯏꯔꯕꯗ ꯑꯩꯈꯣꯏꯒꯤ ꯂꯝꯁꯤꯗ ꯃꯊꯧ ꯇꯥꯕ ꯊꯕꯛ ꯀꯌꯥ ꯃꯔꯨꯝ ꯂꯩꯔꯤ꯫ ꯈꯣꯡꯎꯞ ꯀꯥꯞ ꯊꯥꯕ, ꯐꯤ ꯏꯁꯇꯤ ꯇꯛꯄ, ꯁꯝ ꯀꯛꯄ, ꯕ꯭ꯌꯨꯇꯤ ꯄꯥꯔꯂꯔ, ꯐꯦꯁꯟ ꯗꯤꯖꯥꯏꯅꯤꯡ, ꯕꯦꯀꯔꯤꯒꯤ ꯑꯆꯥꯄꯣꯠ ꯁꯥꯕꯅꯆꯤꯡꯕ ꯃꯊꯧ ꯇꯥꯕ ꯊꯕꯛ ꯃꯌꯥꯝ ꯑꯃ ꯑꯩꯈꯣꯏꯒꯤ ꯂꯝꯁꯤꯒꯤ ꯅꯍꯥꯁꯤꯡꯗ ꯇ꯭ꯔꯦꯅꯤꯡ ꯄꯤꯗꯨꯅ ꯍꯩꯍꯜꯂꯒ ꯃꯈꯣꯏꯕꯨ ꯊꯕꯛ ꯐꯪꯍꯟꯕ꯫ ꯃꯁꯤ ꯑꯩꯅ ꯍꯧꯖꯤꯛꯇꯤ ꯀꯝꯃꯨꯅꯤꯇꯤ ꯀꯣꯂꯦꯖ ꯑꯁꯤ ꯀꯣꯂꯦꯖ ꯈꯨꯗꯤꯡꯃꯛꯇ ꯍꯧꯖꯤꯛ ꯑꯦꯇꯦꯆ ꯇꯧꯗꯨꯅ ꯂꯣꯏꯅ ꯍꯥꯞꯆꯤꯜꯂꯦꯗꯅ꯫ ꯁꯥꯔ, DM ꯀꯣꯂꯦꯖꯀꯤ ꯀꯝꯃꯨꯅꯤꯇꯤ ꯀꯣꯂꯦꯖꯁꯤ ꯇꯁꯦꯡꯅ ꯃꯥꯏ ꯄꯥꯛꯑꯦ ꯍꯥꯏꯕ ꯌꯥꯔꯕꯅꯤ, ꯁꯥꯔ꯫ ꯃꯁꯤꯗꯒꯤ ꯇ꯭ꯔꯦꯅꯤꯡ ꯂꯣꯏꯕ ꯁꯥꯇ꯭ꯔꯁꯤꯡꯁꯤ ꯃꯁꯥꯅ ꯃꯔꯅꯥꯏ ꯊꯕꯛ ꯄꯤꯕ ꯂꯣꯏ ꯉꯝꯖꯔꯕꯅꯤ, ꯁꯥꯔ꯫ ꯑꯩꯈꯣꯏꯒꯤ ꯂꯝꯁꯤꯗ ꯃꯤꯇꯣꯞ ꯂꯥꯛꯏ, ꯃꯤꯇꯣꯞ ꯆꯪꯉꯦ ꯍꯥꯏꯔꯤꯁꯤ ꯃꯣꯏ ꯀꯩꯗꯧꯕ ꯂꯥꯛꯄꯅꯣ? ꯃꯣꯏ ꯊꯕꯛ ꯁꯨꯕ ꯂꯥꯛꯄꯅꯤ꯫ ꯃꯥꯅꯤ, ꯄꯩꯁꯥ ꯇꯥꯟꯕ ꯂꯥꯛꯄꯅꯤ꯫ ꯃꯣꯏꯅ ꯁꯨꯖꯒꯦ ꯂꯥꯛꯏꯕ ꯊꯕꯛꯁꯤꯡ ꯑꯗꯨ ꯑꯩꯒꯤ ꯂꯝꯁꯤꯒꯤ ꯅꯍꯥꯁꯤꯡꯅ ꯂꯣꯏꯅ ꯁꯨꯗꯣꯛꯂꯕꯗꯤ ꯃꯈꯣꯏ ꯂꯥꯛꯈꯤꯒꯗ꯭ꯔꯥ? ꯆꯨꯝꯃꯤ, ꯁꯥꯔ꯫ ꯃꯂꯥꯁꯤꯌꯥꯗ, ꯀꯣꯔꯤꯌꯥꯗ ꯊꯕꯛ ꯐꯪꯗꯕ ꯆꯥꯗ 3ꯅꯤ ꯍꯥꯏꯔꯤꯕꯁꯤ ꯒꯣꯔꯃꯦꯟ ꯖꯣꯕ ꯅꯠꯇꯦꯅꯦ, SP꯫ ꯁꯤꯒꯨꯝꯕ ꯊꯕꯛ꯫ ꯑꯃꯨꯛꯁꯨ ꯌꯦꯡꯉꯨ, ꯈ꯭ꯋꯥꯏꯔꯝꯕꯟꯗ ꯗꯨꯀꯥꯟꯁꯤꯡꯗ ꯘꯔꯤ ꯁꯦꯝꯃꯤꯕꯁꯤ ꯃꯃꯤꯠ ꯎꯗ꯭ꯔꯕ ꯑꯍꯜ ꯉꯥꯛꯇ꯫ ꯃꯥꯅꯤ, ꯁꯥꯔ꯫ ꯔꯤꯛꯁꯣ ꯊꯧꯔꯤꯕꯁꯨ ꯑꯍꯜ ꯉꯥꯛꯇ꯫ ꯆꯨꯝꯃꯤ, ꯁꯥꯔ꯫ ꯄꯣꯠ ꯍꯣꯜꯂꯤꯕꯁꯨ ꯑꯍꯜ ꯉꯥꯛꯇ꯫ ꯑꯩꯈꯣꯏꯒꯤ ꯏꯅꯔꯖꯦꯇꯤꯛ ꯑꯣꯏꯈ꯭ꯔꯕ ꯅꯍꯥ ꯀꯌꯥ ꯑꯃꯅ ꯁꯨꯐꯝ ꯅꯣꯝꯐꯝ ꯈꯪꯗꯅ ꯈꯣꯡꯅꯥꯡ ꯈꯣꯡꯗ ꯔꯃꯤ ꯁꯥꯟꯅꯗꯨꯅ ꯂꯩꯅꯤ, SP꯫ ꯌꯥꯝ ꯆꯨꯝꯈ꯭ꯔꯕ ꯋꯥꯐꯝꯅꯤ, ꯁꯥꯔ꯫ ꯃꯁꯤ ꯄꯨꯝꯅꯃꯛ ꯑꯁꯤ ꯁ꯭ꯇꯦꯇꯁ ꯑꯃꯗ ꯃꯈꯣꯏ ꯇ꯭ꯔꯦꯅꯤꯡꯗꯨ ꯐꯪꯂꯕꯗꯤ ꯃꯦꯟꯇꯦꯟ ꯇꯧꯕ ꯉꯝꯂꯣꯏꯗ꯭ꯔꯥ? ꯑꯩ ꯈꯛ ꯐꯔꯒ ꯌꯥꯔꯣꯏ, ꯅꯪ ꯈꯛ ꯐꯔꯒ ꯌꯥꯔꯣꯏ꯫ ꯑꯩꯈꯣꯏ ꯄꯨꯟꯅ ꯚꯥꯞ ꯇꯥꯃꯤꯟꯅꯕ ꯑꯃꯗꯤ ꯆꯪꯉꯤ꯫ ꯈ꯭ꯋꯥꯏꯗꯒꯤ ꯃꯔꯨ ꯑꯣꯏꯅ ꯑꯩꯒꯤ ꯏꯆꯤꯜ ꯏꯅꯥꯎ ꯐꯠꯇꯦ, ꯑꯩꯒꯤ ꯋꯥꯔꯀꯔ ꯐꯠꯇꯦ, ꯃꯔꯨ ꯑꯣꯏꯅ ꯑꯩꯒꯤ ꯅꯨꯄꯤ ꯃꯄꯥꯝꯅ ꯑꯐꯕ ꯑꯃꯠꯇ ꯇꯧꯔꯛꯇꯕꯁꯤꯗ ꯑꯩ ꯃꯤꯅꯤꯁꯇꯔ ꯑꯣꯏꯕꯁꯤ ꯏꯀꯥꯏꯔꯦ꯫ ꯃꯁꯤ ꯐꯥꯎꯕ ꯐꯝ ꯊꯥꯗꯣꯛꯂꯁꯤꯔ ꯈꯜꯂꯦ꯫ ꯅꯣ, ꯅꯣ, ꯁꯥꯔ, ꯃꯗꯨꯒꯤ ꯐꯤꯔꯦꯞꯇꯨꯃꯛꯇꯤ ꯂꯧꯕꯤꯕ ꯐꯠꯇꯦꯗ, ꯁꯥꯔ꯫ ꯐꯔꯦ, ꯁꯤꯅ ꯁꯤ ꯑꯣꯏꯔꯁꯅꯨ꯫ ꯑꯩꯅ ꯅꯉꯣꯟꯗ ꯁꯤꯟꯅꯈꯤꯕ ꯊꯕꯛꯇꯨ ꯀꯔꯤ ꯀꯝꯗꯧꯔꯦ? ꯁꯥꯔ, ꯋꯥꯐꯝꯁꯤꯕꯨ꯫ ꯀꯅꯥꯁꯨ ꯂꯩꯕ ꯅꯠꯇꯦ, ꯍꯥꯏꯌꯨꯅꯦ, ꯀꯔꯤ ꯇꯧꯔꯦ? ꯁꯥꯔꯒꯤ ꯏꯅꯥꯎꯅꯨꯄꯥ ꯇꯣꯟꯗꯥꯡꯒꯤ ꯀꯦꯁꯁꯤ ꯈꯤꯇꯪꯗꯤ ꯂꯨꯗꯧꯔꯤ, ꯁꯥꯔ꯫ ꯂꯨꯕ ꯍꯥꯏꯕꯗꯤ? ꯁꯥꯔ, ꯗꯥꯛꯇꯔ ꯄꯥꯟꯗꯦꯒꯤ ꯃꯔꯝꯗ ꯈꯔ ꯃꯈꯩꯗꯤ ꯈꯪꯕ ꯉꯝꯖꯔꯦ, ꯁꯥꯔ꯫ ꯑꯗꯨ ꯃꯥꯒꯤ ꯃꯔꯝꯗ ꯈꯪꯉꯤꯕ ꯈꯔꯁꯤꯅꯗꯤ ꯄꯥꯟꯗꯦꯒꯤ ꯃꯊꯛꯇ ꯀꯦꯁ ꯑꯃ ꯏꯟꯀ꯭ꯋꯥꯏꯔꯤ ꯇꯧꯕ ꯌꯥꯗ꯭ꯔꯤ, ꯁꯥꯔ꯫ ꯀꯔꯤꯒꯤꯅꯣ? ꯗꯥꯛꯇꯔ ꯄꯥꯟꯗꯦꯒꯤ ꯃꯊꯛꯇ ꯀꯦꯁ ꯑꯃ ꯏꯟꯀ꯭ꯋꯥꯏꯔꯤ ꯇꯧꯅꯕꯒꯤꯗꯃꯛꯇ ꯍꯣꯝ ꯃꯤꯅꯤꯁꯇꯔꯒꯤ ꯆꯦꯅꯦꯜꯗ ꯀꯨꯞꯅ ꯌꯦꯡꯁꯤꯟꯕ ꯑꯃ ꯆꯪꯉꯤ, ꯁꯥꯔ꯫ ꯑꯩ ꯃꯗꯨꯃꯛ ꯇꯧꯒꯅꯤ꯫ ꯑꯩꯒꯤ ꯏꯅꯥꯎꯅꯨꯄꯥꯕꯨ ꯑꯩꯅ ꯆꯤꯡꯅꯔꯤꯕꯁꯤ ꯀꯨꯏꯔꯕꯅꯤ꯫ ꯀꯔꯤꯒꯨꯝꯕ ꯑꯩꯒꯤ ꯏꯅꯥꯎꯅꯨꯄꯥ ꯃꯔꯥꯜ ꯂꯩꯔꯝꯂꯒꯗꯤ ꯑꯩ ꯃꯤꯅꯤꯁꯇꯔ ꯐꯝ ꯅꯠꯇꯦ, MLA ꯐꯝꯗꯒꯤ ꯐꯥꯎ ꯑꯩ ꯏꯁꯥꯅ ꯌꯥꯔꯅ ꯔꯤꯖꯥꯏꯟ ꯇꯧꯊꯣꯛꯀꯅꯤ, SP꯫ ꯑꯗꯨꯒ ꯁꯥꯔ, ꯈ꯭ꯋꯥꯏꯗꯒꯤ ꯂꯨꯔꯤꯕ ꯋꯥꯐꯝ ꯑꯃꯅ, ꯍꯥꯏꯌꯨ꯫ USAꯒꯤ ꯗꯥꯛꯇꯔ KIꯁꯤꯁꯨ ꯀꯨꯞꯅ ꯊꯤꯖꯤꯟꯕ ꯑꯃ ꯆꯪꯉꯤ, ꯁꯥꯔ꯫ ꯔꯥꯏꯠ꯫ ꯗꯥꯛꯇꯔ KIꯒ ꯇꯣꯟꯗꯥꯡꯒ ꯂꯩꯅꯔꯤꯕ ꯑꯅꯤꯒꯤ ꯔꯤꯂꯦꯁꯟꯁꯤ ꯀꯔꯤꯅꯣ? ꯑꯗꯨꯒ ꯗꯥꯛꯇꯔ KIꯒꯤ NGO ꯑꯁꯤꯅ ꯀꯔꯝꯕ ꯃꯈꯜꯒꯤ NGOꯅꯣ? ꯃꯁꯤꯅ ꯇꯧꯔꯤꯕ ꯊꯕꯛꯁꯤ ꯀꯔꯤꯅꯣ ꯍꯥꯏꯕꯁꯤ ꯍꯥꯟꯅ ꯀꯨꯞꯅ ꯈꯪꯕ ꯑꯃ ꯆꯪꯉꯤ, ꯁꯥꯔ꯫ ꯉꯁꯤ ꯐꯥꯎꯗ ꯑꯩꯅ ꯀꯨꯞꯅ ꯊꯤꯖꯤꯟꯖꯔ ꯃꯇꯨꯡꯗ ꯗꯥꯛꯇꯔ KIꯁꯤ ꯑꯃꯦꯔꯤꯀꯥꯟ ꯁꯤꯇꯤꯖꯦꯟ ꯑꯣꯏꯖꯔꯕꯁꯨ ꯃꯍꯥꯛꯁꯤ ꯏꯟꯗꯤꯌꯥ ꯃꯆꯥꯅꯤ꯫ ꯑꯗꯨꯒꯤꯁꯨ ꯃꯊꯛꯇ ꯃꯍꯥꯛꯁꯤ ꯀꯤꯗꯅꯤꯒꯤ ꯁ꯭ꯄꯦꯁꯤꯌꯦꯂꯤꯁꯠꯅꯤ꯫ USAꯒꯤ ꯗꯂꯥꯁ ꯌꯨꯅꯤꯚꯔꯁꯤꯇꯤꯗ ꯊꯕꯛ ꯇꯧꯕ ꯑꯩꯒꯤ ꯏꯃꯥꯟꯅꯕ ꯑꯣꯖꯥ ꯑꯃꯅ ꯇꯝꯃꯛꯄꯗꯗꯤ, ꯃꯍꯥꯛꯁꯤ ꯑꯃꯦꯔꯤꯀꯥꯗ ꯂꯩꯕ ꯏꯟꯗꯤꯌꯥ ꯃꯆꯥ ꯄꯩꯁꯥ ꯄꯥꯏꯕ ꯃꯌꯥꯝ ꯑꯃ ꯏꯟꯗꯤꯌꯥꯗ ꯊꯥꯔꯛꯂꯀꯥꯟꯗ ꯀꯤꯗꯅꯤ ꯇ꯭ꯔꯥꯟꯁꯄ꯭ꯂꯥꯟ ꯇꯧꯕꯗ ꯌꯥꯝꯅ ꯃꯃꯤꯡ ꯆꯠꯄ ꯗꯣꯛꯇꯔꯅꯦꯅ ꯍꯥꯏꯕ꯫ ꯑꯗꯨꯅ ꯇꯣꯟꯗꯥꯡꯒꯤ ꯊꯕꯛꯁꯤꯒ ꯃꯈꯣꯏꯅꯤꯒꯤ ꯔꯤꯂꯦꯁꯟꯁꯤ ꯍꯥꯟꯅ ꯀꯨꯞꯅ ꯊꯤꯗꯣꯛꯄ ꯑꯃꯈꯛ ꯆꯪꯉꯤ, ꯁꯥꯔ꯫ ꯑꯩ ꯃꯗꯨꯃꯛ ꯇꯧꯒꯅꯤ꯫ ꯑꯩ ꯍꯣꯝ ꯃꯤꯅꯤꯁꯇꯔꯗꯒꯤ ꯑꯦꯄꯣꯏꯟꯠꯃꯦꯟꯠ ꯂꯧꯒꯦ꯫ ꯑꯩꯈꯣꯏ ꯄꯨꯟꯅ ꯐꯝꯃꯤꯟꯅꯗꯨꯅ ꯃꯈꯣꯏꯒꯤ ꯃꯊꯛꯇ ꯏꯟꯀ꯭ꯋꯥꯏꯔꯤ ꯇꯧꯕ ꯌꯥꯅꯕ ꯍꯣꯠꯅꯒꯗꯕꯅꯤ꯫ ꯂꯥꯛꯑꯣ, ꯂꯥꯛꯑꯣ, ꯃꯅꯨꯡꯗ ꯉꯥꯏꯍꯥꯛ ꯐꯝꯁꯤ꯫ ꯐꯩ, ꯁꯥꯔ꯫ ꯗꯨꯀꯥꯟꯒꯤ ꯄꯣꯠ ꯑꯃꯨꯛꯇ ꯇꯥꯈꯠꯇꯅ꯫ ꯀꯔꯤꯅꯣ ꯂꯩꯕꯥꯛ ꯑꯁꯤ ꯇꯧꯔꯤꯁꯤꯕꯨ? ꯕꯟꯕꯨ ꯅꯨꯃꯤꯠ ꯅꯤꯅꯤ ꯀꯥꯟꯅꯗꯅ ꯇꯧꯏꯅꯦ꯫ ꯂꯩꯕꯥꯛ ꯃꯌꯥꯝꯒꯤ ꯏꯟꯇꯔꯦꯁꯇ ꯇꯧꯕ ꯇꯧꯕꯅꯦ, ꯑꯗꯨ ꯅꯠꯇꯅ ꯃꯆꯥ ꯃꯤ ꯑꯃ ꯍꯥꯠꯇꯣꯛꯑꯝꯃꯦ, ꯕꯟ ꯇꯧꯗꯣꯏꯅꯦ, ꯑꯗꯨ ꯇꯧꯔꯦ, ꯕꯟ ꯀꯧꯔꯤꯅꯦ, ꯕꯟ ꯖꯦꯅꯦꯔꯦꯜ ꯍꯥꯏꯅꯤ꯫ ꯕꯟꯅ ꯃꯤꯌꯥꯝꯗ ꯄꯤꯔꯤꯕ ꯆꯩꯊꯦꯡꯁꯤꯕꯨ ꯃꯣꯏꯕꯨ ꯈꯪꯗ꯭ꯔꯕ ꯍꯥꯏꯕꯅꯤ꯫ ꯌꯥꯔꯗꯤ ꯊꯥ ꯑꯃ ꯆꯨꯞꯅ ꯇꯧꯔꯗꯤ ꯐꯔꯦꯗꯅ꯫ ꯃꯄꯥꯟ ꯂꯝ ꯊꯣꯛꯑꯔꯣꯏ, ꯃꯁꯥ ꯃꯁꯥ ꯃꯌꯨꯝꯗ ꯂꯣꯏ ꯂꯩꯖꯔꯅꯤ, ꯑꯁꯤꯕꯅ ꯁꯤꯖꯔꯦ, ꯑꯍꯤꯡꯕꯅ ꯍꯤꯡꯖꯔꯦꯗꯅ꯫ ꯊꯥ ꯑꯃ ꯆꯨꯞꯅ ꯇꯧꯔꯣꯅꯦ ꯕꯟꯗꯣ꯫ ꯏꯃꯥ꯫ ꯀꯩꯗꯧꯅꯒꯦ ꯍꯥꯏꯕꯅꯣ? ꯑꯩꯗꯤ ꯂꯝꯕꯤꯗ ꯇꯥꯕꯗ ꯀꯨꯀꯔ ꯀꯥꯝꯃꯤ, ꯆꯥꯛ ꯊꯣꯡꯉ ꯃꯥꯜꯂꯦ ꯈꯜꯂꯨꯔꯦ꯫ ꯕꯕꯥ ꯑꯣꯏꯔꯦ ꯀꯥꯝꯃꯤꯁꯤꯗꯤ꯫ ꯀꯔꯤ ꯃꯨꯟꯗ꯭ꯔꯒꯦ ꯑꯗꯨ ꯀꯟꯅ ꯀꯥꯝꯕꯤꯔꯤꯗꯨꯕꯣ? ꯇꯧꯅꯨꯗ ꯂꯩꯍꯥꯎ꯫ ꯏꯐ ꯍꯦꯛ ꯐꯖꯔꯗꯅ꯫ ꯁꯦꯠꯂꯤ ꯆꯥꯔꯤꯕ ꯅꯐꯤꯗꯣꯟ ꯁꯤꯔꯤꯕ ꯁꯅꯥ ꯂꯤꯛꯀꯣꯟ ꯃꯌꯥꯝꯗꯨꯗꯤ ꯎꯔꯤꯉꯩ ꯂꯩꯕꯣ ꯂꯩꯕꯣ ꯁꯥꯕꯣ ꯁꯥꯕꯣ ꯇꯧꯔꯕꯅꯤꯅ꯫ ꯅꯪꯗꯤ ꯃꯗꯨ ꯃꯤꯌꯥꯝꯗꯣ ꯎꯅꯤꯡꯗꯅ ꯃꯤꯒꯤ ꯂꯨꯍꯣꯡꯕ ꯊꯤ ꯊꯤ ꯆꯠꯂꯦꯔꯕꯣ? ꯍꯪꯆꯤꯠꯅꯦꯍꯦ, ꯂꯩꯃꯟꯒꯤ ꯃꯆꯥꯅꯨꯄꯤ ꯍꯣꯡꯅꯤ ꯍꯥꯏꯕꯅꯤ꯫ ꯆꯪ ꯃꯃꯥꯡꯗ ꯈꯤꯜꯂꯒ ꯐꯖꯅ ꯐꯝꯃꯨꯆꯣ꯫ ꯍꯣꯏꯗ, ꯏꯃꯥ ꯏꯄꯦꯝꯃ, ꯑꯗꯨꯃꯥꯏꯅꯒ ꯍꯥꯏꯕꯤꯔꯛꯀꯅꯨꯗ, ꯄꯨꯛꯅꯤꯡ ꯅꯨꯡꯁꯤꯗ ꯍꯅꯨꯊꯪꯁꯤꯗ꯫ ꯁꯅꯥ ꯂꯨꯄꯥꯁꯨ ꯁꯤꯅꯤꯡꯗ꯭ꯔꯦ, ꯐꯤ ꯑꯍꯟꯕꯁꯨ ꯁꯦꯠꯅꯤꯡꯗ꯭ꯔꯦ, ꯁꯟ ꯍꯅꯨꯕꯤꯗ ꯀꯣꯟꯗꯧꯔꯤ ꯑꯍꯟꯕ ꯍꯨꯛꯄ ꯃꯥꯜꯂ ꯄꯣꯠꯅꯤ꯫ ꯏꯕꯦꯝꯃ, ꯌꯥꯝ ꯄꯛꯆꯔꯤꯀꯣ, ꯌꯥꯝ ꯁꯦꯠꯇ ꯌꯥꯗ ꯁꯦꯠꯂꯤꯅꯤ, ꯁꯤꯗ ꯌꯥꯗ ꯁꯤꯔꯤꯅꯤ꯫ ꯕꯕꯥ ꯌꯨꯝ ꯃꯥꯏꯅꯤ ꯀꯩꯅꯣ꯫ ꯒꯣꯗ꯭ꯔꯦꯖ ꯇꯣꯝꯆꯧ ꯅꯨꯄꯤꯁꯤꯕꯨ ꯏꯀꯣꯛ ꯀꯣꯛꯀꯩ ꯂꯥꯛꯏꯁꯤꯕꯨ ꯁꯤꯕꯗ ꯄꯨꯗꯣꯏꯔꯤꯕ꯭ꯔꯥ ꯍꯥꯏꯒꯤꯅꯦꯅ꯫ ꯁꯤꯔꯤꯕ ꯁꯅꯥ ꯂꯨꯄꯥ ꯃꯌꯥꯝꯁꯦ ꯍꯌꯦꯡ ꯃꯔꯥꯏꯕꯛ ꯊꯤꯕꯤ ꯏꯃꯧ ꯂꯥꯛꯏꯗꯤ ꯃꯥꯒꯤꯗꯃꯛ ꯁꯥꯕꯤꯔꯤꯕꯅꯤ꯫ ꯐꯖꯩꯅꯦ꯫ ꯈꯦꯠꯅꯔꯤꯗꯤ ꯕꯕꯥ ꯑꯣꯏꯅ ꯅꯨꯡꯉꯥꯏ ꯌꯥꯏꯐꯕ ꯏꯃꯨꯡꯒꯤ ꯃꯤ ꯊꯤꯔ ꯊꯤꯔꯒ ꯀꯗꯥꯏꯗ ꯀꯔꯤ ꯂꯩꯒꯦꯅ ꯆꯠꯄꯤꯅꯤꯗꯣ꯫ ꯄꯣꯌꯦꯡꯒꯥꯗꯤ ꯍꯦꯛꯇ ꯀꯂꯦꯖꯥ ꯇꯧꯗꯅ ꯖꯣꯕ ꯖꯣꯕ 10,000, 10,000, 20 ꯇ ꯄꯤꯕꯤꯅꯤꯗꯣ꯫ ꯑꯩꯈꯣꯏꯅ ꯂꯩꯇ ꯂꯥꯏꯔ ꯏꯃꯨꯡ ꯀꯅꯥꯒꯤ ꯂꯩꯒꯦ, ꯀꯗꯥꯏ ꯀꯗꯥꯏ ꯂꯩꯒꯦꯅ ꯆꯠꯂꯒ ꯊꯤꯔ ꯆꯠꯄꯤꯅꯤ꯫ ꯊꯣꯉꯥꯝ ꯇꯥꯏꯕꯨꯡꯉꯣꯏ ꯃꯆꯥꯅꯨꯄꯤ ꯑꯃꯈꯛ ꯌꯥꯎꯕꯤꯗꯣ ꯂꯨꯍꯣꯡꯅꯤ ꯏꯕꯦꯝꯃ ꯉꯥꯛꯇꯗꯤ ꯂꯥꯛꯑꯣꯅ ꯀꯟꯅ ꯍꯦꯛ ꯍꯥꯏꯃꯟꯕꯗꯨꯗ ꯆꯠꯂꯨꯕꯅꯤ꯫ ꯀꯌꯥꯗꯤ ꯅꯨꯡꯉꯥꯏꯈꯤꯗ꯭ꯔꯦ, ꯑꯋꯨꯟꯄꯣꯠꯁꯨ ꯌꯥꯎꯗꯦ, ꯏꯀꯣꯛ ꯀꯣꯛꯑꯗꯅ꯫ ꯋꯥꯁꯤꯡ ꯃꯦꯆꯤꯟꯅꯦ, ꯇꯤꯚꯤꯅꯦ, ꯐ꯭ꯔꯤꯖꯅꯦ ꯂꯩꯔ ꯄꯤꯕꯤꯔꯝꯃꯤ ꯃꯤ ꯍꯧꯖꯤꯛ ꯑꯩꯅ꯫ ꯀꯥꯏꯗꯩ ꯄꯩꯁꯥꯅꯣ ꯅꯪꯗꯤ? ꯑꯩ ꯄꯩꯁꯥ ꯋꯥꯠꯂꯦꯔꯣ? ꯆꯨꯔꯆꯥꯟꯄꯨꯔꯗ ꯂꯩꯕꯤ ꯏꯃꯧ ꯅꯨꯄꯤꯅ ꯑꯦꯀꯥꯎꯟꯗ ꯍꯥꯞꯄꯩꯁꯤ ꯏꯁ ꯂꯥꯈ 2 ꯃꯊꯛꯇꯕꯨ ꯑꯣꯏꯔꯝꯃꯅꯤ꯫ ꯃꯃꯥꯡꯒꯤ ATM ꯕꯨꯠꯁꯤꯗꯒꯤ ꯑꯩꯅ ꯁꯠ ꯁꯠ ꯁꯠꯂꯒ ꯂꯩꯕꯅꯤꯗꯅ꯫ ꯏꯕꯦꯝꯃ, ꯏꯃꯧ ꯅꯨꯄꯤ ꯀꯥꯏꯅ ꯍꯥꯏꯖꯅꯨ꯫ ꯅꯆꯥ ꯅꯨꯄꯥ ꯇꯥꯔꯗꯤ ꯅꯪ ꯇꯨꯝꯃꯤꯉꯩꯗ ꯍꯥꯠꯇꯣꯛꯆꯈꯤꯅꯤ꯫ ꯏꯆꯥꯅꯦꯅ ꯃꯥꯟꯅꯕꯤꯗ꯭ꯔꯤꯕꯅꯤ ꯕꯕꯥ꯫ ꯍꯟꯗꯛꯇꯤ ꯋꯤꯟꯇꯔ ꯚꯦꯀꯦꯁꯟ ꯂꯥꯛꯇ ꯂꯥꯛꯁꯅꯨ꯫ ꯍꯦꯛ ꯌꯧꯔꯛꯄꯒ ꯅꯝꯗꯅ ꯍꯣꯡꯗꯣꯔꯤꯕꯅꯤ ꯍꯟꯗꯛꯇꯤ꯫ ꯃꯥ, ꯍꯣꯏ, ꯍꯣꯏ, ꯍꯣꯏ꯫ ꯀꯔꯤ? ꯅꯪꯒꯤ ꯑꯗꯨ ꯊꯧꯅꯥꯗꯨ ꯌꯧ ꯇꯥꯔꯗꯤ ꯀꯅꯥꯅ ꯌꯦꯡꯗꯣꯏꯅꯣ? ꯌꯦꯡꯕ ꯇꯥꯔꯦꯗꯅ꯫ ꯌꯦꯡꯅꯁꯤ, ꯌꯦꯡꯅꯁꯤ꯫ ꯂꯩꯗꯅ ꯆꯦꯟꯅꯒꯨꯝꯁꯤ, ꯃꯥꯏ ꯂꯩꯗꯅ ꯍꯌꯦꯡ ꯃꯇꯝꯗꯨꯗ ꯈꯪꯅꯒꯗꯧꯅꯤ꯫ ꯀꯅꯥꯅꯣ ꯔꯤꯡ ꯂꯥꯛꯏꯗꯨꯕꯣ? ꯅꯆꯥꯅꯨꯄꯥꯔꯣ? ꯑꯩ ꯋꯥꯔꯅꯤꯡ ꯇꯧꯒꯦ꯫ ꯅꯆꯥꯅꯨꯄꯥꯗꯤ ꯀꯗꯥꯏ? ꯑꯣꯏ꯫ ꯗ꯭ꯔꯥꯏꯚꯔ ꯇꯣꯝꯕꯅꯤꯅꯦꯍꯦ꯫ ꯍꯩꯃꯥ, ꯀꯩꯅꯣ ꯃꯥꯗꯤ ꯐꯔꯅꯤꯆꯔ ꯄꯨꯔꯛꯏꯔꯅꯦ? ꯀꯩꯗꯧꯔꯦ? ꯃꯤꯒꯤ ꯕꯟ ꯅꯨꯃꯤꯠꯁꯤꯗ ꯃꯥ ꯀꯔꯤꯅꯣ ꯍꯥꯏꯔꯤꯁꯤꯕꯣ? ꯕꯟ ꯅꯨꯃꯤꯠꯁꯤꯗ ꯀꯃꯥꯏꯅ ꯄꯣꯠ ꯊꯥꯗꯣꯏꯅꯣꯅꯦ? ꯀꯔꯤ ꯑꯉꯥꯡꯅꯣ? ꯊꯥꯍꯟꯒꯅꯨ, ꯊꯥꯍꯟꯒꯅꯨ, ꯌꯥꯔꯣꯏ꯫ ꯍꯩ, ꯌꯥꯔꯣꯏ, ꯍꯩ꯫ ꯅꯣꯏꯒꯤ ꯍꯣꯜꯗꯤꯡ ꯆꯥꯔꯖꯁꯨ ꯃꯥꯡꯈꯤꯕꯒ ꯄꯣꯠ ꯆꯩ ꯃꯌꯥꯝꯗꯣ ꯃꯩ ꯊꯥꯗꯣꯛꯇꯅ ꯊꯨꯒꯥꯏꯕ ꯀꯅꯥ ꯐꯒꯦꯅꯦ? ꯃꯤ ꯔꯣꯂꯤꯡ ꯆꯤꯌꯥꯔꯒ ꯑꯗꯨꯝ ꯃꯩ ꯊꯥꯗꯣꯛꯄꯤꯔꯝꯃꯗꯤ ꯀꯝꯗꯧꯅꯤ? ꯍꯥ? ꯊꯝꯃꯨ ꯌꯥꯗꯦ ꯑꯩ꯫ ꯍꯜꯂꯣ, ꯍꯜꯂꯣ, ꯍꯜꯂꯣ꯫ ꯃꯥ, ꯊꯝꯈ꯭ꯔꯕꯣ? ꯊꯝꯃꯨꯔꯗꯤ ꯇꯠꯂꯤꯃꯤ ꯍꯦ꯫ ꯃꯥ, ꯇꯠꯈꯤꯅꯤ꯫ ꯀꯅꯥꯅ ꯋꯥ ꯉꯥꯡꯉꯤꯅꯣ? ꯏꯀꯥ, ꯏꯀꯥ, ꯐꯨꯛ ꯐꯥ, ꯐꯨꯛ ꯐꯥ ꯍꯦꯛ ꯇꯧꯔꯤꯉꯩꯗ ꯋꯥꯒ ꯑꯝꯇ ꯉꯥꯡꯕ ꯉꯝꯕ ꯄꯣꯠ ꯅꯠꯇꯦ꯫ ꯃꯁꯤ ꯑꯉꯥꯡꯁꯤꯅ ꯋꯥ ꯉꯥꯡꯕ ꯑꯃ ꯌꯥꯔꯛꯇ ꯉꯥꯡꯒꯗꯧ ꯍꯥꯏꯅꯤ, ꯍꯥꯏꯅꯤ, ꯁꯦꯅ꯫ ꯕꯕꯥ, ꯑꯩ ꯋꯥ ꯑꯝꯇ ꯍꯥꯏꯒꯦ, ꯁꯥꯎꯗꯤ ꯁꯥꯎꯕꯤꯔꯛꯀꯅꯨ꯫ ꯍꯥꯏꯁꯨ ꯍꯥꯏꯕꯅꯤ꯫ ꯕꯕꯥ ꯍꯣꯏꯗ ꯕꯥꯇꯣꯟ ꯇꯧꯔꯛꯄꯁꯦ ꯅꯨꯡꯉꯥꯏ ꯌꯥꯏꯐꯕ ꯏꯅꯥꯛ ꯀꯩꯔꯥꯛ ꯈꯨꯟꯕ ꯏꯃꯨꯡꯒꯤ ꯃꯤꯅ ꯇꯧꯔꯛꯄꯁꯤ ꯍꯦꯛꯇ ꯍꯔꯥꯎꯏ꯫ ꯈꯤꯇꯪ ꯂꯥꯏꯔꯕ ꯅꯥꯇꯩ ꯆꯥꯗꯕ ꯏꯃꯨꯡꯒꯤ ꯃꯤꯅ ꯕꯥꯇꯣꯟ ꯇꯧꯔꯛꯑꯒ ꯍꯦꯛꯇ ꯄꯤꯁꯨꯝ ꯑꯅꯤꯗꯨ ꯅꯛꯁꯟꯅꯩ꯫ ꯂꯥꯏꯔꯅꯤꯡꯕ ꯀꯅꯥꯕꯨ ꯌꯥꯎꯒꯦ? ꯄꯤꯕꯤꯔꯦ ꯂꯣꯏꯔꯦ, ꯑꯉꯝ ꯑꯉꯝꯕ 5000, 10꯫ ꯉꯝꯃꯒ ꯍꯜꯂꯛꯁꯅꯨ, ꯉꯝꯗ꯭ꯔꯒ ꯇꯣꯛꯆꯖꯅꯨ꯫ ꯍꯌꯦꯡ ꯉꯝꯀꯥꯟꯗ ꯑꯩꯈꯣꯏ ꯙꯔꯃ ꯀꯥꯎꯕ ꯉꯝꯕ ꯄꯣꯠ ꯅꯠꯇꯦ ꯃꯣꯏꯅ꯫ ꯑꯗꯨ ꯑꯣꯏꯔꯗꯤ ꯂꯩꯇ ꯂꯥꯏꯔ ꯆꯞ ꯃꯥꯟꯅꯅ ꯇꯦꯝꯃꯒ ꯂꯩꯃꯤꯟꯅꯩꯗꯅ꯫ ꯏꯕꯦꯝꯃ, ꯑꯩꯒꯤ ꯗꯨꯀꯥꯟꯗ ꯊꯝꯃꯤꯁꯤ ꯃꯃꯜ ꯑꯇꯥꯡꯕ, ꯑꯞ ꯇꯨ ꯗꯦꯠ ꯑꯣꯏꯕ ꯌꯣꯠꯀꯤ ꯎꯄꯨ, ꯇꯦꯕꯜ, ꯆꯧꯀ꯭ꯔꯤ, rolling chair, up to date ꯑꯣꯏꯕ ꯉꯥꯛꯇꯅꯤ꯫ ꯂꯥꯏꯔꯕ ꯑꯝꯇ ꯂꯥꯛꯑ ꯂꯩꯕꯤꯗꯦꯅꯦ ꯏꯕꯦꯝꯃ꯫ ꯑꯗꯨꯅ ꯏꯅꯥꯛ ꯈꯨꯟꯕꯩ ꯊꯕꯛ ꯈꯜꯂ ꯈꯜꯂ ꯆꯠꯄ ꯇꯥꯕ꯫ ꯕꯕꯥ ꯍꯥꯏꯁꯤꯗꯤ ꯀꯔꯕꯥꯔꯒꯤꯗꯃꯛ ꯀꯣꯛ ꯁꯥꯟꯅꯕꯤꯔꯤꯕꯣꯔꯦ꯫ ꯑꯩꯅ ꯀꯣꯛ ꯁꯥꯟꯅꯔꯝꯗ꯭ꯔꯗꯤ ꯉꯁꯤ ꯑꯩꯅ ꯑꯣꯏꯔꯤ ꯄꯨꯟꯁꯤꯁꯤꯕꯨ ꯑꯣꯏꯔꯝꯒꯗ꯭ꯔꯣ? ꯑꯩ ꯃꯤꯒꯤ ꯗꯨꯀꯥꯟ ꯐꯝꯕ ꯌꯥꯎꯔꯝꯕ ꯅꯠꯇ꯭ꯔꯥ? ꯏꯁ, ꯃꯇꯝꯗꯨꯗ ꯀꯥꯏꯗꯤ ꯅꯣꯏ ꯑꯍꯜ ꯂꯃꯟ, ꯅꯣꯏ ꯅꯃꯥ ꯅꯄꯥꯅꯒ, ꯏꯁ, ꯏꯆꯥꯅꯨꯄꯤ ꯃꯁꯛ ꯐꯖꯕꯤ, ꯃꯒꯨꯟ ꯂꯩꯕꯤ, ꯃꯇꯤꯛ ꯂꯩꯕꯤꯁꯤ ꯗꯨꯀꯥꯟ ꯐꯝꯕ ꯌꯥꯎꯕ ꯅꯨꯄꯥꯁꯤ ꯆꯦꯟꯁꯤꯟꯈ꯭ꯔꯦ ꯀꯥꯏꯅ ꯁꯥꯎꯔꯤꯅꯦꯅ ꯂꯨꯍꯣꯡ ꯄꯤꯗꯕꯗꯣ꯫ ꯑꯗꯨ ꯕꯕꯥꯅ ꯉꯁꯤ ꯒꯣꯗ꯭ꯔꯦꯖ ꯇꯣꯝꯆꯧ ꯍꯥꯏꯅ ꯗꯨꯀꯥꯟꯒ ꯇꯣꯉꯥꯟꯅ ꯆꯣꯡꯊꯣꯛꯇꯅ ꯃꯃꯜ ꯑꯇꯥꯡꯕꯗꯤ ꯌꯨꯝꯗꯩ ꯏꯃꯥ ꯕꯕꯥꯅ ꯊꯥꯗꯕꯤꯔꯛꯄꯗꯣ꯫ ꯑꯩꯁꯨ ꯅꯣꯏꯒꯤ ꯊꯧꯗꯣꯛ ꯋꯥꯊꯣꯛ ꯑꯝꯇꯪ ꯊꯣꯛꯄꯗ ꯂꯥꯛ ꯂꯥꯛꯇ ꯄꯥꯡꯖꯕꯗꯣ꯫ ꯏꯀꯨꯕꯣꯛꯀ ꯕꯣꯝꯕꯦ ꯇꯥꯟꯅ ꯄꯨꯔꯒ ꯂꯥꯌꯦꯡꯕ ꯆꯠꯆꯕꯗꯣ꯫ ꯑꯣ, ꯑꯗꯨꯅꯕꯨ ꯅꯤꯉꯣꯜ ꯃꯋꯥ ꯑꯐꯕ ꯍꯥꯏꯕꯗꯣ꯫ ꯑꯗꯨꯗꯤ ꯈꯦꯠꯅꯕꯗꯣ ꯂꯩꯇ꯭ꯔꯣ? ꯏꯃꯥ! ꯀꯩꯅꯣ, ꯆꯨꯔꯆꯥꯟꯄꯨꯔꯗꯩ ꯒꯥꯔꯤꯁꯨ ꯑꯝꯇ ꯆꯦꯟꯗꯦ꯫ ꯀꯔꯤꯗ ꯂꯥꯛꯏꯕ ꯅꯪꯗꯤ? ꯕꯟ ꯅꯨꯃꯤꯠꯇ ꯀꯃꯥꯏꯅ ꯂꯥꯛꯏꯕ? ꯑꯩꯈꯣꯏ ꯀꯣꯂꯦꯖꯀꯤ ꯄ꯭ꯔꯤꯟꯁꯤꯄꯥꯜꯒꯤ ꯃꯆꯥꯅꯨꯄꯤꯗꯣ ꯄꯨꯂꯤꯁ ꯑꯣꯐꯤꯁꯔꯅꯤ꯫ ꯃꯥꯒꯤ ꯒꯥꯔꯤꯗ ꯊꯤꯜꯂꯤꯅꯦ, ꯏꯃꯥ꯫ ꯏꯃꯥ ꯏꯄꯦꯝꯃ, ꯏꯆꯥ ꯂꯥꯛꯄꯁꯤꯗꯤ ꯏꯃꯨꯡꯒꯁꯦ ꯄꯨꯛ ꯊꯜꯂꯦ, ꯊꯜꯂꯤ꯫ ꯂꯥꯛꯑꯣ, ꯂꯥꯛꯑꯣ꯫ ꯏꯃꯥꯒ ꯕꯕꯥꯒ ꯃꯪꯗ ꯇꯣꯏꯅ ꯎꯕꯗꯨꯗ ꯉꯁꯤꯗꯤ ꯆꯥꯛ ꯎꯏ ꯎꯏ ꯂꯥꯎꯅ ꯊꯣꯡꯉꯒ ꯕꯕꯥꯅ ꯄꯥꯝꯖꯕ ꯁꯧꯒ꯭ꯔꯤꯗꯨꯒ ꯑꯩꯅ ꯄꯣꯔꯛꯏꯕ ꯉꯥꯀꯤꯖꯧ ꯑꯌꯥꯏꯕꯁꯤꯒ ꯈꯨꯕꯥꯛ ꯑꯅꯤ ꯑꯍꯨꯝ ꯊꯥꯛꯑꯒ ꯍꯥꯎꯅ ꯊꯣꯡꯉꯒ ꯆꯥꯃꯤꯟꯅꯔꯒꯦꯅ ꯂꯥꯛꯏꯅꯦ, ꯕꯕꯥ꯫ ꯇꯤꯟ ꯑꯗꯨꯝ ꯆꯨꯝꯃꯛꯏꯗ ꯍꯦ꯫ ꯉꯥꯀꯤꯖꯧꯒ ꯄꯟꯕꯗꯨꯗ ꯑꯁ, ꯑꯩꯕꯨ ꯀꯪꯂꯥꯌꯦꯟ ꯈꯔ ꯂꯩꯔꯨꯒꯦ꯫ ꯄꯥꯛꯅꯝꯗ ꯍꯥꯞꯁꯤꯗ꯫ ꯂꯩꯗ꯭ꯔꯁꯨ ꯌꯥꯔꯅꯤꯕ꯫ ꯀꯪꯂꯥꯌꯦꯟꯁꯨ ꯀꯦꯖꯤ 1, ꯎꯌꯦꯟꯁꯨ ꯀꯦꯖꯤ 1 ꯌꯥꯎꯔꯛꯑꯦꯕ꯫ ꯐꯪꯕꯅꯤ, ꯐꯪꯕꯅꯤ꯫ ꯆꯨꯔꯆꯥꯟꯄꯨꯔꯗꯤ ꯆꯤꯡꯒꯤ ꯂꯝꯅꯤꯅ ꯐꯪꯗꯕ ꯂꯩꯇꯕꯅꯤ꯫ ꯑꯇꯩ ꯂꯥꯏꯔꯤ, ꯏꯆꯥꯕꯨ ꯁꯨꯇꯤ ꯂꯧꯔꯝꯕꯔꯣ ꯅꯪꯅ ꯂꯥꯛꯏꯁꯦ? ꯍꯌꯦꯡꯁꯤ ꯁꯨꯇꯤ ꯅꯠꯇ꯭ꯔꯣ, ꯏꯃꯥ? ꯍꯌꯦꯡꯕꯨꯗꯤ ꯁꯨꯇꯤꯅꯤ꯫ ꯑꯗꯨꯗꯒꯤ ꯊꯥꯡꯖ, ꯅꯣꯡꯃꯥꯏꯖꯤꯡ, ꯅꯨꯃꯤꯠ ꯍꯨꯝꯅꯤꯗꯪꯅꯤꯗ, ꯏꯃꯥ꯫ ꯍꯣꯏꯗ, ꯆꯨꯔꯆꯥꯟꯄꯨꯔꯗꯨ ꯂꯥꯞꯄ ꯂꯝ ꯅꯠꯇꯦ ꯏꯕꯦꯝꯃ, ꯍꯪꯒꯠ ꯍꯟꯗ ꯆꯠꯄ 0 ꯃꯥꯏꯜꯒꯨꯝꯕꯅꯤ꯫ ꯅꯣꯡꯃꯒꯤ ꯑꯗꯨꯝ ꯍꯪꯒꯠ ꯍꯟꯗ ꯆꯠꯄꯗ ꯀꯩꯁꯨ ꯂꯩꯕ ꯄꯣꯠ ꯅꯠꯇꯦ꯫ ꯀꯗꯥꯏꯗꯒꯤ ꯅꯪꯅ ꯑꯥꯗ ꯍꯦꯛ ꯂꯦꯡꯗꯅ ꯂꯩꯊꯣꯛꯈ꯭ꯔꯦ? ꯏꯃꯥ ꯍꯣꯏꯗꯤ ꯀꯌꯥꯝ ꯅꯨꯡꯉꯥꯏꯇꯦ꯫ ꯌꯥꯏꯗ, ꯏꯃꯥ꯫ ꯏꯝꯐꯥꯜꯗꯒꯤ ꯍꯪꯒꯠ ꯍꯟꯗ ꯆꯠꯄ ꯑꯣꯖꯥ ꯃꯌꯥꯝꯁꯨ ꯌꯥꯎꯔꯤ ꯄꯣꯠꯅꯤꯗ꯫ ꯑꯩꯗꯤ ꯇꯥꯃꯣꯅ ꯌꯨꯝꯁꯤꯗ ꯂꯩꯍꯟꯅꯤꯡꯗꯕꯗꯨꯗ ꯑꯥꯗ ꯁꯨꯝ ꯂꯩꯕꯒꯤ ꯋꯥꯅꯤꯗ, ꯏꯃꯥ꯫ ꯉꯥꯏꯈꯣ, ꯅꯪ ꯇꯥꯃꯣꯗꯨ ꯅꯪꯉꯣꯟꯗ ꯇꯦꯂꯤꯐꯣꯟꯒ ꯑꯝꯇ ꯇꯧꯔꯛꯇꯕ꯭ꯔꯥ, ꯏꯕꯦꯝꯃ? ꯇꯧꯔꯛꯏ, ꯏꯃꯥ꯫ ꯏꯃꯥ, ꯇꯧꯔꯛꯑꯦ? ꯀꯔꯤ ꯍꯥꯏꯔꯛꯏ? ꯀꯨꯏꯔꯦ ꯌꯨꯝꯗ ꯍꯜꯂꯛꯇꯅꯕ ꯍꯥꯏ꯫ ꯑꯩꯅ ꯐꯣꯟ ꯁ꯭ꯋꯤꯆ ꯑꯣꯐ ꯇꯧꯗꯨꯅ ꯑꯗꯨꯝ ꯊꯝꯃꯨꯔꯦ꯫ ꯐꯣꯟ ꯇꯣꯏꯅ ꯇꯧꯔꯦ ꯍꯥꯏꯗꯅ ꯑꯅꯝꯕ ꯃꯇꯝꯗ ꯑꯩ ꯁꯨꯡꯄꯥꯏ ꯄꯥꯏꯗ꯭ꯔꯦꯗ, ꯏꯃꯥ꯫ ꯍꯦꯔꯦ ꯏꯕꯦꯝꯃ, ꯐꯠꯇꯦꯗ, ꯅꯪꯁꯨ ꯈꯔ ꯄꯥꯏꯕꯤ ꯌꯥꯗ꯭ꯔꯅꯦ? ꯀꯩꯗꯧꯔꯨꯅꯤ ꯕꯕꯥ? ꯇꯥꯃꯣꯅ ꯍꯥꯏꯔꯛꯀꯗꯕꯗꯣ ꯑꯩ ꯈꯪꯉꯦ꯫ ꯏꯃꯥꯒ ꯕꯕꯥꯒ ꯃꯔꯤ ꯂꯩꯅꯕ ꯌꯥꯔꯣꯏ꯫ ꯌꯨꯝꯁꯤꯗ ꯑꯃꯨꯛ ꯍꯟꯅ ꯆꯪꯉꯛꯄ ꯌꯥꯔꯣꯏ꯫ ꯃꯥ ꯁꯤ ꯅꯠꯇꯅ ꯀꯩꯁꯨ ꯍꯥꯏꯔꯣꯏꯌꯦꯕ꯫ ꯐꯩ, ꯐꯩ꯫ ꯃꯥ ꯑꯅꯨꯡ ꯉꯥꯛꯇꯅꯗꯤ ꯍꯟꯗꯛ ꯋꯤꯟꯇꯔ ꯚꯦꯀꯦꯁꯟ ꯂꯥꯛꯇ ꯂꯥꯛꯁꯅꯨ꯫ ꯍꯦꯛ ꯌꯧꯔꯛꯄꯒ ꯅꯝꯗꯨꯅ ꯍꯣꯡꯒꯦ ꯃꯥ꯫ ꯏꯃꯥ, ꯅꯝꯗꯨꯅꯗꯤ ꯍꯣꯡꯕꯤꯒꯅꯨꯗ꯫ ꯇꯥꯃꯣꯒꯤ ꯈꯪꯅꯖꯕꯤ ꯑꯃ ꯂꯩ ꯍꯥꯏꯕꯅꯤ꯫ ꯊꯤꯔꯒ ꯍꯥꯏꯅ ꯁꯤꯡꯅꯔꯒ ꯑꯗꯨꯝ ꯍꯣꯡꯕꯤꯌꯨꯗ꯫ ꯀꯗꯥꯏꯗꯩꯅꯣꯗ ꯏꯕꯦꯝꯃ? ꯃꯄꯨꯟꯁꯤꯗ ꯅꯨꯄꯤꯗ ꯋꯥ ꯉꯥꯡꯕ ꯍꯩꯇꯕ ꯅꯨꯄꯥꯗꯨꯅ ꯀꯅꯥꯕꯨ ꯂꯩꯔꯝꯒꯅꯣ? ꯑꯇꯩ ꯂꯥꯏꯔꯤ, ꯁꯨꯒꯅꯨꯒꯤ ꯅꯕꯨꯡꯗꯨꯗꯤ ꯇꯦꯂꯤꯐꯣꯟꯒ ꯇꯧꯔꯛꯇ꯭ꯔꯥ? ꯅꯅꯦ ꯑꯐꯥꯎꯕꯤꯗꯨꯅ ꯀꯝꯗꯧꯈ꯭ꯔꯦ? ꯋꯥꯔꯤ ꯋꯥꯇꯥꯏ ꯑꯝꯇ ꯁꯥꯟꯅꯗꯦ ꯅꯣꯏ꯫ ꯃꯈꯣꯏꯁꯨ ꯌꯥꯝꯅ ꯋꯥꯔ ꯃꯥꯜꯂꯤ, ꯏꯃꯥ꯫ ꯏꯅꯦꯗꯣ ꯍꯧꯖꯤꯛꯇꯤ ꯑꯩꯉꯣꯟꯗ ꯅꯞꯁꯤꯜꯂꯛꯏ꯫ ꯃꯥꯁꯨ ꯐꯣꯟ ꯌꯥꯝ ꯇꯣꯏꯅ ꯇꯧꯔꯛꯏ ꯍꯥꯏꯗꯅ ꯑꯅꯝꯕ ꯃꯇꯝꯗ ꯑꯩꯅ ꯁꯨꯡꯄꯥꯏ ꯄꯥꯏꯗꯦ, ꯏꯃꯥ꯫ ꯋꯥꯅꯤ, ꯋꯥꯅꯤ ꯏꯕꯦꯝꯃ꯫ ꯙꯔꯃ ꯌꯥꯎꯗꯕ ꯃꯤꯗꯤ ꯀꯝꯄꯜꯁꯔꯤ ꯋꯥꯅꯤ꯫ ꯄꯣꯂꯣꯏꯗꯗꯤ ꯅꯈꯣꯡꯗ ꯂꯣꯏ ꯇꯨꯔꯒꯗꯕ ꯉꯥꯛꯇꯅꯤ꯫ ꯑꯆꯨꯝꯕꯅ ꯖꯣꯏ ꯑꯣꯏ ꯍꯥꯏꯕꯁꯤꯗꯤ ꯏꯕꯦꯝꯃ ꯏꯁꯣꯔ ꯋꯥꯌꯦꯜꯅꯤ꯫ ꯂꯤꯠꯇꯅꯒ ꯆꯠ ꯌꯥꯄꯣꯠꯇꯦ꯫ ꯑꯗꯨꯕꯨ ꯙꯔꯃ ꯅꯠꯇꯦ, ꯄꯥꯏꯕꯤꯌꯨ꯫ ꯏꯆꯥꯒꯤꯗꯤ ꯁꯥꯒꯩ ꯄꯤꯛꯏ, ꯁꯥꯒꯩ ꯇꯠꯍꯟ ꯌꯥꯄꯣꯟꯇꯦ꯫ ꯅꯕꯨꯡꯅ ꯇꯧꯔꯦ ꯄꯥꯏꯕꯤꯌꯨ, ꯅꯅꯦꯅ ꯇꯧꯔꯦ ꯄꯥꯏꯕꯤꯌꯨ꯫ ꯁꯥꯒꯩ ꯃꯔꯤ ꯄꯤꯛꯍꯟꯕ ꯌꯥꯄꯣꯟꯇꯦ꯫ ꯌꯥꯝꯅ ꯉꯛꯄꯅꯤ ꯏꯃꯥ, ꯅꯪꯅꯕꯗ ꯑꯐꯕ ꯑꯣꯏꯔꯣꯏꯌꯦ ꯃꯈꯣꯏꯒ꯫ ꯏꯕꯦꯝꯃ, ꯏꯆꯥꯁꯤꯗꯤ ꯂꯥꯟꯗ꯭ꯔꯒ ꯂꯣꯏꯔꯦ, ꯀꯔꯤꯒꯤ ꯋꯥꯔꯤꯅꯣꯅꯦꯍꯦ? ꯑꯩꯃ, ꯑꯩꯗꯤ ꯀꯥꯎꯔꯦꯗꯅ꯫ ꯑꯁ, ꯃꯅꯤꯡꯒꯤ ꯑꯉꯥꯡꯗꯣ BP stroke ꯇꯧꯋꯦ ꯍꯥꯏꯕ꯭ꯔꯥ ꯀꯩꯅꯣ, ꯇꯨꯃꯤꯟ ꯂꯩꯈ꯭ꯔꯦ ꯍꯥꯏꯕꯅꯤꯅꯦ꯫ ꯀꯩꯅꯣꯅꯦ, ꯃꯅꯤꯡ ꯑꯉꯥꯡꯕꯣ? ꯍꯣꯏꯅꯦ꯫ ꯉꯥꯛꯇꯪ ꯌꯧꯕꯤꯔꯨꯔꯣ ꯑꯗꯨꯒ ꯕꯕꯥ꯫ ꯅꯆꯥꯅꯨꯄꯤ ꯂꯥꯛꯄꯅꯤ꯫ ꯆꯥꯛ ꯏꯁꯤꯡ ꯑꯗꯣ ꯁꯥꯔꯤꯉꯩꯗ ꯆꯥꯅꯅꯕ ꯈꯤꯇꯪ ꯊꯨꯅ ꯍꯟꯕꯤꯔꯛꯎ꯫ ꯃꯤ ꯏꯃꯨꯡꯗ ꯏꯒꯥ ꯏꯌꯥ ꯑꯃꯨꯛ ꯇꯧ ꯂꯩꯕꯤꯔꯅꯨꯀꯣ꯫ ꯄꯦꯜꯂꯕꯅꯤꯗ꯫ ꯅꯪ ꯄꯥꯝꯒ ꯃꯔꯩ ꯌꯦꯠꯅꯩꯉꯩꯗ ꯏꯕꯦꯝꯃ ꯂꯨꯍꯣꯡ ꯆꯠꯂꯨꯕꯅꯤ, ꯐꯤ ꯐꯥꯎ ꯍꯣꯡꯗ꯭ꯔꯤ꯫ ꯂꯥꯛꯑꯣ, ꯂꯥꯛꯑꯣ, ꯏꯆꯥ ꯂꯥꯛꯄ ꯅꯨꯡꯉꯥꯏꯔꯦ꯫ ꯏꯆꯥꯒ ꯋꯥꯔꯤ ꯁꯥꯗꯧ ꯌꯥꯝ ꯂꯩ꯫ ꯏꯃꯥꯒ ꯆꯥꯛꯇꯣ ꯊꯣꯡꯗꯣꯛꯃꯤꯟꯅꯔꯒ ꯏꯃꯥ ꯏꯆꯥꯒ ꯋꯥꯔꯤꯗꯣ ꯁꯥꯗꯧ꯫ ꯌꯥꯅꯤ ꯏꯃꯥ, ꯑꯗꯨꯝ ꯄꯣꯊꯥꯕꯤꯔꯝꯃꯣ, ꯑꯩ ꯆꯪꯉꯒ ꯊꯣꯡꯉꯒꯦ꯫ ꯀꯔꯤ ꯄꯣꯊꯥꯕ ꯌꯥꯄꯣꯟꯇꯦ, ꯏꯆꯥ ꯋꯥꯍꯟ ꯌꯥꯄꯣꯟꯇꯦ꯫ ꯂꯥꯛꯑꯣ, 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 ꯏꯃꯥꯒ ꯆꯥꯛ ꯊꯣꯡꯗꯣꯛꯃꯤꯟꯅꯔꯒꯦ꯫ ꯇꯥꯃꯣ, ꯅꯪꯁꯤ ꯌꯦꯡꯂꯨ ꯌꯦꯡꯂꯨꯕꯗ ꯑꯋꯥꯠꯄ ꯑꯃꯠꯇ ꯌꯥꯎꯗꯦ꯫ ꯊꯛꯁꯤ ꯈꯥꯁꯤ, ꯂꯝꯆꯠ ꯁꯥꯖꯠ, ꯃꯇꯤꯛꯁꯨ ꯑꯣꯟꯊꯣꯛꯅ ꯆꯥꯈ꯭ꯔꯦ꯫ ꯑꯗꯨꯕꯨ ꯅꯪꯁꯦ ꯊꯃꯣꯏꯗꯤ ꯌꯥꯝꯅ ꯀꯜꯂꯤꯀꯣ꯫ ꯑꯩꯗꯤ ꯉꯁꯤ ꯐꯥꯎꯕ ꯄꯨꯟꯁꯤꯒꯤ ꯀꯅꯥꯃꯠꯇꯒꯁꯨ ꯈꯪꯅꯖꯔꯛꯇ꯭ꯔꯤ꯫ ꯇꯥꯃꯣꯒꯤ ꯏꯃꯨꯡꯗ, ꯇꯥꯃꯣꯒꯤ ꯐꯃꯨꯡꯗ ꯇꯨꯝꯗꯅ ꯅꯨꯄꯥ ꯏꯁꯨꯡ ꯏꯃꯥꯟꯅꯕ ꯑꯃꯒꯤ ꯐꯃꯨꯡꯗ ꯇꯨꯝꯖꯕ ꯑꯍꯥꯟꯕꯅꯤ꯫ ꯑꯗꯨꯒꯤꯁꯨ ꯃꯊꯛꯇ ꯕꯕꯥꯅ ꯏꯅꯦꯒꯤ ꯃꯌꯨꯝꯗ ꯆꯠꯂꯒ ꯍꯥꯏꯗꯣꯛꯎꯕ ꯅꯨꯃꯤꯠꯇꯨꯗꯒꯤ ꯑꯩꯗꯤ ꯇꯥꯃꯣꯒꯤ ꯂꯣꯏꯅꯕꯤꯅꯤ ꯍꯥꯏꯗꯨꯅ ꯑꯗꯨꯝ ꯂꯦꯞꯆꯔꯕꯅꯤ꯫ ꯍꯣꯏ, ꯊꯃꯣꯏꯗꯤ ꯃꯤ ꯑꯃꯗꯒꯤ ꯍꯦꯟꯅ ꯍꯥꯞꯆꯟꯕ ꯌꯥꯗꯦ, ꯍꯥꯞꯈ꯭ꯔꯕꯁꯨ ꯂꯧꯊꯣꯛꯄ ꯌꯥꯗꯦ ꯍꯥꯏꯅ ꯑꯩꯒꯤꯗꯤ ꯃꯤꯗꯣ ꯇꯥꯃꯣꯅꯦ꯫ ꯇꯥꯃꯣꯅ ꯅꯨꯡꯁꯤꯕ ꯅꯨꯡꯁꯤꯗꯕ ꯑꯩ ꯈꯪꯗꯦ꯫ ꯑꯩꯅ ꯂꯣꯟꯅ ꯅꯨꯡꯁꯤꯕꯗꯤ ꯇꯥꯃꯣꯅꯁꯨ ꯈꯪꯉꯣꯏ, ꯁꯥꯎꯕꯁꯨ ꯌꯥꯔꯣꯏ꯫ ꯃꯔꯝꯗꯤ ꯑꯩ ꯇꯥꯃꯣꯗ ꯌꯦꯠꯆꯔꯣꯏ꯫ ꯐꯔꯦ, ꯂꯥꯛꯄꯒꯤ ꯉꯥꯛꯄꯤꯌꯨꯀꯣ꯫ ꯅꯨꯃꯤꯠ ꯍꯨꯝꯅꯤꯗꯪꯗꯤ ꯏꯃꯥꯒ ꯕꯕꯥꯒ ꯅꯨꯡꯉꯥꯏꯅ ꯂꯩꯃꯤꯟꯅꯖꯒꯦ꯫ ꯆꯥꯛ ꯊꯣꯡꯉꯨꯈꯤꯒꯦꯀꯣ꯫ ꯃꯔꯝꯃꯛꯀꯤ ꯏꯆꯥ ꯏꯅꯥꯎ ꯑꯣꯏꯗꯨꯅꯁꯨ ꯃꯔꯥꯜ ꯂꯩꯕ ꯃꯥꯕꯨ ꯑꯣꯏꯅ ꯀꯝꯗꯧꯅ ꯀꯟꯈꯠꯇꯨꯅ ꯊꯝꯒꯅꯤ? Please cool down, sir. ꯍꯥꯏꯌꯨ, ꯅꯪꯒꯤ ꯄ꯭ꯔꯣꯁꯦꯁꯇꯨ ꯀꯔꯤꯅꯣ? ꯁꯥꯔ, ꯑꯆꯨꯝ ꯑꯁꯦꯡ ꯄꯨꯝꯅꯃꯛꯁꯤ ꯗꯥꯛꯇꯔ ꯄꯥꯟꯗꯦ ꯐꯥꯔꯕ ꯃꯇꯨꯡꯗ ꯈꯪꯖꯔꯛꯄꯅꯤ, ꯁꯥꯔ꯫ ꯉꯁꯤ ꯐꯥꯎꯕꯗ ꯇꯣꯟꯗꯥꯡꯅ ꯗꯤꯜꯂꯤꯗ ꯊꯥꯔꯤꯕꯁꯤ ꯑꯉꯥꯎꯕ 84ꯅꯤ, ꯁꯥꯔ꯫ ꯀꯔꯤ ꯍꯥꯏꯕ? ꯑꯉꯥꯎꯕ 84ꯁꯤꯡ ꯃꯅꯨꯡꯗ ꯅꯨꯄꯤ ꯃꯆꯥ ꯃꯔꯤ ꯌꯥꯎꯏ꯫ ꯑꯗꯨ ꯉꯁꯤ ꯐꯥꯎ ꯃꯥꯡꯈ꯭ꯔꯦ ꯊꯤꯕ ꯈꯪꯗ ꯂꯩꯔꯕ ꯅꯨꯄꯥ ꯃꯆꯥ ꯃꯉꯥ ꯑꯃꯁꯨ ꯌꯥꯎꯏ꯫ ꯅꯨꯄꯥ ꯃꯆꯥ ꯃꯉꯥꯁꯤꯡ ꯃꯅꯨꯡꯗ ꯏꯝꯐꯥꯜ ꯏꯁ ꯋꯦꯁꯇꯒꯤ ꯑꯃꯃꯝ, ꯎꯈ꯭ꯔꯨꯜ ꯗꯤꯁꯇ꯭ꯔꯤꯛꯀꯤ ꯑꯅꯤ, ꯑꯗꯨꯒ ꯊꯧꯕꯥꯜ ꯗꯤꯁꯇ꯭ꯔꯤꯛꯀꯤ ꯑꯃꯅꯤ, ꯁꯥꯔ꯫ ꯀꯔꯤ ꯍꯥꯏꯕ? ꯃꯈꯣꯏꯅ ꯇꯧꯔꯤꯕꯁꯤ ꯑꯉꯥꯎꯕ ꯑꯉꯥꯎꯕꯤꯁꯤꯡ ꯑꯁꯤꯒꯤ ꯍꯥꯔꯠ, ꯂꯤꯚꯔ, ꯀꯤꯗꯅꯤ ꯂꯣꯏ ꯂꯧꯊꯣꯛꯂꯕ ꯃꯇꯨꯡꯗ ꯃꯄꯥꯟ ꯂꯝꯗ ꯌꯣꯟꯕꯅꯤ, ꯁꯥꯔ꯫ ꯃꯈꯣꯏꯅ ꯄꯥꯔꯠ ꯑꯃꯃꯝꯗ 20 ꯂꯥꯈꯇꯒꯤꯅ 30 ꯂꯥꯈꯇ ꯌꯣꯜꯂꯤ, ꯁꯥꯔ꯫ SP! ꯑꯗꯨ ꯁꯥꯔ, ꯃꯁꯤꯗꯩ ꯐꯪꯉꯛꯄ ꯁꯦꯟꯐꯝ ꯑꯌꯥꯝꯕꯁꯤ ꯇꯣꯟꯗꯥꯡ ꯃꯁꯥꯃꯛꯅ ꯂꯣꯏ ꯂꯧꯏ, ꯁꯥꯔ꯫ ꯁꯥꯔꯒꯤ ꯏꯅꯥꯎꯅꯨꯄꯥ ꯇꯣꯟꯗꯥꯡꯅ ꯇꯧꯔꯤꯕꯁꯤ ꯑꯉꯛꯄ ꯊꯕꯛ ꯉꯥꯛꯇꯅꯤꯅꯦ, ꯁꯥꯔ꯫ ꯍꯥꯏꯌꯨ꯫ ꯗꯦꯜꯂꯤꯗ ꯂꯩꯕ ꯏꯟꯇꯔꯅꯦꯁꯅꯦꯜ ꯍꯣꯁꯄꯤꯇꯥꯜꯁꯤ ꯇꯣꯟꯗꯥꯡ ꯃꯁꯥꯃꯛꯅ ꯂꯤꯡꯈꯠꯄꯅꯤ, ꯁꯥꯔ꯫ ꯑꯆꯨꯝꯕꯔ, SP? ꯑꯁꯦꯡꯕꯅꯤ, ꯁꯥꯔ꯫ ꯍꯣꯁꯄꯤꯇꯥꯜꯁꯤ ꯃꯥꯅ ꯊꯤꯀꯥꯗꯒꯤ ꯐꯪꯉꯛꯄ ꯁꯦꯟꯅ ꯂꯝꯁꯤ ꯂꯩꯕꯅꯤ꯫ ꯑꯗꯨꯒ ꯑꯦꯛꯁꯤꯁ ꯕꯦꯡꯛꯇꯒꯤ ꯂꯧꯊꯕ ꯂꯣꯟ ꯑꯃꯒꯤ ꯁꯦꯟꯐꯝꯅ ꯃꯥꯅ ꯍꯣꯁꯄꯤꯇꯥꯜꯁꯤ ꯁꯥꯒꯠꯄꯅꯤ, ꯁꯥꯔ꯫ ꯑꯗꯨꯕꯨ ꯁꯥꯔ, ꯈ꯭ꯋꯥꯏꯗꯒꯤ ꯅꯨꯡꯉꯥꯏꯕ ꯋꯥꯐꯝ ꯑꯃꯗꯤ, ꯍꯥꯏꯌꯨ꯫ ꯉꯁꯤꯗꯤ USAꯒꯤ ꯗꯥꯛꯇꯔ KIꯁꯨ ꯃꯈꯣꯏꯒꯤ ꯇꯥꯎꯟ ꯀꯟꯇ꯭ꯔꯣꯜꯗ ꯐꯥꯖꯤꯟꯗꯨꯅ ꯂꯩ꯫ ꯑꯗꯨ ꯃꯥꯗꯤ ꯏꯟꯗꯤꯌꯥ ꯃꯆꯥ ꯑꯣꯏꯖꯔꯕꯁꯨ ꯑꯃꯦꯔꯤꯀꯥꯟ ꯁꯤꯇꯤꯖꯦꯟ ꯑꯣꯟꯈ꯭ꯔꯕꯅꯤꯅ ꯑꯩꯈꯣꯏ ꯏꯟꯗꯤꯌꯥꯟ ꯑꯣꯊꯣꯔꯤꯇꯤꯅ ꯃꯉꯣꯟꯗ ꯈꯨꯠ ꯊꯤꯡꯖꯤꯜꯂꯨꯕꯗꯤ ꯀꯩꯝꯇ ꯌꯥꯗ꯭ꯔꯦ, ꯁꯥꯔ꯫ ꯁꯥꯔꯒꯤ ꯏꯅꯥꯎꯅꯨꯄꯥ ꯇꯣꯟꯗꯥꯡꯒꯤ ꯊꯕꯛꯁꯤ ꯑꯉꯛꯄ ꯊꯕꯛ ꯉꯥꯛꯇꯅꯤꯅꯦ, ꯁꯥꯔ꯫ ꯃꯥꯒꯤ ꯗꯦꯜꯂꯤꯒꯤ ꯏꯟꯇꯔꯅꯦꯁꯅꯦꯜ ꯍꯣꯁꯄꯤꯇꯥꯜꯁꯤꯒꯤ ꯃꯅꯨꯡꯗ ꯆꯥꯎꯔꯕ ꯀꯣꯝ ꯃꯅꯨꯡꯗ ꯑꯉꯥꯎꯕ ꯑꯉꯥꯎꯕꯤꯁꯤꯡ ꯑꯁꯤ ꯄꯥꯔꯠꯁꯤ ꯂꯧꯊꯣꯛꯅꯕ ꯊꯥꯗꯗꯨꯅ ꯊꯝꯕꯒꯤ ꯁꯔꯨ ꯄꯣꯂꯥꯡ ꯁ꯭ꯀꯦꯂꯦꯇꯟꯁꯤꯡ ꯂꯣꯏꯅ ꯐꯪꯖꯔꯦ, ꯁꯥꯔ꯫ SP! ꯑꯗꯨꯒ ꯃꯇꯨꯞ ꯃꯇꯨꯞ ꯀꯛꯊꯠꯂꯕ ꯍꯛꯆꯥꯡ ꯀꯌꯥ ꯃꯔꯨꯝ ꯑꯃꯁꯨ ꯆꯦꯔꯪ ꯕꯣꯔꯥ ꯈꯥꯎ ꯃꯅꯨꯡꯗ ꯍꯥꯞꯆꯤꯟꯗꯨꯅ ꯂꯩꯔꯝꯕ ꯊꯦꯡꯅꯖꯔꯦ, ꯃꯁꯤ ꯁꯥꯔ꯫ ꯄꯨꯝꯅꯃꯛꯀꯤ ꯏꯚꯤꯗꯦꯟꯁ ꯅꯪ ꯆꯞ ꯆꯥꯅ ꯐꯪꯉꯦꯀꯣ, SP? ꯁꯥꯔ, ꯃꯁꯤꯒꯤ ꯏꯚꯤꯗꯦꯟꯁ ꯔꯤꯄꯣꯔꯠ ꯑꯃꯗꯤ ꯐꯣꯇꯣꯒ꯭ꯔꯥꯐ ꯃꯁꯤ ꯂꯩꯖꯔꯦ, ꯃꯤꯠꯌꯦꯡ ꯇꯥꯕꯤꯒꯅꯤ, ꯁꯥꯔ꯫ ꯁꯥꯔ, ꯍꯌꯦꯡꯁꯤ ꯏꯝꯐꯥꯜ ꯑꯦꯌꯥꯔꯄꯣꯔꯠꯇ ꯏꯁꯄꯤꯁꯦꯜ ꯐ꯭ꯂꯥꯏꯠ ꯑꯃ ꯂꯥꯛꯑꯕ ꯃꯇꯨꯡꯗ ꯇꯣꯟꯗꯥꯡꯕꯨ ꯗꯦꯜꯂꯤ ꯇꯝꯅ ꯁꯣꯏꯗꯅ ꯄꯨꯒꯅꯤ, ꯁꯥꯔ꯫ ꯑꯗꯣ ꯃꯈꯥ ꯇꯥꯕ ꯀꯔꯤ ꯚꯔꯗꯤꯛ ꯂꯧꯒꯅꯤ ꯍꯥꯏꯕꯗꯨꯗꯤ ꯑꯦꯄꯦꯛꯁ ꯖꯨꯗꯤꯁꯔꯤꯗ ꯂꯩꯔꯦ, ꯁꯥꯔ꯫ I am very sorry, SP. ꯑꯩꯅ ꯃꯇꯝ ꯆꯥꯅ ꯈꯪꯍꯧꯗꯕ ꯑꯩꯒꯤ ꯑꯁꯣꯟꯕꯅꯤ꯫ ꯑꯩꯒꯤ ꯏꯅꯥꯎꯅꯨꯄꯥ ꯇꯣꯟꯗꯥꯡ ꯍꯥꯏꯕ ꯏꯟꯕ, ꯃꯌꯥꯝ ꯑꯩꯅ ꯍꯥꯏꯕ ꯋꯥꯗ ꯉꯁꯤ ꯐꯥꯎꯕ ꯍꯪꯒꯠꯅ ꯈꯨꯝꯗꯕ ꯊꯛꯁꯤ ꯈꯥꯁꯤ ꯂꯩꯕ ꯑꯩꯒꯤ ꯏꯅꯥꯎ꯫ ꯑꯗꯨꯕꯨ ꯑꯩꯅ ꯃꯥꯕꯨ ꯁꯦꯟ ꯇꯥꯟꯕ ꯍꯦꯜꯂꯨꯕꯗꯤ ꯉꯁꯤꯗꯤ ꯑꯁꯤꯒꯨꯝꯕ ꯁꯥꯊꯤꯕ ꯃꯤꯁꯛ ꯑꯣꯏꯔꯛꯈꯤ꯫ ꯄꯥꯎ ꯑꯁꯦ ꯈꯪꯕꯗꯒꯤ ꯑꯩꯅ ꯃꯥꯕꯨ ꯑꯩꯒꯤ ꯁꯦꯀ꯭ꯌꯨꯔꯤꯇꯤꯅ ꯆꯦꯛꯁꯤꯟꯅ ꯉꯥꯛ ꯁꯦꯟꯗꯨꯅ ꯍꯥꯎꯁ ꯑꯦꯔꯦꯁ ꯇꯧꯕꯒꯨꯝ ꯑꯩꯒꯤ ꯀꯥ ꯃꯅꯨꯡꯗ ꯃꯥꯕꯨ ꯁꯣ ꯂꯣꯟꯁꯤꯟꯗꯨꯅ ꯊꯝꯃꯤ꯫ Thank you, sir. ꯊꯝꯕ, ꯇꯣꯟꯗꯥꯡꯕꯨ ꯁꯤꯗ ꯄꯨꯔꯛꯎ꯫ ꯆꯠꯂꯣ꯫ SP, ꯃꯥ ꯉꯁꯤ ꯑꯍꯤꯡꯁꯤꯃꯗꯤ ꯏꯝꯐꯥꯜ ꯄꯨꯂꯤꯁ ꯁ꯭ꯇꯦꯁꯟꯗ ꯁꯨꯃꯛ ꯂꯩꯔꯅꯤꯀꯣ? ꯁꯣꯏꯗꯅ ꯂꯩꯒꯅꯤ, ꯁꯥꯔ꯫ ꯃꯈꯥ ꯇꯥꯕꯁꯨ ꯅꯣꯏꯅ ꯗꯦꯜꯂꯤ ꯄꯨꯂꯤꯁꯀ ꯇꯥꯏ ꯑꯞ ꯇꯧꯔꯒ ꯄ꯭ꯔꯣꯄꯔ ꯀꯦꯌꯔ ꯂꯧꯕꯤꯌꯨ꯫ ꯃꯥ ꯐꯔꯕꯁꯨ ꯐꯠꯇ꯭ꯔꯕꯁꯨ ꯑꯩꯒꯤ ꯏꯅꯥꯎꯅꯤꯅꯦ, SP꯫ ꯁꯥꯔ, ꯑꯩꯒꯤ ꯁꯥꯏꯠꯇꯒꯤꯗꯤ ꯑꯉꯝꯕ ꯊꯥꯛꯇ ꯁꯣꯏꯗꯅ ꯍꯣꯠꯅꯖꯒꯦ꯫ ꯇꯣꯟꯗꯥꯡꯕꯅ ꯑꯁꯨꯝꯅ ꯇꯧꯔꯝꯒꯅꯤ ꯍꯥꯏꯕꯁꯤ ꯑꯩꯈꯣꯏꯁꯨ ꯈꯜꯂꯨꯗꯕꯅꯤ꯫ ꯑꯗꯣ ꯄꯨꯝꯅꯃꯛꯁꯤ ꯑꯣꯟꯅ ꯇꯩꯅꯕ ꯉꯥꯛꯇ ꯑꯣꯏꯔꯝꯃꯦ, ꯁꯥꯔ꯫ ꯇꯥꯃꯣ꯫ SP, ꯆꯠꯅꯕ ꯇꯧꯔꯁꯤ꯫ ꯈꯨꯗꯤꯡꯃꯛꯁꯤꯗꯤ ꯅꯪ ꯅꯁꯥꯅ ꯅꯔꯥꯟ ꯌꯥꯖꯔꯕ ꯅꯠꯇ꯭ꯔꯥ? ꯍꯥ? ꯈꯨꯗꯤꯡꯃꯛꯁꯤ ꯅꯪ ꯅꯁꯥꯅ ꯅꯔꯥꯟ ꯌꯥꯖꯔꯕ ꯅꯠꯇ꯭ꯔꯥ? ꯍꯥꯏꯌꯨ! ꯑꯩꯒꯤ ꯏꯖꯠ ꯁꯟꯃꯥꯟ ꯄꯨꯝꯅꯃꯛ ꯂꯩꯈꯥ ꯇꯥꯅ ꯃꯥꯡꯍꯟꯕꯗ ꯅꯠꯇ꯭ꯔꯥ? ꯃꯁꯤꯗꯤ ꯅꯪ ꯄꯦꯜꯂꯕ ꯅꯠꯇ꯭ꯔꯥ ꯅꯪ? ꯅꯪ ꯍꯧꯖꯤꯛ ꯄꯦꯜꯂꯕ ꯅꯠꯇ꯭ꯔꯥ ꯅꯪ? ꯇꯥꯃꯣ, ꯇꯥꯃꯣꯒꯤ ꯅꯈꯨꯠ ꯄꯦꯟꯅꯕ ꯐꯨꯕꯤꯌꯨ꯫ ꯅꯅꯥꯎ ꯋꯥꯔꯧꯖꯗꯤꯌꯦ ꯇꯥꯃꯣ꯫ ꯑꯩꯗꯤ ꯏꯃꯥ ꯕꯕꯥꯁꯨ ꯃꯁꯛ ꯈꯪꯖꯍꯧꯗꯦ꯫ ꯑꯩꯒꯤꯗꯤ ꯇꯥꯃꯣꯅ ꯏꯃꯥꯅꯦ, ꯕꯕꯥꯅꯦ꯫ ꯇꯥꯃꯣ, ꯉꯁꯤ ꯅꯅꯥꯎꯒꯤ ꯆꯠꯂꯝꯗꯥꯏ ꯃꯤꯀꯨꯞ ꯑꯁꯤꯗ ꯇꯥꯃꯣꯗ ꯋꯥꯐꯝ ꯑꯃꯈꯛꯇꯪꯗꯤ ꯍꯥꯏꯖꯔꯝꯒꯦ꯫ ꯌꯥꯅꯤꯀꯣ ꯇꯥꯃꯣ? ꯇꯥꯃꯣ, ꯑꯩ ꯗꯤꯜꯂꯤ ꯌꯨꯅꯤꯚꯔꯁꯤꯇꯤꯗ ꯕꯤꯖꯤꯅꯦꯁ ꯃꯦꯅꯦꯖꯃꯦꯟꯗ ꯒꯣꯜ ꯃꯦꯗꯥꯂꯤꯁꯅꯤꯀꯣ꯫ ꯑꯩꯅ ꯒꯣꯜ ꯐꯪꯗꯨꯅ ꯊꯣꯛꯂꯛꯄ ꯃꯇꯝꯗ ꯑꯩꯅ ꯇꯥꯃꯣꯗ ꯊꯕꯛ ꯑꯃ ꯇꯧꯅꯕ ꯑꯩ ꯍꯥꯏꯖꯕꯅꯤ꯫ ꯃꯇꯝꯗꯣ ꯇꯥꯃꯣꯒꯤ ꯏꯂꯦꯛꯁꯟꯒꯤ ꯃꯇꯝ ꯑꯀꯟꯕ ꯑꯣꯏꯈꯤꯕꯅ ꯇꯥꯃꯣꯅ ꯇꯥꯗꯕꯒꯨꯝ ꯇꯧꯈꯤ꯫ ꯑꯩ ꯇꯥꯃꯣꯒꯤ ꯃꯇꯦꯡ ꯄꯥꯡꯅꯕꯒꯤꯗꯃꯛꯇ ꯑꯩ ꯊꯤꯀꯥ ꯇꯧꯈꯤ꯫ ꯃꯗꯨꯒꯤ ꯃꯇꯨꯡꯗ ꯑꯜꯕꯥꯗꯤ ꯁꯥꯜꯕꯣ, ꯆꯥꯔꯜꯁ ꯁꯣꯕꯥꯖꯒꯨꯝꯕ ꯑꯐꯥꯎ ꯑꯐꯥꯎꯕ ꯃꯤꯑꯣꯏ ꯀꯌꯥꯒꯤ ꯂꯥꯏꯔꯤꯛ ꯑꯩ ꯄꯥꯈꯤ꯫ ꯑꯩ ꯋꯥꯈꯜ ꯖꯥꯠ ꯖꯥꯠ ꯈꯟꯈꯤ꯫ ꯑꯗꯨꯕꯨ ꯑꯩ ꯍꯨꯃꯦꯜ ꯃꯣꯁꯇꯔ, ꯄꯤꯇꯔ ꯀꯥꯇꯦꯟꯒꯨꯝꯕ ꯃꯤꯁꯛꯇꯤ ꯑꯩ ꯅꯠꯇꯦ꯫ ꯑꯩꯅ ꯌꯣꯜꯂꯤꯕ ꯑꯣꯔꯒꯥꯟꯁꯤꯡ ꯑꯗꯣ ꯑꯉꯥꯎꯕ ꯑꯉꯥꯎꯕꯤꯁꯤꯡꯒꯤ ꯑꯣꯔꯒꯥꯟ ꯉꯥꯛꯇꯅꯤ꯫ ꯀꯔꯤ ꯍꯥꯏꯕ? ꯆꯨꯝꯃꯦ꯫ ꯑꯥꯏꯟꯒꯤ ꯋꯥꯡꯃꯗ ꯂꯩ꯫ ꯑꯗꯨꯒ ꯅꯍꯥ ꯃꯉꯥ ꯃꯥꯡꯈꯤꯕ ꯑꯗꯨꯒꯗꯤ ꯑꯩꯒ ꯃꯔꯤ ꯂꯩꯅꯗꯦ꯫ ꯃꯗꯣ ꯗꯥꯛꯇꯔ ꯄꯥꯟꯗꯦꯅ ꯇꯧꯕ ꯁꯣꯏꯗꯅꯃꯛꯀꯤ ꯑꯣꯏ꯫ ꯑꯗꯨꯕꯨ ꯄꯨꯝꯅꯃꯛꯁꯤꯡ ꯑꯗꯨ ꯑꯐꯕ ꯕꯤꯖꯤꯅꯦꯁꯇꯤ ꯅꯠꯇꯦꯗꯅ꯫ ꯆꯨꯝꯃꯦ, ꯇꯥꯃꯣ꯫ ꯅꯅꯥꯎꯅ ꯈꯟꯖꯕꯗꯤ ꯑꯉꯥꯎꯕ ꯑꯉꯥꯎꯕꯤꯁꯤꯡ ꯑꯗꯨꯅ ꯑꯗꯨ ꯋꯥꯅ ꯂꯝꯖꯥꯎ ꯁꯣꯔꯣꯛꯇ ꯄꯨꯟꯁꯤ ꯂꯦꯟꯒꯗꯕ ꯑꯣꯏꯔꯕꯗꯤ ꯃꯇꯤꯛ ꯆꯥꯈ꯭ꯔꯕ ꯗꯣꯛꯇꯔ, ꯏꯟꯖꯤꯅꯤꯌꯥꯔ, ꯁꯥꯏꯟꯇꯤꯁꯁꯤꯡ ꯑꯗꯨꯗ ꯂꯥꯌꯦꯡꯕꯗꯁꯨ ꯐꯔꯣꯏ, ꯇꯥꯃꯣ꯫ ꯑꯉꯥꯎꯕ ꯑꯉꯥꯎꯕꯤꯁꯤꯡ ꯑꯗꯨꯒꯤ ꯑꯣꯔꯒꯥꯟ, ꯍꯥꯔꯠ, ꯀꯤꯗꯅꯤ, ꯂꯤꯚꯔ ꯄꯤꯗꯨꯅ ꯃꯈꯣꯏꯕꯨ ꯍꯤꯡꯍꯜꯂꯒ ꯃꯈꯣꯏꯅ ꯑꯆꯧꯕ ꯁꯦꯀ꯭ꯔꯤꯐꯥꯏꯁ ꯑꯃꯒ ꯂꯣꯏꯅꯅ ꯁꯤꯈꯤꯕꯗꯣ ꯅꯅꯥꯎꯗꯤ ꯀꯥꯏꯗꯦ ꯍꯥꯏꯅ ꯈꯜꯂꯤꯅꯦ, ꯇꯥꯃꯣ꯫ ꯑꯩ ꯌꯥꯝꯅ ꯐꯠꯇꯕ ꯇꯝꯊꯤꯕ ꯃꯤꯁꯛ ꯅꯠꯇꯦ꯫ ꯃꯈꯣꯏ ꯈꯨꯗꯤꯡꯃꯛ ꯂꯣꯏꯅ ꯐꯅꯕ ꯂꯥꯌꯦꯡꯉꯤ꯫ ꯐꯠꯇꯕꯁꯤꯡ ꯑꯗꯨ ꯈꯛꯇꯅ ꯑꯩꯅ ꯃꯈꯣꯏꯗꯒꯤ ꯑꯣꯔꯒꯥꯟ ꯂꯧꯊꯣꯛꯈꯤ꯫ ꯑꯌꯨ, ꯑꯗꯨꯛ ꯌꯥꯝꯈ꯭ꯔꯕ ꯁꯦꯟꯐꯝꯁꯤꯡ ꯑꯗꯨꯗꯤ ꯅꯪꯗꯤ ꯀꯔꯤꯗ ꯁꯤꯖꯤꯟꯅꯩ? ꯅꯣꯂꯦꯖꯀꯤ ꯑꯣꯔꯐꯥꯟ ꯁꯦꯟꯇꯔ 21ꯗ ꯑꯌꯥꯕ ꯀꯠꯂꯦ꯫ ꯑꯩ ꯇꯥꯃꯣꯒꯤ ꯚꯣꯠꯀꯤ ꯄꯩꯁꯥꯁꯨ ꯑꯩ ꯈꯥꯛꯑꯦ꯫ ꯇꯥꯃꯣꯗꯤ ꯁꯤꯀꯤꯁꯨ ꯆꯥꯗꯦ꯫ ꯏꯖꯨꯀꯦꯁꯟ ꯐꯒꯠꯅꯕ ꯍꯣꯠꯅꯕꯁꯦ ꯅꯅꯥꯎ ꯌꯥꯝꯅ ꯄꯥꯝꯖꯕꯅꯦ꯫ ꯃꯗꯨꯒꯤꯗꯃꯛꯇ ꯑꯩ ꯁꯦꯟ ꯇꯥꯟꯕꯅꯤꯅꯦ ꯇꯥꯃꯣ꯫ ꯍꯧꯈꯤꯕ ꯏꯂꯦꯛꯁꯟꯗ ꯆꯪꯕ ꯂꯨꯄꯥ ꯀ꯭ꯔꯣꯔ 3ꯅꯦ꯫ ꯇꯥꯃꯣ, ꯇꯥꯃꯣꯅ ꯐꯅ ꯐꯗꯨꯅꯁꯨ ꯇꯥꯃꯣꯒꯤ ꯀꯦꯟꯗ꯭ꯔꯒꯤ ꯄ꯭ꯔꯖꯥ ꯃꯤꯌꯥꯝꯗ ꯇꯥꯃꯣꯅ ꯚꯣꯠꯇ ꯄꯩꯁꯥ ꯌꯦꯟꯗ꯭ꯔꯕꯗ ꯇꯥꯃꯣꯗ ꯀꯅꯥꯝꯇꯅ ꯚꯣꯠ ꯊꯥꯗꯔꯣꯏꯅꯦ, ꯇꯥꯃꯣ꯫ ꯃꯈꯣꯏꯅꯅꯦ, ꯎꯄꯥꯏ ꯑꯃ ꯅꯠꯇ꯭ꯔꯒ ꯎꯄꯥꯏ ꯑꯃ ꯅꯈꯣꯏꯕꯨ ꯁꯦꯟ ꯇꯥꯜꯍꯟꯈꯤꯕ꯫ ꯇꯥꯃꯣꯅ ꯐꯅ ꯐꯠꯇ꯭ꯔꯁꯨ ꯇꯥꯃꯣꯅ ꯃꯟꯇ꯭ꯔꯤ ꯑꯣꯏꯗ꯭ꯔꯕꯗ ꯂꯥꯛꯀꯗꯧꯔꯤꯕ ꯃꯟꯇ꯭ꯔꯤ ꯑꯗꯨꯅ ꯍꯨꯔꯥꯟꯕꯒꯤ ꯊꯕꯛ ꯉꯥꯛꯇꯅꯦ ꯃꯈꯣꯏꯅ ꯇꯧꯔꯛꯀꯗꯕ꯫ ꯇꯥꯃꯣꯅ ꯁꯥꯒꯠꯆꯔꯛꯄ ꯃꯪꯂꯥꯟ, ꯀꯝꯃꯨꯅꯤꯇꯤ ꯀꯣꯂꯦꯖ, ꯃꯅꯤꯄꯨꯔ ꯅꯍꯥꯔꯣꯟꯒꯤ ꯐ꯭ꯌꯨꯆꯔ ꯄꯨꯝꯊꯨꯞ ꯊꯨꯞꯆꯟꯈ꯭ꯔꯅꯤꯀꯣ ꯇꯥꯃꯣ꯫ ꯅꯅꯥꯎ ꯆꯠꯆꯔꯨꯈꯤꯒꯦ ꯇꯥꯃꯣ꯫ ꯁꯥꯔ, ꯃꯥ ꯉꯁꯤꯁꯤꯃꯇꯪꯗꯤ ꯅꯈꯣꯏꯒꯤ ꯒꯥꯔꯤꯗ ꯃꯥꯕꯨ ꯄꯨꯕꯤꯔꯒꯅꯨ꯫ ꯑꯩꯒꯤ ꯒꯥꯔꯤꯁꯤꯅ ꯅꯣꯏꯒꯤ ꯄꯨꯂꯤꯁ ꯁ꯭ꯇꯦꯁꯟ ꯐꯥꯎꯕ ꯊꯤꯜꯍꯟꯖꯒꯦ꯫ ꯃꯁꯤꯃꯇꯪꯗꯤ ꯅꯣꯏꯅ ꯈꯔ ꯌꯥꯕꯤꯔꯣ, SP꯫ ꯁꯥꯔꯗ ꯊꯥꯖꯕ ꯄꯨꯝꯅꯃꯛ ꯊꯝꯖꯔꯦ, ꯁꯥꯔ꯫ ꯐꯔꯦ꯫ ꯑꯥꯏ ꯈꯝꯕ, ꯆꯠꯂꯨ꯫ ꯑꯌꯥꯝꯕꯕꯨ ꯈꯔ ꯊꯤꯟꯕꯤꯔꯨꯆꯣ, ꯆꯠꯂꯨ꯫ ꯃꯆꯥꯅꯨꯄꯥꯗꯨꯕꯨ ꯃꯤꯒꯤ ꯐ꯭ꯂꯥꯏꯠꯇꯨ ꯁꯦꯗꯨꯜ ꯀꯥꯏꯕ ꯌꯥꯕ ꯐ꯭ꯂꯥꯏꯠꯁꯨ ꯅꯠꯇꯦ꯫ ꯃꯆꯥ ꯎꯞꯄ ꯆꯠꯁꯦ ꯍꯥꯏꯔꯝꯃꯦ, ꯑꯗꯨꯒ ꯇꯦꯂꯤꯐꯣꯟ ꯁ꯭ꯋꯤꯆ ꯑꯣꯐ ꯊꯝꯖꯤꯜꯂꯒ ꯆꯠꯂꯤꯁꯤꯕꯨ ꯀꯗꯥꯏꯗꯅꯣꯃꯤ ꯃꯥꯅ ꯂꯩꯔꯤꯗꯨꯕꯣ? ꯕꯁꯅꯤ ꯉꯥꯛꯇꯪ ꯉꯥꯏꯈꯣ, ꯃꯤ ꯁꯨꯗ꯭ꯔꯤ ꯍꯥꯏꯕ ꯌꯥꯕꯁꯨ ꯅꯠꯇꯦ꯫ ꯉꯥꯡꯅꯕꯗꯣ ꯑꯣꯟꯊꯣꯛꯅ ꯗ꯭ꯔꯥꯏꯚꯔ ꯉꯁꯥꯏ ꯆꯠꯈ꯭ꯔꯕꯗꯨꯗꯤ? ꯀꯥꯏ ꯑꯗꯨꯝ ꯉꯥꯏꯔꯣ, ꯍꯦꯛ ꯂꯥꯛꯃꯤꯟꯅꯔꯣꯅꯦ꯫ ꯄꯦꯜꯂꯕꯅꯦ꯫ ꯀꯥꯃꯩ ꯊꯥꯈꯤꯕꯅꯤꯅꯦ꯫ ꯑꯦꯍꯦ, ꯁꯣꯝꯗꯧꯗ ꯅꯃꯥꯅ ꯃꯩ ꯍꯧꯔꯦꯍꯦ꯫ ꯅꯪ ꯎꯅꯤꯡꯉꯦꯅ ꯈꯥꯡꯉꯝꯄꯣꯠꯇ꯭ꯔꯦ꯫ ꯐꯔꯦ, ꯐꯔꯦ, ꯂꯥꯛꯑꯣ, ꯂꯥꯛꯑꯣ꯫ ꯅꯠꯇꯦ, ꯊꯝꯃꯣ꯫ ꯕꯕꯥꯒꯤ ꯇꯦꯂꯤꯐꯣꯟꯗꯨ ꯀꯅꯥꯅ ꯇꯧꯔꯛꯀꯅꯦꯅ ꯁ꯭ꯋꯤꯆ ꯑꯣꯐ ꯊꯝꯖꯤꯟꯕꯤꯔꯤꯅꯣ ꯇꯥꯂꯛꯁꯤꯗ? ꯅꯆꯥꯅꯨꯄꯥꯗꯣ ꯃꯤꯒꯤ ꯁꯦꯗꯨꯜ ꯀꯥꯏꯕ ꯌꯥꯕ ꯐ꯭ꯂꯥꯏꯠ ꯅꯠꯇꯦ, ꯆꯞ ꯆꯥꯅ ꯊꯨꯡꯒꯗꯕ ꯁꯦꯗꯨꯜꯗꯣ꯫ ꯂꯥꯛꯑꯝꯃꯗꯤ ꯁꯣꯏꯗꯅ ꯋꯥꯔꯧꯒꯅꯤ ꯍꯥꯏꯕ꯫ ꯃꯃꯥ꯫ ꯆꯠꯂꯤ ꯆꯠꯇꯦꯗꯣ ꯃꯔꯣꯟꯗꯨꯃ ꯍꯥꯏꯔꯗꯤ ꯐꯩꯗꯅ꯫ ꯏꯕꯨꯡꯉꯣ ꯂꯥꯛꯀꯅꯤ ꯍꯥꯏꯕꯒꯤ ꯍꯔꯥꯎꯕ ꯑꯃ ꯂꯩꯇ꯭ꯔꯦꯅꯦ꯫ ꯑꯩꯅ ꯍꯜꯂꯛꯏꯁꯤ ꯏꯖꯨꯀꯦꯁꯟ ꯃꯤꯅꯤꯁꯇꯔ ꯏꯕꯨꯡꯉꯣ ꯁꯅꯥꯍꯟꯒꯤ ꯃꯥꯏ ꯀ꯭ꯋꯥꯔꯇꯔꯗꯒꯤꯅꯤꯅꯦ꯫ ꯀꯩꯗꯧꯔꯒꯦ ꯍꯥꯏꯁꯦ? ꯁꯅꯥꯍꯟꯗꯣ ꯐꯝ ꯊꯥꯗꯣꯛꯈ꯭ꯔꯦ꯫ ꯃꯥꯒꯤ ꯄꯣꯔꯠꯐꯣꯂꯤꯌꯣꯗ ꯅꯠꯇꯅ MLA ꯐꯥꯎꯕ ꯔꯤꯖꯥꯏꯟ ꯇꯧꯈ꯭ꯔꯦꯅꯦꯍꯦ꯫ ꯃꯅꯥꯎ ꯅꯨꯄꯥꯗꯨꯒꯤ ꯀꯦꯁꯇꯨꯒꯤ? ꯑꯗꯨꯒꯤ ꯅꯠꯇꯗꯤ ꯀꯔꯤ ꯑꯣꯏꯔꯨꯅꯤ? ꯑꯗꯨ ꯀꯩꯒꯤꯅꯣ ꯕꯕꯥꯅ ꯄ꯭ꯔꯤꯊꯤꯕꯤꯒꯤ ꯑꯋꯥꯕ ꯄꯨꯝꯅꯃꯛ ꯄꯨꯔ ꯂꯥꯛꯏꯗꯨꯅ? ꯑꯩꯅ ꯇꯧꯕꯅ ꯑꯩꯅ ꯐꯪꯉꯦ, ꯃꯥꯅ ꯇꯧꯕꯅ ꯃꯥꯅ ꯐꯪꯉꯦ꯫ ꯃꯅꯥꯎ ꯅꯨꯄꯥ ꯋꯥꯔꯛꯄ ꯉꯝꯗ꯭ꯔꯗꯤ ꯑꯗꯨ ꯉꯥꯏꯔꯦ꯫ ꯏꯁ, ꯊꯛꯁꯤ ꯈꯥꯁꯤ ꯊꯧꯒꯜꯂꯣꯟ ꯕꯦꯕꯥꯔ ꯐꯖꯩ, ꯃꯤꯌꯥꯝꯅ ꯊꯥꯒꯠꯅꯩ ꯀꯂꯛꯅꯩ꯫ ꯑꯗꯨꯒ ꯃꯥꯗꯤ ꯂꯝꯖꯥꯎ ꯁꯣꯔꯣꯛꯇ ꯆꯠꯄ ꯑꯉꯥꯎꯕ ꯑꯉꯥꯎꯕꯤ ꯃꯌꯥꯝ ꯄꯨ ꯄꯨꯗꯨꯅ ꯆꯠꯂꯒ ꯃꯤ ꯄꯥ ꯂꯧꯊꯣꯛ ꯌꯣꯜꯂ ꯃꯥ ꯃꯌꯨꯝ ꯃꯀꯩ ꯗꯣꯂꯥꯒ ꯃꯊꯣꯛ ꯃꯊꯣꯛ ꯃꯊꯣꯛ꯫ ꯍꯣꯏ, ꯀꯅꯥ ꯑꯗꯨꯒꯨꯝꯕ ꯙꯔꯃꯕꯨ ꯀꯅꯥ ꯇꯧꯍꯧꯅꯒꯦ? ꯐꯠꯇ꯭ꯔꯦꯅ ꯈꯜꯂꯤꯕ ꯑꯉꯥꯡꯗꯨꯒꯤ ꯊꯣꯏꯗꯣꯛꯅꯁꯨ ꯃꯔꯥꯜ ꯁꯤꯖꯤꯟꯒꯅꯨ꯫ ꯃꯥꯅ ꯃꯤꯑꯣꯏ ꯀꯌꯥ ꯑꯃꯒꯤ ꯄꯨꯟꯁꯤꯕꯨꯗꯤ ꯃꯥꯅ ꯀꯜꯂꯝꯃꯤ꯫ ꯃꯥꯅ ꯇꯥꯜꯂꯤꯕ ꯁꯦꯜ ꯑꯇꯩ ꯑꯣꯏꯔꯝꯗ꯭ꯔꯦ꯫ ꯑꯣꯔꯐꯥꯟ ꯁꯦꯟꯇꯔ ꯀꯌꯥ ꯑꯃ ꯃꯥꯅ ꯗꯣꯅꯦꯠ ꯇꯧꯔꯝꯕꯒꯤ ꯂꯝꯕꯤꯁꯨ ꯂꯩꯅꯦ꯫ ꯑꯗꯨꯕꯨ ꯃꯌꯥꯝꯕ ꯑꯆꯨꯝꯕ ꯆꯠꯆꯕ ꯃꯤꯌꯥꯝꯒꯤꯗꯃꯛꯇ ꯋꯥꯖꯕ ꯃꯌꯥꯝꯕꯗꯤ ꯃꯇꯧꯗꯨ ꯌꯦꯡ ꯉꯝꯗꯦ꯫ ꯋꯥ ꯂꯥꯡ ꯑꯝꯇ ꯉꯥꯡꯍꯧꯗꯦꯅꯦ꯫ ꯍꯨꯏ ꯉꯥꯎꯔꯗꯤ ꯍꯨꯏꯕꯨ ꯊꯤꯔꯛꯄ, ꯁꯟ ꯉꯥꯎꯔꯗꯤ ꯁꯟꯕꯨ ꯊꯤꯔꯛꯄ꯫ ꯃꯗꯨ ꯕꯕꯥꯗꯨ ꯌꯥꯝ ꯋꯥꯅꯤꯡꯉꯥꯏ ꯑꯣꯏꯗꯦꯗ꯫ ꯉꯔꯥꯡ ꯅꯍꯥꯟꯗꯩ ꯅꯨꯄꯤ ꯃꯆꯥꯁꯤꯅ ꯂꯥꯛꯇꯨꯅ ꯂꯩꯁꯜꯂꯦ꯫ ꯍꯣꯔꯦꯟ ꯑꯉꯥꯡ ꯂꯥꯛꯑꯒꯅ ꯑꯃꯨꯛ ꯄꯩꯊꯣꯛꯑꯗꯧ ꯆꯨꯡꯊꯣꯛꯑꯗꯧ ꯎꯗꯩ꯫ ꯌꯨꯝꯗꯒ ꯂꯩꯅ ꯑꯃꯨꯛ ꯆꯠꯂꯁꯤꯔ ꯈꯪꯗꯦꯀꯣ ꯌꯥ꯫ ꯀꯩꯅꯣ, ꯃꯥꯅ ꯄꯩꯔꯒ ꯍꯦꯛꯇ ꯑꯩꯈꯣꯏꯅ ꯌꯥꯒꯗ꯭ꯔꯣ? ꯃꯥꯅ ꯄꯩꯔꯒ ꯍꯦꯛꯇ ꯆꯠꯅꯒꯗ꯭ꯔꯣ? ꯀꯩꯝꯇ ꯈꯟꯕꯤꯔꯨꯅꯨ, ꯌꯧꯗ ꯌꯧꯔꯛꯈꯤꯁꯅꯨ꯫ ꯍꯦꯛ ꯌꯧꯔꯛꯄꯒ ꯅꯝꯗꯨꯅ ꯍꯣꯡꯒꯗꯧꯔꯤꯕꯅꯤ ꯍꯟꯗꯛꯇꯤ꯫ ꯍꯣꯏ, ꯍꯣꯏ꯫ ꯉꯍꯥꯟꯈꯩ ꯐꯥꯒꯤ ꯖꯨꯒꯥꯏ ꯑꯣꯏ ꯀꯔꯤ ꯑꯣꯏ ꯉꯥꯡꯅꯕꯅ ꯉꯥꯡꯅꯕꯅꯤ꯫ ꯑꯁꯦꯡꯕ ꯍꯥꯏꯖꯤꯜꯂꯒꯅꯨꯀꯣ, ꯑꯩꯗꯤ ꯌꯥꯎꯔꯣꯏꯍꯦ꯫ ꯀꯂꯦꯖꯥꯒꯗꯤ ꯁꯦꯟꯗꯥꯡ ꯀꯂꯦꯖꯥꯅꯤꯅꯦ꯫ ꯀꯔꯤ ꯍꯥꯏꯈꯤꯒꯦ ꯕꯕꯥꯕꯣ? ꯀꯔꯤ ꯍꯥꯏꯕꯤꯒꯦ ꯑꯝꯇ ꯅꯤꯡꯁꯤꯡꯉꯨꯅꯦ ꯃꯃꯥꯡꯗ꯫ ꯕꯕꯥ ꯌꯥꯎꯗ꯭ꯔꯁꯨ ꯍꯣꯡꯉꯦ, ꯌꯥꯎꯔꯁꯨ ꯍꯣꯡꯉꯦ꯫ ꯀꯔꯤꯝꯇ ꯄꯥꯈꯠꯄꯤꯔꯨꯔꯅꯨ ꯍꯧꯖꯤꯛꯇꯤ꯫ ꯕꯕꯥ, ꯍꯩꯃꯥ, ꯏꯕꯦꯝꯃ, ꯆꯥꯗꯨ ꯊꯛꯈꯤꯗ ꯉꯥꯏꯔꯤ, ꯑꯃꯨꯛ ꯂꯣꯜꯂꯛꯑꯕ? ꯇꯥꯃꯣ ꯂꯥꯛꯄ ꯉꯥꯏꯕ ꯑꯣꯏꯅ ꯉꯥꯏꯍꯥꯛꯇꯪ ꯑꯃꯨꯛ꯫ ꯍꯣꯏꯗ ꯍꯦ, ꯏꯃꯧꯅ, ꯏꯆꯥꯅ ꯂꯣꯟꯕ ꯆꯥ ꯊꯛꯇꯣꯛꯀꯦ꯫ ꯏꯁ, ꯆꯤꯅꯤꯁꯤꯗꯤ ꯀꯛꯆꯦꯡ ꯁꯤꯅꯤꯍꯦ ꯏꯕꯦꯝꯃ꯫ ꯂꯩꯍꯧꯗ꯭ꯔꯕ? ꯉꯥꯏꯈꯣ ꯏꯕꯦꯝꯃ, ꯅꯣꯏ ꯋꯤꯟꯇꯔ ꯚꯦꯀꯦꯁꯟ ꯂꯩꯗꯨ ꯀꯌꯥꯝ ꯀꯨꯏ ꯀꯨꯏ ꯊꯥꯏ? ꯑꯩꯈꯣꯏꯒꯤꯗꯤ ꯅꯨꯃꯤꯠ 15ꯅꯤ ꯊꯥꯏ, ꯏꯃꯥ꯫ ꯀꯩꯅꯣ, 15ꯅꯤ ꯈꯛ? ꯍꯣꯏ꯫ ꯇꯥꯃꯣ ꯍꯣꯏꯒꯤꯗꯤ ꯌꯨꯅꯤꯚꯔꯁꯤꯇꯤ ꯑꯣꯏꯕꯅꯤꯅ ꯊꯥ ꯑꯃꯔꯣꯝ ꯊꯥꯔꯝꯒꯅꯤ, ꯏꯃꯥ꯫ ꯊꯥ ꯑꯃ? ꯀꯨꯏꯌꯦ꯫ ꯍꯥꯏ, ꯍꯥꯏ, ꯁꯦ, ꯁꯦ, ꯊꯥ ꯑꯃ꯫ ꯄ꯭ꯔꯤꯄꯦꯗꯅꯦ ꯇꯧꯔꯤꯁꯦ, ꯉꯁꯥꯏ ꯃꯨꯠꯄ ꯃꯩꯗꯣ ꯍꯧꯖꯤꯛꯁꯨ ꯂꯥꯛꯇꯦ꯫ ꯑꯗꯨꯅ ꯁꯥꯔ, ꯏꯕꯨꯡꯉꯣ ꯂꯥꯛꯑꯒ ꯏꯕꯨꯡ ꯆꯩꯕꯤꯅꯤ꯫ ꯑꯩ ꯁꯣꯂꯔ ꯄ꯭ꯂꯦꯠ ꯑꯄꯥꯛꯄ ꯇꯨꯔꯤꯁꯦ ꯋꯥꯌꯔ ꯇꯠꯂꯤꯔ ꯀꯩꯗꯧꯔꯤꯅꯣ? ꯑꯝꯇ ꯆꯣꯡꯈꯠꯂꯨꯒꯦꯀꯣ꯫ ꯑꯣ, ꯄꯣꯠꯁꯦ ꯆꯣꯡꯈꯠꯄꯤꯔꯨꯔꯣ, ꯑꯩ ꯅꯆꯥ ꯅꯨꯄꯥ ꯂꯥꯛꯑꯒ ꯀꯧꯔꯛꯑꯒꯦ꯫ ꯏꯃꯥ, ꯑꯩꯁꯨ ꯇꯥꯃꯣꯒꯤ ꯒꯥꯔꯤ ꯃꯈꯣꯜ ꯍꯦꯛ ꯇꯥꯕꯒ ꯂꯣꯠꯀꯦꯀꯣ꯫ ꯀꯗꯥꯏꯗ? ꯏꯃꯥꯒꯤ ꯀꯥꯗ꯫ ꯇꯥꯃꯣꯅ ꯁꯣꯏꯗꯅ ꯍꯪꯒꯅꯤ ꯑꯩ ꯂꯥꯛꯄ꯭ꯔꯥ ꯍꯥꯏꯗꯅ꯫ ꯏꯃꯥꯅ ꯂꯥꯛꯇꯦꯅ ꯈꯔ ꯍꯥꯏꯕꯤꯌꯨ꯫ ꯐꯤꯒꯁꯨ ꯂꯣꯏ ꯌꯣꯝꯕ ꯂꯣꯏꯔꯕꯅꯦ, ꯏꯃꯥ꯫ ꯏꯕꯦꯝꯃ, ꯅꯪꯁꯤ ꯅꯨꯄꯤꯅꯤꯀꯣ? ꯃꯥꯟꯗꯦ꯫ ꯅꯨꯄꯤ ꯃꯥꯟꯗꯦ꯫ ꯃꯄꯨꯟꯁꯤꯗ ꯅꯨꯄꯤꯅ ꯋꯥ ꯉꯥꯡꯉꯛꯄꯗ ꯃꯃꯥꯏ ꯏꯆꯞ ꯉꯥꯡꯉꯗꯅ ꯃꯅꯥꯒꯗꯣ ꯆꯤꯅꯤꯃꯨꯛ ꯉꯥꯡꯕ ꯅꯨꯄꯥ ꯃꯆꯥ ꯑꯃ ꯅꯪꯅ ꯐꯥꯕ ꯉꯝꯗꯕ ꯍꯥꯏꯁꯦ, ꯏꯕꯦꯝꯃ, ꯅꯨꯄꯤ ꯑꯣꯏꯕꯤꯒꯤ ꯀ꯭ꯋꯥꯂꯤꯇꯤ ꯃꯆꯦꯠ ꯑꯝꯇ ꯌꯥꯎꯗꯦ, ꯏꯕꯦꯝꯃ꯫ ꯁꯩꯇ ꯅꯣꯏꯔꯣꯛ ꯇꯥꯅꯤ, ꯏꯃꯥꯗ ꯑꯣꯏꯔꯝꯃꯨꯗꯅ ꯃꯥ ꯀꯗꯥꯏ ꯂꯤꯠꯂ ꯆꯦꯟꯅꯤ, ꯏꯕꯦꯝꯃ? ꯅꯪ ꯄꯥꯎꯡꯁꯦ, ꯑꯁ, ꯄꯥꯈꯪ ꯑꯣꯏꯔꯤꯉꯩꯗꯗꯤ ꯐꯖꯈ꯭ꯔꯖꯥꯠꯅꯤ꯫ ꯇꯣꯡꯒꯥꯟꯅꯔꯗꯅ, ꯁꯒꯣꯜ ꯃꯩꯗꯥ ꯇꯥꯔꯗꯅ, ꯁ꯭ꯂꯤꯝ ꯑꯣꯏꯔꯗꯅ, ꯏꯁ, ꯏꯃꯥ ꯕꯕꯥꯅꯗꯤ ꯌꯥꯈꯤꯗ꯭ꯔꯖꯥꯠꯅꯤ꯫ ꯌꯥꯒꯦꯔꯥ ꯌꯥꯔꯣꯏꯔꯥ, ꯏꯕꯦꯝꯃ, ꯅꯨꯡꯁꯤꯕꯗꯤ ꯃꯤꯠ ꯇꯥꯡꯕꯅꯦ, ꯂꯚ ꯏꯁ ꯕ꯭ꯂꯥꯏꯟ꯫ ꯅꯝꯗꯅ ꯏꯃꯥꯅ ꯐꯥꯔꯒ ꯂꯩꯕꯅꯤ, ꯏꯃꯥ꯫ ꯍꯧꯖꯤꯛ ꯀꯔꯤ ꯑꯣꯏꯔꯦꯗꯣ? ꯆꯞ ꯃꯥꯟꯅꯩ, ꯏꯃꯥ꯫ ꯍꯤꯔꯝꯁꯤꯗ ꯑꯩ ꯌꯥꯝ ꯏꯀꯥꯏꯖꯩ꯫ ꯏꯃꯥ, ꯑꯗꯨꯗꯤ ꯑꯩ ꯆꯠꯀꯦꯀꯣ꯫ ꯍꯥꯏ! ꯑꯩ ꯀꯥꯗ ꯆꯦꯜꯂꯨ! ꯆꯦꯜꯂꯨ, ꯆꯦꯜꯂꯨ, ꯆꯦꯜꯂꯨ! ꯀꯩꯒꯤꯅꯣ? ꯃꯇꯝ ꯆꯥꯅ ꯏꯆꯥ ꯑꯣꯛꯄ ꯒꯥꯔꯤ ꯊꯥꯗꯦꯅ꯫ ꯒꯥꯔꯤ ꯂꯥꯛꯑꯦ꯫ ꯐꯔꯦ, ꯐꯔꯦ, ꯏꯆꯥ ꯊꯨꯡꯉꯕ꯫ ꯍꯣꯏ, ꯍꯣꯏ꯫ ꯏꯃꯥ ꯃꯩ ꯂꯧꯊꯣꯛꯈꯤꯒꯦ꯫ ꯃꯩ ꯑꯣꯛꯇꯗꯤ ꯆꯪꯕ ꯇꯧꯍꯩꯗꯦ꯫ ꯍꯣꯏ, ꯍꯣꯏ꯫ ꯏꯃꯥ ꯃꯩ ꯑꯣꯛꯈꯤꯒꯦꯀꯣ꯫ ꯍꯣꯏ, ꯍꯣꯏ꯫ ꯂꯩꯔꯝꯃꯗꯤ ꯐꯅꯤꯗ꯫ ꯏꯃꯥ ꯂꯥꯛꯑꯣ, ꯊꯦꯡꯉꯦ ꯂꯥꯛꯑꯣꯅꯦ꯫ ꯁꯦ, ꯆꯪꯕꯩꯗꯒꯤ ꯊꯨꯡꯉꯕ ꯍꯥꯏꯁꯦ, ꯍꯣꯏ, ꯏꯕꯨꯡꯉꯣ꯫ ꯍꯣꯏ꯫ ꯂꯥꯏꯑꯣꯛ ꯇꯤꯜꯑꯣꯛ ꯄꯥꯏꯕ ꯇꯝ ꯉꯝꯄꯣꯠꯇꯦ, ꯂꯥꯏ ꯐꯠꯇꯕ ꯊꯦꯡꯅꯕ꯫ ꯃꯩ ꯑꯣꯛꯊꯣꯛꯑꯗꯤ ꯗꯣꯁꯥ ꯂꯣꯏ ꯀꯣꯛꯑꯦꯗꯅ꯫ ꯁꯦ, ꯁꯦ, ꯁꯦ꯫ ꯀꯅꯥꯅꯣ ꯌꯦꯡꯉꯤꯗꯨꯕꯣ? ꯑꯁ, ꯁꯤꯃꯨꯛꯇ ꯉꯥꯏꯈꯣꯅꯦ꯫ ꯕꯕꯥꯔꯣ? ꯕꯕꯥꯗꯤ ꯁꯣꯂꯔ ꯄ꯭ꯂꯦꯠ ꯇꯨꯏꯌꯦꯅ ꯌꯨꯡꯈꯠꯀꯅꯤ ꯆꯠꯈꯤꯕꯅꯦ ꯕꯕꯥ꯫ ꯕꯕꯥꯈꯣꯏꯗꯤ ꯂꯩꯕ ꯎꯗꯦ꯫ ꯕꯕꯥꯈꯣꯏ꯫ ꯕꯕꯥꯈꯣꯏ꯫ ꯀꯩꯅꯣ, ꯕꯕꯥꯗꯤ ꯑꯃꯈꯛꯇꯅꯦ꯫ ꯕꯕꯥꯈꯣꯏ꯫ ꯈꯣꯏ ꯑꯁꯤ ꯀꯅꯥ ꯀꯅꯥ ꯆꯤꯡꯉꯤꯅꯣ? ꯏꯃꯥ, ꯑꯩꯈꯣꯏ ꯌꯨꯝꯁꯤꯗ ꯅꯨꯄꯤ ꯃꯆꯥ ꯑꯃꯈꯛ ꯂꯩ ꯍꯥꯏꯕꯗꯨꯕꯨ꯫ ꯀꯩꯅꯣ, ꯐꯨꯒꯦꯔꯣ? ꯑꯁ, ꯐꯨꯔꯣꯏꯕ ꯏꯃꯥ꯫ ꯀꯩꯗꯧꯕꯩ ꯐꯨꯗꯣꯏꯅꯣ? ꯃꯥꯒꯤ ꯐꯤ ꯑꯃꯈꯛ ꯌꯥꯎꯔꯦ, ꯁꯤ ꯄꯤꯒꯦ ꯍꯥꯏꯒꯦ ꯇꯧꯅꯤ ꯋꯥꯅꯤ ꯏꯃꯥ ꯅꯪꯕꯣ꯫ ꯐꯤꯗꯨ ꯄꯤꯔꯒ ꯐꯨꯗꯣꯏꯔꯣ? ꯑꯁ, ꯐꯨꯔꯣꯏ ꯋꯥꯅꯤ ꯏꯃꯥ ꯅꯪꯕꯣ꯫ ꯑꯩꯈꯣꯏ ꯃꯥꯁꯦ ꯀꯩꯅꯣꯝ ꯇꯧꯔꯝꯃꯤꯅꯦ ꯉꯁꯤꯁꯦ꯫ ꯏꯃꯥ, ꯃꯥꯅ ꯄꯨꯕ ꯀꯣꯂꯦꯖꯇꯨ ꯆꯨꯔꯆꯥꯟꯄꯨꯔꯗꯅꯦ ꯍꯥꯏꯗꯥꯏꯅꯦ? ꯃꯥꯅꯦ, ꯆꯨꯔꯆꯥꯟꯄꯨꯔꯗꯅꯦ꯫ ꯆꯨꯔꯆꯥꯟꯄꯨꯔ ꯀꯣꯂꯦꯖ ꯍꯥꯏꯕ ꯀꯣꯂꯦꯖ ꯃꯃꯤꯡꯗꯣ꯫ ꯆꯧꯁꯤ, ꯆꯧꯁꯤ꯫ ꯍꯥ? ꯂꯥꯛꯑꯣ, ꯆꯧꯁꯤ ꯂꯥꯛꯑꯣ꯫ ꯍꯥꯏ! ꯃꯥ ꯀꯩꯅꯣ ꯉꯥꯎꯏꯅꯦ? ꯀꯩꯗꯧꯔꯒꯦ ꯋꯥꯅꯤ? ꯍꯧꯖꯤꯛꯇ ꯑꯥꯗꯩ ꯊꯨꯡꯉꯕꯗ ꯉꯥꯏꯔꯤ꯫ ꯅꯐꯤ ꯅꯔꯣꯟ ꯑꯗꯨ ꯍꯣꯡꯗꯣꯛꯇꯅ ꯆꯥꯛ ꯏꯁꯤꯡ ꯆꯥꯅꯕ ꯇꯧꯈ꯭ꯔꯥ ꯍꯥꯏꯔꯒ ꯍꯧꯖꯤꯛꯄꯨ ꯆꯨꯔꯆꯥꯟꯄꯨꯔ ꯇꯥꯟꯅ ꯀꯃꯥꯏꯅ ꯆꯠꯇꯣꯏꯅꯣ? ꯉꯝꯖꯔꯣꯏ, ꯉꯝꯖꯔꯣꯏ, ꯏꯃꯥ ꯆꯨꯔꯆꯥꯟꯄꯨꯔꯗꯒ ꯌꯧꯕ꯫ ꯇꯦꯂꯤꯐꯣꯟ ꯇꯧ꯫ ꯑꯣꯞ ꯂꯩꯕ꯭ꯔꯥ? ꯇꯦꯂꯤꯐꯣꯟꯁꯨ ꯄꯥꯏꯈꯤꯗ꯭ꯔꯕꯅꯦ ꯃꯗꯨꯒꯤ ꯑꯉꯥꯡꯗꯣ꯫ ꯃꯣꯏ ꯀꯣꯂꯦꯖꯀꯤ ꯑꯣꯖꯥ ꯑꯃꯒ ꯂꯨꯍꯣꯡꯅꯦꯅ ꯑꯦꯡꯒꯦꯖ ꯇꯧꯅꯩ꯫ ꯃꯣꯏ ꯀꯣꯂꯦꯖꯀꯤ ꯑꯣꯖꯥ ꯑꯃꯒ ꯂꯨꯍꯣꯡꯅꯦꯅ ꯑꯦꯡꯒꯦꯖ ꯇꯧꯋꯦꯌꯦ꯫ ꯑꯗꯨꯒꯤ ꯇꯦꯂꯤꯐꯣꯟꯒ ꯑꯝ ꯀꯩꯅꯣ ꯍꯥꯏꯁꯤ, ꯏꯃꯥ? ꯃꯥ ꯂꯨꯍꯣꯡꯗꯣꯔꯦꯕ, ꯏꯃꯥ? ꯀꯩꯅꯣ, ꯃꯤ ꯂꯨꯍꯣꯡꯗꯣꯔꯦ ꯅꯪ ꯄꯥꯈꯠꯂꯤꯗꯨꯅ ꯀꯩꯒꯤ? ꯅꯠꯇꯦ, ꯏꯃꯥꯒ ꯕꯕꯥꯒ ꯆꯠꯂꯒ ꯃꯥꯕꯨ ꯊꯤꯡꯗ꯭ꯔꯥ ꯍꯥꯏꯕꯅꯦ ꯃꯤ꯫ ꯍꯥꯏ, ꯑꯉꯥꯎꯕ, ꯃꯐꯝ ꯃꯔꯥꯡ ꯈꯪꯗꯕꯤ ꯅꯨꯄꯤ ꯑꯃ ꯂꯨꯍꯣꯡꯉꯒ ꯏꯃꯥ ꯕꯕꯥꯅ ꯀꯔꯤ ꯔꯥꯏꯠ ꯂꯩꯗꯅ ꯅꯪ ꯂꯨꯍꯣꯡꯕ ꯌꯥꯔꯣꯏꯅ ꯀꯔꯤ ꯔꯥꯏꯠ ꯂꯩꯗꯅ ꯊꯤꯡꯉꯨꯗꯣꯏꯅꯣ? ꯀꯥꯟꯅꯗꯦ꯫ ꯃꯇꯝ ꯃꯥꯡꯍꯟꯒꯅꯨ꯫ ꯏꯃꯥꯅ ꯏꯁꯤꯡꯒ ꯂꯨꯝꯃꯕꯅꯤ꯫ ꯏꯔꯨꯖꯊꯣꯛꯎꯔꯣ, ꯏꯃꯥꯁꯨ ꯆꯥꯛ ꯂꯥꯝꯃꯤ꯫ ꯆꯥꯛ ꯏꯁꯤꯡ ꯆꯥꯊꯣꯛꯅꯕ ꯅꯥꯄꯤ ꯅꯥꯔꯒ ꯑꯩꯈꯣꯏ ꯏꯃꯥꯒ ꯕꯕꯥꯒꯁꯤꯁꯨꯕ ꯈꯔ ꯀꯣꯛ ꯆꯠꯇꯅ ꯈꯣꯠꯇꯅ ꯃꯤ ꯂꯨꯍꯣꯡꯉꯤꯁꯦ ꯊꯤꯡ ꯌꯥꯔꯤꯕꯣ꯫ ꯅꯪ ꯈꯪꯉꯦꯀꯣ? ꯅꯪ ꯈꯪꯉꯦꯍꯦ꯫ ꯅꯪꯒꯤ ꯊꯃꯣꯏꯗ ꯍꯨꯜꯂꯤꯕ ꯃꯤꯍꯨꯟꯗꯨ ꯑꯩ ꯈꯪꯉꯦꯍꯦ꯫ ꯑꯅꯤꯁꯤꯅ ꯃꯔꯣꯜ ꯑꯃ ꯃꯆꯤꯟꯅ ꯐꯕ ꯍꯦꯛ ꯇꯧꯗꯅ꯫ ꯀꯔꯤ, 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 ꯀꯔꯤ ꯍꯧꯖꯤꯛ ꯃꯥꯅ ꯍꯥꯏꯔꯝꯕꯗꯨꯕꯨ? ꯃꯥꯕꯨ ꯃꯣꯏ ꯀꯣꯂꯦꯖꯇ ꯑꯣꯖꯥ ꯑꯣꯏꯃꯤꯟꯅꯕ ꯅꯨꯄꯥ ꯑꯃꯒ ꯂꯨꯍꯣꯡꯗꯣꯔꯦꯕ꯫ ꯀꯔꯤꯅꯣ ꯑꯩ ꯇꯧꯗꯣꯏꯁꯤꯕꯣ? ꯍꯦ ꯇꯥꯏꯕꯪ ꯁꯦꯝꯕꯤꯔꯤꯕ ꯃꯄꯨ, ꯑꯩꯕꯨ ꯃꯍꯥꯛꯀ ꯑꯃꯨꯛꯇ ꯎꯅꯍꯟꯕꯤꯈꯣ꯫ ꯑꯩ ꯃꯍꯥꯛꯀ ꯎꯅꯔꯒ ꯃꯍꯧꯁꯥ ꯑꯩꯅ ꯃꯉꯣꯟꯗ ꯉꯥꯡꯈꯤꯕ ꯆꯩꯈꯤꯕ ꯃꯌꯥꯝꯁꯤꯡꯗꯣ ꯑꯩ ꯃꯉꯣꯟꯗ ꯂꯥꯜꯂꯦꯅ ꯑꯃꯨꯛꯇ ꯍꯥꯏꯖꯍꯧꯒꯦ꯫ ꯍꯦ ꯇꯥꯏꯕꯪ ꯁꯦꯝꯕꯤꯔꯤꯕ ꯃꯄꯨ꯫ ꯑꯁ! ꯑꯩꯈꯣꯏ ꯏꯃꯥꯁꯨ ꯂꯥꯛꯑꯝꯅꯤꯀꯣ? ꯈꯔ ꯀꯣꯛ ꯆꯠꯂ ꯈꯣꯠꯂ ꯎꯅꯍꯟ ꯌꯥꯏ꯫ ꯖꯔꯅꯤ ꯍꯜꯂꯛꯄꯁꯤ ꯖꯨꯏꯁꯅ ꯆꯥꯟꯅꯕꯅꯤ꯫ ꯖꯨꯏꯁ ꯊꯛꯄꯤꯌꯨ, ꯇꯥꯃꯣ꯫ ꯁꯨꯝꯃꯤꯁꯦ ꯌꯥꯝ ꯁꯤꯡ꯫ ꯑꯩ ꯆꯠꯂꯅꯤꯗ꯫ ꯇꯥꯃꯣꯁꯨ ꯍꯜꯂꯕꯅꯤꯅ ꯑꯩ ꯆꯠꯅꯅꯕ ꯁꯦꯝ ꯁꯥꯔꯨꯈꯤꯒꯦ꯫ ꯑꯃꯨꯛꯇ ꯉꯥꯏꯕꯤꯈꯣꯕ꯫ ꯑꯩꯅꯁꯨ ꯍꯧꯖꯤꯛꯇ ꯇꯥꯏꯕꯪ ꯁꯦꯝꯕꯤꯔꯤꯕ ꯃꯄꯨ ꯃꯉꯣꯟꯗ ꯊꯧꯅꯤꯖꯔꯝꯕꯅꯤ, ꯅꯪꯒ ꯑꯃꯨꯛꯇ ꯎꯅꯍꯟꯕꯤꯈꯣ ꯍꯥꯏꯗꯅ꯫ ꯅꯪꯒ ꯎꯅꯔꯒ ꯃꯍꯧꯁꯥ ꯑꯩꯅ ꯅꯉꯣꯟꯗ ꯉꯥꯡꯈꯤꯕ ꯆꯩꯈꯤꯕ ꯃꯌꯥꯝꯁꯤꯡꯗꯣ ꯑꯩ ꯑꯃꯨꯛꯇ ꯂꯥꯜꯂꯦ ꯍꯥꯏꯖꯒꯦꯗꯅ꯫ ꯉꯁꯤꯗꯤ ꯑꯔꯣꯏꯕ ꯋꯥꯔꯤ ꯑꯝꯇ ꯁꯥꯈꯤꯁꯤ꯫ ꯀꯔꯤ ꯋꯥꯔꯤ ꯑꯃꯃꯨꯛ ꯂꯩꯔꯤꯕꯒꯦ? ꯋꯥꯔꯤ ꯅꯠꯇꯦ꯫ ꯉꯁꯤꯗꯤ ꯅꯪ ꯑꯩꯒꯤ ꯋꯥꯍꯪ ꯈꯔꯒꯤ ꯄꯥꯎꯈꯨꯝ ꯄꯤꯕ ꯇꯥꯏ꯫ ꯀꯔꯝꯕ ꯋꯥꯍꯪꯒꯤ ꯄꯥꯎꯈꯨꯝ? ꯅꯪ DM ꯀꯣꯂꯦꯖꯇ ꯇꯝꯂꯛꯄ꯭ꯔꯣ? ꯇꯝꯖꯔꯛꯏ, ꯇꯥꯃꯣ꯫ ꯑꯣ, ꯂꯩꯃ ꯀꯧꯕꯤ ꯅꯃꯥꯟꯅꯕꯤ ꯑꯃꯒꯁꯨ ꯂꯨꯅ ꯇꯤꯟꯅꯔꯛꯄ꯭ꯔꯣ? ꯎꯝ, ꯇꯤꯟꯅꯖꯩ꯫ ꯆꯨꯝꯃꯤꯅꯦ꯫ ꯅꯪꯅ ꯀꯣꯂꯦꯖ ꯑꯍꯥꯟꯕ ꯀꯥꯔꯛꯄ ꯃꯇꯝꯗ ꯑꯉꯥꯡꯕ ꯉꯥꯛꯇ ꯁꯨꯠ ꯇꯧꯔꯒ ꯂꯥꯛꯄꯗ ꯑꯩꯈꯣꯏ ꯀꯣꯂꯦꯖꯀꯤ ꯁꯦꯅꯤꯌꯔ ꯁ꯭ꯇꯨꯗꯦꯟꯠ ꯃꯌꯥꯝꯅ ꯂꯛꯅꯕꯗꯒꯤ ꯍꯤꯛꯅ ꯍꯤꯛꯅ ꯀꯞꯈꯤꯕꯤꯗꯣ? ꯃꯥꯅꯦ, ꯇꯥꯃꯣ꯫ ꯑꯣ, ꯅꯪꯂꯥ ꯀꯣꯂꯦꯖꯀꯤ ꯑꯦꯛꯁꯀꯔꯁꯟ ꯆꯠꯄ ꯃꯇꯝꯗ ꯌꯦꯟ ꯊꯣꯡꯕ ꯆꯥꯗꯦ ꯍꯥꯏꯗꯨꯅ ꯑꯩꯈꯣꯏꯒꯤ ꯁꯥꯔ ꯂꯣꯀꯦꯟꯅ ꯉꯥ ꯊꯣꯡꯕ ꯂꯩꯔꯒ ꯄꯤꯖꯈꯤꯕꯤꯗꯣ? ꯍꯣꯏ꯫ ꯁꯤꯁꯨ ꯆꯨꯝꯃꯤꯅꯦ꯫ ꯊꯥꯔ ꯁꯦꯃꯤꯁꯇꯔꯒꯤ ꯃꯇꯝꯗ ꯀꯣꯂꯦꯖ ꯌꯥꯝ ꯇꯣꯏꯅ ꯀꯥꯔꯛꯈꯤꯗꯕꯤꯗꯨꯁꯨ ꯅꯪꯅꯤꯀꯣ? ꯃꯇꯝꯗꯣ ꯑꯩꯒꯤ ꯄꯨꯟꯁꯤꯒꯤ ꯌꯥꯝꯅ ꯅꯤꯡꯕ ꯀꯥꯏꯕ ꯇꯥꯡꯀꯛ ꯑꯃꯈꯛꯅꯤ꯫ ꯑꯩꯈꯣꯏ ꯀꯣꯂꯦꯖꯀꯤ ꯂꯥꯏꯕ꯭ꯔꯦꯔꯤ ꯔꯨꯝꯒ ꯊꯪꯅꯕ ꯑꯋꯥꯡ ꯏꯊꯪ ꯊꯪꯕ ꯀꯥꯗꯨꯒꯤ ꯊꯣꯡꯅꯥꯎ ꯃꯌꯥꯗ ꯌꯥꯝ ꯇꯣꯏꯅ ꯐꯝꯃꯒ ꯂꯥꯏꯔꯤꯛ ꯄꯥꯒꯟꯕꯤꯗꯨꯁꯨ ꯅꯪ? ꯃꯥꯅꯦ꯫ ꯀꯩꯅꯣ ꯂꯣꯏ ꯆꯨꯝ ꯂꯩꯔꯝꯃꯤ ꯁꯤꯗꯤ꯫ ꯑꯗꯨꯗꯤ ꯅꯪ ꯑꯩꯗꯤ ꯃꯁꯛ ꯈꯪꯕ꯭ꯔꯣ? ꯈꯪꯖꯗꯦ꯫ ꯈꯪꯖꯔꯣꯏ꯫ ꯅꯪ ꯁꯨꯛꯈꯪ ꯈꯪꯖꯔꯣꯏꯌꯦ ꯅꯪ꯫ ꯅꯪꯁꯦ ꯈ꯭ꯋꯥꯏꯗꯒꯤ ꯄꯪꯕ ꯅꯨꯄꯤꯅꯤ ꯅꯪ꯫ ꯆꯨꯝꯃꯤ, ꯇꯥꯃꯣ꯫ ꯀꯩꯅꯣ ꯆꯨꯝꯃꯦꯗꯤ ꯀꯩꯅꯣ? ꯃꯤꯅ ꯁꯨꯝ ꯍꯪꯉꯒ "ꯆꯨꯝꯃꯤ ꯇꯥꯃꯣ, ꯈꯪꯉꯤ ꯇꯥꯃꯣ" ꯀꯥꯏꯅ꯫ ꯑꯩꯅ ꯅꯉꯣꯟꯗ ꯍꯥꯏꯈꯤꯗ꯭ꯔꯣ? ꯑꯩꯒꯤ ꯊꯃꯣꯏꯁꯤꯗ ꯀꯅꯥ ꯈꯪꯍꯟꯗꯅ ꯀꯅꯥꯒꯨꯝꯕꯤ ꯑꯃꯈꯛ ꯂꯣꯠꯂꯒ ꯊꯝꯃꯦ ꯍꯥꯏꯗꯅ꯫ ꯍꯥꯏꯌꯦ ꯇꯥꯃꯣ꯫ ꯊꯃꯣꯏꯗꯤ ꯃꯤ ꯑꯃꯗꯒꯤ ꯍꯦꯟꯅ ꯍꯥꯞꯄ ꯆꯟꯗꯕꯅꯤ꯫ ꯑꯗꯨꯒ ꯀꯔꯤꯒꯨꯝꯕ ꯍꯥꯞꯆꯤꯟꯈ꯭ꯔꯕꯗꯤ ꯂꯧꯊꯣꯛꯄꯁꯨ ꯌꯥꯗꯕꯅꯤ ꯍꯥꯏꯈꯤꯗ꯭ꯔꯣ? ꯃꯗꯣ ꯅꯪꯅꯤ꯫ ꯏꯃꯥ! ꯀꯩꯒꯤꯅꯣ ꯏꯃꯥ ꯀꯧꯔꯤꯗꯨꯕꯣ? ꯐꯔꯦ, ꯍꯧꯖꯤꯛꯇꯤ ꯅꯪꯅ ꯑꯩꯕꯨ ꯌꯥꯕꯤꯔꯒꯗꯤ ꯉꯁꯤ ꯑꯩꯅ ꯅꯪꯒꯤꯗꯃꯛꯇ ꯂꯩꯔꯛꯂꯤꯕ ꯐꯤꯁꯦ ꯅꯈꯨꯠꯇꯨꯃꯛꯅ ꯂꯧ꯫ ꯌꯥꯅꯤꯡꯗ꯭ꯔꯒꯗꯤ ꯂꯧꯒꯅꯨ꯫ ꯁꯦ꯫ ꯏꯃꯥ꯫ ꯅꯈꯨꯠ ꯄꯥꯟꯗ꯭ꯔꯣ? ꯅꯈꯨꯠ ꯄꯥꯜꯂꯗꯤ ꯂꯧꯁꯜꯂꯣ꯫ ꯏꯀꯥꯏꯖꯩ, ꯏꯃꯥ꯫ ꯑꯩ ꯀꯩꯅꯣ ꯃꯁꯥꯗ ꯍꯦꯛ ꯄꯤꯕꯤꯌꯨꯅꯦ, ꯀꯔꯤꯅꯣ ꯅꯣꯏꯕꯣ? ꯑꯁ, ꯄꯤꯔꯤꯁꯤꯗꯤ ꯕꯕꯥ ꯑꯩꯁꯨ꯫ ꯍꯣꯏꯅꯦ, ꯄꯤꯅꯦ꯫ ꯏꯃꯥ, ꯂꯧꯁꯜꯂꯨꯗꯅ ꯃꯤ ꯅꯨꯡꯉꯥꯏꯕ ꯍꯧꯅꯗ꯭ꯔꯦ꯫ ꯂꯧꯁꯜꯂꯨꯅꯦ ꯍꯦ꯫ ꯂꯧꯁꯜꯂꯨ ꯍꯥꯏꯕ꯫ ꯏꯃꯥ, ꯂꯧꯔꯦ꯫ ꯕꯕꯥ, ꯕꯕꯥꯅ ꯑꯩꯈꯣꯏ ꯏꯁꯨꯅꯤ ꯍꯣꯏꯒꯤ ꯃꯅꯦꯒꯤ ꯃꯅꯥꯛꯇ ꯍꯥꯏꯗꯣꯛꯄ ꯆꯠꯄꯤꯔꯨꯕꯗꯨꯕꯨ ꯀꯔꯤ ꯍꯥꯏꯔꯛꯀꯦ ꯕꯕꯥ? ꯁꯤꯕꯨ ꯑꯩꯈꯣꯏ ꯏꯆꯥꯅꯨꯄꯥꯗꯨꯔꯣ? ꯀꯩꯗꯧꯔꯒꯦ, ꯏꯃꯥ? ꯀꯩꯅꯣ? ꯃꯁꯤ ꯌꯥꯝ ꯊꯥꯏꯌꯦ꯫ ꯑꯁ, ꯌꯥꯗ ꯇꯧꯔꯤꯅꯤꯕ, ꯏꯃꯥ꯫ ꯃꯤ MAꯒꯤ ꯑꯉꯥꯡ ꯂꯥꯏꯔꯤꯛ ꯇꯥꯛꯄ ꯑꯩꯅ ꯀꯃꯥꯏꯅ ꯁꯣꯟꯗꯣꯏꯅꯣ? ꯑꯩꯈꯣꯏ ꯀꯜꯂꯦ, ꯃꯇꯥꯡꯁꯤꯗ ꯈꯔ ꯈꯔ ꯀꯟꯖꯔꯦ ꯑꯩꯈꯣꯏ꯫ ꯑꯩꯅ ꯑꯩꯒꯤ ꯏꯆꯥꯒꯤꯗꯃꯛꯇ ꯋꯥꯖꯕꯁꯦ ꯑꯇꯩ ꯅꯠꯇꯦ, ꯃꯃꯥꯏ ꯁꯣꯟꯕꯅꯤ꯫ ꯑꯗꯨ ꯒꯨꯍꯥꯇꯤꯗ ꯍꯜꯂꯛꯄꯗꯗꯤ ꯂꯣꯏꯅ ꯍꯨꯟꯇꯣꯛꯑꯝꯃꯒ ꯄꯨꯡꯀꯟ ꯀꯟꯈꯠꯂꯒ ꯂꯥꯛꯑꯦꯗꯅ ꯁꯦ꯫ ꯐꯣꯟꯗꯁꯨ ꯌꯥꯝ ꯀꯟꯕꯅꯦ, ꯏꯃꯥ꯫ ꯐꯣꯟꯗꯁꯨ ꯀꯜꯂꯦ꯫ ꯅꯪ ꯑꯩꯉꯣꯟꯗ ꯐꯣꯟꯗ ꯀꯔꯤ ꯍꯥꯏꯈꯤꯒꯦ? ꯅꯪ ꯌꯨꯝꯁꯤꯗ ꯑꯗꯨꯝ ꯂꯩꯅꯤ ꯍꯥꯏꯗꯥꯏꯅꯦ? ꯂꯩꯗꯧꯅꯤ꯫ ꯄꯨꯟꯁꯤ ꯆꯨꯞꯄꯒꯤ ꯑꯗꯨꯝ ꯂꯩꯔꯗꯝꯅꯤ꯫ ꯀꯗꯥꯏ ꯆꯠꯂꯨꯗꯣꯏꯅꯣ ꯍꯦ? ꯁꯨꯝ ꯂꯩꯒꯗꯕꯅꯤ ꯀꯩꯅꯣ꯫ ꯂꯩꯒꯗꯧꯅꯤ ꯕꯕꯥ, ꯅꯠꯇ꯭ꯔꯅꯦ ꯏꯃꯥ? ꯐꯔꯦ, ꯐꯔꯦ꯫ ꯑꯗꯨꯗꯤ ꯏꯃꯥ ꯂꯨꯍꯣꯡꯕꯩ ꯅꯨꯃꯤꯠ ꯂꯦꯞꯄꯒꯦꯀꯣ꯫ ꯍꯣꯏ, ꯌꯥꯔꯦ, ꯌꯥꯔꯦ, ꯏꯃꯥ꯫ ꯏꯃꯥꯅ ꯄꯥꯟꯖꯤ ꯅꯨꯡꯖꯤ ꯂꯣꯏ ꯌꯦꯡꯊꯣꯛꯇꯅ ꯂꯣꯏꯔꯕꯅꯤ꯫ ꯃꯇꯝꯗꯤ ꯑꯊꯨꯕꯗ ꯑꯍꯨꯝꯂꯛꯇꯤ ꯄꯤ ꯃꯇꯝ꯫ ꯑꯗꯨ ꯊꯥꯁꯤꯒꯤ 5ꯅꯤ ꯄꯥꯟꯕꯗꯣ ꯑꯗꯨꯗ ꯂꯦꯞꯄꯒꯦꯀꯣ ꯅꯨꯃꯤꯠꯁꯦ꯫ ꯏꯃꯥ, ꯇꯥꯔꯤꯛꯇꯤ ꯀꯌꯥ ꯇꯥꯒꯦ? 16 ꯑꯣꯏꯔꯝꯒꯅꯤ, ꯅꯨꯃꯤꯠꯅ ꯅꯤꯡꯊꯧꯀꯥꯕ꯫ ꯑꯗꯨꯗꯤ ꯁꯨꯇꯤꯗꯤ ꯂꯣꯏꯔꯦ꯫ ꯁꯨꯇꯤ ꯂꯣꯏꯔꯦ꯫ ꯂꯣꯏꯔꯣꯏ, ꯇꯣ꯫ ꯍꯟꯗꯛꯇꯤ ꯍꯣꯡꯒꯗꯕꯅꯤ, ꯌꯦꯜꯂꯅꯨ꯫ ꯑꯗꯨ ꯑꯣꯏꯗꯤ ꯑꯩ ꯆꯠꯂꯒꯦ, ꯏꯃꯥ꯫ ꯍꯩ, ꯉꯥꯏꯈꯣ, ꯍꯩ, ꯂꯨꯍꯣꯡꯉ ꯆꯠꯂꯨ꯫ ꯃꯣꯏꯁꯨ ꯆꯠꯂꯅꯤ ꯍꯥꯏꯔꯦ꯫ ꯀꯌꯥꯅꯤ ꯄꯥꯝꯃꯦ ꯍꯥꯏꯗꯥꯏ ꯉꯁꯤ? ꯌꯨꯝꯁꯀꯩꯁ꯫ ꯉꯁꯤꯗꯤ ꯍꯦꯛꯇ ꯍꯣꯡꯗꯣꯛꯑꯁꯤꯔ? ꯅꯠꯇꯦ, ꯉꯁꯤꯗꯤ ꯑꯗꯨꯗꯤ ꯈꯤꯇꯪ ꯊꯨꯃꯜꯂꯦ, ꯏꯃꯥ꯫ ꯏꯃꯥ, ꯉꯁꯤ ꯈꯔ ꯊꯨꯃꯟꯗ꯭ꯔꯅꯦ? ꯑꯗꯨ ꯁꯨꯇꯤ ꯂꯣꯏꯈ꯭ꯔꯗꯤ ꯀꯝꯗꯧꯅꯤ, ꯏꯆꯥꯁꯦ? ꯍꯣꯏꯅꯦ, ꯑꯗꯨ ꯆꯨꯝꯃꯤꯅꯦ꯫ ꯐꯔꯦ, ꯐꯔꯦ, ꯅꯪꯅ ꯍꯥꯏꯕꯗꯨ ꯌꯨꯝꯁꯀꯩꯁ ꯅꯨꯃꯤꯠ ꯍꯥꯏꯕ꯭ꯔꯥ ꯀꯩꯅꯣ? ꯍꯣꯏ, ꯍꯣꯏ꯫ ꯐꯔꯦ, ꯂꯥꯛꯏꯕ ꯌꯨꯝꯁꯀꯩꯁꯗ ꯍꯣꯡꯉꯁꯤꯀꯣ, ꯌꯥꯔꯕ? 27ꯅꯤ ꯄꯥꯟꯕ ꯌꯨꯝꯁꯀꯩꯁ꯫ ꯏꯃꯥ, ꯋꯦꯅꯁꯗꯦ ꯍꯥꯏꯕ ꯅꯠꯇ꯭ꯔꯣ? ꯋꯦꯅꯁꯗꯦ꯫ ꯌꯦꯁ, ꯕꯕꯥ, ꯑꯗꯨꯑꯣꯏꯗꯤ ꯌꯥꯔꯦ, ꯁꯨꯇꯤ ꯂꯣꯏꯗ꯭ꯔꯤꯌꯦ, ꯏꯃꯥ꯫ ꯍꯧꯖꯤꯛ ꯇꯥꯕꯤꯈ꯭ꯔꯦ ꯁꯨꯃꯥꯡ ꯀꯨꯝꯍꯩ, ꯁꯨꯃꯥꯡ ꯂꯤꯂꯥ꯫ ꯁꯨꯇꯤ ꯂꯣꯏꯗ꯭ꯔꯤ꯫ ꯂꯤꯂꯥ ꯁꯥꯟꯅꯕꯤꯈꯤꯕ ꯏꯃꯥ, ꯏꯔꯝꯗꯝ ꯃꯅꯤꯄꯨꯔ ꯑꯥꯔꯇꯤꯁ ꯑꯦꯁꯣꯁꯤꯌꯦꯁꯟꯒꯤ ꯀꯥꯡꯕꯨ꯫ ꯍꯧꯖꯤꯛ ꯃꯤꯀꯨꯞ ꯈꯔꯒꯤ ꯃꯇꯨꯡꯗ ꯌꯨꯇꯨꯕꯀꯤ ꯑꯣꯏꯅ ꯑꯇꯣꯞꯄ ꯄꯦꯖ ꯑꯃꯗ ꯇꯦꯂꯦꯟ ꯍꯟ ꯄꯥꯡꯊꯣꯛꯆꯔꯒꯅꯤ꯫ ꯑꯩꯈꯣꯏꯒꯤ ꯅꯝꯕꯔ 7005707808, ꯑꯃꯨꯛꯀ ꯍꯟꯅ 7005707808 ꯁꯤꯗ ꯀꯣꯜ ꯇꯧꯕꯤꯔꯛꯇꯨꯅ ꯊꯧꯔꯝ ꯑꯁꯤꯕꯨ ꯃꯄꯨꯡ ꯐꯥꯍꯟꯕꯤꯌꯨ꯫